A very good morning. New TVꯒꯤ news analysis ꯑꯁꯤ ꯃꯤꯠꯌꯦꯡ ꯇꯥꯕꯤꯔꯤꯕ ꯄꯨꯝꯅꯃꯛꯄꯨ ꯑꯍꯥꯟꯕꯃꯛꯇꯗ ꯑꯗꯣꯝꯒꯤ ꯍꯣꯁ ꯌꯥꯏꯂꯩꯃ ꯇꯣꯡꯕ꯭ꯔꯝꯅ ꯄꯨꯝꯅꯃꯛꯄꯨ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤ ꯅ꯭ꯌꯨ TVꯒꯤ ꯅ꯭ꯌꯨꯁ ꯑꯦꯅꯥꯂꯥꯏꯁꯤꯁ ꯑꯁꯤꯗ ꯈꯟꯅ ꯅꯩꯅꯅꯕꯒꯤꯗꯃꯛꯇ ꯁꯔꯨꯛ ꯌꯥꯗꯨꯅ ꯑꯩꯈꯣꯏꯒꯤ ꯁ꯭ꯇꯨꯗꯤꯑꯣꯗ ꯂꯦꯡꯁꯤꯟꯕꯤꯗꯨꯅ ꯂꯩꯔꯤꯕꯁꯤ ꯑꯩꯈꯣꯏꯒꯤ ꯑꯣꯖꯥ ꯍꯥꯎꯕꯤꯖꯝ, ꯗꯣꯛꯇꯔ ꯍꯥꯎꯕꯤꯖꯝ ꯒꯤꯇꯥꯖꯦꯟ, ꯄꯣꯂꯤꯇꯤꯀꯦꯜ ꯑꯦꯅꯥꯂꯤꯁ꯫ ꯑꯍꯥꯟꯕꯃꯛꯇꯗ ꯑꯣꯖꯥ ꯒꯤꯇꯥꯖꯦꯟꯕꯨ ꯇꯔꯥꯝꯅ ꯑꯣꯛꯆꯔꯤ꯫ ꯊꯥꯒꯠꯆꯔꯤ ꯑꯣꯖꯥ꯫ ꯉꯁꯤꯒꯤ ꯑꯩꯈꯣꯏꯒꯤ ꯅ꯭ꯌꯨꯁ ꯑꯦꯅꯥꯂꯥꯏꯁꯤꯁ ꯑꯁꯤ ꯃꯈꯥ ꯆꯠꯊꯗ꯭ꯔꯤꯉꯩꯒꯤ ꯃꯃꯥꯡꯗ ꯑꯩꯈꯣꯏꯒꯤ ꯏꯝꯐꯥꯜꯗ ꯐꯣꯡꯕ ꯇꯣꯉꯥꯟ ꯇꯣꯉꯥꯟꯕ ꯄꯥꯎꯆꯦꯁꯤꯡꯒꯤ ꯃꯔꯨꯑꯣꯏꯕ ꯍꯦꯗꯂꯥꯏꯟꯁꯤꯡ ꯑꯃꯨꯛꯇꯪ ꯃꯤꯌꯥꯝꯗ ꯊꯝꯖꯕꯒꯤ ꯈꯨꯗꯣꯡꯆꯥꯕꯗꯨ ꯂꯧꯖꯒꯦ꯫ ꯑꯍꯥꯟꯕꯗ ꯑꯩꯈꯣꯏꯒꯤ ꯍꯨꯏꯌꯦꯟ ꯂꯥꯟꯄꯥꯎꯗ ꯍꯟꯗꯛꯀꯤ ꯏꯁꯤꯡ ꯏꯆꯥꯎꯅ ꯖꯦꯅꯤꯝꯁꯀꯤ ꯂꯨꯄꯥ ꯀꯔꯣꯔ 1 ꯍꯦꯟꯕꯒꯤ ꯏ ꯕꯣꯇꯜ, ꯍꯤꯗꯥꯛ ꯂꯥꯡꯊꯛ, ꯀꯝꯄ꯭ꯌꯨꯅꯆꯤꯡꯕ ꯃꯥꯡꯍꯟꯈꯤꯕ꯭ꯔꯥ? ꯏꯁꯤꯡ ꯏꯆꯥꯎ ꯃꯇꯨꯡꯗ ꯃꯅꯤꯄꯨꯔ ꯒꯚꯔꯟꯃꯦꯟꯠꯅ ꯁꯦꯜ ꯄꯤꯔꯛꯇꯕꯗꯒꯤ ꯂꯥꯌꯦꯡꯕ ꯂꯥꯛꯄꯁꯤꯡꯗ ꯐꯥꯔꯁ ꯑꯦꯗꯀꯤ ꯍꯤꯗꯥꯛ ꯂꯥꯡꯊꯛ, ꯍꯦꯟ ꯒ꯭ꯂꯣꯕ, ꯂꯁꯤꯡ, ꯁꯤꯔꯤꯟꯖ ꯑꯃꯗꯤ ꯕꯦꯟꯗꯦꯖꯅꯆꯤꯡꯕ ꯂꯩꯍꯟꯕꯗꯒꯤ ꯂꯥꯌꯦꯡꯕ ꯂꯥꯛꯄ ꯄꯦꯁꯦꯟꯠꯁꯤꯡꯒꯤ ꯃꯁꯤꯡ ꯅꯣꯡꯃ ꯅꯣꯡꯃ ꯍꯟꯊꯔꯛꯂꯤ꯫ ꯃꯅꯤꯄꯨꯔ ꯍ꯭ꯌꯨꯃꯦꯟ ꯔꯥꯏꯠꯁ ꯀꯃꯤꯁꯟꯅꯁꯨ ꯆꯩ ꯀꯥꯅꯕ ꯊꯕꯛ ꯇꯧꯈꯤꯕ꯭ꯔꯥ? ꯀꯃꯤꯁꯟꯒꯤ ꯖꯣꯏꯟꯠ ꯁꯦꯀ꯭ꯔꯦꯇꯔꯤꯅ ꯄꯣꯁ ꯃꯉꯥꯒꯤ ꯃꯤꯑꯣꯏ ꯇꯔꯨꯛ ꯑꯦꯄꯣꯏꯟꯠꯃꯦꯟꯠ ꯄꯤꯈ꯭ꯔꯕꯁꯨ PDAꯅꯗꯤ ꯖꯣꯏꯟꯠ ꯁꯦꯀ꯭ꯔꯦꯇꯔꯤ ꯍꯥꯞꯈꯤꯕ ꯂꯩꯇꯦ ꯍꯥꯏꯔꯛꯂꯦ꯫ ꯆꯅꯨꯡꯗ ꯂꯧꯃꯤꯁꯤꯡꯅ ꯂꯧ ꯁꯨꯔꯤꯉꯩ ꯀꯨꯀꯤ ꯇꯦꯔꯣꯔꯤꯁꯠꯁꯤꯡꯅ ꯑꯇꯝꯅꯅ ꯀꯥꯞꯂꯛꯇ꯭ꯔꯕꯁꯨ ꯅꯣꯡꯃꯩ ꯃꯔꯨ 10 ꯍꯦꯟꯅ ꯀꯥꯞꯊꯣꯔꯛꯄꯗꯒꯤ ꯃꯤꯄꯥꯏꯅꯈ꯭ꯔꯦ꯫ ꯁꯦꯀ꯭ꯌꯨꯔꯤꯇꯤ ꯐꯣꯔꯁꯅꯁꯨ ꯂꯧꯃꯤꯁꯤꯡꯗ ꯁꯥꯐꯒꯗꯕ ꯃꯐꯝꯗ ꯂꯩꯌꯨ ꯍꯥꯏꯔꯛꯄꯗꯒꯤ ꯂꯧꯕꯨꯛꯇꯒꯤ ꯆꯦꯟꯈꯠꯅꯔꯛꯈꯤ꯫ MP ꯕꯤꯃꯣꯜꯅ ꯔꯤꯂꯤꯐ ꯀꯦꯝꯞꯇ ꯆꯠꯇꯨꯅ IDPꯁꯤꯡꯒ ꯎꯅꯈ꯭ꯔꯦ꯫ ꯀꯨꯝꯖꯥ 1947ꯇ ꯂꯤꯡꯈꯠꯈꯤꯕ ꯃꯣꯏꯔꯥꯡ ꯃꯜꯇꯤꯄꯔꯄꯁ ꯍꯥꯌꯔ ꯁꯦꯀꯦꯟꯗꯔꯤ ꯁ꯭ꯀꯨꯜ ꯍꯧꯖꯤꯛꯁꯨ ꯐꯤꯕꯝ ꯍꯣꯡꯗꯅ ꯂꯩꯔꯝꯂꯦ꯫ ꯕꯤꯃꯣꯜ꯫ ꯔꯥꯖ ꯚꯕꯟꯗ ꯒꯣꯚꯔꯅꯔꯅ IDPꯁꯤꯡꯒꯤ ꯊꯕꯛ ꯔꯤꯚ꯭ꯌꯨ ꯇꯧꯈ꯭ꯔꯦ꯫ ꯅꯍꯥꯔꯣꯜꯒꯤ ꯊꯧꯗꯥꯡꯗ ꯆꯅꯨꯡꯒꯤ ꯆꯩꯕꯨ ꯂꯧꯀꯣꯜꯗ ꯊꯪꯅꯅ ꯂꯩꯕ ꯆꯤꯡꯗꯒꯤ ꯅꯣꯡꯃꯩ ꯔꯥꯎꯟ 10 ꯍꯦꯟꯅ ꯀꯥꯞꯊꯣꯛꯄꯗꯒꯤ ꯃꯈꯣꯜ ꯇꯥꯕꯗꯒꯤ ꯂꯧꯃꯤꯁꯤꯡ ꯂꯧ ꯁꯨꯗꯅ ꯆꯦꯟꯈꯠꯅꯔꯛꯈ꯭ꯔꯦ꯫ ꯂꯧꯃꯤꯗ ꯅꯣꯡꯃꯩ ꯃꯔꯨꯅ ꯄꯥꯟꯗ꯭ꯔꯤꯕ ꯃꯈꯩ ꯅꯣꯡꯃꯩ ꯀꯥꯞꯇꯦ ꯍꯥꯏꯒꯗꯧꯔꯤꯕ꯭ꯔꯥ ꯀꯣꯀꯣꯃꯤ? ꯂꯩꯉꯥꯛ ꯃꯨꯊꯠꯇꯨꯅ PR ꯊꯝꯖꯤꯟꯈꯤꯕꯒꯤ ꯋꯥꯍꯟꯊꯣꯛ ꯉꯥꯛꯅ ꯆꯠꯄꯤꯌꯨ, ꯂꯣꯀꯦꯁꯣꯔ꯫ ꯁꯔꯀꯥꯔꯒꯤ ꯁ꯭ꯀꯨꯜ ꯑꯣꯖꯥꯁꯤꯡꯅ ꯃꯁꯥꯒꯤ ꯑꯣꯏꯖꯕ ꯊꯤꯗꯨꯅ ꯃꯍꯩ ꯂꯣꯏꯁꯪꯁꯤꯡ ꯅꯝꯊꯔꯛꯅꯕ ꯍꯣꯠꯅꯔꯛꯂꯤꯕ ꯑꯣꯖꯥꯁꯤꯡꯒꯤ ꯃꯊꯛꯇ ꯂꯩꯉꯥꯛꯅ ꯃꯤꯠꯌꯦꯡ ꯆꯪꯒꯗꯕꯅꯤ, MSF꯫ ꯀꯣꯔꯠꯅ ꯕꯦꯜ ꯑꯦꯄ꯭ꯂꯤꯀꯦꯁꯟ ꯔꯤꯖꯦꯛ ꯇꯧꯈ꯭ꯔꯦ꯫ ꯁꯅꯥ ꯂꯩꯄꯥꯛꯇ ꯆꯪꯊꯣꯛ ꯆꯪꯁꯤꯟ ꯌꯥꯗ꯭ꯔꯤꯕ ꯇꯥꯟꯖꯥꯁꯤꯗ ꯁꯦꯟꯁꯁ ꯄꯥꯡꯊꯣꯛꯂꯕꯗꯤ ꯌꯦꯜꯍꯧꯃꯤꯁꯤꯡ ꯃꯨꯠꯈ꯭ꯔꯒꯅꯤ, ꯁꯟꯖꯣꯏ꯫ ꯃꯤꯇꯣꯞ ꯃꯤꯌꯥꯟꯆꯥ ꯈꯟꯗꯣꯛꯄ ꯉꯝꯗ꯭ꯔꯕꯗꯤ ꯁꯦꯟꯁꯁ ꯄꯥꯡꯊꯣꯛꯄ ꯌꯥꯔꯣꯏ ꯍꯥꯏꯅ MPꯁꯤꯡꯅ ꯍꯥꯏꯕꯤꯌꯨ꯫ ꯅꯣꯡꯃꯩ ꯀꯥꯞꯁꯤꯜꯂꯛꯄꯗꯒꯤ ꯂꯧꯃꯤꯁꯤꯡ ꯆꯦꯟꯈꯠꯅꯔꯛꯈ꯭ꯔꯦ, ꯂꯧꯐꯝꯗ ꯅꯣꯡꯃꯩ ꯀꯥꯞꯁꯤꯜꯂꯛꯈꯤꯗꯦ, ꯄꯨꯂꯤꯁ꯫ IDPꯁꯤꯡꯒꯤ ꯄꯥꯏꯈꯠꯂꯤꯕ ꯊꯕꯛ ꯊꯧꯔꯝꯁꯤꯡ ꯒꯣꯚꯔꯅꯔꯅ ꯑꯣꯐꯤꯁꯤꯌꯦꯜꯁꯤꯡꯒ ꯂꯣꯏꯅꯅ ꯔꯤꯚ꯭ꯌꯨ ꯇꯧꯈ꯭ꯔꯦ꯫ ꯒꯚꯔꯟꯃꯦꯟꯠ ꯍꯣꯁꯄꯤꯇꯥꯜꯁꯤꯡꯒꯤ ꯃꯅꯨꯡꯗ ꯑꯍꯨꯝꯁꯨꯕ ꯑꯣꯏꯅ ꯔꯤꯝꯁꯇ ꯕꯔꯇꯣꯞꯁꯤ ꯁꯦꯟꯇꯔ ꯍꯥꯡꯗꯣꯛꯈ꯭ꯔꯦ꯫ ꯑꯁꯤꯕ ꯍꯛꯆꯥꯡ 40ꯗꯒꯤꯅ 50 ꯊꯝꯕ ꯌꯥꯕ ꯀꯣꯜ ꯔꯨꯝ ꯑꯃꯁꯨ ꯁꯪꯒꯥꯈ꯭ꯔꯦ꯫ ꯂꯧꯁꯤ ꯂꯧꯀꯣꯜꯒꯤ ꯂꯧꯐꯝ ꯀꯌꯥ ꯍꯟꯖꯤꯟ ꯍꯟꯖꯤꯟ ꯏꯁꯤꯡ ꯊꯨꯝꯂꯦ꯫ ꯂꯩꯉꯥꯛꯅ ꯑꯈꯟꯅꯕ ꯊꯧꯔꯥꯡꯁꯤꯡ ꯂꯧꯈꯠꯍꯧꯗ꯭ꯔꯕꯗꯤ ꯂꯧꯁꯤ ꯂꯧꯀꯣꯜ ꯃꯥꯡꯈ꯭ꯔꯒꯅꯤ, ꯂꯧꯃꯤ꯫ ꯅꯣꯡꯃꯩ ꯃꯈꯣꯜ ꯇꯥꯔꯛꯄꯗꯒꯤ ꯂꯧꯃꯤꯁꯤꯡ ꯄꯥꯈꯠꯇꯨꯅ ꯆꯦꯟꯅꯈ꯭ꯔꯦ꯫ ꯁꯉꯥꯏ ꯑꯦꯛꯁꯄ꯭ꯔꯦꯁꯇ ꯖꯔꯃꯟ ꯔꯣꯗ ꯅꯠꯇ꯭ꯔꯒ ꯇꯥꯏꯒꯔ ꯔꯣꯗ ꯁꯦꯝꯕ ꯌꯥꯔꯣꯏ꯫ ꯀꯨꯀꯤꯁꯤꯡꯒꯤꯁꯨ ꯀꯦꯝꯞꯁꯤꯡ MHAꯅ ꯔꯤꯚ꯭ꯌꯨ ꯇꯧꯒꯗꯕꯅꯤ, MNYO꯫ DMU ꯃꯅꯨꯡꯒꯤ ꯂꯝꯕꯤꯗꯤ ꯁꯂꯥꯛ ꯁꯥꯔꯦ, ꯂꯝꯕꯤ ꯌꯥꯎꯅ ꯗꯤꯃꯥꯟꯁꯤꯡ A block ꯊꯤꯡꯖꯤꯟꯈ꯭ꯔꯦ꯫ ꯂꯨꯄꯥ ꯀꯔꯣꯔ 15 ꯔꯣꯝꯒꯤ ꯗ꯭ꯔꯒ ꯐꯥꯒꯠꯈ꯭ꯔꯦ꯫ ꯁꯂꯥꯏ ꯃꯤꯍꯥꯠ ꯆꯦꯟꯅꯕꯁꯤꯡ ꯖꯦꯜ ꯌꯧꯈ꯭ꯔꯦ꯫ ꯍꯧꯖꯤꯛ ꯊꯝꯖꯔꯤꯕꯁꯤꯡ ꯑꯁꯤ ꯉꯁꯤꯒꯤ ꯏꯝꯐꯥꯜꯗ ꯐꯣꯡꯕ ꯇꯣꯉꯥꯟ ꯇꯣꯉꯥꯟꯕ ꯄꯥꯎꯆꯦꯁꯤꯡꯒꯤ ꯃꯔꯨꯑꯣꯏꯕ ꯍꯦꯗꯂꯥꯏꯟ ꯉꯥꯛꯇꯅꯤ꯫ ꯉꯁꯤꯒꯤ ꯑꯩꯈꯣꯏꯒꯤ ꯍꯥꯏꯔꯤꯕ ꯑꯩꯈꯣꯏꯒꯤ ꯑꯦꯅꯥꯂꯥꯏꯁꯤꯁ ꯑꯁꯤ ꯃꯈꯥ ꯆꯠꯊꯖꯕ ꯑꯣꯏꯅ ꯑꯣꯖꯥ ꯒꯤꯇꯥꯖꯦꯟꯗ ꯂꯥꯛꯆꯒꯦ꯫ ꯑꯣꯖꯥ ꯒꯤꯇꯥꯖꯦꯟ, ꯃꯁꯤ ꯑꯩꯈꯣꯏꯒꯤ ꯇꯣꯉꯥꯟ ꯇꯣꯉꯥꯟꯕ ꯄꯥꯎꯆꯦꯁꯤꯡꯗꯁꯨ ꯑꯗꯨꯃꯛ ꯌꯥꯎꯔꯤ꯫ ꯆꯅꯨꯡꯒꯤ ꯆꯩꯕꯨ ꯂꯧꯀꯣꯜꯗ ꯊꯪꯅꯅ ꯂꯩꯕ ꯆꯤꯡꯗꯒꯤ ꯅꯣꯡꯃꯩ ꯔꯥꯎꯟ 10 ꯍꯦꯟꯅ ꯀꯥꯞꯊꯣꯛꯄꯗꯒꯤ ꯃꯈꯣꯜ ꯇꯥꯕꯗꯒꯤ ꯂꯧꯃꯤꯁꯤꯡ ꯂꯧ ꯁꯨꯗꯅ ꯆꯦꯟꯈꯠꯅꯔꯛꯈ꯭ꯔꯦ꯫ ꯂꯧꯃꯤꯁꯤꯡꯗ ꯅꯣꯡꯃꯩ ꯃꯔꯨꯅ ꯄꯥꯟꯗ꯭ꯔꯤꯕ ꯃꯈꯩ ꯅꯣꯡꯃꯩ ꯀꯥꯞꯇꯦ ꯍꯥꯏꯒꯗꯧꯔꯤꯕ꯭ꯔꯥ ꯍꯥꯏꯅꯁꯨ ꯀꯣꯀꯣꯃꯤꯒꯤ ꯃꯥꯏꯀꯩꯗꯒꯤ ꯊꯝꯂꯛꯂꯤ꯫ ꯃꯁꯤ ꯑꯩꯈꯣꯏꯒꯤ, ꯑꯣꯖꯥ ꯒꯤꯇꯥꯖꯦꯟ, ꯑꯩꯈꯣꯏꯒꯤ ꯂꯩꯔꯤꯕ ꯀꯣꯟꯐ꯭ꯂꯤꯛ ꯑꯁꯤꯗ ꯑꯩꯈꯣꯏ ꯁꯨꯕ ꯅꯣꯝꯕ ꯂꯦꯞꯄ ꯌꯥꯗꯦ, ꯆꯥꯕ ꯂꯦꯞꯄ ꯌꯥꯗꯦ꯫ ꯃꯗꯨꯒꯤ ꯃꯊꯛꯇ ꯉꯁꯥꯏꯒꯤ ꯑꯩꯈꯣꯏꯒꯤ ꯄꯦꯔꯤꯐꯦꯔꯤ ꯑꯦꯔꯤꯌꯥꯁꯤꯡꯗ ꯂꯩꯔꯤꯕꯁꯤꯡꯁꯤ ꯃꯁꯥꯒꯤ ꯂꯧ ꯎꯖꯔꯒ, ꯏꯪꯈꯣꯜ ꯁꯨꯖꯔꯒ ꯍꯤꯡꯕꯅ ꯑꯌꯥꯝꯕꯁꯨ ꯑꯣꯏꯕꯅ ꯃꯔꯝ ꯑꯣꯏꯔꯒ, ꯐꯅꯌꯥꯝꯅ ꯑꯩꯈꯣꯏꯒꯤ ꯂꯩꯔꯤꯕ ꯁ꯭ꯇꯦꯠ ꯑꯁꯤꯗ ꯑꯩꯈꯣꯏꯒꯤ ꯂꯣ ꯑꯦꯟ ꯑꯣꯔꯗꯔ ꯐꯠꯇ꯭ꯔꯒꯁꯨ ꯆꯥꯕ ꯂꯦꯞꯄ ꯌꯥꯗꯕ, ꯍꯤꯡꯕ ꯂꯦꯞꯄ ꯌꯥꯗꯕꯅ ꯃꯔꯝ ꯑꯣꯏꯔꯒ ꯂꯧꯎ ꯁꯤꯡꯎꯕꯒꯤ ꯊꯕꯛ ꯑꯁꯤ ꯂꯦꯞꯄ ꯌꯥꯗꯕꯅ ꯃꯔꯝ ꯑꯣꯏꯔꯀꯥꯟꯗ ꯑꯩꯈꯣꯏ ꯃꯁꯥꯒꯤ ꯂꯧꯁꯤꯡꯁꯤ ꯁꯨꯅꯕꯒꯤ ꯊꯕꯛꯁꯤ ꯑꯗꯨꯃꯛ ꯆꯠꯊꯗꯨꯅ ꯂꯥꯛꯏ꯫ ꯑꯗꯨꯃꯛꯄꯨ ꯑꯌꯥꯝꯕ ꯉꯔꯥꯡꯁꯨ ꯊꯦꯡꯅꯖꯕꯗ ꯑꯩꯈꯣꯏꯒꯤ ꯃꯐꯝ ꯑꯃꯒꯤ ꯑꯩꯈꯣꯏ ꯁꯨꯗꯗꯅ ꯂꯧ ꯑꯦꯀꯔ 400 ꯁꯨꯗꯗꯅ ꯂꯩꯔꯝꯃꯦ ꯍꯥꯏꯕꯒꯤ ꯑꯃꯁꯨ ꯊꯦꯡꯅꯖꯩ꯫ ꯃꯁꯤꯒꯤ ꯃꯇꯥꯡꯗ ꯑꯩꯈꯣꯏꯒꯤ ꯕꯤꯁꯅꯨꯄꯨꯔ ꯗꯤꯁꯇ꯭ꯔꯤꯛꯀꯤ ꯍꯟꯗꯛ ꯐꯨꯕꯥꯂꯥꯗ ꯑꯩꯈꯣꯏ ꯑꯍꯟ ꯑꯃꯁꯨ ꯃꯈꯨꯠ ꯁꯣꯛꯈꯤꯕ, ꯅꯣꯡꯃꯩꯅ ꯄꯥꯟꯗꯅ ꯁꯣꯛꯈꯤꯕ ꯑꯗꯨꯃꯛꯄꯨ ꯁꯤꯗ ꯀꯣꯀꯣꯃꯤꯅ ꯊꯝꯂꯛꯏꯕ ꯂꯧꯃꯤꯁꯤꯡꯗ ꯅꯣꯡꯃꯩ ꯃꯔꯨꯅ ꯄꯥꯟꯗ꯭ꯔꯤꯕ ꯃꯈꯩ ꯅꯣꯡꯃꯩ ꯀꯥꯞꯇꯦ ꯍꯥꯏꯒꯗꯧꯔꯤꯕ꯭ꯔꯥ ꯍꯥꯏꯔꯤꯕ ꯁꯤꯒꯤ ꯃꯇꯥꯡ, ꯑꯗꯨꯒ ꯃꯁꯤ ꯅꯍꯥꯟ ꯕꯤꯁꯅꯨꯄꯨꯔ ꯗꯤꯁꯇ꯭ꯔꯤꯛꯀꯤ ꯑꯣꯏꯅꯗꯤ ꯍꯥꯏꯔꯤꯕ ꯑꯩꯈꯣꯏꯒꯤ ꯂꯧ ꯎꯕꯁꯤꯡꯁꯤ ꯂꯧ ꯎꯍꯟꯅꯕꯒꯤꯗꯃꯛꯇ ꯁ꯭ꯀ꯭ꯋꯥꯗ ꯇꯤꯝꯁꯨ ꯁꯦꯝꯃꯦ ꯈꯣꯠꯂꯦꯃꯛꯁꯨ ꯍꯥꯏꯔꯤ꯫ ꯑꯗꯨꯃꯛꯄꯨ ꯂꯩꯔꯤꯕ ꯇꯣꯉꯥꯟ ꯇꯣꯉꯥꯟꯕ ꯄꯦꯔꯤꯐꯦꯔꯤ ꯑꯦꯔꯤꯌꯥꯁꯤꯡꯗ ꯂꯧ ꯎꯕꯁꯤꯡꯁꯤ ꯑꯩꯈꯣꯏꯒꯤ ꯕꯥꯏꯁ ꯂꯩꯇꯅ ꯇꯣꯉꯥꯟ ꯇꯣꯉꯥꯟꯕ ꯑꯣꯟꯂꯤ ꯗꯤꯁꯇ꯭ꯔꯤꯛ ꯈꯔ ꯈꯛꯇꯪꯗ ꯃꯤꯠꯌꯦꯡ ꯆꯪꯕꯒꯤ ꯃꯍꯨꯠꯇ ꯃꯐꯝ ꯈꯨꯗꯤꯡꯃꯛꯀꯤ ꯄꯦꯔꯤꯐꯦꯔꯤ ꯑꯦꯔꯤꯌꯥꯁꯤꯡꯗ ꯂꯧ ꯎꯕꯁꯤꯡꯗ ꯆꯞ ꯆꯥꯅ ꯑꯩꯈꯣꯏꯒꯤ ꯍꯥꯏꯔꯤꯕ ꯑꯩꯈꯣꯏꯒꯤ ꯂꯧꯁꯤ ꯎꯕ ꯉꯝꯅꯕꯒꯤ ꯆꯦꯛꯁꯤꯟ ꯊꯧꯔꯥꯡꯁꯤ ꯆꯞ ꯆꯥꯅ ꯂꯧꯈꯠꯐꯝ ꯊꯣꯛꯄ꯭ꯔꯥ ꯍꯥꯏꯅ ꯈꯜꯂꯤ꯫ ꯑꯗꯨꯃꯛꯁꯨ ꯂꯧꯈꯠꯂꯦ ꯍꯥꯏꯅ ꯍꯥꯏꯅꯁꯨ ꯑꯗꯨꯃꯛ ꯅꯣꯡꯃꯩ ꯀꯥꯞꯄꯛꯄꯗꯤ ꯂꯦꯞꯇ꯭ꯔꯤ꯫ ꯁꯤꯒꯤ ꯃꯇꯥꯡꯁꯤꯗ ꯑꯣꯖꯥ ꯒꯤꯇꯥꯖꯦꯟꯒꯤ ꯃꯣꯠꯇꯤ ꯀꯔꯤ ꯀꯃꯥꯏꯅ ꯊꯝꯕꯤꯅꯤꯡꯉꯤ? ꯑꯃꯨꯛꯇꯪ ꯊꯝꯕꯤꯌꯨ꯫ ꯑꯍꯥꯟꯕꯗ ꯅꯣꯔꯠ ꯏꯁ ꯋꯤꯟꯗꯣ ꯌꯦꯡꯕꯤꯔꯤꯕ ꯃꯅꯤꯄꯨꯔ ꯄ꯭ꯔꯖꯥ ꯈꯨꯗꯤꯡꯃꯛ ꯏꯀꯥꯏ ꯈꯨꯝꯅ ꯎꯠꯆꯔꯤ꯫ ꯂꯣꯏꯅꯅ ꯉꯁꯤꯒꯤ ꯍꯣꯁ ꯑꯣꯏꯕꯤꯔꯤꯕ ꯌꯥꯏꯂꯩꯃ ꯑꯃꯗꯤ ꯑꯣꯜ ꯁ꯭ꯇꯥꯐ ꯈꯨꯗꯤꯡꯃꯛ ꯏꯀꯥꯏ ꯈꯨꯝꯅ ꯎꯠꯆꯔꯤ꯫ ꯑꯩꯈꯣꯏꯁꯤ ꯆꯍꯤ 2ꯒ ꯊꯥ ꯈꯔ ꯍꯦꯜꯂꯕ ꯀꯣ, ꯑꯩꯈꯣꯏ ꯀꯨꯀꯤ ꯇꯦꯔꯣꯔꯤꯁꯁꯤꯡꯒꯤ ꯂꯥꯟꯁꯤ ꯉꯁꯤ ꯐꯥꯎꯕꯗ ꯑꯩꯈꯣꯏ ꯂꯣꯏꯁꯤꯟꯗꯅ ꯂꯩꯔꯤ꯫ ꯂꯣꯏꯔꯦ ꯍꯥꯏꯅꯁꯨ ꯂꯧꯕ ꯌꯥꯗ꯭ꯔꯤ꯫ ꯑꯗꯨꯒ then ꯂꯣꯏꯒꯗꯧꯕ ꯃꯇꯝꯁꯨ ꯑꯩꯈꯣꯏ ꯀꯅꯥꯒꯨꯝꯕ ꯃꯤꯑꯣꯏ ꯑꯃꯠꯇꯅ ꯉꯁꯤ ꯄꯤꯕ ꯉꯝꯈꯤꯔꯣꯏ꯫ ꯃꯔꯝꯗꯤ ꯑꯩꯈꯣꯏ ꯅꯨꯡꯁꯤꯅꯔꯦ ꯍꯥꯏꯔ ꯐꯥꯎꯕꯗ ꯑꯩꯈꯣꯏꯒꯤ ꯂꯥꯏꯐꯁꯤ ꯀꯌꯥꯝ ꯁꯦꯀ꯭ꯌꯣꯔ ꯑꯣꯏꯔꯒꯦ ꯍꯥꯏꯕ ꯀꯣꯏꯁꯟ ꯑꯃꯗꯤ ꯑꯗꯨꯝ ꯍꯪꯉ ꯂꯩꯕ ꯍꯥꯏꯇꯥꯔꯦꯀꯣ꯫ ꯑꯩꯈꯣꯏꯅ ꯆꯠꯊꯣꯛ ꯆꯠꯁꯤꯟ ꯌꯥꯅꯔꯦ ꯍꯥꯏꯔ, ꯌꯥꯔꯅꯤ ꯈꯜꯂ ꯐꯥꯎꯕꯗ ꯑꯩꯈꯣꯏꯅ ꯆꯠꯄ ꯃꯇꯝꯗ ꯀꯨꯀꯤꯒꯤ ꯃꯑꯣꯡ ꯃꯔꯤꯟ ꯇꯥꯗꯕ, ꯃꯦꯃꯥꯟ ꯇꯥꯗꯕ, ꯗ꯭ꯔꯒ ꯈꯔ ꯁꯤꯖꯤꯟꯅꯔꯒ ꯉꯁꯥꯏꯒꯤ ꯃꯤꯁꯦ ꯃꯤ ꯑꯣꯏꯅ ꯎꯕ ꯉꯝꯗꯕ ꯑꯗꯨꯒꯨꯝꯕ ꯃꯣꯏꯒꯤ ꯃꯦꯟꯇꯥꯂꯤꯇꯤ ꯍꯥꯏꯇꯥꯔꯦꯀꯣ꯫ ꯁꯤꯒꯨꯝꯕꯒꯤ ꯃꯔꯝ ꯆꯠꯁꯤꯗ ꯑꯩꯈꯣꯏꯅ ꯀꯗꯥꯏꯐꯥꯎ ꯊꯥꯖꯒꯗꯣꯏꯅꯣ ꯍꯥꯏꯕꯁꯤꯃ ꯑꯩꯈꯣꯏ ꯀꯣꯏꯁꯟ ꯑꯃꯗꯤ ꯑꯗꯨꯝ ꯆꯥꯎꯅ ꯍꯪꯉ ꯂꯩꯔꯤ ꯍꯥꯏꯇꯥꯔꯦ꯫ ꯑꯗꯨꯅ ꯍꯧꯖꯤꯛꯁꯦ ꯑꯩꯈꯣꯏꯅ ꯍꯤꯡꯉꯤ ꯄꯨꯟꯁꯤ ꯃꯍꯤꯡꯁꯤ ꯅꯣꯡꯃꯩ ꯆꯤꯟꯗꯣꯟꯒ ꯑꯗꯨꯒ ꯗ꯭ꯔꯒꯀꯤ ꯀꯩꯅꯣ ꯍꯥꯏꯇꯥꯔꯦꯀꯣ, ꯂꯥꯡꯗꯒꯀꯣ, ꯗ꯭ꯔꯒꯀꯤ ꯑꯀꯟꯕ ꯂꯥꯡ, ꯑꯩꯈꯣꯏꯒꯤ ꯐꯦꯛꯇ꯭ꯔꯤꯗꯒꯤ ꯍꯧꯔꯒ ꯑꯩꯈꯣꯏꯒꯤ ꯁꯨꯡꯅꯕ ꯑꯣꯏꯅ ꯍꯣꯠꯅꯔꯛꯄ ꯅꯠꯇ꯭ꯔꯒꯅ ꯑꯩꯈꯣꯏꯒꯤ ꯃꯍꯩ ꯄꯥꯟꯅꯕ ꯍꯣꯠꯅꯕꯒꯤ ꯑꯩꯈꯣꯏꯒꯤ ꯌꯥꯝ ꯁꯥꯊꯤꯕ ꯑꯗꯨꯒꯨꯝꯕ ꯗ꯭ꯔꯒꯀꯤ ꯃꯀꯣꯟ ꯍꯥꯏꯇꯥꯔꯦꯀꯣ, ꯑꯗꯨꯒꯨꯝꯕꯒꯤ ꯃꯅꯨꯡꯗ, ꯑꯗꯨ ꯅꯣꯡꯃꯩ ꯃꯇꯣꯟꯗ ꯍꯤꯡꯕ ꯄꯨꯟꯁꯤ ꯃꯍꯤꯡꯗ ꯂꯩꯕ ꯑꯗꯨꯒꯨꯝꯕ ꯐꯨꯔꯨꯞ ꯑꯃ, ꯖꯥꯇꯤ ꯑꯃ ꯑꯣꯏꯔꯦ ꯑꯩꯈꯣꯏ ꯍꯧꯖꯤꯛꯁꯦ꯫ ꯑꯗꯨꯅ ꯑꯩꯈꯣꯏꯅ ꯍꯥꯏꯅꯤꯡꯉꯤꯁꯤ, ꯍꯧꯖꯤꯛ ꯑꯩꯈꯣꯏꯅ ꯍꯥꯏꯅꯤꯡꯉꯤꯁꯤ, ꯉꯁꯤꯒꯤ ꯆꯅꯨꯡꯒꯤ ꯂꯩꯔꯤꯕ ꯑꯩꯈꯣꯏ ꯂꯧꯃꯤꯁꯤꯡꯗ ꯂꯧ ꯁꯨꯔꯤꯉꯩꯗ ꯀꯨꯀꯤ ꯇꯦꯔꯣꯔꯤꯁꯁꯤꯡꯅ ꯑꯩꯈꯣꯏꯒꯤ ꯑꯇꯝꯅꯅ ꯍꯦꯛꯇ ꯂꯧꯃꯤꯁꯤꯡꯗꯣ ꯍꯥꯠꯂꯒꯦꯅ ꯀꯥꯞꯄꯛꯄ ꯅꯠꯇ꯭ꯔꯦ ꯍꯥꯏꯅ ꯍꯥꯏꯔꯕ ꯐꯥꯎꯕꯗ ꯑꯩꯈꯣꯏꯒꯤ ꯑꯦꯄ꯭ꯔꯤꯍꯦꯟꯁꯟ ꯑꯃ ꯍꯥꯏꯇꯥꯔꯦꯀꯣ, ꯑꯩꯈꯣꯏꯒꯤ ꯑꯣꯏꯔꯛꯄ ꯌꯥꯕ ꯅꯣꯡꯃꯩ ꯃꯈꯣꯟ ꯈꯔ ꯇꯥꯔꯦꯕꯀꯣ꯫ ꯑꯗꯨꯗ then ꯑꯗꯥꯏ ꯑꯅꯛꯄꯗ ꯂꯩꯕ ꯁꯦꯀ꯭ꯌꯨꯔꯤꯇꯤ ꯐꯣꯔꯁꯦꯁꯁꯤꯡꯅꯁꯨ ꯂꯧꯃꯤꯁꯤꯡꯗꯨ ꯃꯣꯏ ꯃꯣꯏꯒꯤ ꯁꯥꯐꯒꯗꯕ ꯃꯐꯝꯗ ꯂꯩꯍꯟꯅꯕ ꯉꯥꯛꯇꯪꯒꯤ ꯑꯣꯏꯕ ꯏꯟꯁꯇ꯭ꯔꯛꯁꯟ ꯄꯤꯌꯦꯅ ꯑꯩꯈꯣꯏ ꯄꯥꯎ ꯇꯥꯏ꯫ ꯑꯗꯨꯕꯨ ꯒꯚꯔꯟꯃꯦꯟꯠꯀꯤ ꯂꯩꯔꯤꯕ ꯑꯩꯈꯣꯏꯒꯤ ꯁꯦꯀ꯭ꯌꯨꯔꯤꯇꯤꯒꯤ, ꯑꯩꯈꯣꯏ ꯍꯣꯝꯒꯤ ꯗꯤꯄꯥꯔꯠꯃꯦꯟꯠꯀꯤ ꯁꯥꯏꯠꯇꯒꯤꯗꯤ ꯂꯧꯕꯨꯛꯇ ꯅꯣꯡꯃꯩ ꯀꯥꯞꯄꯛꯄ ꯂꯩꯇꯦ ꯀꯥꯏꯅ ꯍꯥꯏꯕ ꯑꯩꯈꯣꯏ ꯀꯣꯠ ꯑꯃ ꯇꯧꯕ ꯌꯥꯎꯔꯤꯀꯣ꯫ ꯑꯁꯤꯗ ꯑꯩꯈꯣꯏꯅ ꯌꯥꯝ ꯉꯛꯏꯁꯤ, ꯅꯣꯡꯃꯩ ꯀꯥꯞꯄꯛꯄꯁꯤ ꯀꯔꯝꯕ ꯃꯈꯜꯒꯤ ꯅꯣꯡꯃꯩ ꯈꯨꯀꯥꯞꯅꯣꯕ ꯑꯩꯈꯣꯏꯅ ꯅꯣꯡꯃꯩ ꯀꯥꯞꯄꯛꯑꯦꯅ ꯑꯩꯈꯣꯏꯅ ꯄꯥꯗꯣꯔꯤꯁꯤ? ꯁꯦ, ꯈꯨꯗꯝ ꯑꯣꯏꯅ ꯐꯨꯕꯥꯂꯥꯗ ꯌꯥꯝꯅ ꯑꯩꯈꯣꯏꯒꯤ ꯁꯣꯔꯠ ꯔꯦꯟꯖ ꯀꯣ, ꯃꯤꯇꯔ 200-300ꯒꯤ ꯔꯦꯟꯖꯇ ꯑꯩꯈꯣꯏꯒꯤ ꯍꯥꯠꯂꯒꯦꯅ ꯀꯨꯝꯃꯛꯑꯒ ꯅꯣꯡꯃꯩ ꯀꯥꯞꯄꯝꯕꯗ ꯂꯥꯏꯕꯛ ꯐꯗꯅ ꯆꯦꯡ ꯂꯩꯕꯒꯤ ꯍꯤꯡꯍꯧꯕ ꯑꯍꯟ ꯏꯕꯨꯡꯉꯣ ꯑꯩꯈꯣꯏꯒꯤ ꯃꯤꯑꯣꯏ ꯑꯃꯁꯨ ꯂꯩꯈ꯭ꯔꯦꯀꯣ꯫ ꯑꯗꯨꯅ ꯑꯃꯨꯛ ꯀꯔꯤ ꯍꯥꯏꯔꯦ? ꯑꯗꯨ ꯇꯥꯔꯤꯕ ꯁꯦꯀ꯭ꯌꯨꯔꯤꯇꯤ ꯗꯤꯄ꯭ꯂꯣꯏ ꯇꯧꯔꯤꯕ ꯀꯥꯡꯕꯨꯁꯤꯅ ꯀꯔꯤ ꯍꯥꯏꯔꯦ? ꯑꯩꯈꯣꯏ ꯎꯍꯧꯗ꯭ꯔꯦ ꯍꯥꯏꯌꯦꯕꯀꯣ꯫ ꯌꯥꯝ ꯅꯨꯡꯉꯥꯏꯇ꯭ꯔꯣ ꯂꯤꯂꯥꯁꯦ? ꯃꯤꯗ ꯅꯣꯡꯃꯩꯅ ꯀꯥꯞꯄꯒ ꯃꯈꯨꯠꯇ ꯄꯥꯜꯂꯒ ꯏ ꯊꯣꯛꯑꯕ, ꯁꯤꯂꯤꯡꯁꯤꯗ ꯍꯤꯡꯍꯧꯔꯕ ꯃꯤꯀꯨꯞꯇꯨꯅ ꯎꯍꯧꯗ꯭ꯔꯦ ꯍꯥꯏ꯫ ꯁꯣꯝ ꯅꯥꯀꯟꯗꯅ ꯑꯃꯨꯛ ꯅꯣꯡꯃꯩ ꯀꯥꯞꯄꯛꯑꯦ ꯍꯥꯏꯔꯒ ꯂꯧꯕꯨꯛꯇ ꯀꯥꯞꯄꯛꯄ ꯅꯠꯇꯦ꯫ ꯑꯗꯨꯗꯤ ꯅꯣꯡꯃꯩ ꯀꯥꯞꯄꯒꯤ ꯃꯥꯒꯤ ꯀ꯭ꯔꯥꯏꯇꯦꯔꯤꯌꯥꯁꯤ ꯀꯔꯝꯕ ꯃꯈꯜꯗ ꯀꯥꯞꯄꯗꯨꯅꯣ ꯑꯩꯈꯣꯏ ꯅꯣꯡꯃꯩ ꯀꯥꯞꯄꯅꯦ ꯑꯩꯈꯣꯏꯅ ꯄꯥꯗꯣꯔꯤꯁꯦ? ꯂꯧꯕꯨꯛꯇ ꯑꯩꯈꯣꯏꯒꯤ ꯂꯧ ꯎꯖꯔꯤꯕ ꯃꯌꯥꯝꯒꯤ ꯇꯨꯔꯥ ꯇꯨꯔꯥ ꯁꯤꯔꯀꯥꯟꯗ, ꯏꯈꯦꯡ ꯆꯦꯜꯂꯀꯥꯟꯗ ꯉꯁꯥꯏꯒꯤ ꯂꯩꯕ ꯄꯣꯠꯇꯨꯔ ꯑꯩꯈꯣꯏ ꯅꯣꯡꯃꯩ ꯀꯥꯞꯄꯦ ꯑꯩꯈꯣꯏ ꯂꯧꯗꯣꯔꯤꯁꯦ? ꯑꯗꯨ ꯑꯣꯏꯇꯥꯔꯒꯗꯤ ꯉꯁꯥꯏꯒꯤ ꯑꯦꯔꯤꯌꯥꯁꯤꯗ ꯉꯁꯥꯏꯒꯤ ꯀꯥꯞꯄꯛꯏꯕ ꯄꯣꯠꯇꯨ ꯇꯁꯦꯡꯅ ꯌꯥꯝꯅ ꯑꯔꯥꯞꯄ ꯔꯦꯟꯖꯇ ꯀꯥꯞꯄꯛꯄ ꯑꯣꯏꯔꯝꯕ ꯌꯥꯏ, ꯅꯠꯇ꯭ꯔꯒꯅ ꯃꯣꯏ ꯃꯁꯦꯟ ꯀꯥꯞꯅꯕ ꯑꯣꯏꯔꯝꯕ ꯌꯥꯏ, ꯅꯠꯇ꯭ꯔꯒꯅ ꯀꯅꯥꯒꯨꯝꯕ ꯁꯝꯊꯤꯡ ꯑꯗ ꯌꯥꯝ ꯅꯤꯌꯥꯔꯦꯁ ꯑꯣꯏꯕ ꯀ꯭ꯂꯣꯖ ꯑꯃ ꯑꯦꯔꯤꯌꯥ ꯑꯃꯗ ꯅꯣꯡꯃꯩ ꯃꯈꯣꯟ ꯇꯥꯔꯀꯥꯟꯗ ꯅꯣꯡꯃꯩ ꯀꯥꯞꯅꯩ ꯍꯥꯏꯕꯗꯨ ꯈꯪꯉꯕꯅꯦ ꯄ꯭ꯔꯖꯥꯁꯤꯡꯅ꯫ Then ꯑꯗꯨꯒꯤ ꯃꯊꯛꯇ ꯑꯃꯨꯛ ꯁꯦꯀ꯭ꯌꯨꯔꯤꯇꯤ ꯐꯣꯔꯁꯁꯤꯡꯁꯤꯅ ꯑꯃꯨꯛ ꯂꯧꯃꯤ ꯃꯌꯥꯝꯁꯤꯡꯗꯨ ꯁꯦ ꯁꯥꯐꯒꯗꯕ ꯃꯐꯝꯗ ꯂꯩꯅꯅꯕꯒꯤ ꯗꯥꯏꯔꯦꯛꯇꯤꯞꯁꯨ ꯇꯧꯋꯦꯅ ꯑꯩꯈꯣꯏ ꯁꯤ ꯄꯦꯄꯔꯗ ꯀꯣꯠ ꯇꯧꯔ ꯐꯣꯡꯉꯦ ꯀꯣ꯫ ꯑꯗꯨ ꯇꯥꯔꯒꯗꯤ ꯉꯁꯥꯏꯒꯤ ꯑꯦꯔꯤꯌꯥꯁꯤꯗ ꯄ꯭ꯔꯖꯥ ꯃꯌꯥꯝ ꯄꯥꯈꯠꯇꯅꯕ ꯅꯠꯇ꯭ꯔꯒꯅ ꯇꯧꯔꯛꯏ ꯄꯣꯠꯇꯨ ꯀꯔꯤꯒꯤꯅꯣ ꯍꯥꯏꯕꯗꯨ ꯑꯩꯈꯣꯏ ꯆꯞ ꯆꯥꯅ ꯒꯚꯔꯟꯃꯦꯟꯠꯀꯤ ꯇꯧꯐꯝ ꯊꯣꯛꯄ ꯃꯊꯧ ꯇꯧꯅꯤ ꯍꯥꯏꯕꯒꯤ ꯔꯦꯁꯄꯣꯟꯁ ꯄꯤꯕꯒꯤ ꯃꯍꯨꯠꯇ ꯑꯩꯈꯣꯏ ꯂꯧꯕꯨꯛ ꯑꯃꯗ ꯅꯣꯡꯃꯩ ꯀꯥꯞꯄꯛꯇꯦ ꯀꯥꯏꯅ ꯍꯥꯏꯕ ꯋꯥꯍꯩꯁꯦ ꯌꯥꯝꯅ ꯍꯪꯅꯤꯡꯉꯥꯏ ꯑꯣꯏꯕ ꯀꯣꯏꯁꯟ ꯑꯃꯗꯤ ꯑꯣꯏ꯫ ꯏꯁꯥꯒꯤ ꯑꯦꯔꯤꯌꯥꯁꯤꯗ ꯍꯧꯖꯤꯛ ꯅꯣꯡꯃꯩ ꯀꯥꯞꯄꯤꯕ ꯖꯒꯥꯗꯨ ꯀꯗꯥꯏ ꯖꯒꯥꯗꯅꯣ? ꯀꯔꯤ ꯃꯔꯝ ꯀꯥꯞꯄꯤꯅꯣ? ꯀꯩꯗꯧꯕꯩ ꯀꯥꯞꯍꯜꯂꯤꯅꯣ? Then ꯑꯗꯨꯒꯤ ꯖꯒꯥꯗꯨꯗꯤ ꯃꯅꯤꯄꯨꯔꯒꯤ ꯂꯝ ꯅꯠꯇ꯭ꯔꯕ꯭ꯔꯥ? ꯃꯅꯤꯄꯨꯔ ꯃꯅꯨꯡꯗ ꯅꯠꯇ꯭ꯔꯕ꯭ꯔꯥ ꯅꯣꯡꯃꯩ ꯀꯥꯞꯄꯤꯁꯦ? ꯍꯥꯏꯕ ꯀꯣꯏꯁꯟ ꯑꯃꯗꯤ ꯑꯩꯈꯣꯏ ꯍꯪꯅꯤꯡꯕ ꯂꯩꯌꯦꯕꯀꯣ꯫ ꯑꯗ ꯀꯨꯀꯤꯅ ꯁꯦ ꯑꯗꯥꯏ ꯑꯦꯔꯤꯌꯥꯗꯨꯗ ꯑꯩꯈꯣꯏꯒꯤ ꯔꯦꯗ ꯖꯣꯟ ꯑꯦꯔꯤꯌꯥ ꯅꯠꯇ꯭ꯔꯒ ꯕꯐꯔ ꯖꯣꯟ ꯑꯦꯔꯤꯌꯥ ꯈꯥꯏꯗꯣꯛꯑꯀꯥꯟꯗ ꯂꯩꯕꯗꯨꯅ ꯃꯔꯝ ꯑꯣꯏꯔꯀꯥꯟꯗ ꯀꯨꯀꯤꯒꯤ ꯑꯦꯔꯤꯌꯥꯗ ꯀꯥꯞꯆꯕꯅꯤ ꯀꯩꯅꯣ, ꯑꯩꯈꯣꯏ ꯃꯩꯇꯩꯒꯤ ꯑꯦꯔꯤꯌꯥꯗ ꯀꯥꯞꯄꯁꯨ ꯅꯠꯇꯅꯒ ꯍꯥꯏꯔꯛꯇꯣꯔꯤꯕ꯭ꯔꯥ ꯀꯣꯏꯁꯟ ꯂꯥꯛꯑꯦꯕꯀꯣ꯫ ꯑꯗꯨꯗꯤ ꯑꯦꯔꯤꯌꯥ ꯋꯥꯏꯁ ꯀꯥꯏꯁꯤ ꯉꯁꯥꯏꯒꯤ ꯒꯚꯔꯟꯃꯦꯟꯠꯅ ꯈꯥꯏꯗꯣꯛꯄꯤꯔꯕ ꯍꯥꯏꯇꯥꯔꯦꯅꯦꯀꯣ꯫ ꯈꯥꯏꯗꯣꯛꯄꯤꯔꯕ꯫ Then ꯑꯃꯅ ꯂꯧ ꯎꯖꯔꯤꯕ ꯄ꯭ꯔꯖꯥꯁꯤꯡꯗꯨꯒꯤ ꯉꯁꯥꯏꯒꯤ ꯂꯩꯔꯤꯕ ꯖꯒꯥꯗꯨꯗ ꯌꯥꯝ ꯅꯛꯅ ꯇꯥꯔꯛꯏꯕ ꯄꯣꯠꯇꯨꯅ ꯇꯁꯦꯡꯅ ꯉꯁꯥꯏꯒꯤ ꯃꯈꯨꯠꯇ ꯍꯦꯛ ꯄꯥꯟꯗ꯭ꯔꯤꯐꯥꯎ, ꯃꯁꯥꯗ ꯄꯥꯟꯗ꯭ꯔꯤꯐꯥꯎ ꯅꯣꯡꯃꯩ ꯀꯥꯞꯄꯛꯄꯅꯦ ꯑꯗꯨ ꯑꯩꯈꯣꯏ ꯍꯥꯏꯔꯨꯗ꯭ꯔꯤꯕ꯭ꯔꯥ? ꯀꯣꯏꯁꯟ ꯃꯌꯥꯝ ꯂꯩꯈ꯭ꯔꯦ ꯉꯁꯥꯏ ꯑꯦꯔꯤꯌꯥꯁꯤꯗꯩꯗ꯫ ꯑꯗꯨꯅ ꯃꯅꯤꯄꯨꯔꯒꯤ ꯂꯩꯔꯤꯕ ꯒꯚꯔꯟꯃꯦꯟꯠꯀꯤ ꯂꯩꯔꯤꯕ ꯋꯥꯈꯜꯂꯣꯟ, ꯃꯅꯤꯄꯨꯔ ꯒꯚꯔꯟꯃꯦꯟꯠꯀꯤ ꯑꯣꯏꯔꯤꯕ ꯍꯥꯏꯗꯣꯛꯄ ꯃꯇꯝꯗ, ꯉꯥꯡꯊꯣꯛꯄ ꯃꯇꯝꯗ ꯑꯩꯈꯣꯏꯗ ꯌꯥꯝꯅ ꯅꯨꯡꯉꯥꯏꯇꯕ, ꯇꯥꯕꯗ ꯑꯩꯈꯣꯏꯗ ꯀꯟꯐ꯭ꯌꯨꯖꯤꯡ ꯂꯩꯕ, ꯄ꯭ꯔꯖꯥꯁꯤꯡꯅ ꯄꯦꯟꯗꯕ ꯋꯥꯍꯩ ꯋꯥꯇꯥ ꯍꯦꯛ ꯌꯥꯎꯔꯛꯄꯁꯦ, ꯉꯁꯥꯏ ꯑꯦꯔꯤꯌꯥꯁꯤꯗ ꯑꯩꯈꯣꯏ ꯍꯦꯛ ꯌꯥꯝ ꯊꯃꯣꯏꯁꯨ ꯅꯨꯡꯉꯥꯏꯇꯦ꯫ ꯁꯦ ꯃꯅꯤꯄꯨꯔ ꯊꯥ ꯃꯨꯊꯠꯂꯨ ꯀꯥꯏꯅ ꯍꯥꯏꯔꯛꯀꯨꯝꯕ ꯀꯣ, ꯑꯗꯒꯤ ꯁꯦ ꯄ꯭ꯔꯖꯥ ꯃꯤꯌꯥꯝ ꯄꯥꯈꯠꯂꯗꯅ ꯀꯣꯏꯆꯦꯟ ꯆꯦꯟꯗꯅ ꯑꯗꯥꯏꯗ ꯂꯩꯕ, ꯑꯅꯛꯄꯗ ꯂꯩꯕ ꯁꯦꯀ꯭ꯌꯨꯔꯤꯇꯤ ꯐꯣꯔꯁꯁꯤꯡꯅ ꯃꯐꯝ ꯆꯥꯕ ꯖꯒꯥ ꯌꯦꯡꯉ ꯂꯩꯌꯨ, ꯆꯦꯛꯁꯤꯟꯅ ꯂꯩꯌꯨ ꯀꯥꯏꯅ ꯍꯥꯏꯔꯛꯇꯅꯒ ꯇꯧꯔꯤꯕ꯫ Then ꯅꯣꯡꯃꯩ ꯃꯈꯣꯟ ꯇꯥꯔꯦ ꯍꯥꯏꯕꯁꯤ ꯀꯟꯐꯥꯔꯝ ꯇꯧꯗꯅ ꯄ꯭ꯔꯖꯥꯁꯤꯡꯅ ꯉꯁꯤ ꯏꯚꯤꯗꯦꯟꯁ ꯑꯣꯏꯅꯒ ꯄꯤꯔꯛꯑꯕ ꯀꯣ, ꯁꯤꯐꯥꯎꯗ ꯉꯁꯥꯏꯒꯤ ꯌꯥꯝ ꯂꯥꯏꯅ ꯉꯁꯥꯏꯒꯤ ꯑꯩꯈꯣꯏ ꯅꯣꯡꯃꯩ ꯀꯥꯞꯁꯤꯜꯂꯛꯄ ꯂꯩꯇꯦ ꯀꯥꯏꯅ ꯍꯥꯏꯕꯁꯤꯗꯤ, ꯍꯤꯌꯥꯏ ꯃꯁꯤ ꯑꯩꯈꯣꯏꯅ ꯁꯨꯝ ꯁꯝꯊꯤꯡ ꯀꯔꯤꯒꯨꯝꯕ ꯑꯩꯈꯣꯏꯁꯤ, ꯑꯩꯈꯣꯏꯒꯤ ꯀꯔꯤ ꯍꯥꯏꯅꯤ, ꯈꯣꯡ ꯈꯨꯠ ꯄꯨꯟꯁꯤꯜꯂꯒ ꯉꯁꯥꯏꯒꯤ ꯄꯨꯔꯥ ꯊꯝꯕꯤꯔꯕ ꯑꯗꯨꯒꯨꯝꯕ, ꯇꯁꯦꯡ ꯇꯁꯦꯡꯅ ꯑꯩꯈꯣꯏꯁꯦ, ꯅꯣꯏꯁꯦ ꯄ꯭ꯔꯖꯥꯁꯤ ꯃꯤꯅꯥꯏꯅꯤ, ꯃꯤꯅꯥꯏ ꯑꯣꯏꯅ ꯂꯩꯔꯣ, ꯑꯩꯈꯣꯏꯅ ꯇꯧꯕ ꯊꯕꯛꯇꯣ ꯌꯥꯒꯗꯧꯕꯅꯤ, ꯌꯥꯔꯣ, ꯋꯥ ꯉꯥꯡꯕꯁꯨ ꯌꯥꯔꯣꯏ, ꯑꯗꯒꯤ ꯑꯣꯟꯈꯠꯂꯒ ꯋꯥ ꯈꯨꯝꯕꯁꯨ ꯌꯥꯔꯣꯏ, ꯅꯠꯇ꯭ꯔꯒꯅ ꯉꯁꯥꯏꯒꯤ ꯆꯤꯡꯅꯩꯌꯦ ꯀꯥꯏꯅ ꯀꯦꯁ ꯇꯧꯕꯁꯨ ꯌꯥꯔꯣꯏ, ꯂꯣꯒꯤ ꯀꯩꯅꯣꯗ ꯑꯩꯈꯣꯏꯒꯤ ꯍꯤꯔꯝꯗ ꯑꯩꯈꯣꯏ ꯅꯣꯏ ꯂꯦꯞꯄ ꯋꯥ ꯉꯥꯡꯕ ꯌꯥꯔꯣꯏ ꯀꯥꯏꯅ ꯍꯥꯏꯕꯒꯤ ꯃꯑꯣꯡ ꯑꯃꯗ ꯑꯩꯈꯣꯏꯁꯦ ꯄꯨꯂꯞ ꯅꯝꯁꯤꯜꯂꯒ ꯊꯝꯕꯤꯕꯒꯤ ꯃꯑꯣꯡ ꯑꯃꯗ ꯑꯩꯈꯣꯏꯁꯦ ꯂꯩꯍꯜꯂꯕ꯭ꯔꯥ ꯍꯥꯏꯕꯁꯤꯃꯁꯨ ꯑꯩꯈꯣꯏ ꯍꯪꯅꯤꯡꯉꯝꯃꯔꯣꯏꯕꯀꯣ꯫ ꯑꯗꯨꯅ ꯂꯩꯔꯤꯕ ꯐꯤꯕꯝꯁꯤ ꯌꯥꯝ ꯅꯨꯡꯉꯥꯏꯇꯦ꯫ ꯑꯗꯨꯅ ꯑꯩꯈꯣꯏ PR ꯃꯅꯨꯡꯁꯤꯗ PR ꯍꯦꯛ ꯆꯂꯥꯏꯈꯤꯕꯗꯒꯤꯅ ꯅꯠꯇ꯭ꯔꯒꯅ ꯑꯐꯥꯎꯕ PR ꯂꯩꯇ꯭ꯔꯤꯉꯩ ꯃꯃꯥꯡꯗꯒꯤ ꯍꯥꯏꯔꯤꯁꯦ ꯄ꯭ꯔꯃꯥꯅꯤꯀꯣ꯫ ꯑꯩꯈꯣꯏꯒꯤ ꯃꯩꯇꯩꯒꯤ ꯂꯩꯕꯤꯔꯤꯕ ꯑꯦꯅꯤ ꯀꯥꯏꯟ ꯑꯣꯐ ꯑꯩꯈꯣꯏ ꯈꯨꯟ ꯉꯥꯛꯄ ꯑꯣꯏꯒꯦꯔꯥ, ꯅꯠꯇ꯭ꯔꯒꯅ ꯉꯁꯥꯏꯒꯤ ꯑꯦꯅꯤ ꯁꯤꯚꯤꯂꯤꯌꯟ ꯑꯣꯏꯒꯦꯔꯥ, ꯑꯃꯅ ꯆꯪꯉꯀꯥꯟꯗ ꯃꯣꯏꯒꯤ ꯄꯣꯄꯤ ꯂꯣꯛꯏꯉꯩꯗ, ꯅꯠꯇ꯭ꯔꯒ ꯃꯣꯏꯒꯤ ꯂꯧ ꯎꯔꯤꯉꯩꯗ, ꯑꯩꯈꯣꯏ ꯃꯩꯇꯩꯁꯤꯡꯅ ꯍꯥꯠꯂꯝꯃꯦ ꯍꯥꯏꯕꯒꯤ ꯔꯤꯄꯣꯔꯠ ꯀꯔꯤ ꯂꯩꯒꯦꯕ ꯑꯩꯈꯣꯏꯅꯀꯣ? ꯑꯩꯈꯣꯏ ꯃꯩꯇꯩꯁꯤꯡꯅ ꯅꯣꯡꯃꯩ ꯀꯥꯞꯄꯝꯃꯦ ꯍꯥꯏꯕ ꯀꯔꯤ ꯔꯤꯄꯣꯔꯠ ꯂꯩꯒꯦꯕ? ꯑꯩꯈꯣꯏ ꯉꯁꯤ ꯐꯥꯎꯕꯗ ꯑꯩꯈꯣꯏ ꯃꯩꯇꯩꯁꯤꯡꯅ ꯉꯁꯥꯏꯒꯤ, ꯍꯣꯏ, ꯃꯇꯝꯗꯨꯗ ꯏꯔꯥꯡ ꯌꯥꯝꯅ ꯍꯧꯔꯛꯄ ꯇꯥꯏꯃꯤꯡꯗꯨꯗꯩꯗ ꯉꯁꯥꯏꯒꯤ ꯃꯣꯏꯅ ꯉꯝꯃꯦ ꯑꯩꯈꯣꯏꯗ, ꯑꯩꯈꯣꯏꯅ ꯉꯝꯃꯦ ꯃꯣꯏꯗ, ꯑꯗꯨꯒꯤ ꯑꯋꯥꯏ ꯑꯈꯨꯝ ꯇꯧꯅꯕ, ꯂꯃꯟ ꯈꯨꯝꯅꯕ ꯅꯠꯇ꯭ꯔꯒꯅ ꯉꯁꯥꯏꯒꯤ ꯗꯤꯐꯦꯟ ꯇꯧꯅꯕꯒꯤ ꯑꯣꯏꯕ ꯄꯣꯠ ꯈꯔꯗꯤ ꯂꯩꯅꯈ꯭ꯔꯦꯀꯣ꯫ ꯑꯗꯨ ꯅꯠꯇꯅ ꯋꯥꯟꯁ ꯑꯃꯨꯛ PR ꯂꯩꯇ꯭ꯔꯤꯉꯩ ꯃꯃꯥꯡꯗꯒꯤ ꯍꯧꯅ ꯑꯩꯈꯣꯏ ꯃꯇꯝ ꯈꯔꯒꯤ ꯃꯃꯥꯡ ꯍꯥꯏꯇꯥꯔꯦ, ꯑꯗꯨꯗꯒꯤ ꯍꯧꯅ PR ꯂꯩꯈ꯭ꯔ ꯃꯇꯨꯡꯗꯒꯤꯁꯨ ꯃꯉꯥꯏ, ꯍꯧꯖꯤꯛꯐꯥꯎꯗ ꯑꯩꯈꯣꯏꯒꯤ ꯈꯨꯟ ꯉꯥꯛꯄ ꯏꯆꯤꯟ ꯏꯅꯥꯎꯁꯤꯡ ꯅꯠꯇ꯭ꯔꯒꯅ ꯉꯁꯥꯏꯒꯤ ꯁꯦ, ꯑꯩꯈꯣꯏꯒꯤ ꯁꯤꯚꯤꯂꯤꯌꯟ ꯃꯌꯥꯝꯁꯤꯡꯁꯤꯅ, ꯑꯩꯈꯣꯏ ꯃꯤꯆꯝ ꯃꯌꯥꯝꯁꯤꯡꯁꯤꯅ ꯃꯣꯏꯒꯤ ꯂꯧ ꯎꯔꯤꯉꯩꯗ ꯅꯠꯇ꯭ꯔꯒꯅ ꯃꯣꯏꯒꯤ ꯄꯣꯄꯤ ꯊꯥꯔꯤꯉꯩꯗ ꯀꯣ, ꯃꯣꯏꯒꯤ ꯗ꯭ꯔꯒ ꯊꯥꯔꯤꯉꯩꯗ ꯑꯩꯈꯣꯏꯒꯤ ꯃꯩꯇꯩꯁꯤꯡꯅ ꯆꯪꯉꯀꯥꯟꯗ ꯅꯣꯡꯃꯩ ꯀꯥꯞꯁꯤꯜꯂꯝꯃꯦ ꯅꯠꯇ꯭ꯔꯒ ꯅꯨꯡ ꯊꯣꯝꯖꯤꯜꯂꯝꯃꯦ ꯅꯠꯇ꯭ꯔꯒ ꯅꯥꯎꯔꯤ ꯀꯥꯞꯁꯤꯜꯂꯝꯃꯦ ꯍꯥꯏꯕ ꯄꯣꯠꯁꯛꯁꯦ ꯉꯁꯤ ꯑꯝꯇ ꯔꯦꯀꯣꯔꯗ ꯄꯨꯊꯣꯛꯄꯤꯔꯛꯑꯣꯕꯀꯣ꯫ ꯑꯗꯣ ꯉꯁꯤ ꯐꯥꯎꯕꯗ PRꯁꯤ ꯑꯣꯜꯃꯣꯁ ꯐꯦꯕ꯭ꯔꯨꯋꯥꯔꯤꯒꯤ ꯗꯦꯠ ꯀꯩꯅꯣꯗ 13 ꯐꯥꯎ ꯍꯧꯔꯛꯈꯤꯕꯅꯤ꯫ February, March, April, May, June, July ꯀꯣ, ꯍꯧꯖꯤꯛ ꯑꯣꯜꯃꯣꯁ ꯊꯥ 4-5 ꯆꯪꯁꯤꯜꯂꯛꯏꯅꯤꯀꯣ꯫ ꯊꯥ 4-5ꯁꯤ ꯃꯅꯨꯡꯁꯤꯗ ꯃꯦꯛꯁꯤꯃꯝ ꯀ꯭ꯔꯥꯏꯝ ꯇꯧꯔꯤꯁꯤ ꯀꯅꯥꯅꯣ? ꯅꯣꯡꯃꯩ ꯀꯥꯞꯄꯁꯤꯅ ꯀꯅꯥꯅꯣ? ꯅꯥꯎꯔꯤ ꯀꯥꯞꯄꯛꯏꯗꯨꯅ ꯀꯅꯥꯅꯣ? ꯃꯤ ꯂꯧ ꯎꯕ ꯆꯪꯕꯗ ꯉꯁꯥꯏꯒꯤ ꯂꯧ ꯎꯕ ꯌꯥꯔꯣꯏ ꯊꯤꯡꯉꯤꯁꯤꯅ ꯀꯅꯥꯅꯣ? ꯑꯩꯈꯣꯏꯅ ꯁꯤꯒꯤ ꯊꯥ 5 ꯈꯛꯀꯤ ꯑꯣꯏꯕ ꯃꯅꯨꯡꯁꯤꯗ ꯒꯚꯔꯟꯃꯦꯟꯠꯗ ꯑꯩꯈꯣꯏꯅ ꯍꯪꯅꯤꯡ ꯀꯣꯏꯁꯟꯁꯦ, ꯊꯥ 5ꯁꯤꯒꯤ ꯃꯅꯨꯡꯗ ꯃꯦꯛꯁꯤꯃꯝ ꯀ꯭ꯔꯥꯏꯝ ꯇꯧꯔꯤꯕ ꯀ꯭ꯔꯥꯏꯝ ꯀ꯭ꯔꯤꯌꯦꯇꯔꯁꯦ ꯀꯅꯥꯅꯣ ꯍꯥꯏꯕꯁꯤ ꯑꯝꯇ ꯄꯨꯊꯣꯛꯄꯤꯌꯣꯕꯀꯣ꯫ ꯂꯧ ꯎꯕ ꯌꯥꯍꯜꯂꯣꯏꯅ ꯊꯤꯡꯉꯤꯁꯨ ꯀꯅꯥꯅꯣ? ꯅꯣꯡꯃꯩ ꯀꯥꯞꯄꯛꯏꯁꯨ ꯀꯅꯥꯅꯣ? ꯑꯗꯩ ꯅꯣꯡꯃꯩ ꯀꯥꯞꯄꯛꯄꯗ ꯗꯤꯐ꯭ꯔꯦꯟ ꯗꯤꯐ꯭ꯔꯦꯟ ꯃꯌꯥꯝ ꯂꯩꯈ꯭ꯔꯦꯀꯣ꯫ ꯑꯩꯈꯣꯏꯒꯤ ꯀꯣꯡ ꯃꯔꯨ ꯍꯟꯕꯗ PR ꯍꯦꯛ ꯂꯩꯈ꯭ꯔ ꯃꯇꯨꯡꯗ, ꯀꯣꯡ ꯃꯔꯨ ꯍꯟꯕꯗ ꯂꯥꯏ ꯈꯨꯔꯨꯝ ꯆꯪꯕꯗ, ꯂꯥꯏꯒꯤ ꯊꯧꯒꯜ ꯇꯧꯕ ꯆꯪꯕ ꯃꯇꯝꯗ ꯀꯔꯤ ꯍꯥꯏꯅꯤ, ꯑꯗꯨꯝ ꯁꯦ ꯅꯣꯡꯃꯩ ꯀꯥꯞꯊꯕꯒꯤ ꯋꯥꯔꯤ ꯂꯩꯔꯦ ꯀꯣ꯫ ꯑꯗꯩ ꯍꯦꯟꯗꯣꯛꯇꯅ ꯒꯚꯔꯅꯔꯅ ꯅꯣꯡꯃꯩ ꯄꯤꯈꯠꯂꯨ ꯍꯥꯏꯕꯗꯣ ꯄꯤꯈꯠꯇꯕꯒꯤ, ꯄꯤꯈꯠꯂꯣꯏ ꯍꯥꯏꯅ ꯅꯣ ꯁꯔꯦꯟꯗꯔ ꯍꯥꯏꯕꯒꯤ ꯋꯥꯐꯝ ꯂꯩꯔꯦ꯫ ꯗꯦꯟ ꯑꯃꯅ ꯁꯨꯝ ꯃꯊꯪ ꯃꯊꯪ ꯂꯥꯛꯄꯅ ꯃꯔꯝ ꯑꯣꯏꯔꯀꯥꯟꯗ ꯑꯩꯈꯣꯏ ꯁꯦ ꯀꯩꯁꯥꯝꯄꯥꯠꯇꯒꯤ ꯏꯅꯥꯎ ꯑꯃ ꯃꯥꯡꯈ꯭ꯔꯤꯅꯤ, ꯍꯧꯖꯤꯛ ꯊꯤ ꯈꯪꯗ꯭ꯔꯤꯅꯤꯀꯣ꯫ ꯒꯥꯔꯤ ꯌꯥꯎꯅ ꯄꯨꯂꯞ ꯃꯥꯡꯈ꯭ꯔꯤꯅꯤ ꯀꯣ꯫ ꯑꯗꯨꯅ PR ꯂꯩꯔ ꯃꯇꯨꯡꯗ, PR ꯂꯩꯔ ꯃꯅꯨꯡꯗ ꯐꯥꯎꯕꯗ ꯑꯩꯈꯣꯏꯅ ꯃꯅꯤꯄꯨꯔꯗ ꯑꯦꯂꯦꯟ ꯊꯣꯛꯑꯦꯅ ꯑꯩꯈꯣꯏꯅ ꯍꯥꯏꯅꯤ ꯍꯥꯏꯖꯕꯗꯣ꯫ ꯑꯦꯂꯦꯟ ꯃꯤꯗ ꯅꯠꯇꯅ, ꯃꯤꯗꯨꯕꯨ ꯁꯥꯒꯣꯟꯅꯈꯤꯕ ꯒꯥꯔꯤ ꯐꯥꯎꯕꯗ, ꯒꯥꯔꯤ ꯑꯆꯧꯕꯗꯨ ꯐꯥꯎꯕꯗ ꯄꯨꯂꯞ ꯄꯨꯂꯞ ꯃꯥꯡꯕꯒꯤ ꯊꯕꯛ ꯑꯃ ꯍꯧꯖꯤꯛ ꯇꯧꯈꯠꯂꯛꯏꯁꯦ꯫ ꯑꯦꯂꯦꯟꯗꯩ ꯁꯥꯊꯤꯕ ꯄꯣꯠ ꯑꯃ ꯂꯩꯔꯦꯕ ꯃꯅꯤꯄꯨꯔꯗꯀꯣ꯫ ꯑꯗꯨꯗꯤ ꯍꯤꯌꯥꯏ ꯏꯁꯥꯒꯤ ꯑꯦꯔꯤꯌꯥꯁꯦ ꯑꯩꯈꯣꯏꯅ ꯌꯥꯝ ꯂꯥꯏꯅ ꯂꯧꯐꯝ ꯊꯣꯛꯄ꯭ꯔꯥ ꯊꯣꯛꯇꯕ꯭ꯔꯥ ꯍꯥꯏꯕꯁꯤ ꯀꯣꯏꯁꯟ ꯑꯃꯅꯤꯀꯣ꯫ ꯀꯣꯏꯁꯟ ꯑꯃꯅꯤ꯫ ꯑꯗꯨꯒ ꯗꯦꯟ ꯑꯃꯅ ꯑꯃꯨꯛ ꯑꯩꯅ ꯃꯁꯤ ꯍꯥꯏꯔꯀꯥꯟꯗ ꯑꯩꯈꯣꯏꯅ ꯉꯁꯥꯏꯒꯤ ꯑꯩꯈꯣꯏꯁꯤ ꯀꯌꯥꯝ ꯀꯨꯏꯅ ꯁ꯭ꯋꯥꯏ ꯁꯨꯝ ꯀꯣ, ꯁ꯭ꯋꯥꯏ ꯁꯨꯝ ꯑꯩꯈꯣꯏꯁꯦ ꯄꯦꯟꯗꯕꯒꯤ ꯈꯣꯜꯂꯥꯎꯁꯤ ꯃꯣꯏꯗ ꯁꯨꯝ ꯀꯌꯥꯝ ꯀꯨꯏꯅ ꯂꯥꯎ ꯂꯩꯗꯣꯏꯅꯣ ꯍꯥꯏꯕ ꯀꯣꯏꯁꯟ ꯑꯃ ꯂꯥꯛꯑꯦꯕꯀꯣ꯫ ꯑꯗꯨꯅ ꯁ꯭ꯋꯥꯏ ꯑꯦꯔꯤꯌꯥꯁꯤꯗꯗꯤ ꯑꯩꯈꯣꯏꯅ ꯇꯉꯥꯏ ꯐꯗꯅ ꯉꯁꯥꯏꯒꯤ ꯏꯂꯦꯛꯁꯟ ꯃꯌꯥꯁꯨ ꯂꯥꯛꯁꯜꯂꯦꯀꯣ꯫ ꯏꯂꯦꯛꯁꯟ ꯃꯌꯥꯁꯨ ꯂꯥꯛꯑꯦ꯫ ꯑꯩꯈꯣꯏꯒꯤ ꯃꯤꯌꯥꯝꯒꯤ ꯈꯟꯕꯤꯔꯤꯕ, ꯃꯤꯌꯥꯝꯒꯤꯗꯃꯛꯇ ꯉꯁꯥꯏ ꯂꯤꯗꯔꯅꯤ ꯈꯟꯕꯤꯔꯤꯕ ꯑꯩꯈꯣꯏ ꯍꯦꯔꯣ ꯃꯌꯥꯝ ꯍꯥꯏꯇꯥꯔꯦꯀꯣ, ꯄꯣꯂꯤꯇꯤꯀꯦꯜ ꯍꯦꯔꯣ ꯃꯌꯥꯝꯗꯣ, ꯄꯣꯂꯤꯇꯤꯀꯦꯜꯒꯤ ꯍꯦꯔꯣ ꯃꯌꯥꯝꯁꯤꯡꯗꯣ ꯊꯣꯛꯄꯤꯔꯛꯑꯣ, ꯃꯣꯏ ꯇꯧꯐꯝ ꯊꯣꯛꯄ ꯃꯊꯧꯗꯣ ꯎꯠꯂꯣ ꯍꯥꯏꯕꯗꯣ ꯑꯩꯈꯣꯏ ꯌꯦꯡꯖꯒꯦ ꯍꯥꯏꯕꯅꯦꯕꯀꯣ꯫ ꯑꯗꯣ ꯍꯧꯖꯤꯛꯇꯤ ꯇꯉꯥꯏ ꯐꯗꯅ ꯂꯥꯎꯅꯔꯤ, ꯈꯣꯡꯅꯔꯤ, ꯑꯃꯒ ꯑꯃꯒ ꯍꯨꯝꯖꯤꯟꯅꯔꯤ, ꯍꯥꯏꯅꯔꯤ, ꯉꯥꯡꯅꯔꯤ ꯀꯣ꯫ ꯁꯤꯒꯨꯝꯕ ꯃꯌꯥꯝꯁꯤꯡꯁꯦ ꯄꯣꯂꯤꯇꯤꯀꯦꯜꯂꯤ ꯍꯨꯟꯅꯕ ꯉꯥꯡꯅꯕ ꯅꯠꯇꯅ ꯃꯥꯡꯉ ꯇꯥꯔꯤꯕ ꯀꯣꯔꯠ ꯏꯁꯨꯁꯤꯃꯗꯤ ꯑꯩꯈꯣꯏ ꯒ꯭ꯌꯥꯟ ꯇꯥꯃꯤꯟꯅꯕ ꯑꯃ ꯆꯪꯉꯦꯕꯀꯣ꯫ ꯑꯗꯨꯅ ꯍꯧꯖꯤꯛ ꯂꯧꯃꯤꯁꯤꯡꯅ ꯈꯤꯇꯪ ꯄꯦꯔꯤꯐꯦꯔꯤ ꯑꯦꯔꯤꯌꯥ, ꯈꯨꯗꯝ ꯑꯣꯏꯅ ꯆꯤꯡꯒꯤ ꯑꯦꯔꯤꯌꯥꯒ ꯇꯥꯏꯅꯕ ꯖꯒꯥ ꯈꯔꯗ ꯂꯧ ꯎꯕ ꯆꯪꯉꯤꯁꯦ ꯊꯋꯥꯏ ꯈꯨꯕꯥꯛꯇ ꯍꯥꯞꯄ ꯆꯪꯉꯤꯅꯦꯕꯀꯣ꯫ ꯁꯤꯕ ꯑꯃꯗꯤ ꯍꯤꯡꯕ ꯀꯣ꯫ ꯃꯔꯝꯗꯤ ꯀꯩꯅꯣ ꯍꯥꯏꯇꯥꯔꯒꯗꯤ ꯆꯍꯤ ꯑꯃꯒꯤ ꯂꯧꯔꯣꯛ ꯄꯟꯊꯥ ꯍꯥꯏꯁꯤ, ꯂꯧ ꯎꯕ ꯄꯟꯊꯥ ꯍꯥꯏꯁꯤ ꯆꯍꯤ ꯑꯃꯒꯤ ꯐꯦꯃꯤꯂꯤ, ꯑꯩꯈꯣꯏ ꯃꯅꯤꯄꯨꯔꯗ ꯂꯩꯔꯤꯕ ꯄ꯭ꯔꯖꯥꯁꯤꯡꯁꯤ ꯌꯥꯏ 90%ꯗꯤ ꯀꯣ, ꯃꯦꯛꯁꯤꯃꯝ 90%ꯗꯤ ꯀꯩꯗꯧꯔꯦ? ꯑꯩꯈꯣꯏ ꯁꯤꯟꯃꯤ ꯑꯣꯏꯅ ꯀꯣ, ꯑꯩꯈꯣꯏ ꯂꯧ ꯎꯖꯔꯒ, ꯗꯨꯀꯥꯟ, ꯑꯗꯒꯤ ꯑꯩꯈꯣꯏꯁꯦ ꯍꯤꯡꯒꯣꯜ ꯀꯣꯏꯖꯔꯒ, ꯑꯗꯩ ꯉꯥ ꯐꯥꯖꯔꯒ, ꯑꯇꯩ ꯑꯇꯩ ꯍꯤꯔꯝ ꯈꯨꯗꯤꯡꯃꯛꯇ ꯃꯥꯅ ꯃꯥꯅ ꯍꯩꯖꯕ ꯁꯤꯟꯐꯝꯗ ꯁꯤꯟꯃꯤ ꯑꯣꯏꯅ ꯂꯩꯔꯀꯥꯟꯗ ꯑꯗꯨꯒꯨꯝꯕ ꯍꯤꯡꯕ ꯄꯨꯟꯁꯤ ꯃꯍꯤꯡ ꯑꯃꯅꯦꯕꯀꯣ꯫ ꯑꯗꯣ ꯑꯣꯟꯂꯤ 10% ꯒꯚꯔꯟꯃꯦꯟ ꯏꯝꯄ꯭ꯂꯣꯌꯤꯁ ꯅꯠꯇ꯭ꯔꯒꯅ ꯉꯁꯥꯏꯒꯤꯁꯦ ꯈꯨꯗꯝ ꯑꯣꯏꯅ ꯑꯇꯣꯞ ꯑꯇꯣꯞꯄ ꯑꯩꯈꯣꯏꯒꯤ ꯀꯟꯇ꯭ꯔꯦꯛꯇꯔ ꯑꯣꯏꯔꯤꯕ, ꯊꯤꯀꯥꯗꯥꯔ ꯑꯣꯏꯔꯤꯕ, ꯈꯣꯠꯂꯤꯕ, ꯕꯤꯖꯤꯅꯦꯁꯃꯦꯟ ꯑꯣꯏꯔꯤꯕ ꯀꯥꯡꯕꯨꯁꯤꯡꯁꯤꯅ ꯑꯩꯈꯣꯏ ꯃꯁꯤꯡ ꯀꯩꯁꯨ ꯌꯥꯝꯕ ꯅꯠꯇꯦꯕꯀꯣ꯫ ꯑꯗꯣ ꯃꯦꯛꯁꯤꯃꯝ 90% ꯑꯩꯈꯣꯏꯒꯤ ꯅꯣꯡꯃꯒꯤ ꯑꯣꯏꯅ ꯈꯨꯠꯁꯨꯃꯟ ꯁꯨꯖꯔꯒ ꯐꯪꯖꯔꯒ, ꯑꯗꯩ ꯅꯣꯡꯃꯒꯤ ꯑꯣꯏꯅ ꯉꯁꯥꯏꯒꯤ ꯍꯖꯤꯔꯥ ꯁꯨꯖꯔꯒ ꯍꯤꯡꯖꯕ ꯄꯨꯟꯁꯤꯗ ꯂꯩꯔꯤꯕ ꯑꯗꯨꯒꯨꯝꯕ 90% ꯄ꯭ꯔꯖꯥꯁꯤꯡꯁꯦ ꯑꯩꯈꯣꯏ ꯆꯍꯤ ꯑꯃꯒꯤ ꯂꯧꯔꯣꯛ ꯍꯥꯏꯁꯦ ꯑꯩꯈꯣꯏ ꯁꯤꯗꯒꯤ ꯐꯪꯉꯛꯄ ꯀꯣ, ꯉꯝꯖꯕ ꯃꯤꯗꯒꯤ ꯑꯩꯈꯣꯏꯅ ꯋꯥꯏꯔꯒ ꯂꯧ ꯎꯕ ꯌꯥꯎꯔꯤ, ꯅꯠꯇ꯭ꯔꯥ? ꯑꯗꯒꯤ ꯄꯩꯁꯥ ꯄꯨꯁꯜꯂꯒ ꯂꯧ ꯎꯕ ꯌꯥꯎꯔꯤ꯫ ꯆꯍꯤꯁꯤꯃꯒꯤ ꯃꯅꯨꯡꯗ ꯄꯩꯁꯥ ꯄꯨꯔꯤꯕ ꯃꯤꯗꯨꯗꯒꯤ ꯑꯃꯨꯛꯁꯨ ꯃꯥꯒꯤ ꯂꯧꯁꯥꯟ ꯀꯥꯕ ꯍꯥꯏꯅ ꯑꯃꯨꯛ ꯀꯥꯈꯤꯅꯤ ꯀꯣ꯫ ꯃꯥꯒꯤ ꯍꯤꯡꯅꯅꯕ ꯈꯔ ꯍꯣꯠꯅꯖꯍꯧꯅꯤ꯫ ꯃꯌꯥꯝ ꯗꯤꯐ꯭ꯔꯦꯟ ꯗꯤꯐ꯭ꯔꯦꯟ ꯃꯌꯥꯝ ꯑꯃ ꯆꯈꯥꯏꯔ ꯃꯇꯨꯡꯗ ꯆꯍꯤ ꯑꯃꯒꯤ ꯑꯣꯏꯅ ꯆꯥꯅꯕ ꯄꯣꯠꯁꯛꯁꯦ ꯑꯩꯈꯣꯏ ꯋꯥꯠꯇꯅꯕ ꯈꯤꯇꯪ ꯊꯝꯖꯔꯀꯥꯟꯗ, ꯑꯗꯨꯒ ꯑꯇꯩ ꯗꯦ ꯇꯥꯏꯝꯁꯤꯅ ꯊꯕꯛ ꯁꯨꯖ ꯅꯣꯝꯖꯔꯀꯥꯟꯗ ꯃꯗꯨꯒꯤ ꯐꯪꯉꯛꯄ ꯄꯩꯁꯥꯁꯤꯡꯗꯨꯅ ꯃꯆꯥ ꯃꯁꯨꯒꯤ, ꯏꯃꯨꯡ ꯃꯅꯨꯡꯒꯤ, ꯐꯦꯃꯤꯂꯤꯒꯤ, ꯋꯥꯠꯑꯦꯚꯔ, ꯍꯤꯡꯅꯅꯕꯒꯤ, ꯁꯣꯁꯥꯏꯇꯤꯁꯤ ꯍꯤꯡꯅꯅꯕꯒꯤ ꯗꯦꯕ ꯀꯔꯃꯒꯤ ꯑꯦꯅꯤ ꯀꯥꯏꯟ ꯑꯣꯐ ꯍꯤꯔꯝ ꯑꯃꯗ ꯑꯩꯈꯣꯏ ꯆꯍꯤ ꯑꯃꯒꯤ ꯑꯣꯏꯅ ꯍꯤꯡꯖꯅꯕꯒꯤ ꯂꯝꯕꯤ ꯑꯃꯗ ꯑꯩꯈꯣꯏ ꯑꯗꯨꯃꯥꯏꯅ ꯄꯨꯟꯁꯤ ꯃꯍꯤꯡꯒꯤ ꯍꯤꯡꯉꯒ ꯂꯩꯖꯕ ꯄꯨꯟꯁꯤ ꯉꯥꯛꯇꯅꯦꯕꯀꯣ꯫ ꯑꯗꯨꯒꯨꯝꯕ ꯃꯌꯥꯝꯗꯣ ꯂꯧꯔꯣꯛ ꯑꯃꯒꯤ ꯃꯇꯝꯁꯤ ꯂꯣꯛꯇꯧ ꯇꯥꯔꯒꯗꯤ ꯇꯉꯥꯏ ꯐꯗꯅ ꯑꯩꯈꯣꯏ ꯆꯔꯥ ꯍꯦꯟꯗꯣꯏꯅꯦꯕꯀꯣ꯫ ꯑꯗꯨꯅ ꯂꯥꯏꯐꯁꯤ ꯊꯋꯥꯏ ꯈꯨꯕꯥꯛꯇ ꯍꯥꯞꯄ ꯀꯥꯟꯗ ꯀꯨꯀꯤꯒꯤ ꯅꯣꯡꯃꯩ ꯃꯔꯨ ꯂꯥꯛꯀꯗ꯭ꯔꯥ? ꯅꯠꯇ꯭ꯔꯒꯅ ꯀꯨꯀꯤꯅ ꯃꯤꯁꯤ ꯍꯥꯞꯄꯒ ꯅꯥꯎꯔꯤ ꯀꯥꯞꯄꯛꯀꯗ꯭ꯔꯥ? ꯅꯠꯇ꯭ꯔꯒꯅ ꯀꯨꯀꯤ ꯃꯌꯥꯝ ꯀꯨꯝꯃꯛꯀꯥꯟꯗ ꯊꯥꯡ ꯌꯥꯟꯕꯤꯒꯗ꯭ꯔꯥ ꯍꯥꯏꯕꯒꯤ ꯆꯤꯡꯅꯕꯗꯣ ꯈꯨꯕꯥꯛ ꯃꯌꯥꯏ ꯊꯝꯃꯀꯥꯟꯗ, ꯑꯩꯒꯤ ꯊꯋꯥꯏꯁꯦ ꯈꯨꯕꯥꯛ ꯃꯌꯥꯏ ꯊꯝꯃꯀꯥꯟꯗ, ꯈꯨꯕꯥꯛ ꯃꯌꯥꯏꯁꯤꯒꯤ ꯑꯀꯣꯏꯕꯗ ꯂꯩꯔꯤꯕ ꯃꯌꯥꯝꯁꯦ ꯀꯨꯀꯤꯒꯤ ꯅꯣꯡꯃꯩ ꯃꯇꯣꯟꯅꯦ, ꯀꯨꯀꯤꯒꯤ ꯗ꯭ꯔꯒꯀꯤꯅꯦ, ꯀꯨꯀꯤꯒꯤ ꯅꯥꯎꯔꯤ ꯃꯇꯣꯟꯅꯦ, ꯊꯥꯡ ꯃꯇꯣꯟꯅꯦ, ꯃꯌꯥꯝꯗꯨꯒꯤ ꯃꯌꯥꯏꯗꯨꯗ ꯌꯥꯝ ꯔꯤꯁꯛ ꯂꯩꯅ ꯑꯩꯈꯣꯏ ꯂꯧ ꯎꯕ ꯆꯪꯉꯤꯅꯦꯕꯀꯣ꯫ ꯃꯗꯨꯗ ꯑꯩꯈꯣꯏꯕꯨ ꯉꯥꯛꯄꯤ ꯁꯦꯟꯕꯤꯒꯅꯤ ꯂꯩꯔꯤꯕ ꯍꯥꯏ ꯁꯦꯀ꯭ꯌꯨꯔꯤꯇꯤ ꯂꯩꯕꯤꯔꯤꯕ ꯑꯗꯨꯒꯨꯝꯕ ꯃꯌꯥꯝꯁꯦ ꯂꯣꯏꯅ ꯁꯦꯀ꯭ꯌꯨꯔꯤꯇꯤ ꯈꯨꯗꯤꯡꯃꯛ ꯐꯠꯇꯦꯗꯤ ꯍꯥꯏꯕꯁꯦ ꯍꯥꯏꯖꯔꯣꯏꯀꯣ꯫ ꯑꯗꯨꯕꯨ ꯑꯩꯈꯣꯏꯅ ꯌꯥꯝ ꯅꯨꯡꯉꯥꯏꯇ꯭ꯔꯤꯗꯤ ꯐꯨꯕꯥꯂꯥꯗ ꯊꯣꯛꯈꯤꯕ ꯑꯦꯛꯁꯤꯗꯦꯟꯁꯤꯅ ꯃꯔꯝ ꯑꯣꯏꯔꯀꯥꯟꯗ ꯑꯩꯈꯣꯏꯗ ꯁꯁꯄꯤꯁꯤꯌꯁ ꯑꯃꯗꯤ ꯂꯩꯍꯜꯂꯦꯕ, ꯆꯤꯡꯅꯕ ꯑꯃꯗꯤ꯫ ꯀꯨꯝꯃꯛꯑꯀꯥꯟꯗ, ꯑꯗꯨꯛ ꯁꯥꯡꯕ ꯂꯝꯕꯤꯗ ꯀꯨꯝꯃꯛꯑꯀꯥꯟꯗ ꯁꯦꯀ꯭ꯌꯨꯔꯤꯇꯤ ꯄꯣꯏꯟꯠ ꯑꯣꯐ ꯚ꯭ꯌꯨꯗ ꯌꯦꯡꯀꯥꯟꯗ ꯕꯪꯀꯔ ꯁꯥꯗꯅ ꯄ꯭ꯔꯖꯥ ꯃꯤꯌꯥꯝ ꯉꯥꯛꯁꯤꯟꯅ ꯂꯩꯔꯤꯕ, ꯉꯥꯛꯅꯤ ꯂꯩꯔꯤꯕ ꯑꯗꯨꯒꯨꯝꯕ ꯁꯦꯀ꯭ꯌꯨꯔꯤꯇꯤ ꯄꯣꯏꯟꯠ ꯑꯣꯐ ꯚ꯭ꯌꯨꯗ ꯌꯥꯝ ꯅꯛꯅ ꯕꯪꯀꯔ ꯁꯥꯔ ꯂꯩꯔꯤꯕ ꯑꯗꯨꯗꯒꯤ ꯃꯤꯇꯔ 200 300ꯇꯪ ꯂꯥꯞꯅ ꯀꯨꯝꯃꯛꯑꯀꯥꯟꯗ ꯍꯧꯒꯠꯂꯒ ꯅꯣꯡꯃꯩꯅ ꯀꯥꯞꯄꯛꯄ ꯐꯥꯎꯗ ꯎꯍꯧꯗ꯭ꯔꯦ ꯍꯥꯏꯕ ꯉꯝꯃꯤꯕ ꯋꯥꯈꯜꯂꯣꯟꯗꯣ, ꯑꯗꯨꯅ ꯇꯥꯛꯄꯗꯤ ꯀꯣ, ꯑꯗꯨꯅ ꯇꯥꯛꯄꯗꯤ ꯑꯩꯈꯣꯏꯗ ꯁꯝꯊꯤꯡ ꯁꯦꯟꯇ꯭ꯔꯦꯜ ꯁꯦꯀ꯭ꯌꯨꯔꯤꯇꯤ ꯐꯣꯔꯁꯁꯤꯡꯒꯤ ꯃꯔꯛꯇꯁꯨ ꯑꯩꯈꯣꯏꯅ ꯆꯤꯡꯅꯖꯕ ꯍꯥꯏꯇꯥꯔꯦꯀꯣ, ꯑꯩꯈꯣꯏꯅ ꯆꯤꯡꯅꯖꯕ ꯑꯗꯨꯝ ꯈꯔ ꯃꯈꯩ ꯑꯗꯨꯝ ꯌꯥꯎꯋꯦꯕꯀꯣ꯫ ꯑꯗꯨꯅ ꯑꯗꯨꯒꯤ ꯆꯤꯡꯅꯕ ꯃꯌꯥꯝꯗꯨꯒꯤ ꯃꯔꯛꯇꯨꯗ ꯊꯃꯣꯏ ꯁꯦꯡꯅ ꯉꯥꯛꯄꯤꯒꯗ꯭ꯔꯥ ꯁꯦꯟꯕꯤꯒꯗ꯭ꯔꯥ ꯀꯣ, ꯊꯃꯣꯏ ꯁꯦꯡꯅ ꯉꯥꯛꯄꯤꯒꯗ꯭ꯔꯥ ꯁꯦꯟꯕꯤꯒꯗ꯭ꯔꯥ ꯍꯥꯏꯕꯒꯤ ꯑꯦꯄ꯭ꯔꯤꯍꯦꯟꯁꯟ ꯑꯃ ꯀꯣ, ꯑꯁꯤꯒꯨꯝꯕ ꯃꯌꯥꯝꯁꯤꯡꯁꯦ ꯀꯨꯀꯤꯒꯤ ꯅꯣꯡꯃꯩ ꯃꯔꯨꯒ, ꯀꯨꯀꯤꯒꯤ ꯅꯥꯎꯔꯤꯒ ꯊꯥꯡꯒ, ꯃꯣꯏꯒꯤ ꯃꯤꯁꯤ ꯃꯔꯨꯒ ꯀꯣ, ꯑꯗꯨꯒ then ꯑꯗꯨꯒꯤ ꯃꯊꯛꯇ ꯑꯩꯈꯣꯏꯕꯨ ꯁꯦꯟꯕꯤꯔꯤꯕ ꯃꯌꯥꯝꯗꯨꯒꯤ ꯃꯔꯛꯇ ꯊꯃꯣꯏ ꯁꯦꯡꯉꯝꯒꯗ꯭ꯔꯥ ꯁꯦꯡꯉꯝꯃꯣꯏꯗ꯭ꯔꯥ ꯍꯥꯏꯕꯒꯤ ꯆꯤꯡꯅꯕ ꯑꯃꯒ ꯀꯣ, ꯑꯅꯤꯁꯤꯒꯤ ꯃꯔꯛꯁꯤꯗꯩꯗ ꯁꯤꯔꯁꯨ ꯌꯥꯔꯦ, ꯍꯤꯡꯉꯁꯨ ꯌꯥꯔꯦ, ꯑꯩꯈꯣꯏ ꯆꯥꯗꯕꯗꯤ ꯌꯥꯗꯦ, ꯍꯤꯡꯗꯕꯗꯤ ꯌꯥꯗꯦ꯫ ꯑꯗꯨꯅ ꯑꯩꯈꯣꯏ ꯁꯤꯗꯤ ꯎꯗꯕ ꯁꯨꯡꯌꯥ ꯌꯥꯔꯣꯏꯅ ꯉꯁꯤ ꯊꯋꯥꯏ ꯈꯨꯕꯥꯛꯇ ꯍꯥꯞꯄ ꯀꯥꯟꯗ ꯂꯧꯐꯝ ꯆꯪꯉꯤꯕ ꯏꯃꯥ ꯏꯕꯦꯟ ꯃꯌꯥꯝ, ꯏꯆꯤꯟ ꯏꯅꯥꯎ ꯃꯌꯥꯝꯁꯤꯒꯤ ꯑꯣꯏꯕ ꯊꯋꯥꯏꯁꯦ ꯀꯅꯥꯅ ꯃꯁꯤꯗ ꯁꯦꯀ꯭ꯌꯣꯔ ꯑꯣꯏꯍꯟꯒꯗꯒꯦ ꯍꯥꯏꯕꯁꯤꯃꯗꯤ ꯀꯣꯏꯁꯟ ꯑꯃ ꯑꯗꯨꯝ ꯑꯣꯏꯔꯤꯕꯀꯣ꯫ ꯑꯗꯨꯅ ꯏꯁꯥꯅ ꯏꯁꯥꯕꯨ ꯁꯦꯟꯅꯖꯕ ꯅꯠꯇ꯭ꯔꯒꯅ ꯑꯩꯈꯣꯏ ꯃꯌꯥꯝꯁꯦ ꯒ꯭ꯌꯥꯟ ꯇꯥꯃꯤꯟꯅꯅ ꯀꯨꯞꯅ ꯁꯦꯟꯅꯕ ꯍꯥꯏꯇꯥꯔꯦꯀꯣ꯫ ꯑꯩꯗꯤ ꯇꯉꯥꯏ ꯐꯗꯅ ꯁꯤ ꯁꯦꯀ꯭ꯌꯨꯔꯤꯇꯤꯅ ꯁꯦꯟꯅꯅꯤ ꯍꯥꯏꯔꯒꯁꯨ ꯑꯩꯗꯤ ꯇꯉꯥꯏ ꯐꯗꯅ ꯑꯩꯈꯣꯏ ꯂꯩꯀꯥꯏ ꯂꯩꯀꯥꯏ ꯈꯨꯗꯝ ꯑꯣꯏꯅ ꯁꯤ ꯆꯅꯨꯡꯒꯤ ꯍꯥꯏꯔꯣ, ꯆꯅꯨꯡꯒꯤ ꯏꯃꯥ ꯏꯕꯦꯟ ꯃꯌꯥꯝꯁꯤꯅ ꯂꯧ ꯀꯨꯝꯃꯅꯤ, ꯏꯄꯥ ꯏꯄꯟ ꯃꯌꯥꯝ ꯂꯧ ꯀꯨꯝꯅꯤ ꯍꯥꯏꯇꯥꯔꯒꯗꯤ ꯇꯉꯥꯏ ꯐꯗꯅ ꯑꯩꯈꯣꯏ ꯅꯍꯥ ꯀꯣ, ꯅꯍꯥ 20 ꯑꯃ 30 ꯑꯃꯗꯤ ꯇꯉꯥꯏ ꯐꯗꯅ ꯑꯩꯈꯣꯏ ꯑꯀꯣꯏꯕꯗ ꯑꯩꯈꯣꯏ ꯃꯤꯀꯨꯞ ꯅꯥꯍꯨꯝꯁꯤꯡꯅ ꯁꯦꯟꯅꯕꯤꯕ ꯍꯥꯏꯇꯥꯔꯦꯀꯣ꯫ ꯏꯁꯥꯒꯤ ꯃꯤ ꯊꯣꯛꯑ ꯁꯦꯟꯅꯕ ꯀꯣ, ꯅꯥꯎꯔꯤ ꯀꯥꯞꯄꯛꯑꯁꯨ ꯉꯥꯛꯇꯪ ꯉꯥꯛꯊꯣꯛꯆꯕ ꯌꯥꯅꯅꯕ꯫ ꯃꯔꯝꯗꯤ ꯑꯩꯕꯨ ꯄꯣꯛꯏꯕ ꯏꯃꯥ ꯏꯄꯥ, ꯑꯩꯕꯨ ꯄꯣꯛꯏꯕ ꯏꯆꯤꯟ ꯏꯅꯥꯎꯒꯤ ꯃꯔꯛꯇ ꯉꯁꯥꯏꯒꯤ ꯗꯥꯏꯇ, ꯐꯦꯃꯤꯂꯤꯒꯤ ꯑꯆꯧꯕ ꯗꯥꯏꯇ ꯂꯧꯔꯤꯕ, ꯁꯣꯜ ꯔꯦꯁꯄꯣꯟꯁꯤꯕꯤꯂꯤꯇꯤ ꯂꯧꯔꯤꯕ ꯀꯥꯡꯕꯨꯁꯤꯡꯗꯨꯅ ꯍꯦꯛ ꯇꯨꯈꯤꯕ ꯃꯇꯝꯗ ꯄꯨꯂꯞ ꯃꯥꯡꯃꯤꯟꯅꯗꯣꯏꯅꯦꯕꯀꯣ꯫ ꯑꯗꯨꯅ ꯑꯩꯒꯤ ꯏꯄꯥ ꯁꯣꯛꯄ ꯌꯥꯗꯦ, ꯑꯩꯒꯤ ꯏꯃꯥ ꯁꯣꯛꯄ ꯌꯥꯗꯦ, ꯑꯩꯒꯤ ꯏꯌꯥꯝꯕ ꯁꯣꯛꯄ ꯌꯥꯗꯦ, ꯑꯩꯒꯤ ꯏꯆꯦ ꯁꯣꯛꯄ ꯌꯥꯗꯦ, ꯑꯩꯒꯤ ꯑꯍꯜ ꯂꯃꯟ ꯁꯣꯛꯄ ꯌꯥꯗꯦꯅ ꯂꯩꯍꯧꯔꯤꯕ ꯅꯍꯥ ꯃꯌꯥꯝꯁꯤꯅꯅꯦ, ꯁ꯭ꯀꯨꯜ ꯀꯥꯕ ꯀꯥꯗꯕꯒꯤ ꯇꯣꯛꯊꯣꯛꯀꯥꯟꯗ ꯂꯧ ꯎꯔꯤꯉꯩ ꯃꯅꯨꯡꯁꯤꯗ ꯇꯁꯦꯡꯅ ꯑꯩꯈꯣꯏꯅ ꯏꯁꯥꯅ ꯁꯦꯟꯅꯖꯕ ꯑꯃ ꯆꯪꯕꯒꯤ ꯐꯤꯕꯝ ꯂꯥꯛꯇꯣꯔꯦꯕ ꯁꯤꯗꯤꯀꯣ꯫ ꯑꯗꯨꯅ ꯀꯨꯞꯅ ꯁꯦꯟꯅꯖꯕ ꯀꯣ, ꯎꯄꯥꯏ ꯂꯩꯇꯦ꯫ ꯃꯣꯏꯅ ꯅꯥꯎꯔꯤ ꯀꯥꯞꯄꯛꯄꯗꯨꯐꯥꯎꯗꯤ ꯑꯩꯈꯣꯏ ꯉꯥꯛꯄ ꯉꯝꯅꯤꯗꯅ꯫ ꯅꯥꯎꯔꯤ ꯀꯥꯞꯄꯛꯄꯗꯨꯐꯥꯎꯗꯤ ꯑꯩꯈꯣꯏꯅ ꯄꯨꯖꯔꯤꯕ, ꯑꯩꯈꯣꯏꯅ ꯁꯥꯇꯤꯟ ꯄꯨꯕ ꯑꯣꯏꯒꯦꯔꯥ, ꯅꯠꯇ꯭ꯔꯒꯅ ꯐꯛ ꯄꯨꯕ ꯑꯣꯏꯒꯦꯔꯥ, ꯑꯗꯨꯅ ꯑꯗꯨꯝ ꯉꯥꯛꯄ ꯉꯝꯅꯦꯕ꯫ ꯇꯁꯦꯡꯅ ꯅꯣꯡꯃꯩ ꯀꯥꯞꯄꯛꯄꯗꯨ ꯑꯩꯈꯣꯏ ꯉꯝꯃꯔꯣꯏ, ꯀꯥꯞꯄ ꯉꯝꯃꯣꯏ꯫ ꯑꯗꯨꯅ ꯅꯣꯡꯃꯩ ꯀꯥꯞꯄꯛ ꯇꯥꯔꯒꯗꯤ ꯃꯗꯨꯒꯤ ꯂꯥꯎ ꯈꯣꯡꯗꯅ ꯑꯩꯈꯣꯏꯅ ꯄꯥꯎ ꯄꯤꯕꯐꯥꯎꯗꯤ ꯑꯩꯈꯣꯏ ꯉꯝꯃꯤꯗꯅ ꯄ꯭ꯔꯃꯥꯅꯤꯀꯣ꯫ ꯑꯗꯨꯃꯥꯏꯅ ꯏꯁꯥꯒꯤ ꯂꯩꯀꯥꯏꯒꯤ ꯀ꯭ꯂꯕꯀꯤ ꯂꯩꯕꯤꯔꯤꯕ ꯏꯆꯤꯜ ꯏꯅꯥꯎ ꯃꯌꯥꯝ ꯀꯣ, ꯑꯗꯒꯤ then, ꯃꯩꯔꯥ ꯄꯥꯏꯕꯤ ꯍꯥꯏꯔꯁꯨ ꯇꯉꯥꯏ ꯐꯗꯅ ꯂꯩꯕꯤꯔꯤꯕ ꯂꯩꯀꯥꯏ ꯂꯩꯀꯥꯏꯗꯨꯒꯤ ꯂꯩꯕꯤꯔꯤꯕ ꯑꯗꯨꯒꯨꯝꯕ ꯂꯣꯀꯦꯜ ꯂꯤꯗꯔꯁꯤꯡꯗꯨꯅ, ꯑꯩꯗꯤ ꯇꯁꯦꯡꯅ ꯃꯥꯏ ꯃꯥꯏ ꯂꯩꯀꯥꯏ ꯂꯩꯀꯥꯏꯗꯨꯒꯤ ꯂꯧ ꯎꯒꯗꯧꯕ, ꯂꯧ ꯈꯣꯏꯒꯗꯧꯕ, ꯅꯠꯇ꯭ꯔꯒꯅ ꯉꯁꯥꯏꯒꯤ ꯊꯕꯛ ꯏꯪꯈꯥꯡ ꯇꯧꯒꯗꯧꯕ ꯃꯇꯝꯁꯦ ꯁꯥꯡꯉꯕꯗ ꯅꯨꯃꯤꯠ 5 10ꯅꯤ, ꯋꯤꯗꯤꯟ this month, ꯊꯥꯁꯤꯃꯗꯤ ꯋꯥꯃꯤꯟꯅꯔꯒꯀꯣ, ꯑꯩꯈꯣꯏ ꯏꯁꯥꯅꯁꯨ ꯈꯔ ꯄ꯭ꯔꯣꯇꯦꯛꯁꯟ ꯄꯤꯕ ꯑꯣꯏꯅ ꯍꯥꯏꯇꯥꯔꯦꯀꯣ, ꯆꯦꯛꯁꯤꯟꯅ ꯑꯀꯣꯏꯕ ꯌꯦꯡꯗꯅ ꯈꯣꯠꯇꯅ ꯑꯩꯈꯣꯏ ꯇꯁꯦꯡꯅ ꯁꯦꯟꯅꯕꯤꯕ ꯃꯇꯝ ꯑꯣꯏꯔꯕ꯭ꯔꯥ ꯍꯥꯏꯕꯁꯤꯃꯗꯤ ꯊꯝꯖꯅꯤꯡꯉꯤ꯫ ꯃꯔꯝꯗꯤ ꯂꯣꯏꯅꯃꯛ ꯂꯩꯉꯥꯛꯅ, ꯒꯚꯔꯟꯃꯦꯟꯠꯅ ꯇꯧꯕꯤꯔꯅꯤ, ꯃꯣꯏꯅ ꯉꯥꯛꯄꯤ ꯁꯦꯟꯕꯤꯔꯅꯤ ꯍꯥꯏꯕꯗꯨꯃꯗꯤ ꯑꯩꯈꯣꯏ ꯁ꯭ꯋꯥꯏ ꯑꯦꯔꯤꯌꯥꯁꯤꯗ ꯑꯩꯈꯣꯏ ꯇꯁꯦꯡꯅ 100% ꯑꯩꯈꯣꯏ ꯃꯣꯏꯗ ꯑꯦꯁꯨꯔꯦꯟꯁ ꯊꯝꯕꯗꯗꯤ ꯑꯩꯒꯤ ꯑꯣꯏꯅꯗꯤ ꯃꯗꯨ ꯊꯝꯕꯗ ꯊꯥꯖꯕ ꯂꯩꯇꯦ ꯂꯧꯋꯦꯕꯀꯣ꯫ ꯃꯗꯤ ꯏꯝꯐꯥꯜ ꯃꯌꯣꯟꯗꯐꯥꯎꯗ, ꯏꯝꯐꯥꯜꯗꯒꯤ ꯏꯝꯐꯥꯜ ꯇꯥꯕꯤ ꯐꯥꯎꯁꯦ ꯀꯤꯂꯣꯃꯤꯇꯔ 7, 8, 10ꯃꯨꯛꯀꯤ ꯋꯥꯔꯤꯅꯤꯀꯣ꯫ ꯑꯗꯨ ꯐꯥꯎꯕꯗ ꯃꯅꯤꯄꯨꯔ ꯃꯨꯊꯠꯂꯒ ꯆꯠꯂꯨꯒ ꯍꯥꯏꯒꯠꯂꯛꯄ ꯉꯝꯃꯕ ꯑꯩꯁꯦ ꯍꯦꯛ ꯀꯥꯟꯊꯣꯛꯈꯤꯕꯗ ꯇꯦꯔꯣꯔꯤꯁ ꯀꯥꯡꯕꯨ ꯂꯨꯝꯃ ꯂꯩꯔꯦ꯫ ꯃꯅꯤꯄꯨꯔ ꯊꯥꯕꯁꯨ ꯇꯥꯔꯒꯗꯤ ꯃꯩ ꯊꯥꯗꯣꯛꯑꯅꯤ, ꯊꯨꯒꯥꯏꯔꯅꯤ, ꯀꯣꯛꯈꯥꯏꯔꯅꯤ, ꯅꯠꯇ꯭ꯔꯒꯅ ꯍꯥꯠꯇꯣꯛꯑꯅꯤ, ꯅꯣꯡꯃꯩ ꯀꯥꯞꯁꯤꯜꯂꯅꯤ ꯍꯥꯏꯕꯒꯤ ꯄꯣꯠꯅꯦꯕ ꯍꯥꯏꯔꯤ ꯄꯣꯠꯇꯣ꯫ ꯏꯁꯦꯡ ꯁꯦꯡꯕ ꯄꯣꯠꯅꯦ꯫ ꯑꯗꯨꯒꯤ ꯂꯩꯔꯤꯕ ꯀꯥꯡꯕꯨꯁꯤꯡꯗꯨ ꯇꯛꯊꯣꯛꯇꯅ ꯈꯣꯠꯇꯣꯛꯇꯅ ꯉꯥꯛꯇꯅ ꯁꯦꯡꯅ ꯆꯠꯂꯣ, ꯀꯩꯁꯨ ꯀꯥꯏꯗꯦ, ꯒꯣꯟ꯫ ꯆꯤꯡꯒ ꯇꯝꯒ ꯅꯨꯡꯁꯤꯅꯕꯒꯤ ꯃꯔꯤ, ꯑꯃꯒ ꯑꯃꯒ ꯅꯨꯡꯁꯤꯅꯕꯒꯤ ꯃꯔꯤ, ꯌꯥꯎꯅꯅꯤꯡꯉꯤꯕ ꯐꯦꯁꯇꯤꯚꯦꯜ ꯃꯌꯥꯝꯁꯤꯡꯗꯣ ꯆꯠꯃꯤꯟꯅꯧ, ꯌꯥꯎꯃꯤꯟꯅꯧ, ꯀꯩꯁꯨ ꯀꯥꯏ, ꯑꯩꯈꯣꯏ ꯂꯩ ꯀꯥꯏꯅ ꯍꯥꯏꯕꯒꯤ ꯃꯍꯨꯠꯇ ꯃꯅꯤꯄꯨꯔ ꯊꯥ ꯃꯨꯊꯠꯂꯨꯒ ꯍꯥꯏꯕ ꯇꯥꯔꯒꯗꯤ ꯒ꯭ꯋꯥꯜꯇꯥꯕꯤ ꯈꯨꯟꯗꯨꯗꯒꯤ ꯍꯦꯛ ꯂꯥꯟꯊꯣꯛꯄꯒ ꯀꯨꯀꯤ ꯇꯦꯔꯣꯔꯤꯁ ꯂꯩꯔꯦ ꯍꯥꯏꯕ ꯅꯠꯇ꯭ꯔꯣ? ꯃꯣꯏꯅ ꯑꯦꯝꯕꯨꯁ ꯇꯧꯔꯅꯤ ꯍꯥꯏꯕ ꯅꯠꯇ꯭ꯔꯣ? ꯃꯣꯏꯅ ꯒꯥꯔꯤ ꯃꯩ ꯊꯥꯗꯣꯔꯅꯤ ꯍꯥꯏꯕ ꯅꯠꯇ꯭ꯔꯣ? ꯑꯗꯨꯒꯤ ꯑꯦꯄ꯭ꯔꯤꯍꯦꯟꯁꯟꯗꯨꯐꯥꯎꯗ ꯂꯩꯔꯀꯥꯟꯗ ꯑꯣꯟꯅ ꯇꯩꯅꯅ ꯑꯩꯈꯣꯏ ꯑꯣꯟꯁꯤꯜꯂꯒ ꯃꯅꯤꯄꯨꯔ ꯃꯨꯊꯠꯂꯛꯄꯒꯤ ꯐꯤꯕꯝ ꯂꯥꯛꯇꯥꯔꯒꯗꯤ ꯍꯧꯖꯤꯛꯁꯨ ꯃꯉꯥꯏ ꯁꯦꯀ꯭ꯌꯨꯔꯤꯇꯤ ꯐꯣꯔꯁꯁꯤꯡꯅ ꯂꯧꯃꯤꯁꯤꯡꯗ ꯁꯥꯐꯒꯗꯕ ꯃꯐꯝꯗ ꯂꯩꯌꯨ ꯍꯥꯏꯔꯛꯄꯗꯒꯤ ꯂꯧꯕꯨꯛꯇꯒꯤ ꯆꯦꯟꯈꯠꯅꯔꯛꯈꯤ ꯀꯥꯏꯅ ꯉꯁꯤ ꯄꯦꯄꯔꯗ ꯀꯣꯠ ꯇꯧꯔꯒ ꯐꯣꯡꯉꯤꯕ ꯄꯣꯠꯁꯛꯁꯦ꯫ ꯁꯤꯅ ꯑꯆꯨꯝꯕ ꯑꯣꯏꯔꯝ ꯇꯥꯔꯒꯗꯤ ꯇꯁꯦꯡꯅ, ꯂꯧ ꯑꯗꯨꯝ ꯎ ꯀꯣ, ꯑꯗꯨꯝ ꯎ, ꯂꯥꯛꯅꯤꯡꯕ ꯂꯥꯛꯁꯅꯨ, ꯑꯩꯈꯣꯏ ꯊꯦꯡꯅꯅꯤ ꯍꯥꯏꯕꯒꯤ ꯑꯣꯏꯕ ꯄꯣꯠꯇꯣ ꯂꯩꯇ꯭ꯔꯦꯕ ꯁꯤꯗꯤ꯫ ꯇꯁꯦꯡꯅ ꯉꯁꯥꯏꯒꯤ ꯀꯔꯤꯒꯨꯝꯕ ꯏꯟꯁꯇꯤꯒꯦꯠ ꯑꯃ ꯀꯣ, ꯀꯔꯤꯒꯨꯝꯕ ꯑꯩꯈꯣꯏꯗ ꯀꯔꯤꯒꯨꯝꯕ ꯄꯣꯠ ꯑꯃ, ꯆꯔꯥꯡꯅꯕ ꯄꯣꯠ ꯑꯃ ꯃꯣꯏ ꯂꯩꯔꯤ ꯍꯥꯏꯕꯒꯤ, ꯁꯤꯐꯥꯏ ꯉꯥꯛꯈ꯭ꯔꯕꯅꯤ, ꯀꯃꯥꯟꯗꯣ ꯉꯥꯛꯈ꯭ꯔꯕꯅꯤ, ꯅꯠꯇ꯭ꯔꯒꯅ ꯁꯦꯟꯇ꯭ꯔꯦꯜ ꯁꯦꯀ꯭ꯌꯨꯔꯤꯇꯤ ꯐꯣꯔꯁ ꯉꯥꯛ, CRPF ꯉꯥꯛꯈ꯭ꯔꯕꯅꯤ, ꯑꯥꯔꯃꯤ ꯉꯥꯛꯈ꯭ꯔꯕꯅꯤ, BSF ꯉꯥꯛꯈ꯭ꯔꯕꯅꯤ, ꯑꯩꯈꯣꯏꯗ ꯃꯇꯨ ꯅꯥꯝꯃ ꯁꯣꯛꯅꯔꯣꯏ, ꯑꯩꯈꯣꯏ ꯇꯧꯅꯤꯡꯕ ꯇꯧ, ꯑꯗꯣ ꯑꯩꯈꯣꯏ ꯊꯕꯛ ꯁꯨꯐꯝ ꯊꯣꯛꯄ ꯁꯨꯁꯤ ꯀꯥꯏꯅ ꯍꯥꯏꯕꯒꯤ ꯋꯥꯈꯜꯗꯣ ꯂꯩꯇ꯭ꯔꯦꯕ ꯁꯤꯗꯤ꯫ ꯅꯣꯡꯃꯩ ꯃꯈꯣꯟ ꯗꯥꯡ ꯇꯥꯕ ꯀꯥꯟꯗ ꯀꯨꯀꯤꯅ ꯑꯣꯏꯅ ꯀꯥꯞꯄꯛꯇꯕꯤꯗ ꯑꯩꯈꯣꯏ ꯅꯥꯀꯟꯗ ꯉꯥꯛ ꯁꯦꯜꯂꯤ ꯀꯥꯡꯕꯨꯁꯤꯡꯗꯨꯅ ꯑꯣꯏꯅ ꯐꯩꯔꯦꯡ ꯇꯨꯔꯦꯡ ꯇꯧꯔꯛꯄ ꯍꯥꯏꯕ ꯆꯤꯡꯅꯕ ꯑꯩꯈꯣꯏꯗ ꯂꯥꯛꯁꯤꯜꯂꯦꯕꯀꯣ꯫ ꯁꯤ ꯍꯥꯏꯔꯨꯔꯒꯗꯤ ꯑꯃꯨꯛ ꯐꯠꯇꯕ ꯑꯣꯏꯔꯛꯀꯅꯤ ꯀꯩꯅꯣ ꯌꯥꯏ꯫ ꯑꯗꯨꯅ ꯉꯥꯛꯄꯤ ꯁꯦꯟꯕꯤꯔꯤꯕ ꯀꯥꯡꯕꯨꯁꯤꯡꯁꯤꯅ ꯐꯥꯎꯕꯗ, ꯍꯣꯏ, ꯃꯣꯏꯅꯕꯨꯗꯤ ꯁꯣꯛꯍꯟꯅꯤꯡꯗꯕꯒꯤ, ꯅꯥꯍꯟꯅꯤꯡꯗꯕꯒꯤ ꯍꯥꯏꯕ ꯑꯣꯏꯔꯝꯕꯗꯤ ꯌꯥꯏ꯫ ꯑꯗꯨ ꯑꯣꯏꯔꯒꯁꯨ ꯑꯩꯈꯣꯏꯗꯗꯤ ꯑꯦꯄ꯭ꯔꯤꯍꯦꯟꯁꯟ ꯑꯃ, ꯑꯩꯈꯣꯏꯗ ꯄꯥꯈꯠꯆꯕ ꯍꯥꯏꯇꯥꯔꯦꯀꯣ, ꯑꯩꯈꯣꯏ ꯇ꯭ꯔꯣꯃꯥ ꯑꯃ ꯁꯨꯝ ꯂꯩꯍꯜꯂꯦꯕ ꯑꯩꯈꯣꯏꯗꯀꯣ꯫ ꯆꯤꯡꯅꯕ ꯀꯣ, ꯆꯤꯡꯅꯕ ꯀꯩꯅꯣꯝ ꯁꯨꯝ ꯂꯩꯍꯜꯂꯦꯕ ꯄꯣꯠꯇꯣ꯫ ꯑꯗꯨꯅ ꯁꯦꯡꯅ ꯍꯧꯖꯤꯛ ꯀꯥꯞꯄꯛꯏꯕ ꯅꯣꯡꯃꯩ, ꯀꯥꯞꯄꯛꯑꯦ ꯍꯥꯏꯕ ꯅꯣꯡꯃꯩꯁꯤꯅ ꯑꯁꯦꯡꯕ ꯑꯣꯏꯇꯥꯔꯒꯗꯤ ꯀꯩꯗꯧꯕꯩ ꯀꯥꯞꯅꯕꯅꯣ, ꯀꯩꯗꯧꯕꯩ ꯀꯥꯞꯄꯅꯣ, ꯀꯩꯗꯧꯕꯩ ꯀꯥꯞꯍꯜꯂꯤꯕꯅꯣ? ꯑꯗꯨ ꯀꯥꯞꯄ ꯁꯦꯟꯅ ꯃꯤꯁꯤꯡꯁꯦ ꯈꯨꯗꯛꯇ ꯃꯗꯨ ꯑꯦꯅꯤ ꯀꯥꯏꯟ ꯑꯣꯐ ꯂꯣꯒꯤ ꯑꯣꯏꯅ ꯃꯗꯨ ꯌꯦꯡꯀꯥꯟꯗ ꯕꯨꯛ ꯇꯧꯔꯒ ꯐꯥꯔ ꯄꯨꯜꯂꯒ ꯃꯗꯨ ꯂꯣꯒꯤ ꯑꯣꯏꯅ ꯁꯣꯛꯀꯗꯧꯕꯅꯦꯕꯀꯣ꯫ ꯃꯤꯌꯥꯝꯅ ꯈꯪꯒꯗꯧꯕꯅꯦꯕ ꯑꯗꯨ ꯄꯣꯠꯇꯣ꯫ ꯑꯗꯣ ꯇꯁꯦꯡꯅ ꯑꯩꯈꯣꯏ ꯀꯥꯞꯄꯝꯃꯦ ꯍꯥꯏꯔꯒ ꯑꯩꯈꯣꯏ ꯇꯨꯃꯤꯟꯅ ꯇꯣꯛꯄꯗꯤ ꯌꯥꯔꯣꯏꯕꯀꯣ꯫ ꯑꯗꯣ ꯍꯟꯗꯛ ꯍꯧꯖꯤꯛꯇꯤ ꯅꯣꯡꯃꯩ ꯀꯥꯞꯄꯛꯏ ꯀꯥꯡꯕꯨꯁꯤꯡꯁꯦ ꯀꯣꯏꯇꯥꯟ ꯇꯥꯟꯅ ꯐꯥꯕ ꯑꯃ ꯆꯪꯉꯦꯕꯀꯣ꯫ ꯑꯗꯣ ꯍꯧꯖꯤꯛꯇꯤ ꯁꯤꯐꯥꯏꯁꯤꯁꯨ ꯋꯥꯔꯤꯅꯤ, ꯆꯥꯅꯨꯡꯗꯒꯤ ꯍꯦꯟꯒꯠꯈ꯭ꯔꯒꯅ, ꯁꯤ ꯌꯧꯈ꯭ꯔꯗꯤ ꯃꯣꯏ ꯑꯇꯣꯞꯄ ꯗꯤꯁꯇ꯭ꯔꯤꯛꯀꯤ ꯀꯥꯡꯄꯣꯛꯄꯤ ꯗꯤꯁꯇ꯭ꯔꯤꯛ ꯑꯣꯏꯔꯦ ꯋꯥꯔꯤꯅꯤꯀꯣ꯫ ꯑꯗꯨꯒꯤ ꯗꯤꯁꯇ꯭ꯔꯤꯛ ꯑꯣꯏꯔꯦ ꯑꯩꯈꯣꯏ ꯆꯪꯕ ꯌꯥꯗꯦ ꯀꯥꯏꯅ ꯍꯥꯏꯕꯒꯤ ꯐꯤꯕꯝ ꯂꯩꯔꯕ꯭ꯔꯥ ꯍꯥꯏꯕ ꯀꯣꯏꯁꯟ ꯑꯃ ꯍꯪꯅꯤꯡꯕ ꯂꯥꯛꯑꯦꯕꯀꯣ꯫ ꯑꯗꯨꯅ ꯆꯪꯅꯕ ꯌꯥꯗꯦ ꯍꯥꯏꯕ ꯐꯤꯕꯝ ꯂꯥꯛꯇꯥꯔꯒꯗꯤ, ꯍꯤꯌꯥꯏ, ꯁ꯭ꯋꯥꯏ ꯑꯦꯔꯤꯌꯥꯁꯤꯗꯤ ꯇꯁꯦꯡꯅ ꯑꯁꯤ ꯏꯁꯦꯡ ꯁꯦꯡꯅ ꯍꯥꯏꯕꯤꯔꯣ꯫ ꯀꯣ, ꯏꯁꯦꯡ ꯁꯦꯡꯅ ꯍꯥꯏꯕꯤꯔꯣ, ꯍꯧꯖꯤꯛ ꯃꯅꯤꯄꯨꯔꯒꯤ ꯏꯁꯨꯁꯦ ꯂꯣꯏꯗ꯭ꯔꯤꯀꯣ꯫ ꯁꯤꯒꯤ ꯅꯣꯡꯃꯩ ꯀꯥꯞꯄ ꯈꯛꯇꯪ ꯂꯦꯞꯍꯜꯂꯒ ꯁꯥꯟꯇꯤ ꯑꯣꯏꯔꯦ ꯀꯥꯏꯅ ꯍꯥꯏꯕ ꯋꯥꯐꯝꯗꯨ ꯂꯥꯛꯇꯥꯔꯒꯗꯤ, ꯍꯧꯖꯤꯛ ꯑꯩꯈꯣꯏꯅ ꯊꯦꯡꯅꯒꯗꯧꯕ, ꯁꯦꯡꯗꯣꯛꯍꯟꯒꯗꯧꯕ, ꯂꯣꯒꯤ ꯃꯇꯨꯡ ꯏꯟꯅ ꯇꯧꯒꯗꯧꯕ ꯊꯕꯛ ꯃꯌꯥꯝ ꯑꯃꯁꯨ ꯄꯜꯂ ꯂꯩꯔꯤꯕꯀꯣ, ꯄꯦꯟꯗꯤꯡ ꯃꯌꯥꯝ ꯂꯩꯔꯤꯕꯀꯣ꯫ ꯑꯗꯨꯅ ꯂꯩꯔꯤ ꯃꯌꯥꯝꯁꯤꯡꯁꯦ ꯑꯩꯈꯣꯏꯒꯤꯅ ꯆꯍꯤ ꯑꯃꯒꯤ ꯂꯧꯔꯣꯛꯁꯦ ꯊꯋꯥꯏ ꯈꯨꯕꯥꯛ ꯊꯥꯕ ꯎꯖꯕ, ꯑꯗ ꯍꯧꯖꯤꯛꯀꯤ ꯂꯩꯔꯤꯕ ꯐꯤꯕꯝꯁꯤꯅ ꯃꯔꯝ ꯑꯣꯏꯔꯀꯥꯟꯗ ꯃꯣꯏ ꯀꯨꯀꯤꯁꯤꯡꯁꯤꯗꯤ ꯅꯨꯡꯉꯥꯏꯔꯦ꯫ ꯅꯨꯡꯉꯥꯏꯔꯦ ꯍꯥꯏꯕꯗꯤ ꯆꯍꯤ ꯑꯃꯗ ꯑꯅꯤꯔꯛ ꯀꯣ, ꯆꯍꯤ ꯑꯃꯗ ꯑꯅꯤꯔꯛ ꯃꯣꯏꯗꯤ ꯀꯩꯗꯧꯔꯦ? ꯄꯣꯄꯤꯁꯦ ꯐꯖꯅ ꯊꯥꯔꯒ ꯐꯖꯅ ꯏꯪꯅ ꯂꯣꯛꯇꯅ ꯈꯣꯠꯇꯅ ꯅꯨꯡꯉꯥꯏꯅ ꯄꯩꯁꯥ ꯇꯥꯗꯅ ꯉꯁꯤ ꯀꯩꯗꯧꯔꯦ? ꯑꯗꯨꯒꯤ ꯐꯪꯕ ꯄꯩꯁꯥ ꯃꯌꯥꯝꯗꯨꯅ ꯀꯩꯗꯧꯔꯦ? ꯉꯁꯤ ꯁꯤ ꯂꯥꯛꯈꯤꯔꯛꯇ꯭ꯔꯦꯀꯣ꯫ ꯑꯗꯨꯒꯨꯝꯕ ꯃꯌꯥꯝꯁꯤꯡꯁꯦ ꯉꯁꯤꯗꯤ ꯀꯩꯗꯧꯔꯦ? ꯌꯦꯡꯉꯤꯕ ꯃꯤꯠꯌꯦꯡꯁꯤ ꯆꯞ ꯆꯥꯅ ꯁꯤꯒꯤ ꯃꯅꯨꯡꯁꯤꯗ ꯒꯚꯔꯟꯃꯦꯟꯠꯅꯁꯨ ꯇꯧꯕꯤꯒꯦ ꯍꯥꯏꯇꯥꯔꯒꯗꯤ ꯄꯣꯄꯤ ꯊꯥꯕꯒꯤ ꯆꯤꯡꯃꯥꯏ ꯆꯤꯡꯃꯥꯏ ꯀꯣꯛꯊꯣꯛꯇꯅ ꯄꯣꯄꯤ ꯊꯥꯔꯤꯕ ꯃꯌꯥꯝꯗꯣ, ꯑꯗꯨꯗ ꯆꯦꯟꯅꯔꯤꯕ ꯚꯤꯂꯦꯖ ꯆꯤꯐ ꯑꯣꯏꯒꯦꯔꯥ, ꯑꯗꯨꯗ ꯆꯦꯟꯅꯔꯤꯕ ꯀꯨꯀꯤ ꯃꯤꯂꯤꯇꯦꯟꯠ ꯇꯦꯔꯣꯔꯤꯁ ꯑꯣꯏꯒꯦꯔꯥ, ꯑꯗꯨꯗ ꯆꯦꯟꯅꯔꯤꯕ ꯑꯦꯅꯤ ꯀꯥꯏꯟ ꯑꯣꯐ ꯄꯔꯁꯟꯁꯤꯡꯗꯣ ꯂꯣꯒꯤ ꯑꯣꯏꯅ ꯑꯃꯨꯛꯇꯪ ꯄꯣꯄꯤ ꯊꯥꯔꯝꯕꯒꯤ, ꯍꯣꯏ, ꯃꯃꯥꯡꯗꯕꯨꯗꯤ ꯈꯔ ꯌꯥꯎꯈ꯭ꯔꯦꯀꯣ, ꯃꯃꯥꯡꯗ ꯈꯔ ꯌꯥꯎꯈ꯭ꯔꯦ ꯑꯩꯈꯣꯏ ꯎꯖꯕ ꯃꯇꯝꯗꯀꯣ꯫ ꯑꯗꯨꯅ ꯄꯣꯄꯤ ꯊꯥꯔꯝꯕꯒꯤ ꯚꯤꯂꯦꯖ ꯆꯤꯐꯇꯣ ꯆꯍꯤ 10 ꯖꯦꯜ ꯊꯝꯃꯦ, ꯆꯍꯤ 5 ꯖꯦꯜ ꯊꯝꯃꯦ ꯂꯣꯒꯤ ꯃꯇꯨꯡ ꯏꯟꯅ꯫ ꯑꯗꯨꯅ ꯑꯗꯨꯗꯒꯤ ꯄꯣꯄꯤ ꯊꯥꯕ ꯆꯦꯟꯅꯕ ꯅꯍꯥꯔꯣꯜ ꯑꯃ ꯐꯥꯔꯦ, ꯄꯣꯄꯤ ꯊꯥꯕ ꯆꯦꯟꯅꯕ MLA ꯑꯃ ꯐꯥꯔꯦ, ꯄꯣꯄꯤ ꯊꯥꯕ ꯆꯦꯟꯅꯕ ꯃꯗꯨꯒꯤ ꯐꯥꯏꯅꯥꯟꯁꯤꯌꯔ ꯑꯃꯁꯨ ꯐꯥꯔꯦ ꯍꯥꯏꯕ ꯃꯣꯏꯁꯦ꯫ ꯑꯃꯨꯛꯇꯪ ꯍꯥꯏꯕꯤꯔꯒꯗꯤ ꯀꯣ, ꯑꯣꯟꯅ ꯇꯩꯅꯅ ꯊꯦꯝ ꯂꯩꯔꯦꯕ꯫ ꯅꯣꯏ ꯄꯣꯄꯤ ꯊꯥꯒꯅꯨꯅꯦ, ꯋꯥ ꯑꯣꯏꯅ ꯊꯥꯎꯅꯦ, ꯑꯗꯒꯤ ꯌꯨꯕꯤ ꯑꯣꯏꯅ ꯊꯥꯎꯅꯦ, ꯑꯗꯨ ꯄꯥꯝꯕꯤ ꯑꯣꯏꯅ ꯊꯥꯎ ꯇꯧ ꯂꯩꯔꯦꯕꯀꯣ꯫ ꯄꯣꯄꯤ ꯊꯥꯕꯁꯤ ꯑꯗꯨꯃꯥꯏꯅ ꯊꯦꯝꯃ ꯊꯦꯝꯃꯒ ꯊꯝꯗꯧ ꯑꯣꯏꯔꯒꯗꯤ, ꯂꯣꯅ ꯌꯥꯗꯦꯅ, ꯑꯁꯤ ꯑꯩꯈꯣꯏꯅ ꯍꯥꯏꯕ ꯅꯠꯇꯦꯀꯣ꯫ ꯁ꯭ꯇꯦꯠ ꯂꯩꯉꯥꯛꯅ ꯃꯃꯥꯡꯗ ꯂꯩꯔꯤꯉꯩ ꯃꯅꯨꯡꯗ ꯄꯣꯄꯤ ꯍꯥꯏꯁꯤ ꯂꯣꯅ ꯌꯥꯗꯕ ꯄꯣꯠ, ꯑꯗꯨꯒꯨꯝꯕ ꯗ꯭ꯔꯒꯀ ꯃꯔꯤ ꯂꯩꯅꯕ ꯄꯣꯠ ꯑꯃꯅꯤ, ꯗ꯭ꯔꯒꯅꯤ ꯍꯥꯏꯕꯁꯤ ꯃꯤꯌꯥꯝ ꯂꯥꯎꯊꯣꯛꯑꯝꯅꯤ ꯃꯣꯏꯅꯀꯣ꯫ ꯍꯥꯏꯗꯤ ꯗ꯭ꯔꯒꯀ ꯃꯔꯤ ꯂꯩꯅꯕ ꯄꯣꯠ ꯑꯃ ꯇꯧꯕ ꯃꯇꯝꯗ ꯃꯗꯨ ꯊꯦꯝꯃꯒ ꯗ꯭ꯔꯒ ꯊꯥꯕꯩ ꯃꯍꯨꯠꯇ, ꯀꯩꯅꯣꯅꯦ, ꯋꯥ ꯑꯣꯏꯅ ꯊꯥꯎ, ꯗ꯭ꯔꯒ ꯊꯥꯕ ꯃꯍꯨꯠꯇ ꯆꯝꯄ꯭ꯔꯥ ꯑꯣꯏꯅ ꯊꯥꯎ, ꯑꯗꯒꯤ ꯄꯣꯄꯤ ꯊꯥꯕ ꯃꯍꯨꯠꯇ ꯀꯣꯝꯂꯥ ꯑꯣꯏꯅ ꯊꯥꯎ ꯍꯥꯏꯅ ꯁꯨꯝ ꯋꯥꯊꯦꯝ ꯂꯩꯕꯗꯤ ꯌꯥꯔꯔꯣꯏꯕꯀꯣ꯫ ꯑꯗꯨ ꯁ꯭ꯋꯥꯏ ꯑꯦꯔꯤꯌꯥꯁꯤꯗ ꯂꯣ, ꯂꯩꯕꯥꯛ ꯊꯨꯒꯥꯏꯅꯕ ꯅꯠꯇ꯭ꯔꯒꯅ ꯑꯦꯅꯤ ꯀꯥꯏꯟ ꯑꯣꯐ ꯁꯤꯚꯤꯂꯤꯌꯟꯁ ꯅꯠꯇ꯭ꯔꯒꯅ ꯑꯦꯅꯤ ꯀꯥꯏꯟ ꯑꯣꯐ ꯔꯤꯂꯤꯖꯟꯁ ꯀꯣ ꯈꯥꯏꯗꯅ ꯃꯥꯡꯍꯟꯕꯤꯕ ꯑꯗꯨꯒꯨꯝꯕ ꯗ꯭ꯔꯒꯀꯤ ꯑꯣꯏꯕ ꯃꯁꯛꯁꯦ, ꯃꯁꯤ ꯃꯔꯨꯑꯣꯏꯅ ꯁꯄꯣꯔꯠ ꯇꯧꯔꯤꯕ, ꯃꯔꯨꯑꯣꯏꯅ ꯃꯗꯨꯗꯩꯗ ꯏꯟꯚꯣꯜꯚꯃꯦꯟ ꯂꯩꯔꯤꯕ, ꯃꯔꯨꯑꯣꯏꯅ ꯃꯗꯨꯗ ꯊꯕꯛ ꯇꯧꯔꯤꯕ ꯃꯌꯥꯝꯁꯤꯡꯗꯣ ꯂꯣꯒꯤ ꯃꯇꯨꯡ ꯏꯟꯅ ꯑꯃꯨꯛꯇꯪꯗꯤ ꯃꯗꯨ ꯑꯦꯛꯁꯟ ꯂꯧꯈꯠꯄꯤꯌꯣꯕꯀꯣ꯫ ꯑꯗꯨꯅ ꯍꯧꯖꯤꯛ ꯊꯥꯗꯣꯛꯑꯦ꯫ ꯑꯩꯈꯣꯏ ꯃꯩꯇꯩꯒꯤꯅ ꯂꯧ ꯎꯕꯗ ꯆꯔꯥꯡ ꯈꯣꯏꯔꯥꯡꯅꯗꯅ ꯃꯤꯍꯨꯟ ꯊꯧꯍꯨꯟ ꯁꯨꯕꯣꯏ ꯁꯨꯗꯕꯣꯏ ꯍꯥ, ꯃꯤꯍꯨꯟ ꯊꯧꯍꯨꯟ ꯁꯨꯕ ꯍꯌꯦꯡ ꯑꯁꯤꯅ ꯑꯃꯨꯛ ꯀꯩꯗꯧꯔꯅꯤ? ꯍꯥꯟꯅꯗꯤ ꯐꯧ ꯊꯥꯔꯅꯤ, ꯐꯧ ꯊꯥꯔꯒ ꯃꯈꯣꯡ ꯁꯣꯝꯗꯅ ꯈꯣꯠꯇꯅ, ꯅꯥꯄꯤ ꯐꯣꯏꯗꯅ ꯈꯣꯠꯇꯅ, ꯐꯧꯗꯣ ꯃꯐꯝ ꯆꯥꯅ ꯄꯥꯟꯅꯕ ꯈꯣꯠꯅꯕ, ꯃꯔꯛ, ꯍꯥꯏꯗꯤ ꯈꯔ ꯃꯔꯥꯡ ꯀꯥꯏꯅ ꯊꯣꯛꯆꯅꯅꯕ ꯍꯣꯠꯅꯒꯗꯧꯕ ꯃꯌꯥꯝꯁꯤꯡꯗꯣ ꯋꯥꯟꯁ ꯑꯃꯨꯛ ꯊꯥꯔꯝꯃꯅꯤ ꯀꯣ꯫ ꯊꯥꯕ ꯂꯣꯏꯔꯕꯅꯤꯅ ꯁꯤ ꯀꯩꯗꯧꯔꯦ? ꯁꯦꯀ꯭ꯌꯨꯔꯤꯇꯤ ꯐꯣꯔꯁꯅ ꯍꯥꯏꯔꯛꯇꯣꯏꯁꯤꯁꯨ ꯊꯥꯕ ꯂꯣꯏꯔꯕꯅꯤꯅ ꯒꯣꯟ, ꯍꯌꯦꯡ ꯄꯥꯟꯗ꯭ꯔꯤꯐꯥꯎ ꯆꯪꯉꯅꯨ ꯍꯥꯏꯔꯛꯑꯅꯤ ꯄ꯭ꯔꯃꯥꯅꯤꯀꯣ꯫ ꯀꯩꯁꯨ ꯔꯤꯒꯨꯂꯔ ꯆꯪꯉꯝꯃꯔꯣꯏ ꯅꯠꯇ꯭ꯔꯥ? ꯂꯥꯏꯕꯛ ꯐꯔꯒꯅ ꯍꯌꯦꯡ ꯈꯔ ꯃꯔꯥꯡ ꯀꯥꯏꯅ ꯊꯣꯛꯑꯒꯅ ꯏꯁꯣꯔꯅ ꯊꯧꯖꯥꯟꯕꯤꯔꯦ ꯍꯥꯏꯗꯣꯏꯅꯤ꯫ ꯑꯗꯨꯒ ꯃꯈꯣꯡ ꯁꯣꯝꯕꯤꯗ꯭ꯔꯕ, ꯌꯦꯡꯕꯤꯗ꯭ꯔꯕ, ꯏꯁꯤꯡ ꯋꯥꯠꯂꯤꯕ꯭ꯔꯥꯁꯨ ꯌꯦꯡꯕꯤꯗ꯭ꯔꯕ, ꯅꯥꯄꯤ ꯐꯦꯡꯗ꯭ꯔꯕ, ꯅꯥꯄꯤ ꯐꯣꯏꯗꯠꯇ꯭ꯔꯕ, ꯑꯗꯨꯅ ꯍꯌꯦꯡ ꯁꯣꯏꯔꯀꯥꯟꯗ ꯀꯩꯗꯧꯔꯦ? ꯑꯩꯈꯣꯏꯒꯤꯗꯤ ꯂꯧ ꯎꯍꯟꯕꯅꯤ ꯀꯩꯅꯣ, ꯄꯥꯟꯖꯗꯕꯅꯤ ꯀꯩꯅꯣ ꯍꯥꯏꯔꯒ ꯑꯗꯨꯝ ꯂꯧꯕꯨꯗꯨꯗ ꯑꯗꯨꯝ ꯃꯥꯡ ꯊꯣꯛꯑꯅꯤ, ꯑꯩꯈꯣꯏ ꯑꯋꯥꯕ ꯑꯩꯈꯣꯏ ꯑꯗꯨꯝ ꯇꯥꯔꯅꯤ ꯅꯠꯇ꯭ꯔꯥ? ꯁꯨꯃꯥꯏꯅ ꯍꯟꯖꯟ ꯍꯟꯖꯟ ꯑꯩꯈꯣꯏꯗ ꯊꯦꯡꯅꯔꯤꯕ ꯑꯋꯥꯕ ꯃꯌꯥꯝꯁꯦ ꯀꯨꯞꯅ ꯁꯥꯟꯅ ꯌꯦꯡꯕ ꯑꯃ ꯆꯪꯉꯤ꯫ ꯑꯗꯨꯅ ꯂꯩꯔꯤꯕ ꯐꯤꯕꯝꯁꯦ ꯌꯥꯝ ꯅꯨꯡꯉꯥꯏꯇꯦ꯫ ꯉꯔꯥꯡꯒꯤ ꯊꯣꯛꯏꯕ ꯆꯥꯅꯨꯡꯒꯤ ꯐꯤꯕꯝꯁꯦ ꯇꯁꯦꯡꯅ ꯅꯣꯡꯃꯩ ꯀꯥꯞꯄꯦ ꯍꯥꯏꯕꯁꯤꯃꯗꯤ ꯄ꯭ꯔꯦꯁ ꯃꯦꯗꯤꯌꯥꯁꯤꯡꯅ ꯀꯣꯠ ꯇꯧꯔꯒꯁꯨ ꯐꯣꯡꯉꯦ꯫ ꯑꯗꯨꯒ ꯑꯗꯨꯗ ꯂꯩꯕ ꯉꯁꯥꯏ ꯁꯤꯚꯤꯂꯤꯌꯟ ꯃꯌꯥꯝ, ꯏꯃꯥ ꯏꯕꯦꯟ ꯃꯌꯥꯝꯅꯁꯨ ꯃꯁꯥꯅ ꯋꯤꯂꯤꯡꯂꯤ ꯊꯣꯛꯇꯅ ꯍꯥꯏꯔꯕꯅꯤꯅ ꯀꯣ, ꯇꯁꯦꯡꯅ ꯂꯧꯕꯨꯛꯇ ꯑꯣꯟꯁꯤꯜꯂ ꯅꯣꯡꯃꯩ ꯀꯥꯞꯄꯛꯇꯦ ꯍꯥꯏꯕꯒꯤ ꯑꯣꯏꯕ ꯄꯣꯠꯇꯣ ꯇꯁꯦꯡꯅ ꯑꯗꯨ ꯈꯛꯇꯪ ꯍꯥꯏꯔꯛꯄꯗꯨꯅ ꯇꯥꯛꯄꯗꯤ ꯀꯌꯥꯃꯨꯛ ꯌꯥꯝꯅ ꯑꯩꯈꯣꯏꯗ ꯊꯃꯣꯏ ꯄꯦꯜꯍꯜꯂꯒꯦ ꯄꯦꯜꯍꯟꯗꯒꯦ ꯍꯥꯏꯕꯁꯤ ꯃꯁꯤꯗꯤ ꯑꯩꯈꯣꯏꯅ ꯈꯪꯉꯤꯀꯣ, ꯃꯤꯌꯥꯝꯅ ꯈꯪꯖꯔꯦꯀꯣ꯫ ꯑꯗꯨꯅ ꯁꯦꯀ꯭ꯌꯨꯔꯤꯇꯤ ꯐꯣꯔꯁꯁꯤꯡꯒꯤ ꯂꯩꯔꯤꯕ ꯑꯗꯨꯒꯨꯝꯕ ꯉꯥꯏꯍꯥꯛꯇꯪꯒꯤ ꯀꯨꯞꯅ ꯌꯦꯡꯕꯤꯕ ꯑꯃ ꯆꯪꯉꯦ ꯇꯉꯥꯏ ꯐꯗꯅꯀꯣ꯫ ꯑꯗꯨ ꯃꯤꯗ ꯅꯣꯡꯃꯩꯅ ꯄꯥꯟꯗ꯭ꯔꯤꯐꯥꯎ, ꯂꯧꯕꯨꯛ ꯃꯌꯥꯏꯗꯨꯗ ꯕꯣꯝ ꯇꯥꯗ꯭ꯔꯤꯐꯥꯎ ꯀꯥꯞꯄꯛꯇꯦꯅ ꯑꯩꯈꯣꯏꯅ ꯂꯧ ꯇꯥꯔꯒꯗꯤ ꯄꯣꯠꯇꯣ ꯀꯩꯗꯧꯕꯩ ꯀꯥꯞꯄꯤꯅꯣ? ꯀꯩꯗꯧꯕꯩ ꯀꯥꯞꯈ꯭ꯔꯤꯅꯣ? ꯀꯩꯗꯧꯕꯩ ꯀꯥꯞꯍꯜꯂꯤꯅꯣ? ꯀꯅꯥ ꯀꯩꯗꯧꯕꯩ ꯀꯥꯞꯄꯅꯣ? ꯁꯣꯏꯗꯅ ꯃꯔꯨꯗꯣ ꯐꯥꯌꯔ ꯇꯧꯊꯣꯛꯄꯅꯤ ꯍꯥꯏꯗꯣꯔꯤꯕ꯭ꯔꯥ? ꯅꯠꯇ꯭ꯔꯒꯅ ꯋꯥꯠꯑꯦꯚꯔ, ꯃꯔꯝ ꯑꯃ ꯄꯤꯖꯔꯛꯏ ꯁ꯭ꯂꯥꯏꯠꯂꯤ ꯀꯣ꯫ ꯃꯃꯥꯡꯗ ꯐꯪꯉꯤ, ꯎꯈ꯭ꯔꯨꯜꯗ ꯑꯩꯈꯣꯏꯒꯤ ꯐꯦꯁꯇꯤꯚꯦꯜ, ꯌꯥꯎꯁꯤ ꯐꯦꯁꯇꯤꯚꯦꯜ ꯌꯥꯎꯕ ꯆꯪꯕ ꯃꯇꯝꯗ ꯀꯅꯥꯒꯨꯝꯕ ꯂꯨꯞ ꯑꯃꯅ ꯃꯅꯤꯄꯨꯔꯒꯤ ꯃꯩꯇꯩ ꯃꯆꯥ ꯑꯃꯇ ꯑꯩꯈꯣꯏ ꯆꯪꯕ ꯌꯥꯔꯣꯏ ꯍꯥꯏꯔꯝꯕꯗꯣ ꯊꯤꯒꯠꯂꯨꯕꯗ ꯂꯩꯔꯝꯗ꯭ꯔꯦ ꯑꯃꯨꯛ ꯍꯥꯏꯔꯦ, ꯅꯠꯇ꯭ꯔꯥ? ꯅꯣꯡꯉꯥꯜꯂꯒ ꯑꯃꯨꯛ ꯀꯩꯗꯧꯔꯦ? ꯀꯨꯀꯤ ꯖꯣꯒꯤ ꯃꯣꯏꯒꯤ ꯂꯤꯗꯔꯗꯤ ꯇꯧꯕ ꯅꯤꯄꯥ ꯑꯃꯅ ꯑꯃꯨꯛ ꯀꯩꯅꯣ, ꯑꯩꯈꯣꯏ ꯅꯨꯄꯥ ꯅꯨꯄꯤ ꯈꯥꯛꯇꯅ ꯍꯥꯠꯀꯅꯤꯅ ꯋꯥꯔꯅꯤꯡ ꯇꯧꯁꯤꯜꯂꯛꯑꯦꯀꯣ꯫ ꯑꯗꯨꯁꯨ ꯑꯃꯨꯛ ꯑꯗꯨꯝ ꯂꯣꯏꯁꯤꯟꯅꯈ꯭ꯔꯦ, ꯅꯠꯇ꯭ꯔꯥ? ꯐꯥꯏ, ꯄꯨꯜꯂꯦ, ꯑꯃ ꯇꯧꯔꯦ, ꯑꯃ ꯇꯧꯔꯦ, ꯃꯌꯥꯝ ꯇꯥꯗ꯭ꯔꯦ꯫ ꯑꯗꯨ ꯃꯇꯨꯡꯗ ꯑꯃꯨꯛ ꯃꯌꯨ ꯊꯛꯄ ꯅꯤꯄꯥ ꯑꯃ ꯉꯥꯡꯈꯠꯂꯦ ꯀꯣ꯫ ꯑꯗꯨ ꯃꯇꯨꯡꯗ ꯃꯣꯏ ꯑꯦꯁꯣꯁꯤꯌꯦꯁꯟ ꯑꯃꯅ ꯉꯥꯡꯈꯠꯂꯦ ꯀꯣ꯫ ꯑꯗꯨꯗꯤ ꯀꯨꯞꯅ ꯈꯤꯇꯪ ꯑꯣꯕꯖꯥꯔꯕꯦꯁꯟ ꯇꯧꯕꯤꯔꯀꯥꯟꯗ ꯄꯣꯠ ꯇꯉꯥꯏ ꯐꯗꯅ ꯉꯁꯥꯏꯒꯤ ꯈꯤꯇꯪ ꯃꯗꯨꯒꯤ ꯑꯣꯏꯕ ꯗꯤꯁꯤꯖꯟ ꯂꯧꯍꯟꯖꯅꯤꯡꯕ ꯂꯩꯌꯦꯕꯀꯣ꯫ ꯄ꯭ꯔꯖꯥꯁꯤꯡꯒꯤ ꯊꯃꯣꯏꯗ ꯉꯁꯥꯏꯒꯤ ꯈꯣꯏꯁꯥꯎꯅꯕ, ꯄꯦꯟꯗꯕ ꯅꯠꯇ꯭ꯔꯒꯅ ꯀꯩꯒꯨꯝꯕ ꯄꯣꯠ ꯑꯃ ꯄ꯭ꯔꯦꯁꯇ ꯁꯥꯖꯤꯟꯅꯕ ꯑꯣꯏꯒꯦꯔꯥ ꯑꯃ ꯑꯣꯏꯒꯦꯔꯥ, ꯄ꯭ꯔꯦꯁꯇ ꯂꯦꯇꯔꯍꯦꯗ ꯑꯃ ꯐꯣꯡꯉꯒ ꯅꯠꯇ꯭ꯔꯒ ꯈꯨꯌꯦꯛ ꯄꯤꯗꯅ, ꯉꯁꯥꯏ ꯅꯠꯇ꯭ꯔꯒꯅ ꯃꯣꯏꯒꯤ ꯇꯣꯉꯥꯟꯕ ꯉꯁꯥꯏꯒꯤ ꯐꯦꯁꯕꯨꯛ ꯄꯦꯖꯅꯤ ꯈꯪꯗꯦ, ꯅꯠꯇ꯭ꯔꯒꯅ ꯑꯦꯅꯤ ꯀꯥꯏꯟ ꯑꯣꯐ ꯑꯩꯈꯣꯏꯒꯤ ꯃꯣꯕꯥꯏꯜꯒꯤ ꯈꯨꯠꯊꯥꯡꯗ ꯋꯥꯍꯩ ꯑꯃ ꯀꯥꯞꯊꯣꯔꯛꯄ ꯍꯥꯏꯁꯦ, ꯑꯗꯨꯗ ꯊꯕꯛ ꯇꯧꯔꯤꯕ ꯅꯤꯄꯥ ꯑꯃꯗꯤ ꯌꯥꯎꯔꯤꯕ ꯅꯠꯇ꯭ꯔꯣ? ꯒ꯭ꯔꯨꯞꯇꯣ ꯂꯩꯔꯝꯗ꯭ꯔꯦꯅ ꯈꯜꯂꯒꯁꯨ ꯃꯗꯨꯗ ꯇꯧꯔꯤꯕ ꯃꯤꯁꯦ ꯀꯅꯥꯅꯣ? ꯃꯗꯨ ꯏꯟꯚꯦꯁꯇꯤꯒꯦꯁꯟ ꯆꯪꯕꯁꯤꯅꯤ ꯍꯥꯏ꯫ ꯂꯩꯔꯝꯗ꯭ꯔꯦ ꯍꯥꯏ ꯇꯣꯛꯄꯗꯨ ꯌꯥꯔꯣꯏꯕ꯫ ꯃꯤ ꯑꯃꯗꯤ ꯌꯥꯎꯔꯤꯑꯕ, ꯑꯃꯈꯛꯇꯪ ꯑꯣꯏꯁꯨ ꯌꯥꯎꯔꯤꯑꯕꯀꯣ꯫ ꯍꯥꯏꯗꯤ ꯆꯦꯗꯨ ꯅꯝꯊꯣꯛꯑꯒ ꯑꯃꯗꯨꯅ ꯀꯔꯟ ꯇꯧꯒꯦꯅ ꯑꯗꯨꯝ ꯇꯧꯕꯒꯤ ꯃꯑꯣꯡꯗ ꯉꯁꯥꯏ ꯁꯥꯖꯤꯟꯅꯔꯒ ꯇꯧꯕ ꯑꯣꯏꯔꯒꯁꯨ ꯑꯃꯗꯤ ꯌꯥꯎꯔꯤꯑꯕ, ꯀꯥꯞꯊꯣꯛꯄ ꯑꯃꯗꯤ, ꯈꯪꯍꯜꯂꯛꯄ ꯑꯃꯗꯤ ꯌꯥꯎꯔꯤꯑꯕꯀꯣ꯫ ꯈꯪꯍꯜꯂꯛꯏ ꯃꯤꯗꯣ ꯀꯅꯥꯅꯣ ꯍꯥꯏꯕ ꯊꯤꯕ ꯑꯃ ꯆꯪꯉꯦꯕ ꯑꯩꯈꯣꯏꯅꯀꯣ꯫ ꯃꯇꯝ ꯆꯪꯈꯤꯕ ꯌꯥꯏ, ꯑꯃ ꯇꯧꯈꯤꯕ ꯌꯥꯏ꯫ ꯑꯗꯨꯕꯨ ꯇꯉꯥꯏ ꯐꯗꯅ ꯃꯗꯣ ꯑꯩꯈꯣꯏ ꯌꯥꯝ ꯂꯥꯏꯅ ꯍꯦꯛꯇ ꯍꯥꯏꯗꯣꯛꯄꯗꯨꯗꯤ ꯍꯥꯏꯗꯣꯛꯅꯤꯡꯗꯦ꯫ ꯑꯁꯥꯎꯕ ꯄꯦꯟꯗꯕ ꯃꯌꯥꯝꯒꯤ ꯃꯔꯛꯇ ꯍꯧꯖꯤꯛꯇꯤ ꯀꯩꯗꯧꯔꯦ? ꯃꯅꯤꯄꯨꯔ ꯊꯥꯕ ꯃꯨꯊꯠꯂꯨ ꯍꯥꯏꯔꯛꯄꯁꯦ ꯍꯧꯖꯤꯛ ꯃꯅꯤꯄꯨꯔꯒꯤ ꯂꯩꯔꯤꯕ ꯍꯣꯝ ꯗꯤꯄꯥꯔꯠꯃꯦꯟ ꯅꯠꯇ꯭ꯔꯒ ꯃꯅꯤꯄꯨꯔꯒꯤ ꯂꯩꯔꯤꯕ ꯑꯗꯨꯒꯨꯝꯕ MLA ꯏꯕꯨꯡꯉꯣ ꯏꯕꯦꯝꯃ ꯃꯌꯥꯝ ꯑꯗꯨ ꯃꯅꯤꯄꯨꯔ ꯒꯣꯔꯃꯦꯟꯅꯗꯤ ꯀꯩꯗꯧꯗꯣꯔꯤ ꯍꯧꯖꯤꯛ ꯄ꯭ꯔꯃꯥꯅꯤ? ꯑꯗꯨꯁꯨ ꯍꯥꯏꯔꯨꯔꯒꯅ ꯁꯦꯀ꯭ꯌꯨꯔꯤꯇꯤ ꯄꯣꯏꯟꯠ ꯑꯣꯐ ꯚ꯭ꯌꯨꯗ ꯐꯍꯟꯅꯤꯡꯕꯒꯤ ꯍꯥꯏꯕꯅꯤ꯫ ꯑꯗꯨꯗꯤ ꯀꯩꯅꯣꯗ ꯄꯍꯜꯒꯥꯝ ꯑꯦꯇꯦꯛꯇ ꯄꯥꯀꯤꯁꯇꯥꯟꯗ ꯕꯦꯁ ꯇꯧꯕ ꯇꯦꯔꯣꯔꯤꯁ ꯃꯌꯥꯝ ꯂꯥꯛꯑꯒ ꯍꯥꯠꯂꯤ ꯄꯣꯠꯇꯨ ꯍꯧꯖꯤꯛ ꯂꯝ ꯀꯣꯏꯕ ꯃꯌꯥꯝ ꯂꯥꯛꯏꯀꯣ꯫ ꯑꯗꯨꯗꯤ ꯗꯦꯜꯂꯤ ꯊꯥꯔ ꯂꯥꯛꯑꯅꯨ, ꯑꯗꯒꯤꯗꯤ ꯑꯃꯅ ꯄꯟꯖꯥꯕ ꯊꯥꯔ ꯂꯥꯛꯑꯅꯨ, ꯃꯍꯥꯔꯥꯁꯇ꯭ꯔ ꯊꯥꯔ ꯂꯥꯛꯑꯅꯨ, UP ꯊꯥꯔ ꯂꯥꯛꯑꯅꯨ, ꯃꯔꯝꯗꯤ ꯇꯦꯔꯣꯔꯤꯁ ꯂꯩꯕ ꯖꯒꯥꯅꯤꯅ ꯑꯦꯇꯦꯛ ꯇꯧꯔꯛꯄ ꯌꯥꯏ ꯍꯥꯏꯗꯣꯔꯤꯕ꯭ꯔꯥ ꯍꯥꯏꯕ ꯀꯣꯏꯁꯟ ꯂꯥꯛꯇ꯭ꯔꯣ? ꯄꯍꯜꯒꯥꯝ ꯑꯦꯇꯦꯛꯇ ꯇꯦꯔꯣꯔꯤꯁꯅ ꯑꯦꯇꯦꯛ ꯇꯧꯔꯤ, ꯆꯪꯉ ꯇꯧꯔꯤ ꯄꯣꯠꯁꯛꯇꯨꯗ, ꯑꯗꯩ ꯄꯍꯜꯒꯥꯝꯗꯨ ꯀꯣꯏꯕ ꯆꯠꯄ ꯑꯃꯨꯛ ꯑꯦꯒꯦꯟ ꯆꯠꯄ ꯃꯇꯝꯗ ꯗꯦꯜꯂꯤ ꯊꯥꯔ ꯂꯥꯛꯑꯅꯨ ꯍꯥꯏꯕꯁꯦ ꯁꯤ ꯂꯨꯅ ꯌꯥꯕ ꯄꯣꯠꯂꯕ? ꯃꯅꯤꯄꯨꯔꯗꯁꯨ ꯃꯅꯤꯄꯨꯔ ꯃꯅꯨꯡꯗ ꯊꯣꯛꯏꯕ ꯄꯣꯠꯁꯛꯁꯤꯗ ꯃꯅꯤꯄꯨꯔ ꯃꯨꯊꯠꯂ ꯆꯠꯂꯣ ꯍꯥꯏꯕꯁꯤ ꯌꯥꯕ꯭ꯔꯥ? ꯁꯤ ꯇꯦꯔꯣꯔꯤꯁꯅ ꯑꯦꯇꯦꯛ ꯇꯧꯔꯛꯀꯅꯤ ꯍꯥꯏꯕꯒꯤꯗꯃꯛꯇ ꯉꯁꯥꯏꯒꯤ ꯃꯅꯤꯄꯨꯔ ꯃꯨꯊꯠꯂꯣ ꯍꯥꯏꯕꯁꯤ ꯌꯥꯕ꯭ꯔꯕ ꯂꯣꯟꯅ? ꯑꯁꯤꯒꯨꯝꯕ ꯃꯌꯥꯝꯁꯤ ꯂꯩ, ꯀꯣꯏꯁꯟ ꯍꯪꯅꯤꯡꯕ ꯃꯌꯥꯝ ꯂꯩ꯫ ꯑꯗꯨꯅ ꯃꯁꯤ ꯑꯩꯈꯣꯏꯅ ꯒꯚꯔꯟꯃꯦꯟꯠꯀꯤ ꯈꯤꯇꯪ ꯃꯕꯨꯛꯆꯦꯜ ꯁꯦꯡꯗꯕꯀꯣ, ꯁꯦꯡꯗꯕ, ꯇꯁꯦꯡꯅ ꯕꯥꯏꯁ ꯂꯩꯕꯒꯤ ꯃꯃꯤ ꯑꯃ ꯑꯩꯈꯣꯏ ꯑꯗꯨꯝ, ꯑꯩꯈꯣꯏ ꯈꯔ ꯈꯔ ꯑꯗꯨꯝ ꯎꯔ ꯂꯩ꯫ ꯃꯁꯤ ꯇꯧꯕꯤꯗꯕ ꯐꯩ, ꯇꯧꯕꯤꯗꯅꯕ ꯑꯩꯈꯣꯏ ꯍꯥꯏꯖꯔꯤ꯫ ꯂꯣꯏꯅꯅ ꯉꯁꯤ ꯂꯩꯔꯤꯕ ꯆꯅꯨꯡꯗ ꯅꯣꯡꯃꯩ ꯀꯥꯞꯄꯦ ꯍꯥꯏꯔꯤꯕ ꯄꯣꯠꯁꯛꯁꯦ ꯌꯥꯝꯅ ꯀꯔꯤꯒꯤ ꯀꯥꯞꯄꯅꯣ, ꯀꯩꯗꯧꯕꯩ ꯀꯥꯞꯄꯤꯅꯣ, ꯃꯗꯨ ꯆꯦꯟꯅꯦꯜ ꯃꯤꯁꯦ ꯀꯅꯥ ꯀꯅꯥꯅꯣ ꯍꯥꯏꯕꯁꯦ ꯃꯁꯤ ꯃꯤꯌꯥꯝ ꯈꯪꯍꯟꯕꯤꯌꯨ ꯀꯣ꯫ ꯃꯤꯌꯥꯝ ꯈꯪꯍꯟꯕꯤꯌꯨ꯫ ꯑꯗꯣ ꯇꯉꯥꯏ ꯐꯗꯅ ꯑꯩꯈꯣꯏ ꯃꯤ ꯑꯃ ꯑꯅꯤ ꯐꯥꯔꯒ ꯑꯩꯈꯣꯏ ꯁꯨꯃꯥꯏꯅ ꯇꯧꯔꯦ ꯈꯣꯠꯂꯦ ꯍꯥꯏꯕꯗꯨꯗꯤ ꯌꯥꯔꯣꯏ꯫ ꯀꯔꯤ ꯒ꯭ꯔꯥꯎꯟꯗ, ꯀꯃꯥꯏꯅ, ꯀꯅꯥ ꯀꯅꯥ, ꯃꯗꯨꯒꯤ ꯃꯥꯁꯇꯔꯃꯥꯏꯟ ꯀꯅꯥ, ꯃꯗꯨ ꯀꯅꯥ ꯆꯦꯟꯅꯔꯤ ꯍꯥꯏꯕꯁꯨꯁꯦ ꯑꯩꯈꯣꯏ ꯀꯨꯞꯅ ꯊꯤꯒꯠꯄꯤꯔꯀꯥꯟꯗ, ꯃꯁꯤ ꯃꯤꯌꯥꯝꯅ ꯈꯪꯍꯟꯕꯤꯔꯀꯥꯟꯗ, ꯑꯃꯨꯛ ꯍꯟꯅ ꯑꯩꯈꯣꯏ, ꯑꯃꯨꯛ ꯍꯟꯅ ꯍꯥꯏꯕ ꯋꯥꯍꯩꯁꯦ ꯑꯩꯈꯣꯏ ꯐꯨꯕꯥꯂꯥꯒꯤꯗꯁꯨ ꯑꯃꯨꯛ ꯍꯥꯏꯈ꯭ꯔꯦ, ꯅꯠꯇ꯭ꯔꯥ? ꯅꯣ ꯃꯣꯔ, ꯍꯥ? ꯑꯃꯨꯛ ꯍꯟꯅ ꯑꯩꯈꯣꯏ ꯊꯣꯛꯍꯜꯂꯔꯣꯏ ꯍꯥꯏꯗꯅ ꯉꯁꯥꯏꯒꯤ DC ꯃꯌꯥꯝꯗ ꯄꯋꯥꯔ ꯄꯤꯗꯅ, DC ꯃꯌꯥꯝꯅ ꯃꯗꯨꯒꯤ ꯉꯁꯥꯏꯒꯤ ꯁꯦꯀ꯭ꯌꯨꯔꯤꯇꯤꯒꯤ ꯉꯁꯥꯏ ꯄꯣꯏꯟꯠ ꯑꯣꯐ ꯚ꯭ꯌꯨꯗ ꯃꯌꯥꯝ ꯃꯤꯇꯤꯡ ꯐꯝꯗꯅ, ꯃꯗꯨꯒꯤ ꯇꯣꯉꯥꯟꯕ ꯉꯁꯥꯏꯒꯤ ꯑꯩꯈꯣꯏ ꯀꯃꯤꯇꯤ ꯁꯦꯝꯗꯅ, ꯍꯥ, ꯁꯦꯝꯈ꯭ꯔꯕ ꯄꯣꯠꯅꯦꯕ꯫ ꯑꯃꯨꯛ ꯍꯟꯅ ꯍꯥꯏꯕ ꯋꯥꯍꯩꯁꯤꯅ ꯍꯦꯛ ꯂꯩꯕ ꯃꯈꯩꯗꯤ ꯑꯩꯈꯣꯏ ꯀꯨꯀꯤꯅ ꯇꯝꯄꯥꯛ ꯌꯧꯅ ꯀꯨꯝꯃꯛꯑꯀꯥꯟꯗ ꯀꯣ, ꯏꯁꯥ ꯏꯁꯥꯗ ꯅꯣꯡꯃꯩ ꯅꯝꯃꯒ ꯀꯥꯞꯄꯒꯤ ꯁ꯭ꯇꯦꯖꯇꯣ, ꯑꯗꯨꯒꯤ ꯁ꯭ꯇꯦꯖꯇꯣ ꯌꯧꯗ꯭ꯔꯤ ꯐꯥꯎꯕꯗꯤ ꯑꯩꯈꯣꯏ ꯑꯃꯨꯛ ꯍꯟꯅ ꯍꯥꯏꯕ ꯋꯥꯍꯩꯁꯦ ꯑꯗꯨꯝ ꯁꯤꯖꯤꯟꯅ ꯂꯩꯗꯣꯏꯕ ꯀꯣꯏꯁꯟ ꯑꯩꯈꯣꯏ ꯍꯪꯅꯤꯡꯕ ꯑꯃ ꯂꯥꯛꯑꯦꯕꯀꯣ꯫ ꯑꯗꯨꯅ ꯂꯩꯔꯤꯕ ꯐꯤꯕꯝꯁꯦ ꯑꯩꯈꯣꯏ ꯌꯥꯝ ꯅꯨꯡꯉꯥꯏꯇꯦ꯫ ꯑꯗꯨꯅ ꯆꯅꯨꯡꯗ ꯅꯠꯇꯅ ꯑꯩꯈꯣꯏ ꯄꯦꯔꯤꯐꯦꯔꯤ ꯑꯦꯔꯤꯌꯥ, ꯃꯅꯤꯄꯨꯔꯒꯤ ꯑꯀꯣꯏꯕ ꯑꯦꯔꯤꯌꯥꯗ ꯉꯁꯤ ꯂꯧ ꯎꯖꯔꯤꯕ ꯏꯄꯥ ꯏꯆꯥ ꯏꯆꯤꯟ ꯏꯅꯥꯎ ꯃꯌꯥꯝꯁꯤꯡꯁꯤꯒꯤ ꯑꯣꯏꯕ ꯉꯁꯥꯏ ꯑꯋꯥꯕ, ꯅꯨꯡꯉꯥꯏꯇꯕ, ꯄꯦꯟꯗꯕ, ꯅꯨꯡꯅꯥꯡꯕ, ꯉꯁꯥꯏ ꯑꯩꯈꯣꯏꯗ ꯉꯁꯥꯏꯒꯤ ꯂꯩꯔꯤꯕ ꯑꯦꯄ꯭ꯔꯤꯍꯦꯟꯁꯟ, ꯆꯤꯡꯅꯕ ꯃꯌꯥꯝꯁꯦ ꯀꯣꯛꯅꯕꯒꯤꯗꯃꯛꯇ ꯆꯞ ꯆꯥꯅ ꯊꯕꯛ ꯂꯧꯈꯠꯍꯟꯖꯅꯤꯡꯉꯤ꯫ ꯑꯗꯣ ꯇꯁꯦꯡꯅ ꯃꯗꯨꯗ ꯇꯧꯔꯤꯕ ꯊꯕꯛ ꯈꯨꯗꯤꯡꯃꯛꯁꯦ ꯄ꯭ꯔꯖꯥꯁꯤꯡꯅ ꯄꯦꯟꯖꯅꯅꯕ ꯀꯣꯏꯇꯥꯟ ꯇꯥꯟꯅꯔꯒ ꯑꯃꯨꯛꯇꯪ ꯐꯥꯔꯦ ꯍꯥꯏꯕ ꯋꯥꯍꯩꯗꯣ ꯑꯃꯨꯛꯇꯪ ꯊꯝꯕꯤꯔꯀꯥꯟꯗ ꯃꯤꯌꯥꯝꯗ ꯄꯨꯊꯣꯛ ꯇꯥꯔꯒꯗꯤ ꯊꯃꯣꯏ ꯁꯣꯛꯅ ꯄꯦꯟꯅꯅꯤ ꯑꯗꯨꯅ ꯄ꯭ꯔꯃꯥꯅꯤꯀꯣ꯫ ꯑꯗꯨꯗꯤ ꯇꯧꯗꯗꯅ ꯁꯨꯝ ꯂꯩꯇꯥꯔꯒꯗꯤ ꯑꯩꯈꯣꯏ ꯌꯥꯏ, ꯃꯁꯤꯅ ꯑꯩꯈꯣꯏ ꯃꯩꯔꯤꯛꯇꯒꯤ ꯃꯩ ꯆꯥꯎꯕꯤ ꯍꯧꯔꯛꯄ ꯌꯥꯕꯒꯤꯀꯣ, ꯍꯥꯏꯗꯤ, ꯀꯩꯅꯣꯗꯣ ꯑꯩꯈꯣꯏ ꯊꯣꯛꯀꯅꯤ ꯍꯥꯏꯕ ꯈꯣꯟꯖꯥꯏ ꯊꯝꯖꯒꯦ ꯑꯩ꯫ ꯑꯣꯀꯦ꯫ Thank you very much. ꯑꯣꯖꯥꯒꯤ ꯗꯥꯖꯦꯟꯁꯤꯗ ꯑꯃꯨꯛ ꯑꯩꯈꯣꯏꯒꯤ ꯉꯔꯥꯡꯁꯨ ꯑꯗꯨꯃꯛ ꯊꯦꯡꯅꯩ, ꯉꯔꯥꯡꯒꯤ ꯄꯥꯎꯆꯦꯁꯤꯡꯗꯁꯨ ꯖꯔꯃꯟ ꯔꯣꯗ ꯅꯠꯇ꯭ꯔꯒ ꯇꯥꯏꯒꯔ ꯔꯣꯗ ꯁꯦꯝꯕ ꯌꯥꯔꯣꯏ, ꯀꯨꯀꯤꯁꯤꯡꯒꯤꯁꯨ ꯀꯦꯝꯞꯁꯤꯡ MHAꯅ ꯔꯤꯚ꯭ꯌꯨ ꯇꯧꯒꯗꯕꯅꯤ, MNYO꯫ ꯀꯅꯦꯛꯇꯤꯚꯤꯇꯤꯒꯤ ꯃꯤꯡꯗ ꯇꯥꯏꯒꯔ ꯖꯔꯃꯟ ꯔꯣꯗ ꯁꯦꯝꯕ ꯑꯃꯗꯤ ꯅꯥꯒꯥ ꯀꯨꯀꯤ ꯄꯨꯟꯅ ꯈꯨꯟꯗꯥꯃꯤꯟꯅꯔꯤꯕ ꯃꯐꯝꯁꯤꯡꯗ ꯀꯨꯀꯤꯁꯨ ꯀꯦꯝꯞ ꯊꯝꯕ ꯌꯥꯔꯣꯏ, MNYOꯅ꯫ ꯉꯔꯥꯡꯁꯨ ꯑꯩꯈꯣꯏꯒꯤ ꯔꯣꯡꯃꯩ ꯅꯥꯒꯥ ꯀꯥꯎꯟꯁꯤꯜ ꯃꯅꯤꯄꯨꯔꯅ NSCN-IMꯗ ꯋꯥꯀꯠ ꯆꯦꯔꯣꯜ ꯄꯤꯁꯤꯟꯈꯤꯕꯒꯤ ꯊꯦꯡꯅꯩ꯫ ꯃꯁꯤꯒꯤ ꯃꯇꯥꯡꯗ ꯃꯇꯧ ꯀꯔꯝꯅ ꯀꯥꯡꯄꯣꯛꯄꯤ ꯗꯤꯁꯇ꯭ꯔꯤꯛꯀꯤ ꯃꯣꯠꯕꯨꯡꯗꯒꯤ ꯆꯨꯔꯥꯆꯥꯟꯄꯨꯔ ꯐꯥꯎꯕ ꯁꯦꯝꯅꯕ ꯊꯧꯔꯥꯡ ꯇꯧꯔꯤꯕ ꯍꯥꯏꯔꯤꯕꯁꯤꯒꯤ ꯃꯇꯥꯡꯗ ꯑꯩꯈꯣꯏꯒꯤ ꯅꯤꯡꯊꯤꯅ ꯁꯔꯚꯦ ꯇꯧꯗꯅ ꯍꯦꯛꯇ ꯂꯝꯕꯤ ꯑꯃꯗ ꯄꯨꯟꯅ ꯑꯩꯈꯣꯏꯒꯤ ꯅꯥꯒꯥ ꯏꯆꯤꯜ ꯏꯅꯥꯎ ꯑꯃꯗꯤ ꯀꯨꯀꯤꯒꯤ ꯈꯨꯟꯗꯥꯃꯤꯟꯅꯔꯤꯕꯁꯤꯡꯁꯤꯗ ꯍꯥꯏꯔꯤꯕ ꯖꯔꯃꯟ ꯔꯣꯗ ꯅꯠꯇ꯭ꯔꯒ ꯇꯥꯏꯒꯔ ꯔꯣꯗ ꯁꯦꯝꯒꯅꯤ ꯍꯥꯏꯗꯅ ꯊꯧꯔꯥꯡ ꯂꯩꯕꯁꯤꯃꯛꯁꯨ ꯅꯤꯡꯊꯤꯅ ꯁꯔꯚꯦ ꯇꯧꯗꯅ ꯍꯦꯛꯇ ꯁꯦꯝꯕ ꯌꯥꯕ ꯅꯠꯇꯦ꯫ ꯃꯁꯤꯒꯤ ꯃꯇꯥꯡꯁꯤꯗꯗꯤ ꯑꯣꯖꯥ ꯒꯤꯇꯥꯖꯦꯟꯒꯤ ꯃꯣꯠꯁꯦ ꯀꯔꯤ ꯀꯃꯥꯏꯅ ꯂꯩ? ꯑꯃꯨꯛꯇꯪ ꯊꯝꯕꯤꯌꯨ꯫ ꯍꯦ, ꯃꯁꯤ ꯑꯩꯈꯣꯏꯅ ꯌꯥꯝ ꯅꯨꯡꯉꯥꯏꯇꯕꯁꯤ, ꯃꯣꯔ ꯗꯦꯟ ꯖꯔꯃꯟ ꯔꯣꯗ ꯀꯥꯏꯁꯤ ꯌꯥꯝ ꯁꯥꯡꯕ ꯍꯤꯁꯇ꯭ꯔꯤ ꯑꯃ ꯑꯣꯏꯔꯦꯀꯣ꯫ ꯇꯥꯏꯒꯔ ꯔꯣꯗ ꯀꯥꯏꯁꯤ ꯌꯥꯝ ꯁꯥꯡꯕ ꯍꯤꯁꯇ꯭ꯔꯤ ꯑꯃ ꯑꯣꯏꯔꯦ꯫ ꯃꯅꯤꯄꯨꯔꯁꯤ ꯑꯩꯈꯣꯏ ꯀꯅꯥꯒꯨꯝꯕ ꯈꯔꯅ ꯇꯧꯅꯤꯡ ꯇꯧꯅꯤꯡꯕ ꯇꯧꯕꯒꯤ ꯃꯃꯤ ꯑꯃ ꯁꯨꯝ ꯇꯥꯕꯁꯤꯗꯤ ꯑꯩꯈꯣꯏ ꯉꯁꯤ ꯉꯔꯥꯡ ꯅꯠꯇ꯭ꯔꯦꯀꯣ꯫ ꯃꯁꯤꯗ ꯑꯩꯈꯣꯏꯅ ꯑꯃꯨꯛ ꯍꯪꯖꯅꯤꯡꯉꯤꯁꯤꯅ ꯑꯩꯈꯣꯏ ꯃꯤꯌꯥꯝꯒꯤ ꯑꯣꯏꯅ ꯃꯤꯍꯨꯠ ꯑꯣꯏꯗꯨꯅ ꯂꯩꯕꯤꯔꯤꯕ ꯃꯌꯥꯝꯁꯤꯗ ꯑꯩꯈꯣꯏꯅ ꯀꯣꯏꯁꯟ ꯍꯦꯛ ꯍꯪꯅꯤꯡꯉꯤ ꯁ꯭ꯋꯥꯏ ꯑꯦꯔꯤꯌꯥꯁꯤꯗꯅꯦꯕꯀꯣ꯫ ꯃꯣꯏ ꯃꯁꯥꯁꯤ ꯚꯣꯠ ꯀꯥꯔ ꯃꯇꯨꯡꯗ ꯑꯩꯈꯣꯏꯒꯤ, ꯀꯩ ꯍꯥꯏꯅꯤ, ꯑꯩꯈꯣꯏꯒꯤ ꯑꯦꯁꯦꯝꯕ꯭ꯂꯤꯗ ꯅꯠꯇ꯭ꯔꯒꯅ ꯉꯁꯥꯏ ꯑꯩꯈꯣꯏ ꯀꯩꯅꯣꯗ ꯉꯁꯥꯏꯒꯤ ꯋꯥꯁꯛ ꯂꯧꯕ ꯑꯃ ꯌꯥꯎꯗ꯭ꯔꯣ ꯑꯩꯈꯣꯏꯁꯦ? ꯂꯩꯕꯥꯛꯀꯤꯗꯃꯛꯇ ꯑꯩꯈꯣꯏ ꯑꯆꯨꯝꯕ ꯇꯧꯖꯅꯤ, ꯑꯁꯦꯡꯕ ꯇꯧꯖꯅꯤ, ꯂꯩꯕꯥꯛ ꯀꯥꯏꯕ ꯌꯥꯍꯜꯂꯣꯏ, ꯂꯩꯕꯥꯛ ꯀꯥꯏꯍꯜꯂꯣꯏ ꯈꯣꯠꯍꯜꯂꯣꯏ, ꯍꯥ, ꯋꯥꯠꯑꯦꯚꯔ, ꯑꯩꯈꯣꯏꯒꯤ ꯂꯩꯕꯥꯛꯀꯤ ꯃꯇꯥꯡꯗ ꯑꯩꯈꯣꯏ ꯀꯝꯄ꯭ꯔꯣꯃꯥꯏꯁ ꯇꯧꯔꯣꯏ, ꯍꯥ, ꯑꯩꯈꯣꯏ ꯑꯍꯥꯟꯕꯗ ꯑꯩꯈꯣꯏ ꯂꯩꯕꯥꯛꯀꯤꯗꯃꯛꯇ ꯐꯥꯔꯁ ꯑꯣꯏꯅꯤ ꯀꯥꯏꯅ ꯃꯁꯤꯗ ꯂꯥꯏꯔꯤꯛ ꯑꯃ ꯄꯥꯏꯗꯅ ꯋꯥꯁꯛꯏꯕ ꯄꯣꯠꯇꯨ ꯉꯁꯥꯏꯒꯤ ꯑꯩꯈꯣꯏꯒꯤ ꯀꯩ ꯍꯥꯏꯅꯤ, ꯇꯧꯁꯤꯟꯅꯕ ꯋꯥꯁꯛꯄꯗꯨ ꯅꯠꯇꯦ ꯍꯥꯏꯇꯥꯔꯦꯀꯣ꯫ ꯑꯗꯨꯗ ꯑꯩꯅ ꯍꯥꯏꯖꯅꯤꯡꯉꯤꯗꯤ, ꯍꯤꯁꯇ꯭ꯔꯤ ꯍꯥꯏꯕꯁꯤꯃꯗꯤ ꯑꯩꯈꯣꯏ ꯃꯗꯨ ꯃꯥꯡꯕ ꯌꯥꯕ ꯄꯣꯠ ꯅꯠꯇꯦꯕꯀꯣ꯫ ꯑꯗꯨ ꯅꯧꯅ ꯀ꯭ꯔꯤꯌꯦꯇꯔ ꯈꯔ ꯂꯥꯛꯑꯀꯥꯟꯗ ꯀ꯭ꯔꯤꯌꯦꯠ ꯇꯧꯁꯤꯜꯂꯛꯄꯁꯤꯗꯤ ꯇꯁꯦꯡꯅ ꯃꯗꯨꯒꯨꯝꯕ ꯃꯌꯥꯝꯁꯤꯡꯗꯣ ꯁꯦꯝꯗꯣꯛꯀꯦ, ꯃꯗꯨ ꯃꯌꯥꯝꯗꯣ ꯉꯥꯛꯊꯣꯛꯀꯦ, ꯑꯗꯨ ꯏꯁꯥꯒꯤ ꯂꯩꯕꯥꯛ ꯑꯃ ꯀꯟꯖꯒꯦ, ꯀꯟꯖꯅ ꯍꯣꯠꯅꯕ ꯃꯇꯝꯗ ꯐꯩꯔꯦꯡ ꯇꯨꯔꯦꯡ ꯇꯧꯔꯛꯏ ꯃꯌꯥꯝꯁꯤꯡꯁꯦ ꯃꯗꯨꯒꯤ ꯑꯣꯏꯕ ꯂꯣ ꯑꯃ ꯁꯦꯝꯗꯅ ꯈꯣꯠꯇꯅ ꯆꯞ ꯆꯥꯕ ꯃꯗꯨꯒꯤ ꯑꯣꯏꯕ ꯕꯥꯏꯟꯗꯤꯡ ꯑꯃ ꯊꯝꯃꯀꯥꯟꯗ ꯑꯗꯨꯒꯨꯝꯕ ꯃꯌꯥꯝꯁꯤꯗꯒꯤ ꯇꯉꯥꯏ ꯐꯗꯅ ꯑꯩꯈꯣꯏ ꯏꯁꯥꯒꯤ ꯂꯩꯖꯔꯤꯕ ꯂꯩꯕꯥꯛꯇꯨ ꯑꯐꯕ ꯂꯝꯕꯤꯗ ꯄꯨꯒꯦ ꯍꯥꯏꯕꯒꯤꯗꯃꯛꯇ ꯚꯣꯠ ꯀꯥꯔꯛꯏ ꯅꯠꯇ꯭ꯔꯣ ꯍꯥꯏꯅ ꯄꯣꯠꯇꯣ꯫ ꯍꯧꯖꯤꯛꯁꯤ ꯇꯥꯏꯒꯔ ꯔꯣꯗ ꯀꯥꯏꯁꯤ ꯁꯥꯏꯟ ꯕꯣꯔꯗ ꯊꯦꯠꯇꯅ, ꯑꯗꯒꯤ ꯖꯔꯃꯟ ꯔꯣꯗ ꯀꯥꯏꯁꯤ ꯁꯥꯏꯟ ꯕꯣꯔꯗ ꯊꯦꯠꯇꯅ ꯍꯧꯖꯤꯛ ꯎꯔꯦ ꯅꯠꯇ꯭ꯔꯥ? ꯄꯦꯄꯔꯗ ꯎꯔꯦ, ꯑꯗꯩ ꯑꯩꯈꯣꯏ ꯏꯁꯥꯅ ꯈꯪꯉꯦ꯫ ꯍꯧꯖꯤꯛ ꯕꯤꯁꯅꯨꯄꯨꯔ ꯃꯈꯥꯒꯤ ꯄꯔꯦꯡ ꯃꯅꯨꯡꯗ ꯑꯩꯈꯣꯏ ꯇꯣꯡꯂꯥꯎꯕꯤ ꯇꯥꯡ ꯃꯤꯇ꯭ꯔꯣꯕꯨꯡ ꯀꯣ, ꯑꯗ ꯈꯤꯇꯪ ꯍꯥꯏꯒꯠꯂꯒꯅꯤ꯫ ꯌꯥꯝ ꯁꯥꯡꯕ ꯅꯠꯇꯦ, ꯁꯣꯔꯤ, ꯌꯥꯝ ꯁꯥꯡꯕ ꯅꯠꯇꯦ꯫ ꯑꯩꯈꯣꯏꯒꯤ ꯃꯩꯇꯩꯒꯤ ꯂꯩꯖꯔꯤꯕ, ꯃꯩꯇꯩꯒꯤ ꯍꯥꯏꯕꯗꯤ ꯁꯦ ꯑꯩꯈꯣꯏꯅ ꯂꯧ ꯎꯖꯔꯤꯕ ꯖꯒꯥ ꯀꯣ, ꯂꯧ ꯎꯖꯔꯤꯕ ꯖꯒꯥꯗꯨꯗꯒꯤ ꯖꯁ 1.5 ꯀꯤꯂꯣꯃꯤꯇꯔꯒꯨꯝꯕ ꯆꯠꯀꯗ꯭ꯔꯥ, ꯅꯠꯇ꯭ꯔꯒꯅ ꯀꯤꯂꯣꯃꯤꯇꯔ 2ꯒꯨꯝꯕ ꯆꯠꯀꯗ꯭ꯔꯥ, ꯁꯨꯃꯥꯏꯅ ꯏꯁꯇ꯭ꯔꯦꯠꯇ ꯌꯦꯡꯉꯒꯗꯤ ꯌꯥꯝ ꯅꯛꯄ ꯖꯒꯥꯅꯤꯀꯣ꯫ ꯆꯤꯡꯁꯤꯗꯒꯤ ꯅꯣꯡꯃꯩ ꯀꯥꯞꯊꯔꯛꯄ ꯃꯇꯝꯗ, ꯆꯤꯡꯗꯒꯤ ꯅꯣꯡꯃꯩ ꯀꯥꯞꯊꯔꯛꯄ ꯃꯇꯝꯗ, ꯇꯌꯥꯡꯁꯥꯡꯕꯤ ꯇ꯭ꯔꯣꯡꯂꯥꯎꯕꯤꯒꯤ ꯃꯦꯟ ꯔꯣꯗꯇꯒꯤꯅ ꯅꯥꯀꯟ ꯅꯣꯡꯄꯣꯛ ꯊꯪꯕꯗ ꯂꯩꯕ ꯌꯨꯝ ꯃꯌꯥꯝꯁꯦ ꯁꯨ ꯃꯔꯨ ꯌꯧꯔꯤꯅꯦꯕꯀꯣ꯫ ꯑꯁꯤ ꯃꯦꯟ ꯔꯣꯗꯇꯒꯤꯅ ꯁꯣꯝꯒꯤ ꯁꯥꯏꯠꯀꯤ ꯀꯣ, ꯅꯣꯡꯄꯣꯛ ꯊꯪꯕ ꯁꯥꯏꯠꯀꯤ ꯌꯨꯝ ꯐꯥꯎꯗ ꯅꯣꯡꯃꯩ ꯃꯔꯨ ꯌꯧꯔꯤꯅꯦꯕ꯫ ꯑꯗꯨꯒꯤ ꯆꯤꯡꯃꯥꯏꯗꯨꯗꯩꯗ ꯖꯔꯃꯟ ꯔꯣꯗ ꯀꯥꯏꯁꯦ ꯁꯥꯡꯅ ꯉꯁꯤꯗꯒꯤꯅ ꯃꯇꯝ ꯈꯔꯒꯤ ꯃꯃꯥꯡꯗ, ꯆꯍꯤ ꯁꯥꯡꯕ ꯃꯃꯥꯡꯗꯒꯤ ꯂꯝꯕꯤ ꯀꯛꯇꯅ ꯈꯣꯠꯇꯅ, ꯉꯁꯥꯏꯒꯤ ꯐꯖꯅ ꯁꯦꯝꯗꯅ ꯈꯣꯠꯇꯅ, ꯃꯗꯨꯗꯩꯗ ꯉꯁꯥꯏꯒꯤ ꯌꯥꯝꯅ ꯐ꯭ꯂꯣ ꯑꯣꯏꯅ ꯆꯨꯔꯆꯥꯟꯄꯨꯔ, ꯀꯥꯡꯄꯣꯛꯄꯤ ꯂꯩꯗꯅ, ꯁꯤ ꯃꯌꯥꯝꯁꯦ ꯇꯧꯅꯤꯡꯕ ꯇꯧꯅꯤꯡꯕ ꯇꯧꯗꯅ ꯍꯧꯖꯤꯛꯇꯤ ꯈꯔ ꯇꯉꯥꯏ ꯐꯗꯅ ꯀꯔꯤ ꯍꯥꯏꯅꯤ, ꯇꯧ ꯂꯥꯛꯑ ꯄꯣꯠ ꯑꯃꯅꯦꯕꯀꯣ꯫ ꯃꯁꯤꯗꯩꯗ ꯇꯥꯏꯒꯔ ꯔꯣꯗ ꯊꯣꯟꯕꯒꯤ ꯑꯌꯥꯕꯁꯦ ꯀꯅꯥꯅ ꯄꯤꯒꯦꯕ? ꯖꯔꯃꯟ ꯔꯣꯗ ꯊꯣꯟꯕꯒꯤ ꯑꯌꯥꯕꯁꯦ ꯀꯅꯥꯅ ꯄꯤꯒꯦꯕ? Then ꯑꯃꯅ ꯍꯧꯖꯤꯛ ꯏꯁꯨ ꯌꯥꯝꯅ ꯆꯥꯎꯕ ꯀꯣꯔ ꯏꯁꯨ, ꯃꯦ 3ꯔꯗꯩꯅ ꯉꯁꯤ ꯐꯥꯎ ꯍꯧꯔꯛꯏꯕ ꯏꯔꯥꯡꯁꯤꯒꯤ ꯃꯅꯨꯡꯗ ꯅꯤꯡꯐꯨꯡ ꯅꯤꯡꯐꯨꯡ ꯉꯥꯡꯅꯔꯒ ꯂꯩꯔꯤꯕ ꯑꯗꯨꯒꯨꯝꯕ ꯁꯦ ꯇꯨꯔꯕꯨꯡ ꯕꯪꯒ꯭ꯂꯥꯗꯒꯤ ꯈꯤꯇꯪ ꯍꯥꯏꯗꯔ ꯂꯩꯔꯤꯕ ꯀꯣ, ꯑꯩꯈꯣꯏ ꯋꯥꯏꯈꯨꯔꯨꯞꯀꯤ ꯖꯒꯥꯗ ꯂꯩꯔꯤꯕ ꯖꯒꯥꯁꯤꯗ ꯑꯩꯈꯣꯏꯒꯤ ꯀꯔꯤ ꯀꯨꯀꯤ, ꯑꯪꯒ꯭ꯂꯣ ꯀꯨꯀꯤ ꯋꯥꯔ, 1917, 1919 ꯀꯣ, ꯁꯦꯟꯇꯅꯔꯤ ꯒꯦꯠ ꯑꯆꯧꯕ ꯑꯃ ꯂꯩꯔꯤꯁꯦ꯫ ꯑꯁꯤ ꯀꯅꯥꯅ ꯑꯌꯥꯕ ꯄꯤꯔ ꯁꯥꯒꯦꯕ? ꯍꯤꯁꯇ꯭ꯔꯤꯗ ꯑꯁꯦ ꯑꯩꯈꯣꯏꯒꯤ ꯌꯥꯝꯅ ꯌꯪꯒꯦꯁ ꯄꯣꯂꯤꯇꯤꯁꯤꯌꯥꯟ ꯍꯥꯏꯇꯥꯔꯦꯀꯣ, ꯌꯥꯝ ꯌꯪꯒꯦꯁ ꯄꯣꯂꯤꯇꯤꯁꯤꯌꯥꯟ ꯑꯩꯈꯣꯏ ꯃꯍꯦꯁꯣꯔ ꯊꯧꯅꯥꯎꯖꯝꯅ ꯑꯁꯤ ꯃꯃꯥꯡꯗ RTI ꯊꯥꯔꯒ ꯃꯤꯅꯤꯁꯇ꯭ꯔꯤ ꯑꯣꯐ ꯍꯣꯝ ꯑꯦꯐꯤꯌꯔꯁ ꯍꯪꯈꯤꯕꯒꯤ ꯀꯣꯏꯁꯟ ꯑꯩꯈꯣꯏ ꯃꯌꯥꯝ, ꯃꯤꯌꯥꯝꯅ ꯈꯪꯅꯈ꯭ꯔꯦ꯫ ꯃꯤꯅꯤꯁꯇ꯭ꯔꯤ ꯑꯣꯐ ꯍꯣꯝ ꯑꯦꯐꯤꯌꯔꯁꯇ ꯂꯥꯛꯈꯤꯕ ꯀꯣꯏꯁꯟꯁꯤ ꯑꯪꯒ꯭ꯂꯣ ꯀꯨꯀꯤ ꯋꯥꯔ ꯊꯣꯛꯈꯤꯕ ꯂꯩꯇꯦ ꯍꯥꯏꯕ ꯍꯤꯁꯇ꯭ꯔꯤ ꯑꯃ ꯃꯌꯦꯛ ꯁꯦꯡꯅ ꯄꯜꯂꯛꯈ꯭ꯔꯦ꯫ ꯑꯗꯨꯒꯤ ꯃꯇꯥꯏꯗ ꯑꯃꯨꯛ ꯃꯅꯤꯄꯨꯔꯒꯤ PWD ꯗꯤꯄꯥꯔꯠꯃꯦꯟꯗ, ꯃꯅꯤꯄꯨꯔꯒꯤ PWD ꯗꯤꯄꯥꯔꯠꯃꯦꯟꯗ ꯀꯩꯗꯧꯔꯦ? ꯑꯩꯈꯣꯏ ꯍꯧꯖꯤꯛ ꯁꯦꯝꯃꯤꯕ ꯁꯦꯟꯇꯅꯔꯤ ꯒꯦꯠꯁꯦ ꯃꯅꯤꯄꯨꯔ ꯂꯩꯉꯥꯛꯀꯤ ꯑꯌꯥꯕ ꯂꯧꯈꯤꯕ꯭ꯔꯥ ꯍꯪꯕ ꯀꯣꯏꯁꯟꯗ ꯑꯌꯥꯕ ꯄꯤꯈꯤꯗꯦ ꯍꯥꯏꯕꯒꯤ ꯑꯣꯏꯕ ꯑꯗꯨꯒꯨꯝꯕ ꯌꯥꯝ ꯃꯌꯦꯛ ꯂꯥꯔꯕ ꯀꯩꯅꯣ ꯑꯩꯈꯣꯏ ꯀꯣꯄꯤ ꯑꯩꯈꯣꯏ ꯎꯔꯦ ꯀꯣ꯫ ꯑꯗꯨ ꯑꯣꯏꯇꯥꯔꯒꯗꯤ ꯃꯔꯨꯑꯣꯏꯅ ꯁꯦꯟꯇꯅꯔꯤ ꯒꯦꯠꯇꯨꯗꯩꯗꯨꯗ ꯃꯣꯏ ꯃꯁꯦꯟ ꯌꯨ ꯊꯛꯆꯟꯅꯔꯒ, ꯃꯣꯏ ꯃꯁꯦꯟ ꯅꯤꯁꯥ ꯁꯤꯖꯤꯟꯅꯔꯒ, ꯃꯣꯏ ꯃꯁꯦꯟ ꯄꯣꯄꯤ ꯊꯛꯅꯔꯒ, ꯄꯣꯄꯤ ꯆꯥꯅꯔꯒ, ꯉꯥꯎꯁꯟꯅꯔꯒ, ꯑꯗꯨꯒ ꯇꯌꯥꯔ ꯑꯃꯅꯤ ꯃꯩ ꯊꯥꯔꯒ ꯃꯩꯇꯩꯅ ꯊꯥꯕꯅꯤ ꯀꯥꯏꯅ ꯕ꯭ꯂꯦꯝ ꯇꯧꯁꯤꯜꯂꯀꯥꯟꯗ ꯄ꯭ꯔꯣꯚꯣꯀꯦꯁꯟ ꯑꯃ ꯂꯥꯛꯈ꯭ꯔꯤꯅꯦꯕ ꯑꯗꯨꯗꯒꯤꯀꯣ꯫ ꯑꯗꯨꯒꯤ ꯁꯦꯟꯇꯅꯔꯤ ꯒꯦꯠꯁꯦ ꯀꯩꯗꯧꯉꯩ ꯊꯨꯒꯥꯏꯗꯣꯏꯅꯣꯕ? ꯀꯩꯗꯧꯉꯩ ꯂꯧꯊꯣꯛꯄꯤꯗꯣꯏꯅꯣ ꯃꯅꯤꯄꯨꯔ ꯒꯣꯔꯃꯦꯟ ꯈꯪꯖꯅꯤꯡꯉꯤꯁꯤꯀꯣ꯫ ꯑꯗꯣ ꯃꯣꯏꯒꯤꯗꯤ ꯂꯧꯊꯣꯛꯄ ꯊꯨꯒꯥꯏꯕꯗꯤ ꯂꯥꯏꯔꯗꯅ ꯂꯩꯇꯕ ꯄꯣꯠꯇꯨꯃ ꯍꯧꯖꯤꯛ ꯀꯩꯗꯧꯔꯦ? 100 ꯌꯔꯁ, ꯆꯍꯤ 100 ꯁꯨꯔꯛꯄꯒꯤ ꯒꯣꯜꯗꯟ ꯖꯨꯕꯤꯂꯤ ꯄꯥꯡꯊꯣꯛꯇꯨꯅ ꯍꯧꯖꯤꯛ ꯀꯩꯗꯧꯔꯦ? ꯑꯗꯨꯒꯨꯝꯕ ꯁꯦꯟꯇꯅꯔꯤ ꯒꯦꯠ, ꯑꯗꯨꯒꯨꯝꯕ ꯅꯨꯡ ꯃꯌꯥꯝꯁꯤꯡꯁꯦ ꯃꯐꯝ ꯈꯨꯗꯤꯡꯃꯛ, ꯃꯅꯤꯄꯨꯔꯒꯤ ꯆꯤꯡꯒꯤ ꯑꯦꯔꯤꯌꯥ ꯃꯐꯝ ꯈꯨꯗꯤꯡꯃꯛꯇ ꯂꯣꯏꯅ ꯌꯦꯡꯁꯤꯟꯗꯅ ꯉꯁꯤ ꯀꯩꯗꯧꯔꯦ? ꯃꯣꯏ ꯆꯍꯤ ꯑꯪꯒ꯭ꯂꯣ ꯀꯨꯀꯤ ꯋꯥꯔꯁꯦ ꯍꯤꯁꯇ꯭ꯔꯤ ꯑꯃ ꯑꯣꯏꯅ ꯂꯩꯕꯒꯤ ꯇꯥꯏꯞꯇ ꯀ꯭ꯔꯤꯌꯦꯠ ꯇꯧꯈꯠꯂꯒ ꯉꯁꯤ ꯀꯩꯗꯧꯔꯦ? ꯑꯗꯨꯝ ꯁꯥꯒꯠꯅꯕ ꯍꯣꯠꯅꯔꯤꯕꯀꯣ꯫ ꯑꯁꯤ ꯁꯤꯒꯨꯝꯕ ꯃꯌꯥꯝꯁꯤꯡꯁꯤ ꯍꯤꯌꯥꯏ ꯑꯩꯈꯣꯏꯅ ꯍꯥꯏꯖꯅꯤꯡꯉꯤꯗꯤ, ꯁꯤꯒꯨꯝꯕ ꯃꯌꯥꯝꯁꯤꯡꯁꯤ ꯃꯇꯝ ꯆꯥꯅ ꯒꯣꯔꯃꯦꯟꯒꯤ ꯇꯧꯐꯝ ꯊꯣꯛꯄ ꯃꯊꯧ ꯇꯧꯗ꯭ꯔꯕꯅꯤꯅ, ꯍꯌꯦꯡ ꯁꯤ ꯂꯧꯊꯣꯛꯅꯅꯕ ꯅꯠꯇ꯭ꯔꯒꯅ ꯂꯧꯊꯣꯛꯅꯅꯕ ꯀꯟꯅ ꯇꯛꯁꯤꯜꯂꯀꯥꯟꯗ ꯃꯗꯨ ꯈꯠꯅꯕ ꯑꯣꯏꯅ ꯍꯧꯕꯒꯤ ꯇꯥꯏꯞꯇ ꯎꯗꯣꯏꯅꯦꯕꯀꯣ꯫ ꯑꯗꯨꯒꯨꯝꯕ ꯁꯨꯃꯥꯏꯅ ꯐꯩꯔꯦꯡ ꯇꯨꯔꯦꯡ ꯇꯧꯔꯤꯕ ꯍꯤꯁꯇ꯭ꯔꯤ ꯃꯌꯥꯝꯁꯤꯡꯁꯦ, ꯃꯁꯤ ꯇꯁꯦꯡꯅ ꯍꯥꯏꯇꯥꯔꯒꯗꯤ ꯑꯩꯈꯣꯏ ꯃꯅꯤꯄꯨꯔ ꯂꯩꯉꯥꯛꯀꯤ ꯆꯞ ꯆꯥꯕ ꯃꯤꯠꯌꯦꯡ ꯆꯪꯍꯟꯖꯅꯤꯡꯉꯤ꯫ ꯑꯗꯨꯅ ꯇꯥꯏꯒꯔ ꯔꯣꯗ ꯊꯣꯜꯂꯤꯁꯤ ꯃꯅꯤꯄꯨꯔ ꯂꯩꯉꯥꯛꯅ ꯑꯃꯗꯤ ꯁꯦꯟꯇ꯭ꯔꯦꯜ ꯒꯣꯔꯃꯦꯟꯅ ꯃꯗꯨ ꯑꯌꯥꯕ ꯄꯤꯊꯣꯛꯄ꯭ꯔꯥ? ꯖꯔꯃꯟ ꯔꯣꯗ ꯊꯣꯜꯂꯤꯁꯤ ꯃꯅꯤꯄꯨꯔ ꯂꯩꯉꯥꯛ ꯑꯃꯗꯤ ꯉꯁꯥꯏꯒꯤ ꯀꯔꯤ ꯍꯥꯏꯅꯤ, ꯁꯦꯟꯇ꯭ꯔꯦꯜ ꯂꯩꯉꯥꯛꯅ ꯃꯗꯨ ꯑꯌꯥꯕ ꯄꯤꯊꯣꯛꯄ꯭ꯔꯥ? ꯀꯣ, ꯇꯦꯔꯣꯔꯤꯁꯁꯤꯡꯁꯤꯒꯤ ꯑꯣꯏꯕ ꯃꯃꯤꯡ ꯂꯧꯔ ꯂꯧꯔꯒ, ꯇꯦꯔꯣꯔꯤꯁꯁꯤꯡꯒꯤ ꯑꯣꯏꯕ ꯂꯤꯗꯔꯁꯤꯡꯒꯤ ꯃꯃꯤꯡ ꯂꯧꯔ ꯂꯧꯔꯒ, ꯁꯤꯒꯨꯝꯕ ꯉꯁꯥꯏꯒꯤ ꯌꯥꯝꯅ ꯍꯤꯁꯇꯣꯔꯤꯀꯦꯜ ꯑꯣꯏꯕ ꯅꯠꯇ꯭ꯔꯒꯅ ꯉꯁꯥꯏꯒꯤ ꯃꯃꯤ ꯁꯥꯡꯅ ꯂꯩꯍꯧꯒꯗꯕ ꯄꯣꯠ ꯑꯃꯒꯤ ꯑꯣꯏꯕ ꯀꯩꯅꯣꯗ ꯑꯩꯈꯣꯏꯒꯤ, ꯀꯔꯤ ꯍꯥꯏꯅꯤ, ꯆꯠꯅꯔꯤꯕ, ꯃꯤꯌꯥꯝꯅ ꯆꯠꯅꯔꯤꯕ ꯑꯗꯨꯒꯨꯝꯕ ꯂꯥꯏꯐ ꯂꯥꯏꯟ ꯂꯝꯕꯤꯁꯤꯡꯁꯤꯗ ꯃꯃꯤꯡ ꯊꯣꯟꯖꯤꯜꯂꯛꯄ ꯍꯥꯏꯁꯦ, ꯇꯁꯦꯡꯅ ꯂꯩꯉꯥꯛ ꯑꯃ ꯂꯩꯕꯒꯤ ꯑꯗꯨꯒꯨꯝꯕ ꯋꯥꯍꯟꯊꯣꯛ ꯂꯩꯔꯛꯑꯣꯏ ꯈꯜꯂꯤ ꯌꯥꯏꯀꯣ꯫ ꯑꯗꯨꯅ ꯂꯩꯔꯤꯕ ꯐꯤꯕꯝꯁꯤ ꯌꯥꯝ ꯅꯨꯡꯉꯥꯏꯇꯦ꯫ ꯑꯗꯨꯅ ꯉꯁꯥꯏꯒꯤ ꯂꯩꯔꯤꯕ ꯅꯥꯒꯥ, ꯑꯩꯈꯣꯏꯅ ꯁꯨꯝ ꯇꯥꯖꯕ ꯃꯇꯝꯗ, ꯁꯤꯗ ꯌꯦꯡꯉꯤꯁꯤ ꯅꯥꯒꯥꯒꯤꯀꯣ, ꯅꯥꯒꯥꯒꯤ ꯑꯗꯨꯒꯨꯝꯕ ꯅꯥꯒꯥ ꯌꯨꯠ ꯑꯣꯔꯒꯅꯥꯏꯖꯦꯁꯟ ꯀꯣ, ꯅꯥꯒꯥ ꯌꯨꯠ ꯑꯣꯔꯒꯅꯥꯏꯖꯦꯁꯟ ꯍꯧꯖꯤꯛ ꯍꯥꯏꯔꯛꯏꯁꯤ ꯇꯉꯥꯏ ꯐꯗꯅ ꯑꯩꯈꯣꯏ ꯁꯦ ꯃꯣꯏꯅ ꯁꯦꯝꯃꯛꯏꯕ ꯉꯁꯥꯏꯒꯤ ꯀꯥꯡꯄꯣꯛꯄꯤ ꯐꯥꯎꯅꯕ ꯁꯦꯝꯃꯛꯄꯒꯤ ꯃꯔꯛꯁꯤꯗ ꯉꯁꯥꯏꯒꯤ ꯍꯧꯔꯀꯥꯟꯗ ꯌꯥꯎꯕꯗ ꯁꯤ ꯈꯔ ꯌꯥꯎꯔꯤꯁꯤꯗ ꯃꯣꯟꯕꯨꯡꯒꯤ ꯈꯥ ꯊꯪꯕ ꯁꯔꯨꯛꯇꯒꯤ ꯍꯧꯔꯒ ꯂꯥꯏꯃꯅꯥꯏ ꯀꯣ, ꯑꯗꯒꯤ ꯇꯤꯡꯄꯨꯏ, ꯁꯥꯗꯨ ꯀꯕꯨꯏ ꯑꯃꯁꯨꯡ ꯂꯣꯛꯇꯥꯛ ꯄꯥꯋꯔ ꯍꯥꯎꯁ, ꯂꯩꯃꯇꯥꯛ ꯑꯃꯁꯨꯡ ꯆꯨꯔꯆꯥꯟꯄꯨꯔ ꯗꯤꯁꯇ꯭ꯔꯤꯛꯀꯤ ꯂꯣꯛꯇꯥꯛ ꯄ꯭ꯔꯣꯖꯦꯛ ꯑꯦꯔꯤꯌꯥ ꯐꯥꯎꯕꯗ ꯇꯥꯔꯤꯕ ꯂꯤꯌꯥꯡꯃꯩ ꯅꯥꯒꯥ, ꯔꯣꯡꯃꯩ, ꯄꯥꯎꯃꯥꯏ ꯅꯥꯒꯥ, ꯃꯥꯎ ꯅꯥꯒꯥ, ꯈꯔꯝ ꯅꯥꯒꯥ, ꯑꯥꯏꯃꯣꯟ ꯅꯥꯒꯥ, ꯆꯤꯔꯨꯏ ꯅꯥꯒꯥ, ꯀꯣꯝ ꯅꯥꯒꯥ, ꯏꯟꯄꯨꯏ ꯅꯥꯒꯥ, ꯀꯣꯏꯔꯦꯡ ꯅꯥꯒꯥ ꯑꯃꯁꯨꯡ ꯆꯣꯊꯦ ꯅꯥꯒꯥꯅꯆꯤꯡꯕ ꯃꯤꯁꯤꯡ ꯁꯤꯜꯂꯤꯕꯅꯤ, ꯃꯍꯨꯠ ꯁꯤꯜꯂꯤꯕꯅꯤ ꯍꯥꯏꯅ ꯁꯤꯗ ꯌꯥꯎꯔꯤꯕ ꯄꯣꯠꯁꯤꯡꯁꯤ ꯁꯤ ꯐꯥꯎꯔ ꯆꯠꯀꯗꯧꯕ ꯄꯣꯠ ꯑꯃ ꯑꯣꯏꯔꯤꯕꯀꯣ꯫ ꯑꯗꯣ ꯃꯣꯏꯅ ꯍꯧꯖꯤꯛ ꯍꯥꯏꯔꯛꯏꯁꯤ ꯇꯁꯦꯡꯅ ꯃꯣꯏꯁꯨ ꯀꯨꯞꯅ ꯒꯚꯔꯟꯃꯦꯟꯠ ꯑꯁꯤ ꯌꯦꯡꯁꯤꯜꯍꯧꯗꯕ ꯇꯥꯔꯒꯗꯤ ꯀꯣ, ꯂꯝꯕꯤ ꯃꯃꯤꯡ ꯊꯣꯜꯂꯤꯁꯤꯁꯨ ꯂꯧꯊꯣꯛꯅꯕ ꯍꯥꯏꯔꯛꯏ꯫ ꯂꯝꯕꯤ ꯁꯦꯝꯃꯛꯏꯕꯒꯤ ꯃꯇꯥꯡꯁꯤꯗꯁꯨ ꯇꯁꯦꯡꯅ ꯃꯁꯤ ꯑꯀꯨꯞꯅ ꯌꯥꯅꯕ ꯑꯃ ꯇꯧꯍꯧꯗꯕ ꯇꯥꯔꯒꯗꯤ ꯑꯩꯈꯣꯏ ꯑꯦꯛꯁꯀ꯭ꯌꯨꯖꯦꯁ ꯍꯥꯏꯇꯥꯔꯦ, ꯉꯥꯛꯅꯕ ꯉꯝꯃꯣꯏꯗꯕ ꯑꯗꯨꯒꯨꯝꯕ ꯊꯣꯛꯅꯤꯡꯗꯕ ꯊꯧꯗꯣꯛ ꯊꯣꯛꯂꯛꯄ ꯌꯥꯏꯅ ꯁꯤ ꯄꯜꯂꯤꯑꯕꯀꯣ꯫ ꯑꯗꯩ ꯍꯦꯟꯗꯣꯛꯇꯅ ꯀꯩꯗꯧꯔꯦ? ꯃꯣꯏꯁꯤꯗ ꯄꯜꯂꯤꯁꯤ ꯑꯩꯈꯣꯏ ꯌꯥꯝ ꯅꯨꯡꯉꯥꯏꯇꯕ ꯑꯃ ꯌꯥꯎꯔꯤ ꯁ꯭ꯋꯥꯏ ꯑꯦꯔꯤꯌꯥꯁꯤꯗ꯫ ꯁꯤꯗ ꯄꯜꯂꯤꯁꯤ ꯃꯅꯨꯡꯁꯤꯗ ꯃꯣꯏ ꯁꯨꯒꯤ ꯀꯦꯝ ꯑꯃꯁꯨ ꯌꯥꯎꯔꯤ ꯍꯥꯏ ꯑꯦꯔꯤꯌꯥꯁꯤꯗꯀꯣ꯫ ꯂꯝꯕꯤꯒꯤ ꯃꯇꯥꯡ ꯂꯥꯛꯄ ꯀꯥꯟꯗ ꯁꯤꯗ ꯃꯣꯏꯅ ꯁꯨꯒꯤ ꯀꯦꯝ ꯑꯃꯁꯨ ꯃꯣꯏꯅ ꯅꯥꯒꯥ ꯇꯥꯕ ꯃꯐꯝꯁꯤꯗ ꯃꯣꯏꯅ ꯁꯨꯒꯤ ꯀꯦꯝ ꯊꯝꯕ ꯌꯥꯔꯣꯏꯅ ꯁꯤ ꯍꯥꯏꯔꯛꯄ ꯃꯅꯨꯡꯁꯤꯗ ꯀꯧꯕ꯭ꯔꯨ, ꯃꯣꯏ ꯁꯤꯗ ꯁꯔꯚꯦ ꯆꯠꯊꯔꯤꯕ ꯃꯐꯝꯁꯤꯡ ꯑꯗꯨꯒꯤ ꯃꯅꯨꯡꯗ ꯂꯣꯛꯇꯥꯛ ꯄ꯭ꯔꯣꯖꯦꯛ ꯑꯦꯔꯤꯌꯥ, ꯀꯥꯡꯆꯨꯞ ꯐꯨꯠꯍꯤꯜ ꯔꯦꯟꯖ, ꯀꯧꯕ꯭ꯔꯨ ꯆꯤꯡꯁꯥꯡ, ꯀꯥꯡꯄꯣꯛꯄꯤꯒꯤ ꯅꯥꯒꯥꯁꯤꯡꯅ ꯈꯨꯟꯗꯥꯕ ꯃꯐꯝ ꯅꯛꯅ ꯂꯩꯔꯤꯕ ꯖꯒꯥ, ꯁꯩꯀꯨꯜꯒꯤ ꯅꯥꯒꯥꯁꯤꯡꯅ ꯇꯥꯕ ꯃꯐꯝꯁꯤꯗꯤ, ꯁꯤ ꯃꯌꯥꯝ ꯅꯦꯁꯅꯦꯜ ꯍꯥꯏꯋꯦ 37 ꯌꯥꯝ ꯄꯜꯂꯤꯕꯀꯣ꯫ ꯁꯤꯒꯤ ꯑꯦꯔꯤꯌꯥꯁꯤꯡꯁꯤ ꯁꯤꯗꯩꯗ ꯑꯩꯈꯣꯏꯒꯤ ꯃꯣꯏꯒꯤ ꯂꯩꯔꯤꯕ ꯀꯦꯝ, ꯁꯨꯒꯤ ꯀꯦꯝ ꯍꯣꯡꯗꯣꯛ ꯍꯣꯡꯖꯤꯟ ꯇꯧꯕ ꯌꯥꯔꯅ ꯇꯧꯅꯅꯕꯒꯤ ꯑꯣꯏꯕ ꯁꯔꯚꯦ ꯇꯧꯔꯦ ꯍꯥꯏꯕꯅꯦꯕꯀꯣ꯫ ꯁꯤ ꯇꯧꯕ ꯌꯥꯔꯣꯏꯅ ꯁꯤ ꯃꯣꯏ ꯍꯥꯏꯔꯛꯏꯅꯦꯕꯀꯣ꯫ ꯁꯤꯒꯤ ꯃꯅꯨꯡꯁꯤꯗ ꯍꯧꯖꯤꯛ ꯑꯩꯁꯦ ꯀꯧꯕ꯭ꯔꯨ ꯆꯤꯡ ꯌꯥꯎꯔꯤꯑꯕꯀꯣ꯫ ꯀꯧꯕ꯭ꯔꯨ ꯆꯤꯡꯁꯥꯡꯁꯤ ꯀꯨꯀꯤꯁꯤꯡꯅ ꯃꯁꯥ ꯑꯦꯔꯤꯌꯥꯁꯤꯗ ꯃꯣꯏꯒꯤ ꯀꯨꯀꯤ ꯀꯦꯝ ꯁꯥꯖꯟꯈꯤꯕ ꯇꯥꯔꯒꯗꯤ, ꯍꯣꯏ, ꯅꯥꯒꯥꯁꯤꯡꯅ ꯍꯥꯏꯔꯤꯕꯁꯤꯡꯁꯤꯁꯨ ꯌꯥꯝ ꯃꯔꯝ ꯆꯥꯏ ꯀꯣ꯫ ꯀ꯭ꯔꯥꯏꯝ ꯀ꯭ꯔꯤꯌꯦꯇꯔꯁꯤ ꯃꯣꯏꯅ ꯍꯟꯖꯟ ꯍꯟꯖꯟꯅ ꯃꯣꯏꯅ ꯂꯩꯁꯤꯜꯂꯀꯥꯟꯗ ꯈꯨꯟꯖꯥꯁꯤꯡꯗ ꯁꯨꯝ ꯅꯝꯍꯠꯄ, ꯇꯨꯍꯠꯄ ꯀꯣ, ꯀꯤꯍꯟ ꯈꯣꯡꯍꯜꯂꯒ ꯃꯣꯏꯒꯤ ꯑꯗꯨꯝ ꯃꯣꯏꯗ ꯀꯟꯚꯔꯠ ꯇꯧꯅꯕ ꯍꯣꯠꯅꯕ ꯀꯣ, ꯑꯗꯒꯤ ꯀꯤꯍꯜꯂꯒ ꯈꯣꯡꯍꯜꯂꯒ ꯄꯩꯁꯥ ꯈꯥꯏꯕ ꯈꯣꯠꯄ, ꯙꯝꯀꯥ ꯇꯧꯕ ꯈꯣꯠꯄ, ꯋꯥꯠꯑꯦꯚꯔ, ꯆꯠꯊꯔꯤꯕ ꯀ꯭ꯔꯥꯏꯝ ꯃꯌꯥꯝꯁꯤꯅ ꯃꯔꯝ ꯑꯣꯏꯔꯀꯥꯟꯗ ꯅꯥꯒꯥꯒꯤ ꯏꯆꯤꯟ ꯏꯅꯥꯎꯁꯤꯡꯁꯨ ꯀꯩꯗꯧꯔꯦ, ꯍꯧꯖꯤꯛꯇꯤ ꯇꯉꯥꯏ ꯐꯗꯅ ꯃꯣꯏꯒ ꯅꯛꯁꯤꯟꯅꯕꯗꯤ ꯄꯥꯝꯗ꯭ꯔꯦꯕꯀꯣ꯫ ꯑꯗꯨꯅ ꯌꯥꯝꯅ ꯑꯔꯥꯞꯄ ꯖꯒꯥ ꯑꯃꯗ, ꯃꯣꯏꯅ ꯂꯩꯖꯒꯗꯧꯕ ꯖꯒꯥ ꯑꯃꯗ ꯂꯩꯖꯈꯣ, ꯑꯩꯈꯣꯏꯒꯤ ꯅꯥꯒꯥ ꯇꯥꯕ ꯃꯐꯝꯁꯤꯡꯗꯗꯤ ꯂꯩꯍꯟꯕꯤꯒꯅꯨ ꯍꯥꯏꯕꯅꯦꯕ꯫ ꯃꯔꯝꯗꯤ ꯅꯥꯒꯥ ꯇꯥꯕ ꯃꯐꯝꯁꯤꯡꯗ ꯂꯩꯔꯀꯥꯟꯗ ꯃꯣꯏꯅ ꯑꯄꯤꯛ ꯑꯄꯤꯛꯄ ꯐꯨꯔꯨꯞ ꯃꯆꯥ ꯃꯆꯥ ꯃꯌꯥꯝꯁꯤꯡꯁꯤꯗ ꯇꯧꯔꯤꯕ ꯅꯤꯇꯤ ꯅꯤꯌꯣꯝ ꯃꯌꯥꯝꯁꯤꯡꯁꯦ ꯐ꯭ꯔꯣꯝ ꯁꯤꯟꯁ ꯉꯁꯤꯅ ꯑꯍꯥꯟꯕ ꯅꯠꯇ꯭ꯔꯤꯗꯅꯀꯣ꯫ ꯃꯃꯥꯡꯗ ꯍꯪꯒꯠꯅ ꯌꯦꯡꯀꯥꯟꯗ ꯀꯨꯀꯤꯁꯤꯡꯅ ꯅꯥꯒꯥꯁꯤꯡꯒ ꯇꯧꯅꯈꯤꯕ ꯂꯥꯟꯒꯤ ꯃꯅꯨꯡꯗ ꯀꯨꯀꯤꯁꯤꯡꯅ ꯅꯥꯒꯥꯁꯤꯡ ꯆꯠꯊꯈꯤꯕ ꯃꯑꯣꯡ ꯃꯇꯧꯁꯦ ꯑꯩꯈꯣꯏ ꯅꯨꯡꯁꯤꯅꯔꯦ ꯍꯥꯏꯔꯕ ꯐꯥꯎꯗ ꯊꯃꯣꯏꯗꯗꯤ ꯀꯔꯤ ꯍꯥꯏꯅꯤ, ꯃꯣꯏꯒꯤ ꯃꯆꯠ ꯅꯥꯏꯗꯕ, ꯃꯑꯣꯡ ꯅꯥꯏꯗꯕ, ꯀꯨꯀꯤꯁꯤꯡꯒꯤ ꯃꯑꯣꯡ ꯅꯥꯏꯗꯕ ꯄꯣꯠꯇꯣ ꯑꯗꯨꯝ ꯅꯨꯡꯉꯥꯏꯇꯕ ꯂꯩꯔꯤꯅꯦꯕ, ꯅꯠꯇ꯭ꯔꯥ? ꯑꯗꯨꯒꯤ ꯄꯣꯠꯁꯛꯁꯤ ꯅꯥꯒꯥꯒꯤ ꯏꯆꯤꯟ ꯏꯅꯥꯎꯁꯤꯡꯅ ꯈꯪꯉꯤ꯫ ꯑꯗꯨꯅ ꯃꯔꯝ ꯑꯣꯏꯔꯀꯥꯟꯗ ꯃꯣꯏꯒ ꯅꯛꯁꯤꯟꯅ ꯂꯩꯕꯁꯤ ꯃꯣꯏ ꯄꯥꯝꯗꯦꯕꯀꯣ꯫ ꯑꯗꯨꯅ ꯃꯣꯏꯅ ꯇꯧꯔꯛꯄ ꯀ꯭ꯔꯥꯏꯝ ꯈꯨꯗꯤꯡꯃꯛꯇ ꯍꯌꯦꯡ ꯃꯣꯏ ꯆꯦꯟꯅꯔꯛꯀꯅꯤ, ꯙꯝꯀꯥ ꯇꯧꯔꯛꯀꯅꯤ, ꯍꯥꯏꯋꯦ ꯅꯝꯕꯔ ꯍꯥꯏꯋꯦꯁꯤꯗ ꯙꯝꯀꯥ ꯇꯧꯔꯛꯀꯅꯤ, ꯄꯩꯁꯥ ꯈꯥꯏꯔꯛꯀꯅꯤ, ꯂꯨꯠ ꯇꯧꯔꯛꯀꯅꯤ, ꯋꯥꯠꯑꯦꯚꯔ, ꯑꯦꯅꯤ ꯒꯦꯡ ꯇꯧꯔꯛꯀꯅꯤ, ꯑꯦꯅꯤ ꯗ꯭ꯔꯒ ꯊꯥꯖꯤꯜꯂꯛꯀꯅꯤꯀꯣ, ꯑꯦꯅꯤ ꯀꯥꯏꯟ ꯑꯣꯐ ꯂꯣꯅ ꯌꯥꯗꯕ ꯃꯑꯣꯡ ꯇꯧꯁꯤꯜꯂꯀꯥꯟꯗꯗꯤ ꯀꯩꯗꯧꯔꯦ, ꯂꯩꯃꯤꯟꯅꯔꯕꯅꯤꯅ, ꯑꯗꯒꯤ ꯊꯪꯅꯅ ꯂꯩꯔꯕꯅꯤꯅ ꯃꯗꯨꯒꯤ ꯑꯣꯏꯕ ꯀꯟꯁꯤꯀ꯭ꯋꯦꯟꯁ ꯅꯨꯡꯉꯥꯏꯇꯕ ꯃꯌꯥꯝꯗꯣ ꯃꯣꯏꯁꯨ ꯊꯦꯡꯅꯔꯛꯀꯗꯕ ꯃꯌꯥꯝꯗꯣ ꯈꯪꯕꯅꯤꯅ, ꯑꯗꯨ ꯌꯥꯔꯒꯗꯤ ꯃꯣꯏꯒ ꯂꯩꯃꯤꯟꯅꯖꯅꯤꯡꯗꯦ, ꯂꯩꯃꯤꯟꯅꯍꯟꯕꯤꯒꯅꯨ ꯍꯥꯏꯕꯅꯦꯕ ꯁꯤꯡꯁꯤꯅꯀꯣ꯫ ꯁꯤꯃ ꯌꯥꯝ ꯃꯌꯦꯛ ꯁꯦꯡꯅ ꯄꯜꯂꯦ꯫ ꯑꯗꯨꯒꯤ ꯃꯅꯨꯡꯗ ꯑꯩꯈꯣꯏꯗ ꯈ꯭ꯋꯥꯏ ꯅꯨꯡꯉꯥꯏꯇ꯭ꯔꯤꯁꯤ ꯀꯧꯕ꯭ꯔꯨ ꯆꯤꯡꯁꯥꯡꯁꯤ ꯇꯁꯦꯡꯅ ꯃꯣꯏꯒꯤ ꯑꯣꯏꯕ ꯀꯦꯝ ꯑꯃ, ꯕꯦꯁ ꯀꯦꯝ ꯁꯥꯅꯅꯕꯒꯤꯗꯃꯛꯇ ꯃꯣꯏ ꯌꯦꯡꯕꯗ ꯌꯥꯎꯋꯦ ꯍꯥꯏꯔꯛꯑꯕꯅꯤꯅ, ꯏꯄꯥ ꯏꯄꯨꯅ ꯆꯍꯤ ꯂꯤꯁꯥꯡꯁꯤꯠꯅ ꯀꯧꯕ꯭ꯔꯨ ꯆꯤꯡ ꯀꯥꯖꯕ, ꯊꯥꯡꯖꯤꯡ ꯆꯤꯡ ꯀꯥꯖꯕ, ꯑꯩꯈꯣꯏ ꯆꯍꯤ ꯀꯌꯥ ꯀꯥꯕ ꯐꯪꯉꯣꯏꯗꯣꯏꯅꯣ, ꯆꯍꯤ ꯀꯌꯥ ꯀꯥꯕ ꯉꯝꯃꯣꯏꯗꯣꯏꯅꯣ ꯍꯥꯏꯕ ꯉꯝꯗ꯭ꯔꯤ ꯀꯣ꯫ Then ꯒꯕꯔꯅꯔꯅ ꯃꯃꯥꯡꯗ ꯃꯣꯏꯔꯥꯡ ꯂꯥꯏ ꯊꯥꯡꯖꯤꯡꯒꯤ ꯑꯩꯈꯣꯏ ꯄꯟꯗꯤꯠ ꯂꯣꯏꯁꯪꯒꯤ ꯀꯩꯅꯣꯒꯤ ꯊꯧꯃꯤ ꯃꯌꯥꯝ ꯎꯅꯕ ꯃꯇꯝꯗꯗꯤ ꯍꯟꯗꯛꯀꯤꯁꯤꯃꯗꯤ ꯄꯣꯊꯥꯕꯤꯔꯣ, ꯃꯊꯪꯗꯗꯤ ꯁꯣꯏ ꯀꯥꯍꯟꯒꯅꯤ ꯍꯥꯏꯕ ꯊꯥꯖꯕ ꯄꯤꯔꯛꯈꯤ ꯍꯥꯏꯀꯣ꯫ ꯑꯗꯨ ꯇꯥꯔꯒꯗꯤ ꯉꯁꯥꯏꯒꯤ ꯑꯦꯔꯤꯌꯥꯁꯤꯗ ꯂꯩꯔꯤꯕ ꯐꯤꯕꯝꯁꯤꯅ ꯃꯔꯝ ꯑꯣꯏꯔꯀꯥꯟꯗ ꯑꯩꯈꯣꯏ ꯀꯌꯥꯝ ꯀꯨꯏꯅ ꯀꯥꯕ ꯐꯪꯉꯣꯏꯗꯣꯏꯅꯣ? Then ꯑꯃꯅ ꯑꯩꯈꯣꯏꯒꯤ ꯏꯄꯥ ꯏꯄꯨꯒꯤ ꯍꯧꯔꯛꯐꯝ ꯑꯣꯏꯔꯤꯕ, ꯑꯩꯈꯣꯏꯕꯨ ꯑꯩꯈꯣꯏꯒꯤ ꯍꯧꯔꯛꯐꯝ ꯑꯣꯏꯔꯤꯕ ꯁꯦꯡꯈ꯭ꯔꯕ ꯂꯥꯏꯐꯝꯂꯦꯟ ꯑꯗꯨꯒꯨꯝꯕ ꯀꯧꯕ꯭ꯔꯨ ꯆꯤꯡꯁꯥꯡꯒ ꯅꯤꯡꯊꯧ ꯊꯥꯡꯖꯤꯡꯒꯤ ꯑꯣꯏꯕ ꯆꯤꯡꯁꯥꯡ ꯄꯔꯦꯡꯁꯤꯒ ꯉꯁꯤꯗꯤ ꯀꯩꯗꯧꯔꯦ? ꯀꯨꯀꯤ ꯇꯦꯔꯣꯔꯤꯁꯅ ꯉꯁꯤꯗꯤ ꯃꯣꯏꯅ ꯀꯦꯝ ꯁꯥꯖꯤꯟꯗꯅ ꯉꯁꯤꯗꯤ ꯂꯩꯁꯜꯂꯦ꯫ ꯑꯃꯥꯡ ꯑꯁꯣꯏ ꯇꯧꯁꯜꯂꯦ, ꯃꯑꯣꯡ ꯃꯔꯤꯟ ꯇꯥꯗꯕ ꯊꯕꯛ ꯃꯌꯥꯝ ꯇꯧꯁꯜꯂꯦ꯫ ꯑꯗꯨꯅ ꯑꯩꯈꯣꯏꯒꯤ ꯁꯦꯡꯈ꯭ꯔꯕ ꯂꯥꯏꯐꯝꯂꯦꯟꯁꯦ ꯉꯁꯤꯗꯤ ꯑꯩꯈꯣꯏ ꯎꯅ ꯎꯅ ꯌꯦꯡꯅ ꯌꯦꯡꯅ ꯑꯩꯈꯣꯏ ꯀꯩꯗꯧꯔꯦ? ꯑꯩꯈꯣꯏ ꯃꯑꯣꯡ ꯑꯃꯗ ꯂꯩꯔꯦ ꯑꯩꯈꯣꯏꯁꯦ ꯍꯧꯖꯤꯛꯀꯣ꯫ ꯁꯤꯒꯤ ꯐꯤꯕꯝꯁꯦ ꯑꯩꯈꯣꯏ ꯇꯁꯦꯡꯅ ꯒꯚꯔꯟꯃꯦꯟꯠꯅ ꯃꯁꯤ ꯑꯊꯨꯕ ꯃꯇꯝꯗ ꯀꯧꯕ꯭ꯔꯨ ꯆꯤꯡꯁꯥꯡ ꯑꯃ ꯊꯥꯡꯖꯤꯡꯁꯦ ꯃꯁꯤ ꯇꯛꯊꯣꯛꯑꯀꯥꯟꯗ ꯇꯁꯦꯡ ꯇꯁꯦꯡꯕ ꯑꯩꯈꯣꯏꯒꯤ ꯌꯥꯝꯅ ꯍꯤꯁꯇꯣꯔꯤꯀꯦꯜ ꯑꯣꯏꯕ ꯑꯗꯨꯒꯨꯝꯕ ꯄꯥꯔꯠ ꯑꯃ ꯍꯥꯏꯇꯥꯔꯦꯀꯣ, ꯁꯦꯡꯉꯕ ꯈꯣꯝꯂꯦꯟ ꯂꯥꯏꯐꯝꯂꯦꯟ ꯑꯗꯨꯒꯨꯝꯕ ꯃꯥꯂꯦꯝꯗ ꯉꯁꯤ ꯃꯥꯅ ꯃꯥꯅ ꯅꯤꯡꯅꯔꯤꯕ ꯐꯨꯔꯨꯞ ꯃꯌꯥꯝꯒꯤ ꯃꯅꯨꯡꯗ ꯑꯩꯈꯣꯏ ꯑꯆꯧꯕ ꯑꯣꯏꯒꯦꯔꯥ ꯃꯆꯥ ꯑꯣꯏꯒꯦꯔꯥ, ꯑꯩꯈꯣꯏꯒꯤꯗꯃꯛ ꯊꯥꯖꯅ ꯂꯩꯖꯔꯤꯕ ꯑꯩꯈꯣꯏꯅ ꯄꯣꯛꯄꯗꯒꯤ ꯑꯩꯈꯣꯏꯅ ꯈꯪꯕꯗꯒꯤ ꯂꯣꯏꯅꯖꯔꯕ ꯏꯁꯣꯔ ꯃꯌꯥꯝꯁꯤꯡꯁꯦ, ꯏꯁꯣꯔꯒꯤ ꯂꯩꯕ ꯈꯣꯝꯂꯦꯟꯁꯤꯡꯁꯦ, ꯃꯁꯤ ꯄ꯭ꯔꯤꯖꯥꯔꯚ ꯇꯧꯕ ꯍꯥꯏꯕꯁꯤꯃꯗꯤ ꯃꯁꯤ ꯂꯣꯟꯅ ꯌꯥꯖꯄꯣꯠ ꯑꯃꯅꯦꯕꯀꯣ꯫ ꯑꯗꯨꯅ ꯑꯩꯈꯣꯏꯅ ꯍꯥꯏꯖꯅꯤꯡꯉꯤꯁꯤ, ꯑꯆꯧꯕꯒꯤꯁꯨ ꯑꯆꯧꯕ, ꯃꯆꯥꯒꯤꯁꯨ ꯃꯆꯥ, ꯃꯥ ꯃꯥꯒꯤ ꯂꯩꯐꯝ ꯊꯣꯛꯄ ꯐꯨꯔꯨꯞ ꯃꯌꯥꯝꯒꯤ ꯂꯩꯖꯔꯤꯕ ꯑꯗꯨꯒꯨꯝꯕ ꯂꯥꯏꯅꯤꯡ ꯂꯥꯏꯁꯣꯟꯒ ꯃꯔꯤ ꯂꯩꯅꯕ, ꯙꯔꯃꯒ ꯃꯔꯤ ꯂꯩꯅꯅ ꯂꯩꯖꯔꯤꯕ ꯑꯗꯨꯒꯨꯝꯕ ꯈꯣꯝꯂꯦꯟ ꯖꯒꯥ ꯖꯒꯥ ꯑꯁꯦꯡꯂꯕ ꯃꯐꯝ ꯖꯒꯥ ꯖꯒꯥꯁꯤꯡꯁꯤꯗꯤ ꯂꯩꯔꯤꯕ ꯒꯚꯔꯟꯃꯦꯟꯠꯁꯤꯅ ꯃꯗꯨ ꯄ꯭ꯔꯤꯖꯥꯔꯚ ꯇꯧꯅ ꯉꯥꯛꯇꯅ ꯃꯥꯒꯤ ꯃꯥꯒꯤ ꯀꯝꯃꯨꯅꯤꯇꯤꯒꯤ ꯑꯣꯏꯕ ꯉꯁꯥꯏꯒꯤ ꯑꯄꯤꯛꯄꯁꯨ ꯑꯆꯧꯕꯁꯨ ꯃꯥꯒꯤ ꯂꯩꯖꯔꯤꯕ ꯃꯌꯥꯝꯁꯤꯒꯤ ꯑꯣꯏꯕ ꯄꯣꯠꯊꯣꯛꯁꯦ ꯑꯩꯈꯣꯏ ꯉꯥꯛ ꯁꯦꯟꯕꯤꯗꯨꯅ ꯃꯗꯨ ꯁꯤꯟꯅꯕꯤꯒꯗꯧꯕꯅꯦꯕ ꯑꯩꯈꯣꯏꯗꯀꯣ꯫ ꯑꯗꯨ ꯅꯠꯇꯗꯅ ꯉꯁꯥꯏꯒꯤ ꯑꯃ ꯊꯦꯝꯅꯕ ꯑꯃ ꯌꯥꯅꯕ ꯍꯣꯠꯅꯕ ꯃꯇꯝꯗ ꯏꯁꯥꯒꯤ ꯁꯦꯡꯂꯕ ꯏꯊꯧ ꯊꯥꯡꯖꯤꯡꯒꯤ ꯈꯨꯕꯝꯂꯦꯟ, ꯏꯁꯥꯒꯤ ꯁꯦꯡꯂꯕ ꯀꯧꯕ꯭ꯔꯨ ꯂꯥꯏꯐꯝꯒꯤ ꯃꯌꯥꯝꯁꯤꯡꯐꯥꯎꯗ ꯉꯁꯤ ꯀꯩꯗꯧꯔꯦ? ꯃꯣꯏꯅ ꯑꯃꯥꯡ ꯑꯁꯣꯛ ꯇꯧꯁꯤꯟꯗꯅ ꯉꯁꯤ ꯀꯩꯗꯧꯔꯦ? ꯃꯣꯏꯅ ꯀꯦꯝ ꯁꯣꯟꯁꯤꯟꯗꯅ ꯇꯧꯅꯤꯡ ꯇꯧꯅꯤꯡ ꯇꯧꯔꯤꯕ ꯊꯕꯛꯁꯦ, ꯂꯥꯏꯁꯪ ꯊꯨꯒꯥꯏꯗꯅ ꯉꯁꯤ ꯇꯧꯔꯤꯕ ꯃꯌꯥꯝꯁꯤꯡꯁꯦ, ꯑꯩꯈꯣꯏ ꯁ꯭ꯋꯥꯏꯒꯤ ꯑꯦꯔꯤꯌꯥꯁꯤꯗ ꯑꯩꯈꯣꯏꯅ ꯀꯌꯥꯝ ꯀꯨꯏꯅ ꯄꯦꯁꯦꯟꯁ ꯂꯩꯗꯣꯏꯅꯣ ꯍꯥꯏꯕ ꯀꯣꯏꯁꯟ ꯑꯃꯁꯨ ꯂꯥꯛꯏꯅꯦꯕꯀꯣ꯫ ꯑꯗꯨꯅ ꯂꯩꯕꯤꯔꯤꯕ ꯃꯌꯥꯝꯁꯤꯡꯁꯦ ꯑꯩꯈꯣꯏ ꯌꯥꯝ ꯀꯨꯞꯅ ꯌꯦꯡꯕ ꯑꯃ ꯆꯪꯉꯤ ꯀꯣ꯫ ꯊꯑꯣꯏꯅ ꯀ꯭ꯔꯥꯏꯝ ꯁꯥꯒꯠꯂꯒ ꯀ꯭ꯔꯥꯏꯝ ꯇꯧꯔꯒ ꯊꯑꯣꯏꯅ ꯋꯥꯊꯣꯛ ꯑꯣꯏꯅꯕ ꯁꯤꯜꯂꯤꯁꯤ ꯀꯅꯥꯅꯣ ꯍꯥꯏꯕꯁꯤꯃꯁꯨ ꯉꯁꯤ ꯂꯩꯉꯥꯛꯅ ꯌꯥꯝ ꯀꯨꯞꯅ ꯌꯦꯡꯕ ꯆꯪꯉꯦꯕꯀꯣ꯫ ꯑꯗꯨꯅ ꯖꯔꯃꯟ ꯔꯣꯗ, ꯇꯥꯏꯒꯔ ꯔꯣꯗ ꯊꯣꯟꯖꯤꯜꯂꯒ ꯉꯁꯤ ꯀꯥꯡꯄꯣꯛꯄꯤ ꯇꯥꯟꯅ ꯐꯥꯎꯅ ꯍꯣꯠꯅꯔꯛꯄ ꯃꯇꯝꯗ ꯈꯨꯟꯗꯥꯔꯤꯕ ꯅꯥꯒꯥꯒꯤ ꯏꯆꯤꯟ ꯏꯅꯥꯎ ꯃꯌꯥꯝꯁꯤꯡꯒꯤ, ꯑꯄꯤꯛ ꯑꯄꯤꯛꯄ ꯈꯨꯟꯗꯥꯔꯤꯕ ꯅꯥꯒꯥꯒꯤ ꯏꯆꯤꯟ ꯏꯅꯥꯎ ꯃꯌꯥꯝꯁꯤꯡꯅ ꯉꯁꯤ ꯄꯦꯟꯗꯗꯅ ꯊꯝꯃꯛꯏꯕ ꯃꯐꯝꯁꯤꯡꯁꯦ ꯀꯩꯗꯧꯕꯩ ꯄꯦꯟꯗ꯭ꯔꯤꯅꯣ ꯍꯥꯏꯕꯁꯦ ꯑꯝꯇ ꯍꯪꯕꯤꯌꯣ ꯃꯣꯏꯗꯀꯣ꯫ ꯀꯩꯗꯧꯕꯩ ꯄꯦꯟꯗ꯭ꯔꯤꯅꯣ? ꯖꯔꯃꯟ ꯔꯣꯗ ꯊꯣꯟꯕꯁꯤ ꯃꯔꯝ ꯆꯥꯕ꯭ꯔꯥ? ꯇꯥꯏꯒꯔ ꯔꯣꯗ ꯊꯣꯟꯕꯁꯤ ꯃꯔꯝ ꯆꯥꯕ꯭ꯔꯥ? ꯃꯣꯏꯁꯨ ꯍꯥꯏꯔꯤ ꯁ꯭ꯋꯥꯏ ꯑꯦꯔꯤꯌꯥꯁꯤꯗ ꯂꯝꯕꯤ ꯐꯥꯎꯔꯛꯄ ꯍꯥꯏꯕꯁꯤꯗꯤ ꯌꯥꯝ ꯐꯩ, ꯗꯤꯕꯂꯞꯃꯦꯟꯒꯤ ꯑꯣꯏꯕ ꯑꯗꯨꯒꯨꯝꯕ ꯈꯣꯡꯊꯥꯡ ꯑꯃꯅꯤ꯫ ꯑꯗꯨꯒ ꯂꯝꯕꯤ ꯐꯥꯎꯔꯛꯏ ꯄꯣꯠꯇꯨꯅ ꯂꯩꯃꯤꯟꯅꯔꯤꯕ ꯄ꯭ꯔꯖꯥꯁꯤꯡꯗ ꯍꯌꯦꯡ ꯇꯨꯡꯗ ꯑꯀꯥꯏꯕ ꯂꯥꯛꯀꯗꯧ ꯇꯥꯔꯒꯗꯤ ꯃꯗꯣ ꯈꯟꯊꯃꯤꯟꯅꯍꯧꯕ ꯐꯩ, ꯌꯥꯅꯃꯤꯟꯅꯍꯧꯕ ꯐꯩ ꯍꯥꯏꯕꯁꯤꯃ ꯊꯝꯃꯤꯌꯦ ꯃꯣꯏꯁꯨꯀꯣ꯫ ꯂꯝꯕꯤ ꯐꯥꯎꯈ꯭ꯔꯕ ꯅꯠꯇ꯭ꯔꯤꯕ꯫ ꯇꯧꯕꯇꯕꯨ ꯐꯥꯎꯗ꯭ꯔꯤꯕ ꯂꯝꯕꯤꯁꯤ ꯒꯚꯔꯟꯃꯦꯟꯒꯤ ꯑꯣꯏꯅ ꯇꯧꯐꯝ ꯊꯣꯛꯄ ꯃꯊꯧ ꯇꯧꯔꯤꯕ꯭ꯔꯥ? ꯅꯠꯇ꯭ꯔꯒꯅ ꯉꯁꯥꯏꯒꯤ ꯀꯨꯀꯤ ꯇꯦꯔꯣꯔꯤꯁ ꯑꯗꯨꯒꯨꯝꯕ ꯃꯕꯨꯛ ꯀꯜꯂꯕ ꯇꯦꯔꯣꯔꯤꯁ ꯊꯕꯛ ꯇꯧꯔꯤꯕ ꯑꯗꯨꯒꯨꯝꯕ ꯉꯁꯥꯏꯒꯤ ꯇꯥꯏꯒꯔ ꯍꯥꯏꯔꯤꯕ, ꯖꯔꯃꯟ ꯍꯥꯏꯔꯤꯕ, KNO, KNFꯀꯤ ꯍꯥꯏꯇꯥꯔꯦꯀꯣ, ꯑꯗꯨꯒꯨꯝꯕ ꯁꯥꯊꯤꯕ ꯃꯤ ꯑꯣꯏꯔꯤꯁꯤꯡꯁꯤꯅ ꯉꯁꯥꯏꯒꯤ ꯊꯑꯣꯏꯅ ꯇꯧꯔꯤꯕ꯭ꯔꯥ ꯀꯣꯏꯁꯟ ꯑꯃ ꯂꯥꯛꯏꯅꯦꯕꯀꯣ꯫ ꯑꯗꯨꯅ ꯁꯤꯒꯨꯝꯕ ꯃꯌꯥꯝꯁꯤ ꯑꯩꯈꯣꯏꯅ ꯀꯨꯞꯅ ꯌꯦꯡꯀꯥꯟꯗ ꯀꯝꯃꯨꯅꯤꯇꯤ ꯑꯃꯅ ꯉꯁꯤ ꯐꯣꯡꯗꯣꯔꯛꯏꯕ ꯃꯌꯥꯝꯁꯤꯡꯁꯦ ꯃꯁꯤ ꯌꯥꯝ ꯃꯨꯟꯅ ꯇꯥꯕꯤꯔ ꯃꯇꯨꯡꯗ, ꯑꯗꯨ ꯑꯣꯏꯇꯥꯔꯒꯗꯤ ꯃꯣꯏꯅ ꯉꯥꯡꯉꯛꯏꯕ ꯃꯐꯝ ꯁꯤꯅꯤ, ꯇꯨꯡꯗ ꯃꯁꯤ ꯑꯐꯕ ꯑꯣꯏꯔꯣꯏ, ꯑꯗꯨꯅ ꯃꯣꯏꯅ ꯄꯥꯝꯃꯤꯁꯤ ꯁꯤꯅꯤ, ꯃꯣꯏꯅ ꯄꯥꯝꯕꯒꯤ ꯑꯄꯥꯝꯕ ꯁꯤꯅꯤ ꯍꯥꯏꯁꯦ ꯁꯤ ꯇꯥꯕꯤꯕ ꯑꯃ ꯆꯪꯉꯦꯕꯀꯣ꯫ ꯑꯗꯨꯅ ꯉꯁꯥꯏꯒꯤ ꯑꯇꯣꯞꯄ ꯀꯝꯃꯨꯅꯤꯇꯤꯅ ꯉꯥꯡꯕ ꯋꯥꯗꯤ ꯑꯩꯈꯣꯏ ꯇꯥꯔꯣꯏ, ꯀꯨꯀꯤꯅ ꯇꯧꯕ ꯊꯕꯛꯇꯤ ꯑꯩꯈꯣꯏ ꯌꯥꯈꯤꯅꯤ ꯍꯥꯏꯕ ꯐꯤꯕꯝ ꯂꯥꯛꯇꯥꯔꯒꯗꯤ ꯑꯗꯨꯗꯤ ꯂꯥꯁꯇ ꯉꯁꯥꯏꯒꯤ ꯂꯥꯟꯖꯥꯎ ꯑꯃ ꯁꯤꯟꯕꯒꯤ ꯏꯟꯚꯥꯏꯠ ꯇꯧꯕ ꯆꯞ ꯃꯥꯟꯅꯩꯌꯦꯕꯀꯣ꯫ ꯑꯗꯨꯅ ꯍꯧꯖꯤꯛ ꯂꯩꯔꯤꯕ ꯐꯤꯕꯝꯁꯦ ꯇꯥꯏꯒꯔ ꯔꯣꯗ ꯊꯣꯟꯕ, ꯑꯗꯒꯤ ꯖꯔꯃꯟ ꯔꯣꯗ ꯊꯣꯟꯕ, ꯑꯗꯒꯤ ꯍꯦꯟꯗꯣꯛꯇꯅ ꯉꯁꯥꯏꯒꯤ ꯁꯦ ꯃꯣꯏꯒꯤ ꯁꯨꯒꯤ ꯀꯦꯝ ꯊꯤꯕ ꯃꯅꯨꯡꯁꯤꯗ ꯌꯥꯎꯔꯤꯕ ꯀꯦꯝꯒꯤ ꯂꯩꯔꯤꯕ ꯃꯣꯏ ꯄꯜꯂꯛꯏꯕ ꯃꯌꯥꯝꯁꯤꯒꯤ ꯖꯒꯥ ꯀꯣ, ꯀꯝꯃꯨꯅꯤꯇꯤ ꯑꯇꯣꯞꯄꯅ ꯄꯜꯂꯛꯏꯕꯁꯤꯡꯁꯤ ꯑꯩꯈꯣꯏ ꯑꯗꯨꯝ ꯑꯦꯄ꯭ꯔꯤꯁꯤꯌꯦꯁꯟ ꯑꯃ ꯇꯧꯕ ꯊꯣꯛꯏ꯫ ꯃꯣꯏꯅ ꯑꯄꯥꯝꯕꯁꯨ ꯌꯦꯡꯐꯝ ꯊꯣꯛꯏꯀꯣ꯫ ꯃꯣꯏꯅ ꯌꯥꯅꯤꯡꯗꯕ ꯖꯒꯥꯁꯤꯗ, ꯁꯔꯚꯦ ꯇꯧꯔꯤꯕ ꯖꯒꯥꯁꯤꯡ ꯌꯥꯎꯔꯤꯕ ꯃꯐꯝꯁꯤꯡꯁꯤꯗ ꯑꯩꯈꯣꯏ ꯁꯥꯕ ꯌꯥꯔꯣꯏ ꯍꯥꯏꯔꯤꯁꯤꯁꯨ ꯑꯩꯈꯣꯏꯅ ꯒꯣꯔꯃꯦꯟ ꯑꯃꯁꯨ ꯌꯦꯡꯐꯝ ꯆꯪꯉꯤꯀꯣ꯫ ꯑꯗꯨꯅ ꯃꯣꯏꯒꯤ ꯑꯄꯥꯝꯕꯁꯨ ꯑꯩꯈꯣꯏ ꯇꯥꯕ ꯑꯃ ꯆꯪꯉꯤ꯫ ꯀꯨꯀꯤ ꯅꯥꯒꯥꯁꯤꯡ ꯏꯆꯤꯟ ꯏꯅꯥꯎꯁꯤꯡꯒꯤ ꯑꯄꯥꯝꯕ ꯇꯥꯕ ꯆꯪꯉꯤ꯫ ꯃꯣꯏꯒꯤꯁꯨ ꯃꯇꯦꯡ ꯄꯥꯡꯕ ꯑꯃ ꯆꯪꯉꯤ꯫ ꯑꯗꯨꯒꯤ ꯃꯅꯨꯡꯗ ꯑꯩꯈꯣꯏ ꯄꯥꯔꯇꯤꯀꯨꯂꯔ ꯑꯩꯈꯣꯏ ꯃꯩꯇꯩꯅ ꯁꯦꯡꯂꯕ ꯂꯥꯏꯐꯝꯅꯦꯅ ꯉꯁꯤ ꯂꯥꯠꯆꯗ ꯂꯥꯛꯏꯕ ꯑꯗꯨꯒꯨꯝꯕ ꯆꯍꯤ ꯃꯤꯔꯣꯟ ꯆꯍꯤ ꯆꯥ ꯀꯌꯥꯗꯒꯤ ꯂꯥꯠꯇꯨꯅ ꯂꯥꯛꯑꯕ ꯑꯗꯨꯒꯨꯝꯕ ꯇꯥꯏꯕꯪ ꯃꯤꯔꯣꯟꯅ ꯉꯁꯤ ꯃꯤ ꯑꯣꯏꯅ ꯂꯥꯛꯄ ꯃꯇꯝꯗ ꯁꯒꯣꯜꯅꯔꯗ ꯂꯥꯛꯄꯅꯤ, ꯑꯗꯒꯤ ꯑꯩꯈꯣꯏ ꯇꯥꯏꯕꯪ ꯃꯤꯔꯣꯟꯁꯤ ꯂꯥꯛꯈꯤꯕꯅꯤ ꯀꯥꯏꯅ ꯉꯁꯤ ꯊꯥꯖꯗꯨꯅ ꯂꯩꯔꯤꯕ ꯑꯗꯨꯒꯨꯝꯕ ꯁꯦꯡꯂꯕ ꯀꯧꯕ꯭ꯔꯨꯒꯤ ꯑꯩꯈꯣꯏꯒꯤ ꯂꯥꯏꯐꯝꯂꯦꯟ, ꯊꯥꯡꯖꯤꯡꯒꯤ ꯂꯥꯏꯐꯝꯂꯦꯟ ꯀꯣ, ꯁꯤꯒꯨꯝꯕ ꯃꯌꯥꯝꯁꯤꯡꯁꯦ ꯒꯚꯔꯟꯃꯦꯟꯠꯅ ꯑꯊꯨꯕ ꯃꯇꯝꯗ ꯑꯩꯈꯣꯏꯗ ꯁꯤꯟꯅꯕꯤꯔꯒ ꯍꯥꯏꯇꯥꯔꯦꯀꯣ, ꯑꯩꯈꯣꯏꯒꯤ ꯏꯔꯥꯠ ꯊꯧꯅꯤ ꯇꯧꯖꯕ, ꯑꯩꯈꯣꯏꯅ ꯆꯍꯤꯒꯤ ꯉꯝꯖꯕ ꯍꯩꯄꯣꯠ ꯀꯥꯖꯕ, ꯂꯩꯄꯣꯠ ꯀꯥꯖꯕ, ꯈꯨꯔꯨꯝꯖꯕ, ꯑꯗꯨꯒꯤ ꯄꯣꯠꯁꯦ ꯑꯩꯈꯣꯏ ꯃꯣꯏ ꯄꯤꯕꯤꯒꯗꯧꯕꯅꯤ ꯑꯩꯈꯣꯏꯗꯀꯣ꯫ ꯑꯗꯨꯅ ꯁꯤꯒꯨꯝꯕ ꯃꯌꯥꯝꯁꯤ ꯊꯝꯃꯀꯥꯟꯗ ꯑꯗꯨꯒꯤ ꯍꯦꯟꯗꯣꯛꯇꯅ ꯑꯩꯈꯣꯏ ꯑꯔꯥꯟꯕ ꯍꯤꯁꯇ꯭ꯔꯤ ꯃꯌꯥꯝ ꯑꯃ ꯁꯥꯖꯤꯟꯗꯅ ꯉꯁꯤ ꯀꯩꯗꯧꯔꯦ? ꯑꯁ, ꯌꯥꯝ ꯉꯛꯏꯕꯕꯨ ꯌꯥꯏ꯫ ꯑꯩꯈꯣꯏꯒꯤ ꯃꯩꯇꯩꯒꯤ ꯂꯩꯖꯔꯤꯕ ꯁꯂꯥꯏ ꯇꯔꯦꯠꯀꯤ ꯑꯣꯏꯕ ꯀꯩꯅꯣꯁꯦ ꯃꯣꯏꯒꯤ ꯀꯨꯀꯤꯗꯒꯤ ꯀꯟꯚꯔꯠ ꯇꯧꯕꯅꯤ ꯀꯥꯏꯅ ꯏꯁꯤꯟ ꯈꯣꯠꯆꯤꯟꯗꯅ ꯉꯁꯤ ꯂꯥꯟꯅ ꯂꯥꯟꯅ ꯍꯤꯁꯇ꯭ꯔꯤ ꯁꯥꯖꯤꯜꯂꯀꯥꯟꯗ, ꯐꯣꯡꯖꯤꯜꯂꯀꯥꯟꯗ ꯉꯁꯤ ꯀꯩ ꯍꯥꯏꯅꯤ, ꯁꯥꯎꯅꯅꯕꯒꯤ ꯂꯝꯕꯤ ꯁꯤꯜꯂꯤꯁꯦ꯫ ꯃꯁꯤ ꯂꯣꯒꯤ ꯃꯇꯨꯡ ꯏꯟꯅ ꯑꯗꯨꯒꯨꯝꯕ ꯄ꯭ꯔꯣꯚꯣꯛ ꯇꯧꯅꯕ ꯍꯣꯠꯅꯔꯤꯕ, ꯂꯥꯟꯅ ꯍꯤꯁꯇ꯭ꯔꯤ ꯁꯦꯝꯖꯤꯜꯂꯤꯕ ꯀꯣ, ꯀ꯭ꯔꯥꯏꯝ ꯀ꯭ꯔꯤꯌꯦꯇꯔꯁꯤꯡꯁꯤ ꯇꯁꯦꯡꯅ ꯍꯥꯏꯔꯕꯗ ꯃꯁꯤ ꯂꯣꯒꯤ ꯃꯇꯨꯡ ꯏꯟꯅ ꯐꯥꯔ ꯄꯨꯜꯂꯒ ꯆꯞ ꯆꯥꯅ ꯃꯗꯨ ꯑꯦꯛꯁꯟ ꯂꯧꯈꯠꯐꯝ ꯆꯪꯉꯦꯕꯀꯣ꯫ ꯑꯗꯨꯅ ꯑꯦꯅꯤ ꯍꯤꯔꯝ ꯑꯃꯗ ꯑꯩꯈꯣꯏ ꯑꯪꯒ꯭ꯂꯣ ꯀꯨꯀꯤ ꯋꯥꯔ 1917, 1919 ꯂꯩꯇ꯭ꯔꯕ, ꯂꯩꯇꯦꯅ ꯍꯥꯏꯔꯤꯕ ꯑꯗꯨꯒꯨꯝꯕ ꯁꯦꯟꯇꯅꯔꯤ ꯒꯦꯠ ꯑꯊꯨꯕꯗ ꯂꯧꯊꯣꯛꯄꯤꯒꯗꯧꯕꯅꯤ ꯀꯣ, ꯂꯧꯊꯣꯛꯅꯕ ꯄ꯭ꯔꯣꯁꯦꯁ ꯇꯧꯕꯤꯒꯗꯧꯕꯅꯤ꯫ ꯑꯗꯨꯒ ꯉꯁꯥꯏꯒꯤ ꯗ꯭ꯔꯒꯀ ꯃꯔꯤ ꯂꯩꯅꯅ ꯇꯧꯔꯤꯕ, ꯉꯁꯥꯏꯒꯤ ꯊꯥꯖꯤꯜꯂꯤꯕ ꯃꯌꯥꯝꯁꯤꯡꯁꯤꯗ ꯆꯦꯂꯦꯟꯖꯁꯤꯡꯁꯤ ꯑꯩꯈꯣꯏ ꯆꯠꯅꯕꯗ ꯑꯦꯛꯁꯟ ꯂꯧꯈꯠꯀꯗꯧꯕꯅꯤ꯫ ꯇꯥꯏꯒꯔ ꯔꯣꯗ, ꯖꯔꯃꯟ ꯔꯣꯗ ꯊꯣꯜꯂꯤꯕ ꯖꯒꯥ ꯖꯒꯥꯁꯤꯡꯁꯤꯁꯨꯅꯦ, ꯒꯚꯔꯟꯃꯦꯟꯠꯅ ꯃꯁꯤ ꯑꯊꯨꯕ ꯃꯇꯝꯗ ꯃꯗꯣ ꯑꯣꯔꯗꯔ ꯑꯃ ꯊꯣꯛꯄꯤꯔꯀꯥꯟꯗ ꯂꯧꯊꯣꯛꯄꯤꯒꯗꯧꯕꯅꯤ꯫ ꯂꯧꯊꯣꯛꯑꯀꯥꯟꯗ ꯒꯚꯔꯟꯃꯦꯟꯠꯀꯤ ꯑꯩꯈꯣꯏ ꯃꯅꯨꯡꯗ ꯌꯥꯝ ꯐꯖꯕ ꯍꯤꯁꯇ꯭ꯔꯤ ꯑꯃ ꯂꯣꯏꯅꯅ ꯀꯣ, ꯑꯩꯈꯣꯏꯒꯤ ꯏꯄꯥ ꯏꯄꯨ ꯍꯥꯛꯇꯛꯇꯒꯤ ꯂꯣꯏꯅꯔꯛꯄ ꯃꯇꯝꯗ, ꯑꯩꯈꯣꯏ ꯏꯟꯗꯤꯖꯤꯅꯁ ꯑꯣꯏꯅ ꯂꯥꯛꯄ ꯃꯇꯝꯗ, ꯑꯩꯈꯣꯏ ꯑꯦꯅꯤ ꯀꯝꯃꯨꯅꯤꯇꯤ ꯑꯃꯒꯤ ꯀꯣ, ꯑꯩꯈꯣꯏ ꯍꯤꯡꯃꯤꯟꯅꯔꯤꯕ ꯃꯌꯥꯝꯁꯤꯒꯤ ꯃꯅꯨꯡꯁꯤꯗꯒꯤ ꯊꯣꯟꯕ ꯌꯥꯕ ꯃꯃꯤꯡ ꯀꯣ, ꯂꯧꯈꯠꯄ ꯌꯥꯕ ꯃꯃꯤꯡ, ꯃꯁꯛ ꯅꯥꯏꯔ ꯅꯥꯏꯔꯕ ꯑꯗꯨꯒꯨꯝꯕ ꯍꯤꯁꯇ꯭ꯔꯤꯅ ꯁꯥꯈꯤ ꯑꯣꯏꯕ ꯃꯌꯥꯝ ꯑꯃ ꯂꯥꯏꯔꯤꯛꯁꯤꯡꯗ ꯂꯧꯈꯠꯄꯤꯔꯀꯥꯟꯗ, ꯑꯦꯅꯤ ꯀꯝꯃꯨꯅꯤꯇꯤ ꯑꯣꯏꯕ ꯌꯥꯏ, ꯀꯩꯁꯨ ꯀꯥꯏꯗꯦ ꯀꯣ, ꯑꯣꯏꯅꯤꯡꯕ ꯑꯣꯏꯁꯅꯨ꯫ ꯑꯗꯨꯅ ꯉꯁꯥꯏꯒꯤ ꯃꯣꯏꯒꯤ ꯃꯔꯛꯁꯤꯡꯗꯒꯤ ꯃꯤꯌꯥꯝꯅ ꯌꯥꯅꯔꯒ, ꯍꯤꯁꯇ꯭ꯔꯤꯅ ꯌꯥꯅꯔꯒ ꯂꯩꯕ ꯄꯣꯠꯁꯤꯡ ꯃꯔꯛꯇꯨꯗꯒꯤ ꯂꯩꯕꯤꯔꯤꯕ ꯂꯩꯉꯥꯛꯁꯤꯡꯁꯤꯅ ꯃꯗꯣ ꯐꯖ ꯐꯖꯕ ꯃꯃꯤꯡ ꯊꯣꯟꯕꯤꯗꯅ, ꯉꯁꯥꯏꯒꯤ ꯐꯖ ꯐꯖꯕ ꯑꯗꯨ ꯄꯨꯋꯥꯔꯤꯒꯤ ꯂꯩꯔꯤꯕ ꯑꯗꯨꯒꯨꯝꯕ ꯇꯥꯡꯀꯛꯇ ꯆꯦꯟꯕ ꯌꯥꯔꯣꯏꯗꯕ, ꯀꯥꯟꯕ ꯌꯥꯔꯣꯏꯗꯕ ꯃꯌꯥꯝꯗꯨ ꯂꯧꯈꯠꯄꯤꯔꯀꯥꯟꯗ ꯃꯃꯤꯡ ꯐꯖꯅ ꯊꯣꯟꯕꯤꯔꯒ, ꯑꯗꯨꯒ ꯂꯩꯔꯤꯕ ꯀꯝꯃꯨꯅꯤꯇꯤ ꯈꯨꯗꯤꯡꯃꯛꯁꯦ ꯂꯣꯏꯅ ꯐꯥꯎꯅꯕ ꯌꯥꯕ ꯃꯑꯣꯡꯗ ꯍꯥꯏꯇꯥꯔꯦꯀꯣ, ꯑꯃꯠꯇ ꯑꯣꯏꯅ ꯌꯥꯅꯕ ꯃꯑꯣꯡꯗ ꯊꯣꯟꯕꯤꯔꯀꯥꯟꯗ ꯁꯦꯝꯕꯤꯒꯗꯧꯕꯅꯦꯕ꯫ ꯑꯗꯨ ꯅꯠꯇꯗꯅ ꯉꯁꯥꯏꯒꯤ ꯄꯩꯁꯥ ꯈꯔ ꯄꯥꯏꯔꯒ, ꯑꯩ ꯁꯪꯒ ꯈꯔ ꯂꯩꯔꯦ, ꯅꯣꯡꯃꯩ ꯈꯔ ꯄꯥꯏꯔꯒ, ꯒꯨꯟꯗꯥ ꯈꯔ ꯇꯧꯔꯒ, ꯑꯗꯒꯤ ꯇꯦꯔꯣꯔꯤꯁ ꯊꯕꯛ ꯇꯧꯔꯀꯥꯟꯗ ꯃꯥꯏ ꯃꯃꯤꯡ ꯊꯣꯟꯒꯗꯕꯅꯤ ꯍꯥꯏꯇꯥꯔꯒꯗꯤ, ꯍꯥꯟꯅꯒꯤ ꯏꯄꯥ ꯏꯄꯨꯒꯤ ꯍꯤꯁꯇ꯭ꯔꯤ ꯃꯌꯥꯝꯁꯤ ꯅꯝꯖꯟꯒꯦ ꯍꯥꯏꯕ ꯅꯠꯇ꯭ꯔꯣ? ꯑꯗꯨꯗꯤ ꯌꯥꯒꯗ꯭ꯔꯥ ꯌꯥꯔꯣꯏꯗ꯭ꯔꯥ ꯍꯥꯏꯁꯦ ꯃꯁꯤ ꯂꯣꯒꯤ ꯃꯇꯨꯡ ꯏꯟꯅ ꯑꯩꯈꯣꯏ ꯗꯤꯁꯥꯏꯠ ꯇꯧꯕ ꯇꯥꯏꯌꯦꯕ꯫ ꯑꯗꯨꯅ ꯑꯗꯨꯒꯨꯝꯕ ꯖꯔꯃꯟ ꯍꯥꯏꯔꯤꯕ ꯅꯤꯄꯥ, ꯑꯗꯨꯒꯨꯝꯕ ꯇꯥꯏꯒꯔ ꯍꯥꯏꯔꯤꯕ ꯅꯤꯄꯥꯁꯤ ꯇꯁꯦꯡꯅ ꯃꯅꯤꯄꯨꯔꯗ ꯑꯦꯁ ꯄꯔ ꯂꯣꯒꯤ ꯋꯥꯡꯃꯗ ꯊꯕꯛ ꯇꯧꯔꯕ ꯇꯦꯔꯣꯔꯤꯁꯀꯤ ꯑꯦꯛ ꯇꯧꯔꯤꯕ ꯑꯗꯨꯒꯨꯝꯕ ꯃꯤꯑꯣꯏꯁꯤꯡ ꯑꯃꯅꯦꯕ꯫ ꯃꯣꯏꯁꯤꯡꯗꯨ ꯃꯃꯤꯡ ꯊꯣꯟꯖꯤꯟꯕ ꯍꯥꯏꯁꯦ, ꯃꯁꯤꯗ ꯂꯩꯉꯥꯛꯅ ꯌꯥꯔ ꯂꯩꯕ ꯍꯥꯏꯁꯦ, ꯇꯁꯦꯡꯅ ꯉꯁꯥꯏ ꯑꯦꯔꯤꯌꯥꯁꯤꯗ ꯀꯟꯁꯄꯤꯔꯦꯁꯤ ꯂꯧꯇꯨꯅꯕ ꯃꯥꯟꯕ ꯄꯣꯠ ꯑꯃ ꯌꯥꯎꯋꯦ ꯍꯥꯏꯕꯁꯤꯃꯁꯨ ꯑꯩꯈꯣꯏ ꯍꯥꯏꯕ ꯉꯝꯃꯣꯏꯕꯀꯣ꯫ ꯑꯗꯨꯅ ꯑꯗꯨꯗ ꯍꯦꯟꯗꯣꯛꯄ ꯑꯩꯈꯣꯏ ꯆꯍꯤ ꯁꯥꯡꯈ꯭ꯔꯕ, ꯆꯍꯤ 4500ꯒꯤ ꯄꯨꯋꯥꯔꯤ ꯂꯩꯔꯤꯕ ꯃꯅꯤꯄꯨꯔꯒꯤ ꯄꯨꯋꯥꯔꯤ ꯍꯤꯁꯇ꯭ꯔꯤ ꯃꯅꯨꯡꯗ ꯅꯥꯒꯥꯁꯨ ꯑꯣꯏꯁꯅꯨ, ꯀꯣ, ꯑꯦꯅꯤ ꯐꯨꯔꯨꯞ, ꯃꯩꯇꯩ ꯄꯥꯉꯜꯁꯨ ꯑꯣꯏꯁꯅꯨ, ꯑꯗꯣ ꯑꯇꯣꯞ ꯑꯇꯣꯞꯄ ꯐꯨꯔꯨꯞ ꯃꯆꯥ ꯂꯩꯍꯧꯔꯤ ꯃꯌꯥꯝꯁꯤꯒꯤ ꯃꯅꯨꯡꯁꯤꯗ ꯑꯩꯈꯣꯏ ꯍꯤꯡꯃꯤꯟꯅꯔꯛꯄ, ꯋꯥꯃꯤꯟꯅꯔꯛꯄ, then ꯑꯃꯅ ꯉꯁꯥꯏꯒꯤ ꯍꯤꯁꯇ꯭ꯔꯤꯗ ꯕꯥꯎꯟ ꯇꯧꯔꯛꯄ ꯃꯌꯥꯝ ꯌꯥꯎꯔꯤꯕꯀꯣ꯫ ꯑꯗꯨꯒꯨꯝꯕ ꯃꯌꯥꯝꯗꯨꯒꯤ, ꯑꯍꯜ ꯂꯃꯟ ꯃꯌꯥꯝꯗꯨꯒꯤ ꯑꯣꯏꯕ ꯉꯁꯥꯏ ꯃꯃꯤꯡ ꯃꯊꯥ ꯂꯧꯈꯠꯄꯤꯗꯅ ꯑꯩꯈꯣꯏ ꯃꯔꯝ ꯆꯥꯅ ꯆꯥꯅ ꯃꯥꯒꯤ ꯊꯣꯟꯐꯝ ꯊꯣꯛꯄ ꯃꯃꯤꯡ ꯊꯣꯟꯕꯤꯔꯀꯥꯟꯗ ꯌꯥꯅꯕ ꯌꯥꯕ ꯃꯑꯣꯡ ꯍꯥꯏꯇꯥꯔꯦꯀꯣ, ꯇꯧꯕꯤꯔꯀꯥꯟꯗ ꯅꯨꯡꯁꯤꯅꯅꯕ ꯂꯝꯕꯤ ꯁꯤꯟꯕꯗ ꯑꯗꯨꯒꯤ ꯊꯧꯗꯥꯡ ꯂꯧꯕꯤꯌꯨ꯫ ꯑꯗꯨ ꯅꯠꯇꯗꯅ ꯉꯁꯥꯏ ꯁꯤꯒꯨꯝꯕ ꯂꯝꯍꯦꯟ ꯇꯨꯍꯦꯟꯕ ꯃꯌꯥꯝꯗꯨꯅ ꯇꯧꯔꯤꯕ ꯊꯕꯛꯁꯤꯡꯁꯤꯒꯤ ꯑꯣꯏꯕ ꯄꯣꯠꯇ ꯁꯨꯝ ꯆꯠ ꯇꯥꯔꯒꯗꯤ ꯃꯁꯦ ꯇꯁꯦꯡꯅ ꯑꯩ ꯍꯥꯏꯖꯔꯤꯁꯤꯅꯤ, ꯉꯁꯥꯏꯒꯤ ꯑꯄꯤꯛꯄꯗꯒꯤ ꯃꯩꯔꯤꯛ ꯄꯤꯗꯒꯤ ꯃꯩꯖꯥꯎꯕꯤ ꯍꯧꯕ ꯍꯥꯏꯗꯣ ꯇꯉꯥꯏ ꯐꯗꯅ ꯈꯖꯤꯛ ꯈꯖꯤꯛ ꯅꯥꯒꯥꯒꯤ ꯏꯆꯤꯟ ꯏꯅꯥꯎꯁꯤꯡꯅ ꯄꯥꯝꯃꯤꯕ ꯗꯤꯃꯥꯟꯁꯦ ꯇꯁꯦꯡꯅ ꯃꯁꯥꯒꯤ ꯇꯣꯉꯥꯟꯕ ꯚꯦꯁꯇꯦꯗ ꯏꯟꯇꯔꯦꯁꯀꯤ ꯋꯥ ꯅꯠꯇꯦꯕ ꯁꯤ꯫ ꯇꯁꯦꯡꯅ ꯈꯠꯅꯅꯤꯡꯗꯕ ꯀꯣ, ꯇꯨꯡ ꯀꯣꯏꯅ ꯃꯣꯏꯅ ꯍꯦꯛ ꯐꯝꯕ ꯆꯠꯂꯒ ꯍꯤꯞꯄ ꯆꯠꯂꯦꯅ ꯃꯣꯏꯅ ꯈꯣꯡꯐꯝ ꯑꯃ ꯊꯥꯡꯖꯤꯜꯂ ꯃꯇꯨꯡꯗ ꯍꯌꯦꯡ ꯑꯃꯨꯛ ꯈꯨꯟꯗꯥꯃꯤꯟꯅꯔꯤꯕ ꯅꯥꯒꯥꯒꯤ ꯏꯆꯤꯟ ꯏꯅꯥꯎꯁꯤꯗ ꯍꯥꯏꯔꯤꯕ ꯉꯁꯥꯏꯒꯤ ꯌꯥꯎꯔꯤꯕ ꯑꯩꯈꯣꯏꯒꯤ ꯉꯁꯥꯏꯒꯤ ꯂꯩꯔꯤꯕꯁꯦ ꯁꯥꯗꯨꯏ ꯀꯕꯨꯏ ꯀꯥꯏꯅ ꯂꯩꯔꯤꯕꯀꯣ, ꯑꯗꯒꯤ ꯂꯣꯛꯇꯥꯛ ꯈꯣꯡꯕꯥꯟꯗ ꯂꯩꯔꯤꯕ, ꯃꯣꯏꯒꯤ ꯂꯩꯃꯇꯥꯛꯇ ꯂꯩꯔꯤꯕ ꯆꯨꯔꯥꯆꯥꯟꯄꯨꯔꯁꯤ ꯑꯥꯏꯃꯣꯟ ꯃꯆꯥ ꯃꯆꯥ ꯅꯥꯒꯥ, ꯆꯤꯔꯨ ꯅꯥꯒꯥ, ꯀꯣꯝ ꯅꯥꯒꯥ, ꯑꯗꯩ ꯏꯟꯄꯨꯏ ꯅꯥꯒꯥ, ꯀꯣꯏꯔꯦꯡ ꯅꯥꯒꯥ, ꯑꯗꯨ ꯆꯣꯊꯦ ꯅꯥꯒꯥ, ꯍꯌꯦꯡ ꯐꯨꯔꯨꯞ ꯃꯆꯥ ꯃꯆꯥ ꯂꯩꯔꯤꯕ ꯃꯌꯥꯝꯁꯤꯡꯁꯦ ꯍꯌꯦꯡ ꯑꯁꯤ ꯃꯣꯏꯒꯤ ꯃꯌꯥꯗ, ꯃꯣꯏꯒꯤ ꯑꯅꯛꯄ ꯖꯒꯥꯗ ꯂꯩꯁꯤꯜꯂꯀꯥꯟꯗ ꯀꯩꯗꯧꯔꯦ? ꯅꯝꯅ ꯍꯥꯗꯅ ꯑꯗꯨꯝ ꯈꯠꯅ ꯆꯩꯅꯕ ꯍꯧꯕ, ꯗꯝꯀꯥ ꯇꯧꯕ, ꯅꯣꯡꯃꯩꯅ ꯅꯝꯕꯤꯕ, ꯐꯨ ꯆꯩ ꯇꯧꯕꯤꯕ, ꯄꯩꯁꯥ ꯃꯨꯟꯕ, ꯑꯗꯒꯤ ꯗꯝꯀꯥ ꯑꯗꯨꯝ ꯁꯛꯈꯥꯏꯕ, ꯆꯠꯊꯔꯛꯀꯗꯧꯕ ꯃꯌꯥꯝꯗꯨ ꯃꯣꯏ ꯈꯪꯉꯦꯕꯀꯣ꯫ ꯑꯗꯨ ꯃꯌꯥꯝꯗꯨ ꯇꯧꯍꯟꯅꯤꯡꯗꯕꯗꯒꯤ, ꯇꯨꯡꯗ ꯂꯥꯛꯀꯗꯧꯕ ꯄꯣꯠꯇꯣ ꯑꯣꯟꯁꯤꯟꯅꯤꯡꯗꯕꯗꯒꯤ ꯃꯣꯏꯒꯤ ꯑꯣꯏꯕ ꯑꯦꯔꯤꯌꯥꯗ ꯊꯝꯕꯤꯒꯅꯨ, ꯃꯐꯝ ꯆꯥꯕ ꯖꯒꯥꯗ ꯄꯨꯊꯣꯛꯄꯤꯈꯣ ꯍꯥꯏꯕꯁꯤ ꯃꯣꯏꯁꯨ ꯍꯥꯏꯐꯝ ꯊꯣꯛꯄꯅꯦꯕ ꯁꯤꯗꯤꯀꯣ꯫ ꯑꯗꯨꯅ ꯁꯤꯒꯨꯝꯕ ꯃꯌꯥꯝ, ꯃꯤ ꯑꯃꯅ ꯄꯥꯝꯗ꯭ꯔꯦ, ꯎꯅꯅꯤꯡꯗ꯭ꯔꯦ ꯅꯠꯇ꯭ꯔꯒꯅ ꯊꯝꯕꯤꯒꯅꯨ ꯍꯥꯏꯔꯛꯏꯁꯤꯒꯤ ꯃꯔꯝꯁꯦ, ꯁꯤꯁꯨ ꯒꯣꯔꯃꯦꯟꯅ ꯀꯨꯞꯅ ꯌꯦꯡꯕꯤꯕ ꯑꯃ ꯆꯪꯉꯦ ꯍꯥꯏꯕꯅꯤꯗ ꯑꯩꯈꯣꯏ ꯍꯥꯏꯖꯕ ꯄꯣꯠꯇꯣ꯫ ꯑꯗꯨꯅ ꯂꯩꯔꯤꯕ ꯃꯌꯥꯝꯁꯤꯡꯁꯦ ꯑꯩꯈꯣꯏ ꯈꯨꯟꯗꯥꯃꯤꯟꯅꯔꯤꯕ ꯐꯨꯔꯨꯞ ꯈꯨꯗꯤꯡꯃꯛꯁꯤ ꯑꯃꯠꯇ ꯑꯣꯏꯅ ꯅꯨꯡꯁꯤꯅꯅꯕ ꯂꯝꯕꯤ ꯑꯃ ꯄꯨꯁꯤꯟꯅꯕ ꯍꯣꯠꯅꯁꯤ ꯍꯥꯏꯇꯥꯔꯒꯗꯤ, ꯃꯌꯥꯝꯁꯤꯅ ꯄꯥꯝꯃꯤꯕ ꯄꯣꯠꯁꯦ ꯀꯔꯤꯅꯣ ꯍꯥꯏꯕꯁꯦ ꯑꯩꯈꯣꯏ ꯀꯨꯞꯅ ꯌꯦꯡꯕꯤꯔꯀꯥꯟꯗ ꯑꯗꯨꯒꯤ ꯑꯣꯏꯕ ꯗꯤꯁꯤꯖꯟ ꯑꯃ ꯂꯧꯕꯤꯕ ꯑꯃ ꯆꯪꯉꯦꯕ ꯁꯦꯟꯇꯔ ꯂꯩꯉꯥꯛꯅ, ꯃꯅꯤꯄꯨꯔ ꯂꯩꯉꯥꯛꯅꯀꯣ꯫ ꯑꯗꯨ ꯗꯤꯁꯤꯖꯟꯗꯨ ꯂꯧꯗꯕꯤꯗ ꯑꯩꯈꯣꯏꯒꯤ ꯌꯥꯅꯅꯕ ꯍꯣꯠꯅꯕ ꯃꯇꯝꯗ ꯉꯁꯥꯏꯒꯤ ꯌꯥꯅ ꯌꯥꯅꯕ ꯆꯠ ꯇꯥꯔꯒꯗꯤ ꯃꯗꯨꯒꯤ ꯑꯣꯏꯕ ꯀꯟꯁꯤꯀ꯭ꯋꯦꯟꯁꯅ ꯃꯔꯝ ꯑꯣꯏꯔꯀꯥꯟꯗ ꯑꯩꯈꯣꯏ ꯑꯔꯣꯏꯕꯗꯗꯤ ꯀꯩꯗꯧꯔꯦ? ꯃꯩꯔꯤꯛ ꯄꯤꯗꯒꯤ ꯃꯩꯖꯥꯎꯕꯤ ꯍꯧꯔꯛꯑꯦꯅꯀꯣ꯫ ꯑꯩꯈꯣꯏ ꯊꯤꯡꯕ ꯉꯝꯃꯣꯏꯗꯕ ꯑꯗꯨꯒꯨꯝꯕ ꯏꯆꯦꯜ ꯑꯃ ꯂꯥꯛꯅꯕꯁꯨ ꯌꯥꯏꯑꯕꯀꯣ꯫ ꯑꯗꯨꯒꯤ ꯏꯟꯚꯥꯏꯇꯦꯁꯟꯗꯣ ꯁꯦꯟꯇꯔ ꯂꯩꯉꯥꯛꯅ ꯃꯗꯨ ꯁꯤꯟꯕꯤꯗꯅꯕ ꯍꯣꯠꯅꯕꯤꯕ ꯐꯩ ꯍꯥꯏꯕ ꯋꯥꯐꯝꯁꯦ ꯍꯥꯏ ꯊꯝꯖꯒꯦ꯫ ꯑꯣꯀꯦ꯫ ꯃꯈꯥ ꯆꯠꯊꯖꯕ ꯑꯣꯏꯅ ꯑꯣꯖꯥ ꯒꯤꯇꯥꯆꯟ, ꯃꯁꯤꯗ ꯆꯪꯊꯣꯛ ꯆꯪꯁꯤꯟ ꯌꯥꯗ꯭ꯔꯤꯕ ꯇꯥꯟꯖꯥ ꯑꯁꯤꯗ ꯁꯦꯟꯁꯁ ꯄꯥꯡꯊꯣꯛꯂꯕꯗꯤ ꯌꯦꯜꯍꯧꯃꯤꯁꯤꯡ ꯃꯨꯠꯈ꯭ꯔꯒꯅꯤ ꯍꯥꯏꯗꯅ ꯑꯩꯈꯣꯏꯒꯤ ꯁꯣꯁꯤꯌꯦꯜ ꯋꯥꯔꯀꯔ ꯑꯍꯟꯊꯦꯝ ꯁꯟꯖꯣꯏꯅ ꯊꯝꯂꯛꯂꯤ꯫ ꯑꯩꯈꯣꯏꯒꯤ ꯂꯥꯛꯀꯗꯧꯔꯤꯕ 2026ꯀꯤ ꯑꯦꯄ꯭ꯔꯤꯜꯗꯒꯤ ꯍꯧꯔꯒ ꯇꯥꯡꯀꯛ ꯑꯅꯤ ꯊꯣꯛꯅ ꯁꯦꯟꯁꯁ ꯄꯥꯡꯊꯣꯛꯀꯅꯤ ꯍꯥꯏꯔꯤ꯫ ꯑꯗꯨꯕꯨ ꯁꯦꯟꯁꯁ ꯄꯥꯡꯊꯣꯛꯇ꯭ꯔꯤꯉꯩꯒꯤ ꯃꯥꯡꯑꯣꯏꯅꯅ ꯍꯥꯟꯅ ꯑꯩꯈꯣꯏꯒꯤ ꯍꯧꯖꯤꯛ ꯊꯣꯛꯏꯕ ꯀꯟꯐ꯭ꯂꯤꯛꯁꯤꯗꯁꯨ ꯑꯗꯨꯃꯛ ꯑꯦꯁ ꯑꯦ ꯑꯦꯛꯖꯥꯝꯄꯜ ꯑꯃ ꯑꯣꯏꯅ ꯌꯦꯡꯂꯀꯥꯟꯗ ꯍꯧꯖꯤꯛ ꯑꯩꯈꯣꯏꯁꯤ ꯏꯟꯐ꯭ꯂꯛꯁ ꯃꯌꯥꯝ ꯑꯃ ꯂꯩꯔꯦ, ꯏꯂꯤꯒꯦꯜ ꯏꯃꯤꯒ꯭ꯔꯦꯟ ꯃꯌꯥꯝ ꯑꯃ ꯂꯩꯔꯦ, ꯃꯈꯣꯏꯁꯦ ꯍꯥꯟꯅ ꯗꯤꯄꯣꯔꯠ ꯇꯧꯗꯅ, ꯃꯈꯣꯏꯁꯦ ꯈꯟꯗꯣꯛꯇꯅ ꯑꯩꯈꯣꯏꯅ ꯁꯦꯟꯁꯁ ꯇꯧꯈꯤꯕ ꯍꯥꯏꯕꯁꯤ ꯑꯗꯨꯛꯀꯤ ꯃꯇꯤꯛ ꯍꯦꯟꯅ ꯍꯧꯖꯤꯛ ꯋꯥꯔꯤꯕꯁꯤꯗꯒꯤ ꯍꯦꯟꯅ ꯋꯥꯅꯤꯡꯉꯥꯏ ꯃꯆꯥꯛ ꯑꯃ ꯑꯣꯏꯔꯛꯀꯗꯣꯏꯅꯤ꯫ ꯁꯦꯟꯁꯁꯇ ꯕꯦꯁ ꯇꯧꯔꯒ ꯑꯃꯨꯛ ꯗꯤꯂꯤꯃꯤꯇꯦꯁꯟ ꯇꯧꯔꯛꯀꯗꯣꯏꯅꯤ꯫ ꯗꯤꯂꯤꯃꯤꯇꯦꯁꯟꯗꯨ ꯇꯧꯔꯛꯄ ꯃꯇꯝꯗ ꯑꯃꯨꯛ ꯑꯩꯈꯣꯏ ꯍꯧꯖꯤꯛ ꯃꯩꯇꯩꯒꯤ ꯐꯪꯂꯤꯕ ꯁꯤꯠ ꯃꯁꯤꯡꯁꯤ ꯑꯃꯨꯛ ꯍꯟꯊꯔꯛꯀꯗꯣꯔꯤꯕꯅꯤ꯫ ꯑꯣꯖꯥ ꯒꯤꯇꯥꯖꯦꯟ, ꯃꯁꯤꯒꯤ ꯃꯇꯥꯡꯗ ꯑꯩꯈꯣꯏꯒꯤ MPꯁꯤꯡꯅ ꯍꯥꯏꯔꯤꯕꯁꯤ ꯑꯩꯈꯣꯏ ꯄꯨꯈꯠꯄꯤꯌꯨ ꯍꯥꯏꯕꯤꯌꯨ ꯍꯥꯏꯕꯒꯤ ꯃꯇꯥꯡꯅꯤ ꯍꯥꯏꯔꯤꯕ ꯑꯩꯈꯣꯏꯒꯤ ꯁꯣꯁꯤꯌꯦꯜ ꯋꯥꯔꯀꯔ ꯑꯍꯟꯊꯦꯝ ꯁꯟꯖꯣꯏꯅ ꯄꯨꯈꯠꯂꯤꯕꯁꯦ꯫ ꯑꯗꯨꯃꯛꯄꯨ ꯍꯧꯖꯤꯛ ꯐꯥꯎꯕꯗ ꯑꯦꯄ꯭ꯔꯤꯜꯗꯒꯤ ꯍꯧꯔꯒ, 2026ꯀꯤ ꯑꯦꯄ꯭ꯔꯤꯜꯗꯒꯤ ꯍꯧꯔꯒ ꯇꯥꯡꯀꯛ ꯑꯅꯤ ꯊꯣꯛꯅ ꯄꯥꯡꯊꯣꯛꯀꯗꯧꯔꯤꯕ ꯑꯁꯤꯒꯨꯝꯂꯕ ꯁꯦꯟꯁꯁꯀꯤ ꯃꯇꯥꯡ ꯑꯁꯤꯗ ꯑꯩꯈꯣꯏꯒꯤ ꯉꯁꯤ ꯐꯥꯎꯕ ꯑꯩꯈꯣꯏ ꯄ꯭ꯔꯦꯁꯔ ꯄꯤꯕ, ꯑꯗꯩ ꯃꯁꯤꯒꯤ ꯑꯦꯄ꯭ꯔꯤꯍꯦꯟꯁꯟ, ꯃꯁꯤꯒꯤ ꯄꯥꯈꯠꯄ ꯃꯤꯄꯥꯏꯕꯁꯤ ꯂꯩꯕ ꯀꯅꯥꯁꯨ ꯎꯗꯦ꯫ ꯑꯗꯨꯕꯨ ꯁꯦꯟꯁꯁꯁꯤ ꯏꯂꯤꯒꯦꯜ ꯏꯃꯤꯒ꯭ꯔꯦꯟꯁꯤꯡ ꯑꯗꯨꯒ ꯏꯟꯐ꯭ꯂꯛꯁꯁꯤꯡꯁꯤ ꯈꯟꯗꯣꯛꯇꯅ, ꯃꯈꯣꯏꯕꯨ ꯗꯤꯄꯣꯔꯠ ꯇꯧꯗꯅ ꯈꯟꯗꯣꯛꯇꯅ ꯁꯦꯟꯁꯁ ꯄꯥꯡꯊꯣꯛꯈꯤꯕ ꯍꯥꯏꯕꯁꯤ ꯍꯦꯟꯅ, ꯃꯁꯤꯅ ꯍꯦꯟꯅ ꯑꯩꯈꯣꯏꯒꯤ ꯏꯟꯗꯤꯖꯤꯅꯤꯌꯁ ꯐꯨꯔꯨꯞꯁꯤꯡꯗ ꯃꯁꯤꯅ ꯍꯦꯟꯅ ꯑꯗꯨꯛꯀꯤ ꯃꯇꯤꯛ ꯆꯩꯊꯦꯡ ꯑꯃ ꯄꯤꯔꯛꯀꯅꯤ ꯍꯥꯏꯕꯒꯤ ꯑꯦꯄ꯭ꯔꯤꯍꯦꯟꯁꯟ, ꯑꯀꯤꯕꯁꯤ ꯑꯩꯈꯣꯏ ꯍꯧꯖꯤꯛ ꯐꯥꯎꯕꯗ, ꯑꯦꯄ꯭ꯔꯤꯜ ꯍꯥꯏꯁꯤ ꯀꯨꯏꯁꯜꯂꯛꯇ꯭ꯔꯕꯅꯤ꯫ ꯃꯁꯤꯒꯤ ꯃꯇꯥꯡꯗ ꯀꯅꯥꯒꯨꯝꯕ ꯑꯃꯠꯇꯅ ꯑꯩꯈꯣꯏ ꯄ꯭ꯔꯦꯁꯔ ꯄꯤꯕꯁꯦ ꯍꯧꯖꯤꯛ ꯐꯥꯎꯕ ꯎꯗ꯭ꯔꯤ, ꯇꯥꯗ꯭ꯔꯤ꯫ ꯑꯣꯖꯥ ꯒꯤꯇꯥꯖꯦꯟ, ꯀꯔꯤ ꯀꯃꯥꯏꯅ ꯊꯝꯕꯤꯅꯤꯡꯉꯤ? ꯑꯩꯈꯣꯏꯒꯤ ꯀꯩꯅꯣ, ꯏꯁꯨ ꯈꯨꯗꯤꯡꯃꯛꯁꯤ ꯍꯦꯛ ꯑꯩꯈꯣꯏꯅ ꯁꯨꯝ ꯌꯦꯡꯕ ꯃꯇꯝꯗ ꯄꯕ꯭ꯂꯤꯛ ꯗꯣꯃꯦꯟꯗ ꯍꯦꯛ ꯑꯩꯈꯣꯏꯁꯦ ꯇꯥꯏꯅꯩꯀꯣ꯫ ꯑꯗꯨꯒ ꯉꯁꯥꯏꯒꯤ ꯈꯨꯗꯝ ꯑꯣꯏꯅ ꯇꯧꯒꯗꯧꯕ ꯃꯊꯧ ꯇꯧꯒꯗꯧꯕ, ꯃꯤꯌꯥꯝꯒꯤ ꯔꯥꯏꯠ ꯄꯥꯏꯗꯅ ꯃꯤꯌꯥꯝꯗꯒꯤ ꯉꯁꯥꯏꯒꯤ ꯀꯔꯤ ꯍꯥꯏꯅꯤ, ꯁꯛꯇꯤ ꯐꯪꯍꯟꯗꯅ ꯆꯠꯈ꯭ꯔꯕ ꯑꯗꯨꯒꯨꯝꯕ ꯑꯩꯈꯣꯏ ꯂꯩꯕꯥꯛꯁꯤ ꯀꯟꯒꯅꯤ, ꯈ꯭ꯋꯥꯏ ꯐꯥꯔꯁꯇ ꯍꯥꯏꯁꯦ ꯂꯩꯕꯥꯛ ꯀꯟꯒꯅꯤ ꯍꯥꯏꯅ ꯆꯠꯈ꯭ꯔꯕ ꯑꯗꯨꯒꯨꯝꯕ MLA ꯃꯌꯥꯝꯁꯤꯅ ꯇꯧꯒꯗꯧꯕ ꯃꯊꯧꯁꯤ ꯀꯔꯤꯅꯣ ꯍꯥꯏꯕꯁꯤ ꯑꯩꯈꯣꯏ ꯉꯁꯥꯏ ꯑꯩꯅ ꯀꯣꯏꯁꯟ ꯑꯃ ꯍꯪꯅꯤꯡꯕ ꯂꯥꯛꯑꯦꯕꯀꯣ꯫ ꯑꯦꯅꯤ ꯏꯁꯨ, ꯁ꯭ꯇꯦꯠ ꯏꯁꯨ ꯍꯥꯏꯇꯥꯔꯦꯀꯣ, ꯑꯩꯈꯣꯏ ꯇꯧꯗ ꯌꯥꯗꯕ ꯏꯟꯗꯤꯖꯤꯅꯁ ꯄꯤꯄꯜꯁꯤꯡꯒꯤ ꯑꯣꯏꯕ ꯉꯥꯛꯂꯧ ꯄꯤꯕ ꯌꯥꯕ ꯑꯗꯨꯒꯨꯝꯕ ꯏꯁꯨ ꯃꯌꯥꯝꯁꯤꯡꯁꯤ ꯇꯦꯕꯜꯗ ꯄꯨꯊꯣꯛꯑꯀꯥꯟꯗ, ꯑꯩ ꯍꯥꯏꯅ ꯉꯁꯥꯏꯒꯤ ꯃꯣꯏ MLA 60ꯁꯤ ꯇꯦꯕꯜꯗ ꯄꯨꯊꯣꯛꯑꯀꯥꯟꯗ ꯑꯩꯈꯣꯏꯒꯤ ꯁ꯭ꯇꯦꯠꯀꯤ ꯂꯩꯖꯔꯤꯕ ꯑꯗꯨꯒꯨꯝꯕ ꯉꯁꯥꯏꯒꯤ ꯏꯁꯨꯁꯤꯡꯁꯤ ꯑꯩꯈꯣꯏꯅꯕꯨꯗꯤ ꯌꯥꯝꯅ ꯍꯦꯟꯅ ꯃꯗꯨꯗ ꯉꯁꯥꯏꯒꯤ ꯑꯋꯥꯕ ꯁꯥꯔꯒ ꯉꯥꯡꯕꯕꯨꯗꯤ ꯅꯨꯡꯉꯥꯏꯇꯦ꯫ ꯑꯗꯨ ꯑꯣꯏꯔꯒꯁꯨ ꯑꯦꯖ ꯑꯦ ꯁꯤꯚꯤꯂꯤꯌꯟ ꯑꯃ ꯑꯣꯏꯅ ꯑꯩꯈꯣꯏꯅ ꯉꯁꯥꯏꯒꯤ ꯌꯦꯡꯖꯕ ꯎꯖꯕ ꯃꯇꯝꯗ ꯑꯩꯈꯣꯏꯅ ꯇꯧꯍꯟꯅꯤꯡꯕ ꯑꯣꯏꯍꯟꯅꯤꯡꯕ ꯄꯣꯠꯇꯣ, ꯂꯥꯛꯏꯕ ꯀ꯭ꯔꯥꯏꯝ ꯃꯌꯥꯝ, ꯏꯁꯨ ꯃꯌꯥꯝꯁꯤ ꯇꯉꯥꯏ ꯐꯗꯅ ꯑꯩꯈꯣꯏꯅ ꯇꯦꯕꯜꯗ ꯐꯝꯃꯀꯥꯟꯗ ꯂꯩꯔꯤꯕ ꯉꯁꯥꯏꯒꯤ ꯑꯩꯈꯣꯏꯒꯤ MLA ꯃꯌꯥꯝꯁꯤꯒ ꯐꯝꯃꯤꯟꯅꯔꯀꯥꯟꯗ ꯉꯁꯥꯏꯒꯤ ꯈꯨꯗꯝ ꯑꯣꯏꯅ ꯁꯦꯟꯁꯁꯀꯤ ꯃꯇꯥꯡ ꯍꯥꯏꯔꯣ, ꯄ꯭ꯔꯖꯥꯁꯤꯡꯅ ꯄꯥꯝꯃꯤꯅ ꯀꯔꯤꯅꯣ? ꯑꯗꯨꯗꯤ ꯁꯤ ꯇꯧꯍꯧꯕ ꯇꯥꯔꯒꯗꯤ ꯑꯩꯈꯣꯏꯁꯦ ꯀꯩꯗꯧꯕ ꯇꯥꯏ? ꯅꯠꯇ꯭ꯔꯒꯅ ꯑꯩꯈꯣꯏ ꯀꯩꯗꯧꯃꯤꯟꯅꯁꯤꯒꯦ? ꯑꯦꯅꯤ ꯏꯁꯨ, ꯉꯁꯥꯏ ꯍꯥꯏꯖꯈꯤꯕꯗꯣ, ꯑꯦꯅꯤ ꯏꯁꯨ ꯈꯨꯗꯤꯡꯃꯛꯇ, ꯃꯅꯤꯄꯨꯔꯗ ꯊꯣꯛꯏꯕ ꯀ꯭ꯔꯥꯏꯝ ꯈꯨꯗꯤꯡꯃꯛꯁꯤꯒꯤ ꯏꯁꯨꯁꯤꯡꯁꯦ ꯃꯣꯏ MLA 60ꯁꯤꯅ ꯇꯦꯕꯜꯗ ꯐꯝꯃꯒ ꯅꯩꯅꯕꯤꯔꯀꯥꯟꯗ, ꯋꯥꯔꯦꯞ ꯂꯧꯕꯤꯔꯀꯥꯟꯗ, ꯃꯗꯨ ꯉꯥꯛꯂꯧ ꯁꯦꯝꯕꯤꯔꯀꯥꯟꯗ ꯃꯅꯤꯄꯨꯔꯁꯤ ꯀꯜꯂꯣ ꯍꯥꯏꯕꯅꯤ ꯑꯩꯈꯣꯏ ꯍꯥꯏꯔꯛꯄꯁꯤꯀꯣ꯫ ꯍꯧꯖꯤꯛꯁꯤ ꯌꯥꯝ ꯆꯥꯎꯕ ꯏꯁꯨ ꯑꯃ ꯊꯣꯛꯏ꯫ ꯍꯧꯖꯤꯛ ꯈꯨꯗꯝ ꯑꯣꯏꯅ ꯁꯦꯟꯁꯁꯀꯤ ꯃꯇꯥꯡꯁꯤꯁꯨ ꯇꯁꯦꯡꯅ ꯑꯩꯈꯣꯏꯗ ꯀꯟꯇ꯭ꯔꯣꯚꯔꯁꯤ ꯌꯥꯝ ꯆꯥꯎꯅ ꯂꯩꯀꯣ꯫ ꯍꯧꯖꯤꯛ ꯒꯚꯔꯟꯃꯦꯟꯠꯅ ꯍꯥꯏꯔꯤ, ꯃꯅꯤꯄꯨꯔ ꯂꯩꯉꯥꯛꯅ ꯍꯥꯏꯔꯤ, 1961 ꯕꯦꯖ ꯌꯔ ꯑꯣꯏꯅꯤꯅ ꯃꯣꯏꯅ ꯍꯧꯖꯤꯛ ꯂꯥꯎꯔꯤꯀꯣ꯫ 1961 ꯕꯦꯖ ꯌꯔ, 1961ꯒꯤ ꯃꯃꯥꯡꯗ ꯂꯩꯔꯝꯕ ꯍꯥꯏꯁꯨ ꯄꯜꯂꯤ꯫ ꯑꯗꯒꯤ ꯑꯩꯈꯣꯏꯒꯤ ꯂꯩꯔꯤꯕ ILPꯒꯤ ꯂꯩꯔꯤꯕ ꯑꯩꯈꯣꯏꯒꯤ ꯉꯁꯥꯏꯒꯤ ꯇꯤꯝ ꯍꯥꯏꯇꯥꯔꯦꯀꯣ, ꯑꯩꯈꯣꯏꯒꯤ ILPꯒꯤ ꯀꯃꯤꯇꯤ ꯑꯃ ꯂꯩꯈꯤꯕ, ꯃꯅꯤꯄꯨꯔꯒꯤ ꯂꯩꯔꯤꯕ ꯅꯍꯥ ꯁꯥꯇ꯭ꯔꯁꯤꯡꯒꯤ ꯂꯨꯞꯁꯤꯡꯅ ꯇꯥꯜꯂꯛꯈꯤꯕ ꯉꯁꯥꯏꯒꯤ ꯐꯣꯔꯦꯅꯔꯒꯤ ꯃꯇꯥꯡꯗ, ILPꯒꯤ ꯃꯇꯥꯡꯗ ꯇꯥꯜꯂꯛꯈꯤꯕ ꯕꯦꯖ ꯌꯔꯁꯤ 1951 ꯑꯣꯏꯒꯗꯧꯕꯅꯤ ꯍꯥꯏꯔꯤ ꯅꯠꯇ꯭ꯔꯥ? Yes, yes. ꯑꯁꯤꯁꯨ ꯑꯩꯅ ꯍꯥꯏꯖꯅꯤꯡꯉꯤꯗꯤ ꯃꯅꯤꯄꯨꯔꯒꯤ ꯃꯤꯌꯥꯝꯅ ꯄꯥꯝꯃꯤꯕ 1951ꯒꯤ ꯕꯦꯖ ꯌꯔꯁꯤꯒ 1961ꯒꯤ ꯕꯦꯖ ꯌꯔ ꯑꯅꯤꯒꯤ ꯃꯅꯨꯡꯁꯤꯗ ꯄ꯭ꯔꯖꯥꯁꯤꯡꯅ ꯄꯥꯝꯃꯤꯁꯤꯅ ꯀꯔꯤꯅꯣ, ꯑꯩꯈꯣꯏ ꯁꯔꯀꯥꯔꯅ ꯂꯧꯅꯤꯡꯉꯤꯁꯤꯅ ꯀꯔꯤꯒꯤꯅꯣ ꯍꯥꯏꯕꯁꯤꯃ ꯁꯤꯗꯩꯗ ꯑꯩꯈꯣꯏ ꯌꯥꯃꯤꯟꯅꯕ ꯑꯃ ꯆꯪꯉꯤ ꯍꯥꯏꯇꯥꯔꯦꯀꯣ꯫ ꯄ꯭ꯔꯖꯥꯅ ꯄꯥꯝꯃꯤꯕ 1951ꯒꯤ ꯕꯦꯖ ꯌꯔꯁꯤꯅ ꯀꯩꯅꯣ ꯁꯤꯃꯛ ꯇꯧꯕꯅ ꯑꯩꯈꯣꯏꯗ ꯀꯌꯥꯝ ꯃꯥꯡꯕ, ꯀꯌꯥꯝ ꯇꯣꯡꯖꯕ, ꯀꯩꯗꯧꯕꯩ ꯁꯤ ꯍꯥꯏꯔꯤꯕ? Then ꯒꯚꯔꯟꯃꯦꯟꯠꯅ 1961 ꯄꯥꯝꯃꯤꯅ ꯀꯩꯗꯧꯕꯒꯤ? 1961, ꯆꯍꯤ 10 ꯗꯤꯐ꯭ꯔꯦꯟꯁ ꯂꯥꯛꯄ ꯍꯥꯏꯁꯦ, ꯆꯍꯤ 10, ꯄ꯭ꯔꯖꯥꯅ ꯄꯥꯝꯃꯤꯕ 1951 ꯕꯦꯖ ꯌꯔꯁꯤꯒ 1961 ꯕꯦꯖ ꯌꯔꯁꯤ ꯆꯍꯤ 10 ꯒꯦꯞ ꯂꯩꯔꯤꯅꯦꯕ꯫ ꯆꯍꯤ 10ꯗꯨꯒꯤ ꯃꯅꯨꯡꯗ ꯂꯥꯛꯑꯝꯒꯗꯕ ꯏꯟꯐ꯭ꯂꯛꯁ ꯃꯌꯥꯝ, ꯍꯦꯟꯖꯜꯂꯝꯒꯗꯕ ꯃꯌꯥꯝꯗꯣ ꯑꯩꯈꯣꯏ ꯑꯗꯨꯝ ꯌꯥꯔ ꯆꯠꯈ꯭ꯔꯁꯦ ꯍꯥꯏꯕ ꯀꯣꯏꯁꯟ ꯂꯥꯛꯑꯦꯕꯀꯣ꯫ ꯑꯗꯨꯒꯤ ꯃꯅꯨꯡꯗꯅꯤ ꯉꯁꯥꯏ ꯑꯩꯈꯣꯏ ꯍꯥꯏꯖꯅꯤꯡꯉꯤꯗꯨꯅ ꯁꯦ, ꯕ꯭ꯔꯍꯃꯥꯗ ꯕꯦꯁ ꯇꯧꯔꯝꯕ ꯑꯗꯨꯒꯨꯝꯕ MP ꯀꯥꯔꯝꯃꯕ ꯅꯤꯄꯥ ꯐꯥꯎꯗ ꯁꯤꯗ ꯆꯪꯉꯒ ꯂꯥꯜꯍꯧꯕꯤ ꯂꯤꯗꯔ ꯑꯣꯏꯁꯤꯜꯂꯀꯥꯟꯗ ꯉꯁꯥꯏ ꯀꯔꯤ ꯍꯥꯏꯅꯤ, ꯏꯟꯗꯤꯖꯤꯅꯁ ꯍꯥꯏꯒꯠꯂꯛꯏꯁꯦ ꯁꯤ ꯄ꯭ꯔꯃꯥꯅꯤꯀꯣ꯫ ꯑꯗꯨ ꯑꯣꯏꯇꯥꯔꯗꯤ ꯉꯁꯥꯏ ꯑꯦꯔꯤꯌꯥꯁꯦ ꯑꯩꯈꯣꯏꯅ ꯀꯨꯞꯅ ꯌꯦꯡꯕ ꯑꯃ ꯆꯪꯉꯛꯏꯕꯀꯣ꯫ ꯑꯗꯨꯅ ꯑꯩꯈꯣꯏꯒꯤ ꯏꯁꯨ ꯈꯨꯗꯤꯡꯃꯛꯁꯦ ꯆꯅꯩꯅꯔꯒ ꯅꯝꯁꯤꯜꯂꯒ ꯑꯩꯈꯣꯏꯁꯦ ꯃꯦꯃꯥꯟ ꯇꯥꯗꯅ ꯉꯁꯥꯏ ꯑꯦꯔꯤꯌꯥꯁꯤꯗꯅꯤ ꯑꯩꯈꯣꯏꯅ ꯉꯁꯥꯏꯒꯤ ꯍꯤꯌꯥꯏ ꯄꯣꯂꯤꯇꯤꯀꯦꯜ ꯄꯥꯔꯇꯤꯁꯤꯡꯒꯤ ꯃꯅꯨꯡꯗ ꯍꯦꯔꯣ ꯈꯔ ꯌꯥꯎꯔꯤꯀꯣ꯫ ꯍꯦꯔꯣ꯫ ꯑꯩꯈꯣꯏꯒꯤ ꯕꯣꯂꯤꯋꯨꯗ ꯅꯠꯇ꯭ꯔꯒꯅ ꯍꯣꯂꯤꯋꯨꯗꯀꯤ ꯑꯦꯛꯇꯔꯁꯤꯡꯒꯤ ꯃꯅꯨꯡꯗ, ꯑꯩꯈꯣꯏ ꯁ꯭ꯇꯥꯔꯁꯤꯡꯒꯤ ꯃꯅꯨꯡꯗ ꯑꯦꯋꯥꯔꯗ ꯄꯤꯕꯗ ꯈꯟꯕꯗ ꯌꯥꯎ ꯍꯥꯏꯇꯥꯔꯒꯗꯤ ꯃꯅꯤꯄꯨꯔꯒꯤ ꯂꯩꯔꯤꯕ ꯃꯤꯑꯣꯏ ꯈꯔꯁꯨ ꯈꯟꯕꯗ ꯑꯗꯨꯝ ꯀꯥꯏꯔꯣꯏꯗꯕ ꯈꯜꯂꯦꯀꯣ꯫ ꯑꯩꯈꯣꯏꯅ ꯍꯥꯏꯖꯅꯤꯡꯉꯤꯁꯦ ꯃꯣꯏ ꯅꯨꯡꯁꯤꯗꯕꯩ ꯅꯠꯇꯦ ꯀꯣ꯫ ꯈꯤꯇꯪ ꯋꯥꯈꯜ ꯈꯟꯃꯤꯟꯅꯁꯦ ꯍꯥꯏꯕꯅꯤꯗ꯫ In the interest of the general public of Manipur, ꯃꯅꯤꯄꯨꯔꯗ ꯈꯨꯟꯗꯥꯃꯤꯟꯅꯔꯤꯕ ꯀꯝꯃꯨꯅꯤꯇꯤ 34 ꯂꯩꯔꯤꯕ ꯑꯗꯨꯒꯨꯝꯕ ꯏꯊꯅꯤꯛ ꯀꯝꯃꯨꯅꯤꯇꯤ ꯃꯆꯥ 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 ꯑꯆꯧ ꯑꯆꯧ ꯑꯆꯧꯕ ꯃꯌꯥꯝ ꯂꯩꯔꯤꯕ ꯃꯌꯥꯝꯁꯤ ꯃꯅꯨꯡꯁꯤꯗ ꯑꯩꯈꯣꯏ ꯀꯩꯗꯧꯃꯤꯟꯅꯁꯤꯒꯦ ꯍꯥꯏꯕ ꯄꯣꯠꯇꯨ ꯑꯩꯈꯣꯏ ꯈꯔ ꯈꯟꯕ ꯆꯪꯉꯦ ꯍꯥꯏꯕꯅꯤꯗ꯫ ꯂꯩꯉꯥꯛꯅ ꯄꯥꯝꯕ ꯊꯕꯛꯇ ꯁꯨꯝ ꯇꯧꯅꯤ ꯍꯥꯏꯇꯥꯔꯦ꯫ ILPꯒꯤ ꯃꯇꯥꯡꯁꯤ ꯑꯁꯤ ꯀꯅꯥꯒꯨꯝꯕ ꯄꯣꯂꯤꯇꯤꯀꯦꯜ ꯄꯥꯔꯇꯤ ꯈꯔꯅꯗꯤ ꯃꯣꯏꯅ ꯄꯤꯕꯅꯤ, ꯌꯦꯁ, ꯑꯩꯈꯣꯏ ꯃꯣꯏꯅ ꯄꯤꯕꯅꯤ, ꯌꯥꯔꯦ, ꯀꯩꯁꯨ ꯀꯥꯏꯗꯦꯕꯀꯣ꯫ ꯑꯗꯨ ꯄꯤꯅꯅꯕ ꯍꯣꯠꯅꯕ ꯃꯇꯝꯗ, ꯐꯪꯅꯕ ꯍꯣꯠꯅꯕ ꯃꯇꯝꯗ ꯁꯥꯇ꯭ꯔ ꯊꯋꯥꯏ ꯊꯥꯔꯤꯅꯦꯕꯀꯣ, ꯔꯣꯕꯤꯟ ꯍꯨꯗ ꯊꯋꯥꯏ ꯊꯥꯔꯤꯅꯦꯕ, ꯏꯃꯥ ꯏꯕꯦꯟ ꯃꯌꯥꯝ ꯑꯃ ꯕꯨꯠ ꯅꯦꯠꯈ꯭ꯔꯤꯅꯦ ꯄꯨꯂꯤꯁꯀꯤ, ꯅꯠꯇ꯭ꯔꯥ? ꯏꯃꯥ ꯏꯕꯦꯟ ꯃꯌꯥꯝ ꯑꯃ ꯇꯤꯌꯔ ꯒ꯭ꯌꯥꯁ ꯆꯥꯍꯟꯈ꯭ꯔꯤꯅꯦꯕ, ꯏꯃꯥ ꯏꯕꯦꯟ ꯃꯌꯥꯝ ꯑꯃ ꯀꯣ ꯉꯁꯤ ꯃꯦꯃꯥꯟ ꯇꯥꯗꯅ ꯃꯐꯤ ꯄꯥꯏꯔ ꯆꯤꯡꯈ꯭ꯔꯤꯅꯦꯕꯀꯣ, ꯁꯥꯇ꯭ꯔꯤ ꯃꯌꯥꯝ ꯑꯃ ꯁꯝ ꯄꯥꯏꯔ ꯆꯤꯡꯈ꯭ꯔꯤꯅꯦꯕꯀꯣ꯫ ꯑꯗꯨ ꯀꯅꯥꯒꯤꯅꯣ? ꯏꯃꯥ ꯏꯕꯦꯟꯁꯤꯡꯗꯨꯅ ꯃꯁꯥꯒꯤ ꯏꯟꯇꯔꯦꯁꯀꯤ ꯅꯠꯇꯦ, ꯁꯥꯇ꯭ꯔꯤꯁꯤꯡꯗꯨꯅ ꯃꯁꯥꯒꯤ ꯏꯟꯇꯔꯦꯁꯀꯤ ꯅꯠꯇꯦ, ꯃꯥꯒꯤ ꯄꯥꯔꯁꯣꯅꯦꯜ ꯕꯦꯅꯤꯐꯤꯠꯀꯤ ꯅꯠꯇꯦꯕ ꯑꯗꯣ꯫ ꯃꯅꯤꯄꯨꯔꯒꯤ ꯑꯣꯏꯅ ꯌꯦꯜꯍꯧꯃꯤ ꯃꯌꯥꯝꯁꯤ ꯀꯟꯅꯕ ꯍꯣꯠꯅꯕ ꯃꯇꯝꯗ, ꯅꯠꯇ꯭ꯔꯒꯅ ꯃꯅꯤꯄꯨꯔꯒꯤ ꯌꯦꯜꯍꯧꯃꯤꯁꯤꯡꯁꯤ ꯀꯟꯅꯕ ꯍꯣꯠꯅꯕ ꯃꯇꯝꯗ, ꯇꯁꯦꯡꯅ ILPꯒꯨꯝꯕ ꯂꯣ ꯑꯃ ꯉꯁꯥꯏꯒꯤ ꯆꯠꯅꯕꯤ ꯇꯥꯔꯒꯗꯤ ꯀꯣ, ꯉꯥꯡꯂꯧ ꯈꯔꯗꯤ ꯑꯣꯏꯕ ꯌꯥꯏ ꯈꯜꯂꯀꯥꯟꯗ ꯃꯗꯨ ꯃꯤꯌꯥꯝꯅ ꯇꯥꯟꯕ ꯗꯤꯃꯥꯟꯅꯦꯕ꯫ ꯑꯗꯨ ꯂꯩꯉꯥꯛꯅ ꯃꯗꯨ ꯁꯥꯇ꯭ꯔꯗꯣ ꯁꯤꯗ꯭ꯔꯤꯉꯩꯗ, ꯏꯃꯥ ꯏꯕꯦꯟ ꯃꯌꯥꯝꯗꯣ ꯕꯨꯠꯅ ꯅꯦꯠꯇ꯭ꯔꯤꯉꯩꯗ, ꯏꯃꯥ ꯏꯕꯦꯟ ꯃꯌꯥꯝꯗꯣ ꯃꯐꯤ ꯆꯤꯡꯗ꯭ꯔꯤꯉꯩꯗ, ꯑꯗ ꯁꯥꯇ꯭ꯔꯤ ꯃꯌꯥꯝ ꯃꯁꯝ ꯐꯣꯏꯗ꯭ꯔꯤꯉꯩꯗ, ꯐꯖꯅ ꯇꯦꯕꯜꯗ ꯈꯟꯅꯔꯀꯥꯟꯗ ꯃꯣꯏꯅ ꯃꯗꯨꯒꯤ ꯕꯤꯜꯗꯣ ꯄꯥꯁ ꯇꯧꯅꯕ ꯍꯣꯠꯅꯕꯗ ꯀꯌꯥꯝ ꯀꯥꯏꯒꯦꯕ ꯀꯣ? ꯑꯗꯨꯒꯤ ꯃꯍꯨꯠꯇ ꯑꯦꯅꯤ ꯏꯁꯨ, ꯍꯧꯖꯤꯛꯁꯨ ꯌꯦꯡꯉꯨ, ꯁꯦꯟꯁꯁꯀꯤ ꯃꯇꯥꯡꯁꯤ ꯂꯥꯛꯀꯥꯟꯗ ꯀꯩꯗꯧꯔꯦ? ꯑꯩꯈꯣꯏ ꯆꯥꯎꯈ꯭ꯔꯕ ꯋꯥꯊꯣꯛ ꯑꯃ ꯊꯣꯛꯂꯛꯑꯅꯤ ꯍꯧꯖꯤꯛꯀꯣ꯫ ꯋꯥꯊꯣꯛꯁꯤ ꯑꯃ ꯀꯩꯗꯧꯔꯅꯤ? ꯍꯧꯖꯤꯛ ꯂꯩꯔꯤꯕ ꯑꯗꯨꯒꯨꯝꯕ ꯚꯣꯠ ꯀꯥꯕꯤꯔꯤꯕ ꯃꯌꯥꯝꯁꯤꯡꯁꯦ ꯆꯨꯡꯁꯤꯟꯅꯕꯤꯔꯣ, ꯑꯣꯄꯣꯖꯤꯁꯟ ꯑꯃꯗꯤ ꯔꯨꯂꯤꯡ ꯈꯥꯏꯗ ꯆꯨꯡꯁꯤꯟꯅꯕꯤꯔꯣ, ꯇꯧꯕ ꯌꯥꯕꯅ ꯁꯤꯅꯤ, ꯌꯥꯗꯕꯅ ꯁꯤꯅꯤ, ꯈꯔ ꯃꯨꯛꯅꯕꯤꯔꯣ, ꯍꯥꯏꯅꯕꯤꯔꯣ꯫ ꯑꯗꯨꯒꯤ ꯃꯅꯨꯡꯗ ꯑꯩꯈꯣꯏ ꯄ꯭ꯔꯖꯥ ꯃꯤꯌꯥꯝꯅ ꯃꯇꯦꯡ ꯄꯥꯡꯁꯤꯜꯂꯛꯄꯗꯨꯗꯤ ꯑꯗꯨꯗꯤ ꯃꯔꯝ ꯆꯥꯔꯦꯗꯅ, ꯄ꯭ꯔꯃꯥꯅꯤ꯫ ꯑꯗꯨꯗꯤ ꯃꯣꯏꯁꯨ ꯊꯕꯛ ꯇꯧꯕ ꯊꯣꯛꯆꯔꯦ, ꯃꯣꯏꯁꯨ ꯑꯣ ꯁꯨꯃꯥꯏꯅ ꯁꯤꯃꯛꯇꯤ ꯃꯣꯏ ꯗꯤꯁꯤꯖꯟ ꯂꯧꯏ ꯃꯤꯌꯥꯝꯅ ꯅꯨꯡꯁꯤꯕ ꯐꯥꯎꯖꯔꯅꯤ꯫ ꯑꯗꯨ ꯑꯣꯏꯔꯁꯨ ꯈꯪꯖꯅꯗꯧ ꯁꯤꯗ ꯑꯗꯨꯝ ꯂꯩꯗꯣꯏꯅꯤ꯫ ꯍꯣꯔꯦꯟ ꯀꯅꯥꯒꯨꯝꯕ ꯑꯃ ꯊꯣꯛꯂꯛꯀꯅꯤ, ꯃꯥꯒꯤ ꯂꯦꯇꯔ ꯍꯦꯠꯇꯅꯦ, ꯑꯁꯣꯛ ꯌꯦꯛꯄ ꯂꯦꯇꯔꯗꯨꯗꯅꯦ, ꯀꯟꯗꯦꯝ ꯇꯧꯔꯦ, ꯅꯠꯇ꯭ꯔꯒꯅ ꯑꯩꯈꯣꯏ ꯄ꯭ꯔꯥꯏꯝ ꯃꯤꯅꯤꯁꯇꯔꯗ ꯁꯦꯟꯁꯁꯀꯤ ꯑꯣꯏꯕ ꯄꯣꯠꯁꯛꯁꯤ ꯑꯩꯈꯣꯏ ꯇꯧꯕ ꯌꯥꯈꯤꯔꯣꯏ, ꯁꯤ ꯏꯈ꯭ꯔꯦ ꯀꯥꯏ ꯍꯥꯏꯔ ꯇꯧꯔꯛꯑꯅꯦꯕꯀꯣ꯫ ꯃꯗꯨꯅ ꯏꯁꯨꯗꯨ ꯀꯌꯥꯝꯅ ꯏꯐꯦꯛꯇꯤꯚ ꯑꯣꯏꯕ ꯑꯣꯏꯗꯕꯗꯤ ꯇꯣꯉꯥꯟ ꯊꯝꯈ꯭ꯔꯣꯕꯀꯣ꯫ ꯑꯗꯨ ꯑꯣꯏꯒꯗ꯭ꯔꯥ ꯑꯣꯏꯔꯣꯏꯗ꯭ꯔꯥ ꯍꯥꯏꯅ ꯄꯣꯠ ꯑꯗꯨꯅꯤ꯫ ꯉꯥꯏꯍꯥꯛ ꯉꯥꯏꯍꯥꯛꯀꯤ ꯑꯣꯏꯅ ꯉꯁꯥꯏꯒꯤ ꯃꯣꯏ ꯃꯁꯥꯒꯤ ꯑꯣꯏꯕ ꯚꯦꯁꯇꯦꯗ ꯏꯟꯇꯔꯦꯁꯇ ꯇꯧꯗ ꯌꯥꯗꯕ ꯃꯑꯣꯡ ꯑꯃꯗ ꯇꯧꯕ ꯃꯥꯟꯕ ꯄꯣꯠ ꯈꯔ ꯎꯠꯄ ꯉꯝꯕꯤꯗꯨꯅꯗꯤ ꯌꯥꯔꯔꯣꯏꯕꯀꯣ꯫ ꯃꯅꯤꯄꯨꯔ ꯀꯟꯁꯦ ꯍꯥꯏꯕꯅꯦꯕ꯫ ꯁꯦꯟꯁꯁꯁꯤ ꯇꯧꯕ ꯃꯇꯝꯗ ꯇꯧꯕꯗ ꯑꯩꯈꯣꯏ ꯀꯩꯁꯨ ꯌꯥꯗꯕ ꯂꯩꯇꯦ, ꯌꯥꯏ꯫ ꯑꯗꯨ ꯀꯔꯝꯕ ꯕꯦꯖꯔ ꯑꯣꯏꯗꯣꯔꯤ ꯀꯣ? ꯕꯦꯖꯔ ꯀꯔꯝꯕꯗ ꯍꯣꯠꯇꯣꯔꯤ? ꯑꯗꯨ ꯀꯃꯥꯏꯅ ꯇꯧꯗꯣꯔꯤ? Then ꯃꯅꯤꯄꯨꯔꯗ ꯊꯣꯛꯏꯕ ꯏꯔꯥꯡꯁꯦ ꯂꯣꯏꯁꯤꯜꯂꯕ꯭ꯔꯥ ꯀꯣ? ꯑꯗꯩ ꯃꯅꯤꯄꯨꯔꯗ ꯆꯪꯁꯤꯜꯂꯒ ꯂꯩꯔꯤꯕ ꯏꯟꯐ꯭ꯂꯛꯁ ꯃꯌꯥꯝꯁꯤꯡꯁꯦ, ꯑꯩꯈꯣꯏꯒꯤ ꯏꯂꯤꯒꯦꯜ ꯏꯃꯤꯒ꯭ꯔꯦꯟ ꯃꯌꯥꯝꯁꯤꯡꯁꯦ ꯇꯛꯊꯣꯛꯑꯕ꯭ꯔꯥ? ꯌꯥꯅꯕ ꯂꯩꯔꯕ꯭ꯔꯥ ꯀꯣ? Then ꯑꯃꯅ ꯍꯧꯖꯤꯛ ꯂꯩꯔꯤꯕ ꯇꯦꯔꯣꯔꯤꯁ ꯃꯌꯥꯝꯅ ꯇꯧꯔꯤꯕ ꯂꯥꯟꯁꯤ ꯃꯅꯨꯡꯁꯤꯗ ꯑꯩꯈꯣꯏ ꯀꯅꯥ ꯀꯅꯥ ꯀꯩꯗꯧꯗꯣꯔꯤ ꯍꯥꯏꯕ ꯄꯣꯠꯁꯦ ꯑꯩꯈꯣꯏ ꯌꯥꯝꯅ ꯃꯆꯥ ꯈꯥꯏꯅ ꯈꯥꯏꯅ ꯑꯩꯈꯣꯏ ꯆꯠꯄ ꯑꯃ ꯆꯪꯉꯤ ꯍꯥꯏꯇꯥꯔꯦꯀꯣ꯫ ꯑꯗꯨꯅ ꯑꯁꯤꯒꯨꯝꯕ ꯃꯌꯥꯝꯁꯤꯡꯁꯦ ꯁꯦꯟꯇꯔꯅ ꯑꯩꯈꯣꯏꯒꯤ ꯌꯥꯅ ꯌꯥꯅꯕ, ꯌꯥꯅ ꯌꯥꯅꯕ ꯍꯥꯏꯅ ꯁꯨꯝ ꯆꯠꯈ꯭ꯔꯀꯥꯟꯗ ꯉꯁꯥꯏ ꯑꯩꯈꯣꯏꯗ ꯉꯁꯥꯏꯒꯤ ꯄꯪꯇꯧ ꯇꯧꯕꯒꯤ ꯊꯕꯛꯇꯨꯃ ꯂꯥꯛꯄꯗꯨꯗꯤ ꯌꯥꯏ, ꯃꯁꯤ ꯑꯩꯈꯣꯏꯗ ꯑꯃꯥꯡꯕ ꯑꯣꯏ꯫ ꯑꯗꯨꯅ ꯂꯩꯔꯤꯕ ꯏꯁꯨꯁꯤ ꯃꯇꯥꯡꯗ ꯄ꯭ꯔꯖꯥꯅ ꯏꯔꯥꯡ ꯍꯧꯔꯛꯑꯀꯥꯟꯗꯅ ꯏꯔꯥꯡ ꯍꯧꯋꯦ ꯍꯦꯛꯇ ꯍꯥꯏꯕ ꯀꯣ꯫ ꯏꯔꯥꯡꯗꯣ ꯍꯧꯔꯛꯇ꯭ꯔꯤꯉꯩ ꯃꯃꯥꯡꯗ ꯄ꯭ꯔꯖꯥꯅ ꯍꯧꯔꯛꯀꯗꯕ ꯏꯔꯥꯡꯁꯦ ꯄ꯭ꯔꯖꯥꯒꯤ ꯏꯟꯇꯔꯦꯁꯀꯤ, ꯑꯩꯈꯣꯏꯒꯤ ꯃꯤ ꯈꯔꯒꯤ ꯅꯠꯇꯦꯕꯀꯣ꯫ ꯍꯣꯜ ꯖꯦꯅꯔꯦꯜ ꯃꯅꯤꯄꯨꯔꯗ ꯈꯨꯟꯗꯥꯃꯤꯟꯅꯔꯤꯕ ꯑꯗꯨ ꯐꯨꯔꯨꯞ 33, 34ꯒꯤ ꯄꯣꯠꯅꯦꯕꯀꯣ꯫ ꯑꯗꯨ ꯇꯥꯔꯒꯗꯤ ꯑꯗꯨꯒꯨꯝꯕ 33, 34ꯒꯤ ꯃꯤꯑꯣꯏ ꯂꯥꯈ 36 ꯁꯝꯊꯤꯡ ꯈꯔ ꯍꯦꯟꯕꯒꯤ ꯃꯤꯍꯨꯠ ꯑꯣꯏꯗꯅ ꯑꯩꯈꯣꯏ ꯃꯌꯥꯝꯒꯤ ꯚꯣꯠꯀꯤ ꯔꯥꯏꯠ ꯄꯥꯏꯗꯅ ꯂꯩꯔꯕ ꯑꯗꯨꯒꯨꯝꯕ MLA ꯃꯌꯥꯝꯗꯣ ꯔꯨꯂꯤꯡ ꯑꯃꯗꯤ ꯑꯣꯄꯣꯖꯤꯁꯟ ꯃꯣꯏꯒꯤ, ꯑꯗꯨꯅ ꯑꯗꯨ ꯇꯧꯔꯝꯃꯤ ꯇꯧꯔꯝꯗꯦ, ꯃꯥꯅ ꯑꯗꯨ ꯇꯧꯔꯝꯃꯤ ꯇꯧꯔꯝꯗꯦꯅ ꯗꯤꯕꯂꯞꯃꯦꯟ ꯃꯇꯥꯡꯗ ꯉꯥꯡ ꯂꯥꯎꯅꯕꯗꯨꯅ ꯑꯗꯨꯅ ꯃꯣꯏ ꯋꯥꯔꯤꯅꯤꯀꯣ꯫ ꯑꯗꯨꯅ ꯃꯣꯏ ꯋꯥꯔꯤꯅꯤ꯫ ꯍꯣꯜ ꯖꯦꯅꯔꯦꯜ ꯑꯣꯏꯅ ꯃꯅꯤꯄꯨꯔꯒꯤ ꯑꯣꯏꯅ ꯌꯦꯡꯉꯀꯥꯟꯗ ꯉꯁꯥꯏꯒꯤ ꯃꯅꯤꯄꯨꯔ ꯀꯥꯏꯔꯛꯀꯗꯧꯕ, ꯃꯅꯤꯄꯨꯔꯗ ꯁꯣꯛꯂꯛꯀꯗꯧꯕ, ꯃꯅꯤꯄꯨꯔꯒꯤ ꯑꯄꯨꯟꯕꯒꯤ ꯑꯣꯏꯅ ꯍꯥꯏꯗꯤ ꯄꯨꯔꯥ ꯏꯁꯛ ꯑꯃ ꯍꯣꯡꯒꯗꯧꯕ ꯂꯩ ꯃꯌꯥꯝꯁꯤ ꯌꯦꯡꯉꯀꯥꯟꯗ ꯔꯨꯂꯤꯡ ꯑꯃꯗꯤ ꯑꯣꯄꯣꯖꯤꯁꯟ ꯈꯥꯏꯗꯅ ꯑꯩꯈꯣꯏ ꯀꯔꯤ ꯋꯥꯔꯦꯞ ꯂꯧꯃꯤꯟꯅꯁꯤꯒꯦ? ꯀꯩꯗꯧꯃꯤꯟꯅꯁꯤꯒꯦ? ꯑꯗꯨꯗꯤ ꯀꯗꯥꯏꯐꯥꯎ ꯀꯩꯗꯧꯕ ꯌꯥꯔꯤꯒꯦ ꯍꯥꯏꯁꯦ ꯂꯩꯕꯤꯔꯤꯕ ꯑꯗꯨꯒꯨꯝꯕ ꯃꯌꯥꯝꯁꯤꯒꯤ ꯃꯣꯏꯒꯤ ꯗꯤꯁꯤꯖꯟ ꯑꯃꯒꯤ ꯃꯇꯨꯡ ꯏꯟꯅ ꯂꯩꯍꯧꯔꯤꯕ ꯃꯅꯤꯄꯨꯔ ꯃꯤꯌꯥꯝꯒꯤ ꯑꯗꯨꯒꯨꯝꯕ ꯁꯤꯚꯤꯜ ꯁꯣꯁꯥꯏꯇꯤ ꯑꯣꯔꯒꯅꯥꯏꯖꯦꯁꯟ ꯃꯌꯥꯝꯒꯤ ꯗꯥꯏꯇ ꯂꯧꯔ ꯂꯩꯕꯤꯔꯤꯕ ꯑꯗꯨꯒꯨꯝꯕ CSO leader ꯃꯌꯥꯝꯁꯤꯒ ꯐꯝꯃꯤꯟꯅꯔ ꯃꯇꯨꯡꯗ ꯀꯣ, ꯃꯤꯌꯥꯝꯒꯤ ꯋꯥꯔꯦꯞꯀ ꯃꯣꯏꯒꯤ ꯋꯥꯔꯦꯞꯀ ꯇꯨꯅ ꯆꯠꯃꯤꯟꯅꯔꯀꯥꯟꯗ ꯑꯗꯨꯗꯤ ꯍꯟꯗꯣꯛ ꯍꯟꯖꯤꯟ ꯈꯔ ꯌꯦꯡꯅꯕ ꯌꯥꯕ ꯌꯦꯡꯗꯕ ꯌꯥꯗꯕꯁꯨ ꯅꯣꯏ ꯈꯟꯅꯕꯤꯔꯀꯥꯟꯗ ꯑꯐꯕ ꯂꯝꯕꯤꯗ ꯄꯨꯕꯤꯌꯨ ꯍꯥꯏꯕꯅꯤꯗ ꯑꯩꯈꯣꯏ ꯍꯥꯏꯔꯤꯕ ꯄꯣꯠꯇꯣ꯫ ꯃꯣꯏꯒꯤꯗꯤ ꯀꯥꯏꯗꯒꯤ ꯍꯟꯗꯛ ꯏꯔꯥꯡ ꯍꯧꯔꯛꯁꯅꯨ, ꯏꯃꯥ ꯈꯔ ꯅꯨꯡꯁꯤꯗꯕ ꯈꯔ ꯂꯩꯔꯦ, ꯚꯣꯠ ꯑꯝꯇ ꯅꯦꯜꯍꯧꯒꯦ, ꯍꯟꯗꯛ ꯏꯔꯥꯡ ꯇꯧꯔꯛꯁꯅꯨ, ꯏꯃꯥ ꯅꯨꯡꯁꯤꯗꯕ ꯈꯔ ꯂꯩꯔꯦ, ꯇꯤꯌꯥꯔ ꯒ꯭ꯌꯥꯁ ꯀꯥꯞꯁꯟꯒꯦ, ꯍꯟꯗꯛ ꯏꯔꯥꯡ ꯍꯧꯔꯛꯁꯅꯨ, ꯁꯥꯇ꯭ꯔ ꯈꯔ ꯃꯁꯛ ꯅꯨꯡꯁꯤꯗꯕ ꯂꯩꯔꯦ, ꯃꯁꯝ ꯐꯣꯏꯍꯧꯒꯦ ꯍꯥꯏꯕ ꯐꯤꯕꯝꯗ ꯁꯨꯝ ꯂꯩꯔꯗꯤ ꯑꯗꯨꯒꯤ ꯏꯟꯇꯦꯟꯁꯟꯗꯨ ꯌꯥꯔꯔꯣꯏꯕ ꯄꯣꯠꯇꯨꯀꯣ꯫ ꯑꯗꯨꯅ ꯍꯧꯖꯤꯛ ꯂꯩꯔꯤꯕ ꯐꯤꯕꯝꯁꯤ ꯃꯇꯥꯡꯗ ꯌꯥꯏ ꯑꯩꯈꯣꯏꯅ ꯍꯥꯏꯖꯅꯤꯡꯉꯤꯁꯦ, ꯁꯦꯟꯁꯁꯀꯤꯗ ꯅꯠꯇꯦ, ꯁꯦꯟꯁꯁ ꯇꯧꯔꯛꯄ ꯃꯇꯝꯗ ꯑꯩꯈꯣꯏ ꯊꯣꯛꯍꯟꯕ ꯊꯧꯗꯣꯛ ꯑꯗꯨꯝ ꯊꯣꯛꯂꯛꯑꯅꯤꯀꯣ, ꯀ꯭ꯔꯥꯏꯝ ꯊꯣꯛꯂꯛꯑꯅꯤ, ꯂꯥꯎꯅꯔꯅꯤ, ꯈꯣꯡꯅꯔꯅꯤ, ꯗꯤꯂꯤꯃꯤꯇꯦꯁꯟ ꯃꯇꯥꯡ ꯍꯧꯅꯔꯛꯑꯅꯤꯀꯣ꯫ ꯑꯗꯨꯅ ꯏꯁꯨꯁꯦ ꯑꯩꯈꯣꯏꯗ ꯅꯩꯁꯜꯂꯒ ꯃꯆꯥ ꯁꯦꯡꯗꯕ ꯑꯩꯈꯣꯏꯗ ꯆꯔꯦꯡꯅꯔꯒ ꯂꯩꯕ ꯏꯁꯨ ꯈꯔ ꯌꯥꯝ ꯁꯥꯡꯕ ꯃꯇꯝꯗ ꯑꯩꯈꯣꯏ ꯆꯠꯊꯔ ꯂꯥꯛꯏꯕ ꯄꯣꯠꯁꯛꯁꯤꯡꯁꯦ ꯑꯁꯤ ꯂꯩꯕꯤꯔꯤꯕ ꯑꯗꯨꯒꯨꯝꯕ ꯔꯨꯂꯤꯡ ꯑꯃꯗꯤ ꯑꯣꯄꯣꯖꯤꯁꯟ ꯈꯥꯏꯗꯅ ꯂꯩꯕꯤꯔꯤꯕ ꯑꯗꯨꯒꯨꯝꯕ MLA ꯃꯌꯥꯝꯁꯤꯅ ꯆꯞ ꯆꯥꯅ ꯇꯦꯕꯜ ꯑꯃꯗ ꯐꯝꯃꯤꯟꯅꯔꯒ ꯆꯥ ꯒ꯭ꯂꯥꯁ ꯑꯍꯥꯎꯕ ꯊꯛꯄꯤꯌꯨ, ꯀꯩꯁꯨ ꯀꯥꯏꯗꯦ ꯀꯣ꯫ ꯁꯥꯏꯗ ꯅꯨꯡꯉꯥꯏꯇ꯭ꯔꯒꯅ ꯗꯦꯜꯂꯤ ꯆꯠꯄꯤꯌꯨꯀꯣ꯫ ꯗꯦꯜꯂꯤꯒꯤ ꯑꯏꯪꯕ ꯖꯒꯥ ꯑꯃꯗ ꯐꯝꯕꯤꯔꯀꯥꯟꯗ ꯑꯣꯄꯣꯖꯤꯁꯟ ꯑꯃꯗꯤ ꯔꯨꯂꯤꯡ ꯈꯥꯏꯗꯅ ꯂꯩꯕꯤꯔꯤꯕ MLA ꯃꯌꯥꯝꯁꯤ ꯐꯝꯕꯤꯔꯀꯥꯟꯗ ꯃꯅꯤꯄꯨꯔꯒꯤ ꯀꯣꯔ ꯏꯁꯨꯁꯤꯡꯁꯦ ꯑꯝꯇ ꯅꯩꯅꯕꯤꯌꯨ, ꯋꯥꯈꯜ ꯊꯥꯗꯕꯤꯌꯨꯀꯣ꯫ ꯁ꯭ꯋꯥꯏ ꯖꯒꯥꯁꯤꯗ ꯍꯨꯟꯅꯕ ꯉꯥꯡꯅꯕ ꯂꯣꯏ ꯇꯣꯛꯄꯤꯔꯣ꯫ ꯑꯩꯅ ꯑꯃꯨꯛꯇꯪ ꯆꯠꯄꯤꯔꯣ꯫ ꯁ꯭ꯋꯥꯏꯗ ꯅꯨꯡꯉꯥꯏꯇ꯭ꯔꯦ ꯍꯥꯏꯔꯒꯅ ꯗꯦꯜꯂꯤ ꯆꯠꯄꯤꯔꯣ, ꯗꯦꯜꯂꯤ ꯆꯠꯄ ꯅꯨꯡꯉꯥꯏꯇ꯭ꯔꯦ ꯍꯥꯏꯔꯒꯅ ꯑꯇꯣꯞꯄ ꯐꯣꯔꯦꯟ ꯀꯟꯇ꯭ꯔꯤ ꯆꯠꯄꯤꯔꯣ ꯀꯣ꯫ ꯑꯗꯨꯐꯥꯎꯗꯤ ꯃꯣꯏ ꯄꯩꯁꯥ ꯂꯩꯔꯤꯗꯅ ꯃꯣꯏꯁꯨ꯫ ꯃꯣꯏ ꯊꯥꯒꯤ ꯇꯣꯂꯣꯞ ꯂꯨꯄꯥ ꯂꯥꯈ 2, 3, 2, 3 ꯐꯪꯅꯔꯤꯕꯨ ꯉꯥꯏꯍꯥꯛ ꯀꯥꯏꯊꯣꯛꯑꯒ ꯃꯅꯤꯄꯨꯔꯒꯤ ꯏꯁꯨꯁꯤꯒꯤ ꯃꯇꯥꯡꯗ ꯃꯅꯤꯄꯨꯔꯗ ꯅꯩꯅꯕꯗ, ꯃꯅꯤꯄꯨꯔꯗ ꯈꯟꯅꯕꯗ ꯋꯥꯈꯜ ꯊꯣꯛꯇ꯭ꯔꯦ, ꯂꯥꯡꯉꯦ ꯀꯣ, ꯋꯥꯈꯜ ꯊꯣꯛꯇ꯭ꯔꯦ ꯀꯥꯏꯅ ꯈꯟꯕ ꯀꯥꯡꯕꯨ ꯌꯥꯎꯔꯝꯒꯅꯦꯕ ꯄ꯭ꯔꯃꯥꯅꯤꯀꯣ꯫ ꯑꯗꯣ ꯋꯥꯈꯜ ꯊꯣꯛꯅꯕꯒꯤꯗꯃꯛꯇ ꯀꯗꯥꯏꯗꯅꯣ, AC ꯔꯨꯝꯗꯔ, ꯅꯠꯇ꯭ꯔꯒꯅ ꯕꯤꯆ ꯃꯄꯥꯟꯗꯔ, ꯅꯠꯇ꯭ꯔꯒꯅ ꯀꯗꯥꯏ ꯀꯥꯏꯗꯅꯣ ꯐꯝꯕꯤꯔꯣ, ꯈꯟꯅꯕꯤꯔꯣ꯫ ꯑꯗꯨꯒ ꯔꯨꯂꯤꯡ ꯑꯃꯗꯤ ꯑꯣꯄꯣꯖꯤꯁꯟ ꯈꯥꯏꯗꯅ ꯑꯩꯈꯣꯏ MLA ꯂꯦꯝꯍꯧꯔꯤꯕ MLA, Manipur ꯊꯨꯒꯥꯏꯕꯗ ꯌꯥꯎꯔꯤꯕ MLAꯁꯤꯡꯗꯨ ꯌꯥꯎꯍꯟꯕꯤꯔꯨꯔꯅꯨꯀꯣ꯫ ꯃꯅꯤꯄꯨꯔ ꯊꯨꯒꯥꯏꯒꯦ ꯈꯜꯂꯤꯕ ꯀꯥꯡꯕꯨꯁꯤꯡꯗꯨ ꯌꯥꯎꯍꯟꯕꯤꯔꯨꯔꯅꯨ꯫ ꯊꯨꯒꯥꯏꯗꯕ ꯄꯥꯝꯕ, ꯃꯅꯤꯄꯨꯔ ꯍꯤꯡꯃꯤꯟꯅꯕ ꯄꯥꯝꯕ MLA, ꯂꯩꯍꯧꯔꯤꯕ MLA ꯃꯌꯥꯝꯁꯤꯡꯗꯣ ꯇꯥꯁꯟꯅꯕꯤꯔꯀꯥꯟꯗ ꯂꯩꯔꯤꯕ ꯁꯦꯟꯇꯔꯒꯤ ꯂꯤꯗꯔꯁꯤꯡꯁꯦ ꯑꯃꯨꯛꯇꯪꯗꯤ ꯃꯨꯛꯊꯦꯛꯅꯕꯤꯌꯨ, ꯑꯃꯨꯛꯇꯪꯗꯤ ꯇꯧꯅꯕꯤꯌꯨ, ꯃꯅꯤꯄꯨꯔꯗ ꯀꯟꯕꯤꯌꯨ ꯀꯣ꯫ ꯅꯠꯇ꯭ꯔꯒꯗꯤ ꯇꯁꯦꯡꯅ ꯏꯂꯦꯛꯁꯟ ꯍꯥꯏꯁꯦ ꯑꯩꯈꯣꯏ ꯄꯤꯕꯥꯐꯝ ꯅꯠꯇꯦ ꯀꯣ꯫ ꯏꯂꯦꯛꯁꯟ ꯍꯥꯏꯁꯦ ꯄꯤꯕꯥꯐꯝ ꯅꯠꯇꯦ, ꯚꯣꯠ ꯀꯥꯕꯤ ꯈꯨꯗꯤꯡꯃꯛꯁꯦ ꯄꯤꯕꯥꯐꯝ ꯅꯠꯇꯦ꯫ ꯑꯞ ꯑꯦꯟ ꯗꯥꯎꯟꯅꯤ ꯀꯣ꯫ ꯄꯣꯂꯤꯇꯤꯛꯁ ꯍꯥꯏꯁꯦ ꯑꯞ ꯑꯦꯟ ꯗꯥꯎꯟꯅꯤ꯫ ꯑꯃꯨꯛ ꯀꯟꯕꯁꯨ ꯂꯩꯅꯤ, ꯇꯥꯕꯁꯨ ꯂꯩꯅꯤ꯫ ꯑꯗꯨ then ꯀꯣ, ꯍꯌꯦꯡ ꯑꯩꯒꯤꯁꯨ ꯃꯇꯝ ꯍꯥꯏꯕ ꯑꯃ ꯂꯥꯛꯅꯅꯤ, ꯃꯥꯏ ꯃꯇꯝ ꯍꯥꯏꯕ ꯑꯃ ꯂꯥꯛꯅꯅꯤ, ꯄ꯭ꯔꯃꯥꯅꯤ ꯀꯣ꯫ ꯑꯩ ꯍꯥꯏꯕꯗꯤ ꯑꯍꯣꯡꯕ ꯅꯥꯏꯅꯕ ꯉꯥꯛꯇꯅꯤ ꯄ꯭ꯔꯖꯥꯁꯤꯡ ꯅꯠꯇ꯭ꯔꯥ? ꯑꯗꯨꯅ ꯑꯩ ꯃꯉꯥꯏꯔꯦ, ꯑꯩꯅ ꯑꯗꯨꯝ ꯇꯧꯒꯗꯧꯕꯅꯤ, ꯑꯩꯅ ꯑꯗꯨꯝ ꯇꯧꯒꯗꯕ ꯍꯥꯏꯕ ꯀꯩꯁꯨ ꯌꯥꯔꯣꯏ ꯁꯤꯗꯤ ꯀꯣ꯫ ꯑꯗꯨꯅ ꯑꯔꯣꯏꯕꯗ ꯇꯨꯡꯗ ꯃꯤꯌꯥꯝꯅ ꯁꯛꯅ ꯁꯣꯟꯅꯍꯧꯕ ꯅꯠꯇ꯭ꯔꯒꯅ ꯉꯝꯖꯍꯧꯕ, ꯍꯩꯀꯠ ꯂꯩꯀꯠ ꯇꯝꯅꯕ ꯄꯣꯠꯇꯣ ꯑꯣꯏꯍꯟꯅꯕ ꯍꯣꯠꯅꯕ ꯃꯇꯝꯗ ꯀꯔꯤ ꯍꯥꯏꯅꯤ, ꯑꯁꯦꯡꯕ ꯂꯤꯗꯔ ꯑꯣꯏꯕꯤꯔꯝꯃꯨ ꯍꯥꯏꯕ ꯋꯥꯐꯝ ꯊꯝꯖꯔꯀꯥꯟꯗ, ꯇꯁꯦꯡꯅ ꯁꯦꯟꯁꯁꯀꯤ ꯃꯇꯥꯡꯁꯤ ꯇꯁꯦꯡꯅ ꯃꯇꯝ ꯆꯥꯅ ꯑꯩꯈꯣꯏ ꯊꯦꯡꯅꯍꯧꯗꯕ ꯇꯥꯔꯒꯗꯤ, ꯁꯤꯁꯨ ꯆꯞ ꯆꯥꯅ ꯑꯗꯨꯝ ꯁꯤꯅ ꯃꯔꯝ ꯑꯣꯏꯔꯀꯥꯟꯗ ꯍꯧꯖꯤꯛ ꯂꯩꯔꯤꯕ ꯏꯁꯨꯁꯦ, ꯇꯧꯕꯗꯤ ꯃꯅꯤꯄꯨꯔꯁꯤ ꯁꯨꯃꯥꯏꯅ ꯇꯧꯋꯦ ꯌꯥꯏ, ꯍꯥꯏꯗꯤ ꯍꯧꯖꯤꯛ ꯂꯩꯔꯤꯕ ꯃꯦ 3ꯒꯤ ꯏꯁꯨꯁꯦ ꯗꯥꯏꯚꯔꯠ ꯇꯧꯅꯕ ꯍꯣꯠꯅꯕ, ꯅꯥꯊꯩꯅꯅꯕ ꯍꯣꯠꯅꯕ ꯃꯇꯝꯗ ꯀꯔꯝꯕ ꯑꯆꯧꯕ ꯏꯁꯨ ꯑꯃ ꯊꯝꯒꯗꯒꯦꯁꯦ ꯑꯗꯨꯝ ꯄ꯭ꯂꯥꯟ ꯇꯧ ꯂꯩꯕ ꯄꯣꯠꯅꯤꯅ, ꯍꯧꯖꯤꯛ ꯁꯦꯟꯁꯁꯀꯤ ꯃꯇꯥꯡꯗ ꯋꯥ ꯉꯥꯡꯅꯗ꯭ꯔꯤꯁꯦ ꯀꯩꯝ ꯅꯠꯇꯦ ꯀꯣ꯫ ꯁꯤ ꯃꯤꯌꯥꯝꯒꯤ ꯏꯍꯧ ꯂꯥꯛꯂꯒ ꯍꯥꯟꯅꯒꯤ ꯏꯔꯥꯡꯁꯦ ꯗꯥꯏꯚꯔꯠ ꯇꯧꯔꯒ ꯄꯨꯈꯤꯅꯕ ꯍꯣꯠꯅꯕꯒꯤ ꯂꯝꯕꯤ ꯑꯃꯁꯨ ꯑꯣꯏꯍꯜꯂꯤꯅꯦꯕꯀꯣ꯫ ꯑꯗꯨꯅ ꯁꯦꯟꯁꯁꯀꯤ ꯑꯃꯨꯛ ꯂꯣꯏꯔꯦꯗꯅ, ꯑꯇꯣꯞꯄ ꯑꯃꯨꯛ ꯏꯁꯨ ꯑꯃꯗ ꯄꯨꯔꯀꯥꯟꯗꯅꯦ, ꯏꯁꯨꯁꯦ ꯑꯗꯨꯝ ꯀꯣꯏꯉꯥꯎ ꯉꯥꯎꯔꯒ ꯉꯁꯥꯏꯒꯤ ꯉꯥꯏꯍꯥꯛ ꯃꯤꯁꯤꯡꯁꯦ, ꯄ꯭ꯔꯖꯥꯁꯤꯡꯁꯦ ꯃꯤꯁꯤꯡ ꯌꯥꯝꯖꯗꯕꯅꯤꯅꯀꯣ, ꯉꯁꯥꯏꯒꯤ ꯄꯪꯄꯨꯗ ꯄꯨꯔꯒ ꯑꯗꯨꯃꯥꯏꯅ ꯇꯣꯂꯣꯞ ꯆꯥꯕ, ꯅꯨꯡꯉꯥꯏ ꯌꯥꯏꯐꯕ, then ꯑꯃꯅ ꯊꯥꯒꯤ ꯂꯦꯡꯗꯅ ꯂꯥꯛꯄ, ꯑꯗꯒꯤ ꯆꯍꯤꯒꯤ ꯏꯟꯀꯝ ꯂꯦꯡꯗꯅ ꯂꯥꯛꯄ ꯀꯥꯡꯕꯨꯁꯤꯡꯁꯤꯗꯤ ꯀꯩꯗꯧꯔꯦ? ꯃꯣꯏꯗꯤ ꯆꯍꯤ 5 ꯋꯥꯔꯁꯨ, ꯆꯍꯤ 10 ꯋꯥꯔꯁꯨ ꯃꯣꯏꯗꯤ ꯀꯩꯁꯨ, ꯃꯣꯏꯗꯤ ꯃꯋꯥ ꯂꯧꯕꯤꯗꯦꯕꯀꯣ꯫ ꯄ꯭ꯔꯖꯥꯁꯤꯡꯗꯤ ꯀꯩꯗꯧꯔꯦ? ꯏꯔꯥꯡꯁꯦ ꯑꯁ ꯅꯣꯡꯃ ꯍꯧꯔꯛꯄ ꯊꯣꯛꯆꯈꯤꯅꯤ, ꯅꯤꯅꯤ ꯍꯧ ꯉꯝꯄꯣꯠꯇꯦ ꯃꯣꯏꯅ, ꯍꯨꯝꯅꯤ ꯍꯧ ꯉꯝꯄꯣꯠꯇꯦ ꯃꯣꯏꯅ ꯀꯣ, ꯁꯨꯔ ꯆꯥꯕ ꯉꯥꯛꯇꯅꯤ ꯃꯣꯏꯗꯤ꯫ ꯈꯔ ꯂꯩꯔꯒꯅꯦ ꯇꯟ ꯋꯥ ꯊꯣꯛꯆꯔꯅꯤ ꯍꯥꯏ ꯈꯟꯕ ꯋꯥꯈꯜꯗ ꯃꯣꯏ ꯁꯨꯝ ꯂꯩꯅꯔꯦꯕ, ꯑꯗꯨ ꯐꯤꯕꯝ ꯆꯠꯅꯔꯦꯕꯀꯣ꯫ ꯏꯍꯣꯡ ꯍꯣꯡ ꯄꯣꯠꯅꯤ ꯑꯩꯈꯣꯏ ꯈꯪꯅꯩ ꯃꯌꯥꯝꯁꯤꯡꯁꯨ꯫ ꯑꯗꯨꯅ ꯑꯗꯨ ꯂꯥꯁꯇꯗꯤ ꯑꯗꯨꯒꯨꯝꯕ ꯄ꯭ꯔꯖꯥ ꯃꯌꯥꯝ ꯀꯔꯤ ꯍꯥꯏꯗꯤ ꯅꯨꯃꯤꯠ ꯅꯤꯅꯤ ꯍꯨꯝꯅꯤ ꯍꯧꯔ ꯇꯣꯛꯆꯈꯤꯅꯤ, ꯅꯣꯡꯃ ꯁꯨꯔ ꯆꯥꯖꯕ ꯀꯥꯡꯕꯨꯅꯤ ꯍꯥꯏꯕ ꯄꯣꯠꯁꯤꯡꯗꯣ, ꯃꯗꯨꯅ ꯃꯌꯣꯟꯗꯣ ꯄꯦꯜꯂꯛꯇꯗꯅ, ꯃꯗꯨꯅ ꯃꯌꯣꯟꯗꯣ ꯄꯦꯜꯂꯛꯇꯗꯅ ꯉꯁꯥꯏꯒꯤ ꯑꯗꯣꯝꯒꯤ ꯉꯁꯥꯏꯒꯤ ꯊꯥꯒꯤ ꯂꯨꯄꯥ ꯂꯥꯈ 2 ꯆꯥꯕ, 3 ꯆꯥꯕ, ꯆꯍꯤꯒꯤ ꯀꯔꯣꯔ 4-5 ꯂꯥꯛꯄ ꯀꯥꯡꯕꯨꯁꯤꯡꯗꯣ, ꯑꯗꯣ ꯑꯣꯟꯁꯤꯜꯂꯣꯏ ꯍꯥꯏꯅꯤꯡꯉꯥꯏ ꯂꯩꯇꯦꯕꯀꯣ꯫ ꯑꯗꯨꯅ ꯂꯩꯔꯤꯕ ꯐꯤꯕꯝꯁꯦ ꯃꯅꯤꯄꯨꯔ ꯀꯥꯏꯅꯅꯕ, ꯃꯅꯤꯄꯨꯔ ꯊꯨꯒꯥꯏꯅꯕ ꯁꯤꯜꯂꯛ ꯇꯥꯔꯒꯗꯤ ꯑꯗꯨꯒꯤ ꯆꯞ ꯆꯥꯕ ꯑꯗꯨꯝ ꯃꯤꯌꯥꯝꯒꯤ ꯏꯍꯧ ꯂꯥꯛꯀꯅꯦꯕꯀꯣ꯫ ꯑꯗꯨꯅ ꯑꯗꯨꯒꯤ ꯃꯌꯥꯝꯗꯨ ꯂꯥꯛꯇ꯭ꯔꯤꯉꯩ ꯃꯅꯨꯡꯁꯤꯗꯩꯗ ꯏꯁꯥꯅ ꯈꯪꯅ ꯀꯣ, ꯃꯤꯌꯥꯝꯒꯤꯗꯒꯤ ꯚꯣꯠ ꯀꯥꯅ ꯍꯣꯠꯅꯕ ꯃꯇꯝꯗ ꯑꯩ ꯀꯔꯤꯒꯨꯝꯕ ꯈꯔ ꯇꯧꯅꯤ, ꯂꯩꯕꯥꯛꯀꯤꯗꯃꯛ ꯑꯩ ꯀꯔꯤꯒꯨꯝꯕ ꯈꯔ ꯇꯧꯅꯤ, ꯀꯦꯟꯗ꯭ꯔꯒꯤꯗꯃꯛ ꯋꯥꯁꯛꯈꯤꯕ ꯃꯌꯥꯝꯁꯤꯡꯗꯣ ꯀꯣ, ꯑꯩꯈꯣꯏꯒꯤ ꯀꯩꯅꯣꯅ ꯑꯩꯈꯣꯏꯒꯤ, ꯌꯥꯝ ꯍꯥꯏꯅꯤꯡꯗ꯭ꯔꯦ ꯀꯣ, ꯑꯩꯈꯣꯏꯒꯤ ꯋꯥꯁꯛ ꯈꯣꯡꯕꯥꯟ ꯑꯃ ꯀꯥꯎꯕꯒꯤ ꯃꯑꯣꯡꯗ ꯉꯁꯥꯏꯒꯤ ꯄꯪꯇꯧ ꯇꯧꯅꯔꯒꯨꯝꯁꯤ, ꯋꯥꯁꯛꯈꯤꯕ ꯃꯌꯥꯝꯁꯤ ꯃꯅꯨꯡꯗꯒꯤ ꯑꯃꯈꯛꯇꯪꯗꯤ ꯂꯩꯕꯥꯛꯀꯤ ꯑꯣꯏꯅ ꯇꯧꯕꯤꯕ ꯉꯝꯅꯕ ꯍꯣꯠꯅꯕꯤꯌꯨ꯫ ꯑꯩꯈꯣꯏ ꯗꯨꯛ ꯊꯥꯖꯒꯦꯀꯣ, ꯗꯨꯛ ꯂꯥꯠꯆꯒꯦ ꯀꯣ꯫ ꯑꯗꯨꯅ ꯂꯩꯔꯤꯕ ꯐꯤꯕꯝꯁꯤ ꯃꯇꯥꯡꯗ ꯑꯩꯈꯣꯏ ꯍꯥꯏꯖꯅꯤꯡꯉꯤꯁꯤ, ꯌꯦꯡꯉꯦ, ꯌꯥꯝ ꯇꯦꯁꯇꯦꯠ ꯇꯧꯔꯦ ꯑꯩꯈꯣꯏꯁꯨ ꯀꯣ꯫ ꯑꯗꯨꯅ ꯑꯩꯈꯣꯏ ꯑꯍꯣꯡꯕ ꯅꯥꯏꯕ ꯄꯣꯠꯅꯤ, ꯑꯞ ꯑꯦꯟ ꯗꯥꯎꯟꯅꯤ꯫ ꯑꯩ ꯃꯉꯥꯏꯔꯦ ꯆꯠꯄꯤꯒꯅꯨꯀꯣ꯫ ꯑꯗꯨꯅ ꯉꯁꯥꯏꯒꯤ ꯍꯌꯦꯡ ꯇꯨꯡꯗ ꯅꯤꯡꯉꯝꯗꯕ ꯃꯌꯥꯝ ꯂꯥꯛꯅꯕ ꯌꯥꯏ꯫ ꯑꯗꯨꯅ ꯚꯣꯠ ꯑꯩꯁꯦ ꯇꯨꯔꯀꯥꯟ ꯈꯪꯉꯤꯀꯣ꯫ ꯑꯗꯨꯅ ꯉꯁꯥꯏꯒꯤ ꯑꯗꯣꯝ ꯑꯗꯣꯝꯁꯨ ꯉꯁꯥꯏꯒꯤ ꯑꯔꯣꯏꯕꯗ ꯉꯁꯥꯏꯒꯤ ꯀꯔꯤ ꯍꯥꯏꯅꯤ, ꯑꯩꯅ ꯄꯥꯏꯔꯤꯉꯩ ꯇꯧꯕ ꯉꯝꯍꯧꯗꯕ ꯄꯣꯠꯁꯦ ꯍꯟꯗꯛ ꯑꯝꯇꯪ ꯇꯧꯖꯍꯧꯒꯦ ꯍꯥꯏꯕ ꯋꯥꯐꯝꯗꯨꯗꯤ ꯑꯩꯈꯣꯏ ꯇꯉꯥꯏ ꯐꯗꯅ ꯑꯩꯈꯣꯏ ꯀꯩꯅꯣꯝ ꯍꯥꯏꯅꯤꯡꯉꯛꯑꯦꯕꯀꯣ꯫ ꯑꯗꯨꯅ ꯂꯩꯔꯤꯕ ꯐꯤꯕꯝꯁꯤꯒꯤ ꯃꯇꯥꯡꯗ ꯑꯩꯈꯣꯏ ꯆꯞ ꯆꯥꯅ ꯁꯦꯟꯁꯁꯀꯤ ꯃꯇꯥꯡ ꯑꯣꯏꯔꯦ, ꯗꯤꯂꯤꯃꯤꯇꯦꯁꯟꯒꯤ ꯃꯇꯥꯡ ꯑꯣꯏꯔꯦ, ꯑꯗ ꯃꯅꯤꯄꯨꯔꯗ ꯊꯣꯛꯏꯕ ꯀꯣꯔꯠ ꯏꯁꯨꯁꯤꯡ ꯃꯅꯨꯡꯗ ꯑꯆꯧꯕ ꯀ꯭ꯔꯥꯏꯝ ꯊꯣꯛꯂꯛꯀꯗꯧꯕ ꯃꯌꯥꯝꯁꯤꯡꯁꯦ ꯑꯩꯈꯣꯏ ꯏꯁꯨ ꯋꯥꯏꯁ ꯈꯥꯏꯗꯣꯛꯄꯤꯔꯀꯥꯟꯗ, ꯑꯍꯥꯟꯕꯗ ꯁꯤ ꯇꯧꯔꯁꯤ, ꯑꯅꯤꯁꯨꯕ ꯁꯤ ꯇꯧꯔꯁꯤ, ꯑꯍꯨꯝꯁꯨꯕ ꯁꯤ ꯇꯧꯔꯁꯤ ꯀꯥꯏꯅ ꯄꯥꯔꯠ ꯕꯥꯏ ꯄꯥꯔꯠ ꯀꯣ, ꯂꯣꯏꯅꯃꯛ ꯇꯧꯕ ꯉꯝꯗ꯭ꯔ ꯐꯥꯎꯕꯗ ꯍꯟꯗꯛꯀꯤꯁꯤꯝꯇꯪꯗꯤ, ꯍꯟꯗꯛꯀꯤ ꯚꯣꯠ ꯂꯣꯏꯔꯝꯗꯥꯏꯁꯤꯗꯗꯤ ꯇꯉꯥꯏ ꯐꯗꯅ ꯑꯩꯈꯣꯏ ꯁꯦꯟꯁꯁꯀꯤ ꯃꯇꯥꯡꯁꯤꯃ ꯑꯩꯈꯣꯏ ꯌꯥꯝ ꯀ꯭ꯂꯤꯌꯥꯔ ꯑꯣꯏꯅ ꯁꯤꯃ ꯇꯧꯕꯤꯔꯝꯃꯁꯤ ꯀꯥꯏ ꯍꯥꯏꯔꯁꯨ, ꯔꯤꯃꯦꯅꯤꯡ ꯄꯥꯔꯠꯁꯤꯅ ꯃꯊꯪꯗ ꯅꯨꯡꯁꯤꯕꯤꯌꯨꯀꯣ, ꯃꯊꯪ ꯀꯥꯔꯀꯥꯟꯗ ꯁꯤ ꯇꯧꯖꯒꯦꯀꯣ ꯍꯥꯏꯕꯒꯤ ꯊꯥꯖꯅꯕ ꯍꯥꯏꯇꯥꯔꯦꯀꯣ꯫ ꯑꯩꯈꯣꯏ ꯂꯣꯏ ꯇꯧꯗ ꯌꯥꯗꯦ, ꯀꯩꯁꯨ ꯍꯥꯏꯖꯗꯦ ꯑꯩꯈꯣꯏ ꯄ꯭ꯔꯃꯥꯅꯤꯀꯣ꯫ Then ꯑꯃꯅ ꯍꯟꯗꯛꯀꯤ ꯏꯁꯨꯁꯤ ꯃꯇꯥꯡꯗꯗꯤ ꯁꯤꯃ ꯑꯩꯈꯣꯏ ꯁꯤ ꯇꯧꯔꯅꯤ ꯀꯥꯏꯁꯦ ꯌꯥꯝꯅ ꯀ꯭ꯂꯤꯌꯥꯔ ꯑꯣꯏꯕ ꯄꯣꯠ ꯑꯃꯗ ꯑꯩꯈꯣꯏ ꯆꯠꯅꯕ ꯑꯃ ꯆꯪꯉꯦ ꯍꯥꯏꯇꯥꯔꯦꯀꯣ꯫ ꯑꯗꯨꯅ ꯉꯥꯏꯍꯥꯛꯇꯪꯒꯤ ꯃꯣꯏꯒꯤ ꯂꯝꯕꯤ ꯁꯦꯝꯗꯕꯒꯤ, ꯉꯥꯏꯍꯥꯛꯇꯪꯒꯤ ꯃꯣꯏꯒꯤ ꯄꯦꯟꯅꯗꯕꯒꯤ, ꯉꯥꯏꯍꯥꯛꯇꯪꯒꯤ ꯃꯣꯏꯒꯤ ꯑꯃ ꯇꯧꯅꯗꯕꯒꯤ ꯉꯁꯥꯏꯒꯤ ꯀꯔꯤ ꯍꯥꯏꯅꯤ, ꯄꯪꯍꯨꯟꯗ ꯍꯨꯟꯅ ꯉꯥꯡꯅꯕꯒꯤ ꯊꯕꯛꯇꯣ, ꯃꯗꯨ ꯍꯧꯖꯤꯛ ꯃꯇꯥꯡ ꯆꯥꯗ꯭ꯔꯤ, ꯇꯧꯕꯤꯔꯛꯈꯤꯅꯨ꯫ ꯑꯗꯨꯅ ꯉꯁꯥꯏꯒꯤ ꯂꯩꯔꯤꯕ ꯍꯧꯖꯤꯛ ꯆꯍꯤ 2 ꯍꯦꯜꯂꯕ ꯀꯣ, IDP ꯃꯌꯥꯝ ꯑꯃ 50,000, 70,000 ꯍꯦꯟꯅ ꯆꯪꯐꯝ ꯂꯩꯇ꯭ꯔꯕ, ꯌꯨꯝ ꯃꯌꯥꯝ ꯑꯃ ꯂꯩꯇ꯭ꯔꯕ ꯃꯌꯥꯝꯁꯤꯒꯤ ꯑꯋꯥꯕꯁꯤ ꯎꯕꯤꯔꯀꯥꯟꯗ ꯇꯉꯥꯏ ꯐꯗꯅ ꯑꯩꯈꯣꯏ ꯐꯥꯔꯁ ꯁ꯭ꯇꯦꯞꯇꯤ ꯀꯣ, ꯀꯩꯒꯨꯝꯕ ꯈꯔ ꯃꯤꯑꯣꯏ 60,000ꯅ ꯑꯃ ꯃꯄꯤ ꯇꯥꯔ ꯀꯞ ꯂꯩꯕ ꯍꯥꯏꯁꯦ, ꯍꯤꯌꯥꯏ ꯐꯔꯣꯏꯗ꯫ ꯑꯗꯨꯒꯤ ꯃꯅꯨꯡꯗ ꯑꯩꯈꯣꯏ ꯅꯤꯉꯣꯜ ꯃꯌꯥꯝ ꯌꯥꯎꯔꯤ, ꯑꯗꯨꯒꯤ ꯃꯅꯨꯡꯗ ꯑꯉꯥꯡ ꯃꯌꯥꯝ ꯌꯥꯎꯔꯤꯀꯣ꯫ ꯑꯉꯥꯡ ꯃꯆꯥ ꯃꯆꯥ ꯑꯩꯈꯣꯏꯒꯤ ꯄꯨꯟꯁꯤꯒꯤ ꯀꯣ ꯃꯍꯥꯎ ꯈꯪꯗ꯭ꯔꯤꯕ ꯀꯣ, ꯆꯠꯅꯕꯤ ꯀꯩꯅꯣ ꯈꯪꯗ꯭ꯔꯤꯕ, ꯑꯋꯥ ꯅꯨꯡꯉꯥꯏ ꯀꯩꯅꯣ ꯈꯪꯗ꯭ꯔꯤꯕ ꯀꯣ, ꯃꯃꯥꯒꯤ ꯇꯝꯄꯥꯛꯇ ꯁꯥꯟꯅꯖꯕ ꯑꯗꯨꯒꯨꯝꯕ ꯉꯁꯥꯏꯒꯤ ꯉꯥꯏꯍꯥꯛꯇꯪ ꯃꯣꯠꯀꯦꯔꯥ ꯄꯩꯒꯦꯔꯥ ꯀꯣ, ꯀꯔꯤ ꯍꯥꯏꯅꯤ, ꯆꯦꯟ ꯑꯗꯨꯝ ꯁꯥꯟꯅꯖꯔꯤꯕ ꯑꯉꯥꯡ ꯃꯌꯥꯝꯁꯤ ꯃꯔꯛꯇ ꯃꯄꯤ ꯇꯥꯕ ꯍꯥꯏꯁꯦ ꯑꯗꯨꯒꯤ ꯐꯣꯟ ꯀꯩꯁꯨ ꯐꯔꯣꯏꯕꯀꯣ꯫ ꯑꯗꯨꯅ ꯑꯩꯈꯣꯏ ꯁꯤꯗ ꯀꯌꯥꯝ ꯁꯥꯡ ꯍꯥꯏꯅꯤꯡꯗꯦ꯫ ꯑꯗꯨꯅ ꯂꯩꯔꯤꯕ ꯐꯤꯕꯝꯁꯤ ꯃꯇꯥꯡꯗ ꯑꯩꯈꯣꯏ ꯌꯥꯝ ꯀꯨꯞꯅ ꯌꯦꯡꯕꯤꯔꯀꯥꯟꯗ ꯑꯩꯈꯣꯏ ꯑꯃꯨꯛꯇꯪꯗꯤ ꯀꯣ, ꯃꯅꯤꯄꯨꯔꯗ ꯑꯩꯈꯣꯏ ꯃꯦꯟꯃꯥꯟ ꯇꯥꯗꯕ ꯉꯁꯥꯏꯒꯤ ꯍꯤꯁꯇ꯭ꯔꯤ ꯃꯌꯥꯝ ꯑꯃ ꯑꯩꯈꯣꯏ ꯅꯧꯅ ꯁꯦꯝꯖꯤꯜꯂꯀꯥꯟꯗ ꯀ꯭ꯔꯥꯏꯝ ꯇꯧꯅ ꯍꯣꯠꯅꯕ, ꯃꯅꯤꯄꯨꯔ ꯊꯨꯒꯥꯏꯅ ꯍꯣꯠꯅꯕ, ꯗ꯭ꯔꯒꯀꯤ ꯏꯁꯨ, ꯇꯦꯔꯣꯔꯤꯁꯝꯒꯤ ꯏꯁꯨ, ꯑꯗꯒꯤ then illegal immigrant ꯃꯌꯥꯝꯒꯤ ꯏꯁꯨ ꯀꯣ, ILPꯒꯤ ꯏꯁꯨ, ILPꯒꯤ ꯏꯁꯨꯁꯤꯐꯥꯎꯗ ꯍꯧꯖꯤꯛ ꯇꯉꯥꯏ ꯐꯗꯅ ꯑꯩꯈꯣꯏ ILPꯁꯤ ꯇꯁꯦꯡꯅ ꯑꯩꯈꯣꯏ ꯆꯠꯅꯔꯦ ꯍꯥꯏꯕ ꯋꯥꯅꯤ, ꯃꯅꯤꯄꯨꯔꯗ ꯇꯁꯦꯡꯅ ꯃꯗꯨꯃꯛ ꯐꯖꯅ ꯏꯝꯄ꯭ꯂꯤꯃꯦꯟ ꯇꯧꯔꯕ꯭ꯔꯥ ꯍꯥꯏꯕꯗꯤ ꯇꯧꯗ꯭ꯔꯤꯕꯅꯦꯕ ꯍꯤꯌꯥꯏꯀꯣ꯫ ꯍꯥꯏꯗꯤ ꯆꯠꯅꯈ꯭ꯔꯦ, ꯌꯥꯔꯦ, ꯀꯩꯁꯨ ꯀꯥꯏꯗ꯭ꯔꯦ꯫ ꯀꯥꯏ ꯀꯥꯏ ꯆꯠꯅꯔꯦ? ꯏꯂꯤꯒꯦꯜ ꯏꯃꯤꯒ꯭ꯔꯦꯟ ꯃꯌꯥꯝ ꯑꯃ ꯉꯁꯤ ꯃꯊꯣꯡ ꯃꯔꯝ ꯆꯪꯉꯛꯏꯕ ꯃꯌꯥꯝꯁꯤꯡꯁꯦ ꯉꯁꯤ ILP ꯐꯖꯅ ꯃꯁꯤ ꯏꯝꯄꯣꯁ ꯇꯧꯕ ꯅꯠꯇꯦꯕꯀꯣ꯫ ꯑꯗꯨꯅ ꯉꯁꯥꯏꯒꯤ ꯇꯝꯄꯥꯛꯀꯤ ꯑꯩꯈꯣꯏꯒꯤ ꯅꯦꯁꯅꯦꯜ ꯍꯥꯏꯋꯦ, ꯁꯣꯔꯤ, ꯑꯩꯈꯣꯏꯒꯤ ꯍꯥꯏꯋꯦ ꯈꯔꯗ, ꯃꯣꯏ ꯀꯩꯅꯣꯒꯤ ꯑꯩꯈꯣꯏꯒꯤ ꯃꯥꯎꯒꯤ ꯑꯦꯔꯤꯌꯥ ꯈꯔ, ꯑꯗꯒꯤ ꯁꯤ ꯖꯤꯔꯤꯒꯤ ꯑꯦꯔꯤꯌꯥ ꯈꯔꯗ ꯑꯩꯈꯣꯏꯅ ꯆꯦꯛ ꯄꯣꯁ ꯈꯔꯗ ꯑꯩꯈꯣꯏꯅ ILP pass ꯄꯥꯏꯔ ꯆꯪꯉꯛꯄꯒꯤ ꯋꯥꯅꯤ꯫ ꯑꯇꯣꯞꯄ ꯕꯣꯔꯗꯔ ꯑꯦꯔꯤꯌꯥꯁꯤꯡꯗꯗꯤ ꯍꯣꯂꯣ ꯑꯣꯏꯅ ꯊꯝꯖꯤꯜꯂꯒ ꯉꯁꯤ ꯆꯪꯅꯤꯡ ꯆꯪꯅꯤꯡ ꯆꯪꯉꯛꯏ ꯃꯌꯥꯝꯁꯤꯡꯁꯦ ꯀꯅꯥꯅ ꯀꯅꯥꯅ ꯁꯤ ꯇꯧꯍꯟꯒꯦꯕ? ꯑꯗꯨꯅ ILPꯒꯤ ꯃꯔꯨꯝꯗ ꯐꯥꯔ ꯑꯃꯨꯛꯇꯁꯨ ꯇꯉꯥꯏ ꯐꯗꯅ ꯑꯩꯈꯣꯏ ꯇꯉꯥꯏ ꯀꯔꯤ ꯍꯥꯏꯅꯤ, ꯆꯞ ꯆꯥꯅ ꯑꯩꯈꯣꯏꯒꯤ ꯑꯦꯛꯁꯟ ꯂꯧꯈꯠꯄꯗꯣ ꯂꯧꯈꯠꯂꯅꯤ ꯍꯥꯏꯕ꯫ ꯑꯗꯨ ꯁꯥꯏ ꯑꯦꯔꯤꯌꯥꯁꯤꯗ ꯁꯝꯇꯥꯏꯝꯁ ꯈꯔ ꯇꯧꯕ ꯌꯥꯎꯏꯀꯣ꯫ ꯑꯁꯤꯅ ꯑꯩꯈꯣꯏꯒꯤ ꯇꯧꯗ ꯌꯥꯗꯕ ꯍꯥꯏꯗꯣ ꯀꯣ꯫ ꯇꯁꯦꯡꯅ ꯁꯔꯨꯛ ꯑꯍꯨꯝ ꯊꯣꯛꯄ ꯃꯅꯨꯡꯗ ꯑꯃ ꯏꯝꯄ꯭ꯂꯤꯃꯦꯟ ꯇꯧꯔꯁꯨ, ꯑꯅꯤ ꯑꯃꯗꯤ ꯍꯣꯂꯣ ꯑꯣꯏꯔ ꯊꯝꯃꯒ ꯉꯁꯤ ꯇꯧꯅꯤꯡ ꯇꯧꯅꯤꯡꯕ ꯇꯧꯗꯅ ꯉꯁꯤ ꯃꯦꯃꯥ ꯇꯥꯗꯅ ꯊꯝꯃꯛꯏꯁꯤꯡꯁꯦ, ꯃꯁꯤ ꯀꯅꯥꯅ ꯑꯣꯏꯍꯟꯕꯅꯣ ꯍꯥꯏꯕꯁꯨ ꯑꯩꯈꯣꯏ ꯌꯦꯡꯕ ꯆꯪꯉꯦꯕꯀꯣ꯫ ꯑꯗꯨꯅ ꯊꯕꯛ ꯈꯨꯗꯤꯡꯃꯛꯀꯤ ꯑꯣꯏꯔꯤꯕ ꯉꯁꯥꯏꯒꯤ ꯀꯩꯅꯣꯁꯦ ꯑꯩꯈꯣꯏ ꯊꯕꯛ ꯃꯔꯝ ꯈꯨꯗꯤꯡꯃꯛꯁꯦ ꯃꯔꯝ ꯆꯥꯅ ꯆꯥꯅ, ꯀꯣ, ꯃꯐꯝ ꯆꯥꯅ ꯆꯥꯅ ꯑꯩꯈꯣꯏ ꯇꯧꯍꯟꯅꯤꯡꯕꯗꯨ ꯂꯩ꯫ ꯆꯍꯤ 5ꯒꯤ ꯃꯇꯝꯗ ꯇꯧꯒꯦꯅ ꯈꯜꯂꯒꯗꯤ ꯇꯧꯕ ꯌꯥꯏ ꯀꯩꯅꯣ ꯃꯌꯥꯝ ꯑꯃ꯫ ꯑꯗꯣ ꯗꯤꯕꯂꯞꯃꯦꯟꯁꯨ ꯇꯧꯕ ꯌꯥꯏ꯫ ꯑꯗꯨꯒꯤ ꯃꯇꯥꯏꯗ ꯉꯁꯥꯏꯒꯤ ꯃꯅꯤꯄꯨꯔ ꯊꯨꯒꯥꯏꯅ ꯍꯣꯠꯅꯔꯤꯕ ꯃꯌꯥꯝꯁꯤꯁꯨ ꯇꯁꯦꯡꯅ ꯆꯞ ꯆꯥꯅ ꯂꯣ ꯑꯃ ꯁꯦꯝꯃꯀꯥꯟꯗ, ꯅꯠꯇ꯭ꯔꯒ ꯂꯣꯗꯨꯒꯤ ꯃꯅꯨꯡꯗꯨꯗ, ꯂꯩꯖꯔꯤꯕ ꯂꯣꯗꯨꯒꯤ ꯃꯅꯨꯡꯗꯨꯗ ꯆꯞ ꯆꯥꯅ ꯑꯦꯛꯁꯟ ꯇꯧꯕ ꯌꯥꯏ ꯀꯩꯅꯣ꯫ ꯑꯗ ꯌꯥꯅ ꯌꯥꯅꯕ, ꯌꯥꯅ ꯌꯥꯅꯕ, ꯌꯥꯅ ꯌꯥꯅꯕ ꯆꯠꯄꯗꯨꯅ ꯃꯔꯝ ꯑꯣꯏꯔꯀꯥꯟꯗ ꯉꯁꯤ ꯀꯩꯗꯧꯔꯦ? ꯉꯁꯤꯗꯤ ꯑꯩꯈꯣꯏ ꯂꯨꯞꯄꯦꯕꯀꯣ꯫ ꯑꯗꯨ ꯌꯥꯅ ꯌꯥꯅꯕ ꯆꯠꯄꯗ ꯂꯨꯞꯄꯃꯤꯅ ꯉꯁꯤ ꯀꯩꯗꯧꯔꯦ? ꯂꯨꯞꯄꯒ ꯑꯩꯈꯣꯏ ꯂꯣꯏ ꯁꯤꯕꯗꯤ ꯌꯥꯗꯕꯅꯤꯅ ꯀꯣ, ꯈꯔ ꯂꯤꯈꯠꯍꯧꯕ ꯈꯔꯗꯨꯅ ꯉꯁꯤꯗꯤ ꯃꯌꯥꯝꯒꯤ, ꯄ꯭ꯔꯖꯥ ꯃꯌꯥꯝ ꯇꯞ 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 ꯆꯤꯡꯈꯠꯂꯀꯥꯟꯗ ꯉꯁꯤ ꯀꯩꯗꯧꯔꯦ? ꯑꯩꯈꯣꯏ ꯁꯤꯕ ꯌꯥꯈꯤꯔꯣꯏ꯫ ꯀꯩꯗꯧꯕꯩ ꯑꯩꯈꯣꯏ ꯁꯤꯗꯣꯏꯅꯣ? ꯍꯥꯏꯕ ꯉꯁꯤ ꯇꯧꯅꯔꯤ ꯃꯌꯥꯝꯁꯤꯅꯦꯕꯀꯣ꯫ ꯑꯗꯨ ꯇꯧꯔꯀꯥꯟꯗ ꯀꯩꯗꯧꯔꯦ? ꯑꯗꯨ ꯇꯧꯔꯀꯥꯟꯗ ꯃꯔꯝ ꯑꯃꯗꯒꯤ ꯃꯔꯝ ꯑꯃꯗ ꯕꯗꯅꯥꯝ ꯃꯌꯥꯝ ꯄꯤꯁꯤꯜꯂꯀꯥꯟꯗ ꯃꯤꯒꯤ ꯀꯦꯔꯤꯌꯔꯁꯤ ꯂꯣꯏꯁꯤꯟꯅꯕ ꯍꯣꯠꯅꯕꯁꯨ ꯌꯥꯎꯗꯕꯗꯤ ꯌꯥꯎꯔꯤ ꯉꯥꯛꯇꯅꯦꯕꯀꯣ꯫ ꯑꯗꯨꯅ ꯁꯤꯒꯨꯝꯕ ꯃꯌꯥꯝꯁꯤ ꯅꯨꯡꯉꯥꯏꯇꯦ꯫ ꯑꯗꯨꯅ ꯌꯥꯏ, ꯑꯩꯅ ꯍꯥꯏꯖꯅꯤꯡꯉꯤꯁꯤ, ꯁꯦ ꯌꯥꯝꯅ ꯂꯨꯕ ꯄꯣꯠꯅꯤ ꯁꯦꯟꯁꯁꯀꯤ ꯃꯇꯥꯡꯁꯤꯀꯣ꯫ ꯑꯆꯧꯕ ꯋꯥꯊꯣꯛ ꯑꯣꯏꯗꯣꯏꯅꯤꯀꯣ꯫ ꯑꯗꯨꯅ ꯁꯤꯒꯤ ꯃꯇꯥꯡꯁꯤꯁꯨ ꯇꯉꯥꯏ ꯐꯗꯅ ꯂꯩꯔꯤꯕ ꯃꯌꯥꯝꯁꯤ ꯑꯣꯄꯣꯖꯤꯁꯟ ꯔꯨꯂꯤꯡ ꯈꯥꯏꯗꯅ ꯆꯞ ꯆꯥꯅ ꯃꯣꯏꯒꯤ ꯑꯣꯏꯕ ꯊꯧꯗꯥꯡ ꯑꯃ ꯂꯧꯕꯤꯕ ꯃꯇꯝ ꯑꯣꯏꯔꯦ꯫ ꯂꯧꯃꯤꯟꯅꯔꯀꯥꯟꯗ ꯇꯁꯦꯡꯅ ꯑꯩꯈꯣꯏ ꯌꯥꯗ꯭ꯔꯒꯅ ꯂꯣꯏ ꯇꯣꯛꯊꯣꯛꯑꯣ ꯀꯩꯗꯧꯔꯒꯦ? ꯁꯦꯟꯇꯔꯅ ꯁꯨꯝ ꯍꯟꯖꯟ ꯍꯟꯖꯟꯅ ꯃꯅꯤꯄꯨꯔꯒꯤ MLAꯁꯤꯡꯁꯤ ꯑꯩꯈꯣꯏꯒꯤ ꯈꯣꯡꯌꯥꯒꯤ ꯏꯐꯨꯟꯒꯤ ꯇꯥꯏꯞꯇ ꯉꯁꯥꯏꯒꯤ ꯃꯣꯏꯅ ꯐꯝꯃꯨ ꯐꯝꯕ ꯂꯦꯞꯄꯨ ꯂꯦꯞꯄ ꯁꯨꯝ ꯇꯧꯕꯒꯤ ꯐꯤꯕꯝ ꯂꯩꯇꯥꯔꯒꯗꯤ ꯂꯣꯏ ꯇꯣꯛꯊꯣꯛꯑꯣ ꯀꯩꯗꯧꯔꯒꯦ? ꯇꯣꯛꯊꯣꯛꯄꯤꯔꯣ꯫ ꯅꯣꯏꯅ ꯌꯥꯗ꯭ꯔꯗꯤ ꯑꯩꯈꯣꯏ ꯇꯣꯛꯑꯦ꯫ ꯑꯩꯈꯣꯏ ꯇꯧꯍꯟꯕ ꯏꯊꯧ ꯇꯧꯔꯅꯤ ꯍꯥꯏꯔ ꯀꯥꯟꯗ ꯇꯣꯛꯊꯣꯛꯄꯤꯔꯣ, ꯂꯦꯝꯅ ꯇꯣꯛꯊꯣꯛꯄꯤꯌꯨ꯫ ꯑꯗꯣ ꯃꯥꯏ ꯃꯥꯏ ꯀꯦꯟꯗ꯭ꯔ ꯄ꯭ꯔꯖꯥꯁꯤꯡꯁꯨ ꯍꯔꯥꯎꯅꯤ ꯀꯩꯅꯣ, ꯃꯅꯤꯄꯨꯔ ꯄ꯭ꯔꯖꯥ ꯃꯌꯥꯝꯁꯨ ꯍꯔꯥꯎꯅꯤ ꯀꯩꯅꯣ꯫ ꯅꯧꯅ ꯚꯣꯠ ꯇꯧꯔ ꯃꯣꯏꯅ ꯀꯥꯖꯅꯤ ꯀꯩꯅꯣ, ꯑꯃꯨꯛ ꯄ꯭ꯔꯃꯥꯟꯅꯤ꯫ ꯑꯗꯨ ꯀꯥꯔꯀꯥꯟꯗ ꯃꯤꯌꯥꯝꯒꯤ ꯊꯕꯛ ꯑꯃ ꯇꯧꯒꯗ꯭ꯔꯥ? ꯑꯗꯨ ꯇꯧꯕꯇꯕꯨ ꯄꯣꯂꯤꯇꯤꯀꯦꯜꯂꯤ ꯁꯦꯟꯇꯔꯒ ꯃꯨꯊꯠꯅꯕ ꯌꯥꯕ ꯄꯣꯠꯇꯨꯃꯗꯤ ꯈꯔ ꯃꯨꯊꯠꯅꯕꯤꯌꯨ ꯍꯥꯏꯕꯅꯤ ꯑꯩꯈꯣꯏ ꯍꯥꯏꯖꯔꯤꯁꯤꯀꯣ꯫ ꯑꯗꯨꯅ ꯑꯗꯨꯒꯤ ꯊꯧꯅꯥꯗꯣ ꯄꯥꯝꯖꯕꯒꯤ ꯋꯥꯅꯤ꯫ ꯑꯗꯨꯅ ꯉꯁꯥꯏ ꯑꯦꯔꯤꯌꯥꯁꯤꯗ ꯉꯁꯥꯏꯒꯤ ꯖꯤꯅꯕꯨ ꯍꯥꯏꯔꯛꯈ꯭ꯔꯗꯤ ꯂꯣꯏꯅ ꯄꯥꯛꯊꯕ ꯃꯑꯣꯡ ꯂꯩꯕꯁꯤꯗꯤ ꯌꯥꯏ, ꯑꯩꯈꯣꯏꯁꯨ ꯅꯨꯡꯉꯥꯏꯇꯦ꯫ ꯑꯗꯨꯅ ꯍꯣꯏ, ꯃꯁꯤ ꯑꯥꯒꯤ ꯋꯥꯁꯨ ꯅꯠꯇꯦꯀꯣ꯫ ꯃꯁꯤ ꯄꯣꯂꯤꯇꯤꯀꯦꯜ ꯄꯥꯔꯇꯤ, ꯅꯦꯁꯅꯦꯜ ꯄꯥꯔꯇꯤ, ꯑꯃꯒꯤ ꯄꯥꯔꯇꯤ ꯋꯥꯁꯨ ꯅꯠꯇꯦ꯫ ꯃꯤ ꯃꯤ ꯃꯈꯥꯗꯤ ꯈꯔ ꯄꯣꯟꯕꯖꯥꯠꯅꯤꯗꯀꯣ꯫ ꯃꯤ ꯃꯤ ꯃꯈꯥ ꯈꯔ ꯄꯣꯟꯕꯖꯥꯠꯅꯤ꯫ ꯑꯗꯨꯅ ꯉꯁꯥꯏꯒꯤ ꯑꯥꯗꯒꯤ ꯐꯅ ꯍꯥꯏꯔꯒꯁꯨ, ꯑꯥꯗꯒꯤ ꯐꯅ ꯍꯥꯏꯔꯒꯁꯨ ꯇꯉꯥꯏ ꯐꯗꯅ ꯉꯁꯥꯏꯒꯤ ꯂꯩꯔꯤꯕ MLAꯗꯨꯅ ꯒꯠꯁ ꯂꯩꯅ ꯂꯩꯕꯥꯛꯀꯤ ꯅꯠꯇ꯭ꯔꯒꯅ ꯁ꯭ꯇꯦꯠꯀꯤ ꯅꯠꯇ꯭ꯔꯒꯅ ꯃꯥꯒꯤ ꯂꯩꯔꯤꯕ ꯄ꯭ꯔꯖꯥ ꯃꯌꯥꯝꯁꯤꯡꯁꯤꯒꯤ ꯑꯣꯏꯕ ꯄꯣꯠ ꯑꯃꯗ ꯑꯁꯣꯛꯀꯗꯧꯕ ꯂꯩ, ꯅꯨꯡꯉꯥꯏꯇꯕ ꯁꯣꯛꯀꯗꯧꯕ ꯂꯩꯔꯦ ꯍꯥꯏꯇꯥꯔꯒꯗꯤ, "ꯑꯩ ꯇꯣꯛꯑꯦ, ꯃꯣꯏꯅ ꯍꯥꯏ ꯁꯨꯃꯥꯏꯅ ꯍꯥꯏꯕꯅꯤ, ꯃꯋꯥ ꯂꯧꯗꯦ" ꯀꯥꯏ ꯍꯥꯏꯕ ꯉꯝꯕꯒꯤ ꯑꯗꯨꯒꯨꯝꯕ MLA ꯈꯔ ꯌꯥꯎꯕ ꯃꯇꯝꯗ ꯑꯗꯨꯝ ꯇꯟꯒꯗꯧꯕ ꯄꯣꯠꯅꯤꯗ꯫ ꯑꯗꯣ ꯂꯩꯔꯤꯕ ꯐꯤꯕꯝꯁꯤ ꯍꯥꯏꯕ ꯉꯝꯗꯕꯁꯤꯅꯤ ꯑꯩꯈꯣꯏ ꯌꯥꯝ ꯅꯨꯡꯉꯥꯏꯇ꯭ꯔꯤꯁꯦ꯫ ꯑꯗꯨꯅ ꯍꯥꯏꯕ ꯉꯝꯕ ꯑꯣꯏꯕꯤꯔꯛꯎ ꯀꯣ꯫ ꯍꯥꯏꯕ ꯉꯝꯕ ꯑꯣꯏꯕꯤꯔꯛꯎ꯫ ꯑꯗꯨꯅ ꯉꯁꯥꯏꯒꯤ ꯌꯥꯝ ꯁꯥꯡꯅ ꯍꯥꯏꯅꯤꯡꯗ꯭ꯔꯦ꯫ ꯍꯧꯖꯤꯛꯇꯤ ꯇꯉꯥꯏ ꯐꯗꯅ ꯏꯂꯦꯛꯁꯟ ꯃꯌꯥꯅꯤ, ꯗ꯭ꯔꯃꯥ ꯌꯥꯝ ꯍꯧꯅꯔꯛꯏ ꯀꯩꯅꯣ, ꯑꯗꯨꯅ ꯌꯥꯏ꯫ ꯏꯂꯦꯛꯁꯟ ꯃꯌꯥꯒꯤ ꯗ꯭ꯔꯃꯥ ꯃꯌꯥꯝꯁꯤꯡꯁꯦ ꯑꯉꯥꯡ ꯑꯄꯣꯛꯄ ꯗ꯭ꯔꯃꯥꯅꯤꯀꯣ꯫ ꯗ꯭ꯔꯃꯥ ꯑꯆꯧꯕꯅꯤ, ꯚꯨꯠ ꯑꯆꯧꯕꯅꯤ꯫ ꯑꯗꯨꯅ ꯑꯩꯈꯣꯏ ꯒ꯭ꯌꯥꯟ ꯇꯥꯕꯤꯗꯨꯅ ꯑꯃꯨꯛꯇꯪꯗꯤ ꯁꯦꯟꯁꯁꯇ ꯅꯠꯇꯅ ꯑꯦꯅꯤ ꯃꯅꯤꯄꯨꯔ ꯊꯣꯛꯏꯕ ꯏꯁꯨ ꯈꯨꯗꯤꯡꯃꯛꯁꯦ ꯑꯃꯨꯛꯇꯪ ꯑꯃꯠꯇ ꯑꯣꯏꯅ ꯀꯟꯕꯤꯅꯕ ꯍꯣꯠꯅꯕꯤꯕ ꯃꯊꯧ ꯇꯥꯏ ꯍꯥꯏꯕ ꯑꯩ ꯊꯝꯖꯒꯦ꯫ ꯑꯣꯀꯦ, ꯊꯥꯒꯠꯆꯔꯤ꯫ Thank you very much, ꯑꯣꯖꯥ ꯒꯤꯇꯥꯖꯦꯟ꯫ ꯉꯁꯤꯒꯤ ꯑꯩꯈꯣꯏꯒꯤ ꯅ꯭ꯌꯨꯁ ꯑꯦꯅꯥꯂꯥꯏꯁꯤꯁ ꯑꯁꯤꯗ ꯑꯣꯖꯥ ꯒꯤꯇꯥꯖꯦꯟꯒꯤ ꯇꯣꯉꯥꯟ ꯇꯣꯉꯥꯟꯕ ꯃꯣꯠ ꯀꯌꯥ ꯑꯃ ꯄꯤꯕꯤꯗꯨꯅ ꯃꯄꯨꯡ ꯐꯥꯍꯟꯕꯤꯕꯒꯤꯗꯃꯛꯇ ꯍꯟꯅ ꯍꯟꯅ ꯅ꯭ꯌꯨ ꯇꯤꯚꯤ ꯃꯥꯏꯀꯩꯗꯒꯤ ꯑꯣꯖꯥ ꯒꯤꯇꯥꯖꯦꯟꯕꯨ ꯊꯥꯒꯠꯄ ꯐꯣꯡꯗꯣꯛꯆꯔꯤ꯫ ꯂꯣꯏꯅ ꯂꯣꯏꯅꯅ ꯉꯁꯤꯒꯤ ꯑꯣꯏꯅꯗꯤ ꯑꯩꯈꯣꯏꯒꯤ ꯅ꯭ꯌꯨꯁ ꯑꯦꯅꯥꯂꯥꯏꯁꯤꯁ ꯃꯤꯠꯌꯦꯡ ꯇꯥꯕꯤꯔꯤꯕ ꯈ꯭ꯋꯥꯏ ꯄꯨꯝꯅꯃꯛꯀꯤ ꯃꯐꯝꯗꯒꯤ ꯀꯥꯏꯅꯅꯕ ꯌꯥꯊꯪ ꯅꯤꯖꯔꯤ꯫ ꯄꯤꯅꯕꯤꯔꯁꯤ꯫ Have a good day. ꯍꯛꯆꯥꯡ ꯐꯅ ꯊꯝꯒꯦ ꯍꯥꯏꯔꯕꯗꯤ ꯏꯔꯝꯗꯝ ꯑꯁꯤꯃꯛꯇꯗ ꯂꯩꯕ ꯈ꯭ꯋꯥꯏꯗꯒꯤ ꯐꯔꯕ ꯍꯣꯁꯄꯤꯇꯥꯜꯁꯤꯡꯒꯤ ꯃꯅꯨꯡꯗ ꯑꯃ ꯑꯣꯏꯔꯤꯕ ꯕꯕꯤꯅꯥ ꯍꯣꯁꯄꯤꯇꯥꯜ ꯂꯩꯖꯔꯦ꯫ ꯃꯐꯝ ꯑꯁꯤꯗ ꯊꯥꯖꯕ ꯌꯥꯔꯕ ꯑꯃꯗꯤ ꯁꯦꯜ ꯌꯥꯝꯅ ꯆꯪꯗꯅ ꯁ꯭ꯄꯦꯁꯤꯌꯦꯜꯇꯤ 20 ꯍꯦꯟꯕꯗ ꯑꯅꯥ ꯂꯥꯌꯦꯡꯕꯒꯤ ꯈꯨꯗꯣꯡꯆꯥꯕ ꯄꯤꯖꯔꯤ꯫ ꯄꯦꯗꯤꯌꯥꯇ꯭ꯔꯤꯛꯁ, ꯀꯥꯔꯗꯤꯑꯣꯂꯣꯖꯤ, ꯀꯣꯁꯃꯦꯇꯤꯛ ꯁꯔꯖꯔꯤ ꯑꯃꯗꯤ ꯁ꯭ꯄꯦꯁꯤꯌꯦꯂꯤꯇꯤ ꯃꯈꯜ ꯃꯈꯥ ꯀꯌꯥꯗ ꯑꯩꯈꯣꯏꯒꯤ ꯁ꯭ꯄꯦꯁꯤꯌꯦꯂꯤꯁꯠꯁꯤꯡꯅ ꯃꯔꯤꯛ ꯆꯨꯝꯅ ꯊꯋꯥꯏ ꯍꯛꯆꯥꯡ ꯌꯥꯎꯅ ꯂꯥꯌꯦꯡꯖꯔꯤ꯫ ꯑꯗꯨꯅ ꯁ꯭ꯇꯦꯠ ꯋꯥꯡꯃꯗ ꯑꯃꯨꯛ ꯀꯔꯤꯒꯤ ꯆꯠꯂꯨꯒꯅꯤ? ꯑꯩꯈꯣꯏꯒꯤ ꯃꯅꯤꯄꯨꯔꯗꯁꯨ ꯍꯧꯖꯤꯛꯇꯤ ꯑꯋꯥꯡꯕ ꯊꯥꯛꯀꯤ ꯍꯦꯜꯊ ꯀꯦꯌꯔ ꯐꯪꯂꯕꯗ꯫ ꯃꯇꯝ ꯃꯥꯡꯍꯟꯕꯤꯔꯒꯅꯨ, ꯁꯦꯜ ꯍꯦꯟꯅ ꯇꯤꯡꯍꯟꯕꯤꯔꯒꯅꯨ꯫ ꯑꯩꯈꯣꯏꯒꯤ ꯁ꯭ꯄꯦꯁꯤꯌꯦꯂꯤꯁꯠꯁꯤꯡꯗꯒꯤ ꯃꯥꯂꯦꯝꯒꯤ ꯑꯐꯕ ꯊꯥꯛꯀꯤ ꯂꯥꯌꯦꯡ ꯄꯊꯥꯞꯇ ꯌꯨꯝꯐꯝ ꯑꯣꯏꯕ ꯁꯔꯚꯤꯁ ꯂꯧꯕꯤꯌꯨ꯫ Babina Hospital, where hope meets compassion. ꯑꯀꯨꯞꯄ ꯃꯔꯣꯜꯒꯤꯗꯃꯛ ꯕꯕꯤꯅꯥ ꯍꯣꯁꯄꯤꯇꯥꯜ, ꯁꯖꯤꯋꯥ ꯖꯦꯜ ꯔꯣꯗ, ꯈꯥꯕꯩꯁꯣꯏ, ꯏꯝꯐꯥꯜ ꯏꯁꯇ ꯂꯦꯡꯁꯤꯟꯕꯤꯔꯛꯎ꯫ ꯅꯠꯇ꯭ꯔꯒ ꯑꯩꯈꯣꯏꯒꯤ ꯐꯣꯟ ꯅꯝꯕꯔ 6909390666ꯇ ꯀꯣꯜ ꯇꯧꯕꯤꯔꯛꯎ꯫ Welcome to Uttaranchal. ꯄꯩꯁꯥ ꯌꯥꯝꯅ ꯂꯩꯖꯗꯕ ꯃꯤꯁꯤꯡꯒꯤ, ꯍꯥꯏꯗꯤ ꯂꯥꯏꯔꯕꯁꯤꯡꯒꯤꯗꯃꯛꯇꯗꯤ ꯌꯥꯝꯅ ꯈꯨꯗꯣꯡ ꯆꯥꯏ꯫ ꯑꯩꯈꯣꯏꯅ ꯇ꯭ꯌꯨꯁꯟ ꯐꯤ ꯄꯤꯛꯏ ꯍꯥꯏꯗꯨꯅ ꯁꯤꯗ ꯏꯖꯨꯀꯦꯁꯟ ꯃꯣꯏꯒꯤ ꯁꯤꯁꯇꯦꯝꯁꯤꯗ ꯐꯖꯅ ꯁꯣꯏꯕ ꯈꯣꯠꯄ ꯀꯩꯝꯇ ꯂꯩꯇꯦ, ꯐꯖꯅ ꯇꯝꯕꯤ꯫ ꯍꯣꯁꯄꯤꯇꯥꯜ ꯑꯃꯗ ꯗꯣꯛꯇꯔ ꯑꯃꯅ ꯃꯥꯏ ꯄꯥꯛꯅꯕ ꯍꯣꯠꯅꯔꯛꯄ ꯃꯇꯝꯗ ꯍꯩꯊꯣꯏ ꯁꯤꯡꯊꯣꯏꯔꯕ ꯄꯦꯔꯥꯃꯦꯗꯤꯛꯁ ꯑꯃꯗꯤ ꯍꯦꯜꯊ ꯀꯦꯌꯔ ꯇꯦꯛꯅꯤꯁꯤꯌꯟꯁꯤꯡꯒꯤ ꯑꯆꯧꯕ ꯊꯧꯗꯥꯡ ꯂꯩ꯫ JR Institute of Medical Sciencesꯇ degree ꯑꯃꯗꯤ Diploma in MLT, OTT, RIT, Diabetes Management, Clinical Nutrition ꯑꯁꯤꯅꯆꯤꯡꯕ ꯄꯦꯔꯥꯃꯦꯗꯤꯀꯦꯜꯒꯤ ꯐꯤꯜꯗ ꯌꯥꯝꯅ ꯊꯥꯛ ꯋꯥꯡꯂꯕ ꯑꯦꯖꯨꯀꯦꯁꯟ ꯑꯃꯗꯤ ꯍꯦꯟꯁ ꯑꯣꯟ ꯇ꯭ꯔꯦꯅꯤꯡ ꯄꯤꯖꯔꯤ꯫ ꯐꯥꯔꯃꯥꯁꯤ ꯀꯥꯎꯟꯁꯤꯜ ꯑꯣꯐ ꯏꯟꯗꯤꯌꯥꯅ ꯑꯦꯄ꯭ꯔꯨꯚ ꯇꯧꯔꯕ ꯐꯥꯔꯃꯥꯁꯤꯒꯤ ꯗꯤꯄ꯭ꯂꯣꯃꯥ ꯀꯣꯔꯁꯁꯨ ꯌꯥꯝꯅ ꯑꯐꯣꯔꯗꯦꯕꯜ ꯑꯣꯏꯕ ꯐꯤ ꯁ꯭ꯇ꯭ꯔꯛꯆꯔꯗ ꯄꯤꯖꯔꯤ꯫ ꯑꯩꯁꯦ ꯍꯧꯖꯤꯛ ꯍꯧꯖꯤꯛ ꯄꯦꯔꯥꯃꯦꯗꯤꯀꯦꯜꯒꯤ OTT ꯗꯤꯄꯥꯔꯠꯃꯦꯟꯗ ꯁꯦꯃꯤꯁꯇꯔ ꯑꯦꯛꯖꯥꯝ ꯊꯥꯖꯔꯤ꯫ ꯑꯩꯈꯣꯏꯗ ꯍꯣꯁꯇꯦꯜ ꯚꯤꯖꯤꯠꯀꯤ ꯈꯨꯗꯣꯡꯆꯥꯕ ꯑꯃ ꯂꯩꯔꯦꯀꯣ꯫ ꯑꯗꯨꯒ ꯑꯃꯅ ꯑꯩꯈꯣꯏꯅ ꯇ꯭ꯌꯨꯁꯟ ꯐꯤ ꯄꯤꯛꯏ ꯍꯥꯏꯗꯨꯅ ꯁꯤꯗ ꯏꯖꯨꯀꯦꯁꯟ ꯃꯣꯏꯒꯤ ꯁꯤꯁꯇꯦꯝꯁꯤꯗ ꯐꯖꯅ ꯁꯣꯏꯕ ꯈꯣꯠꯄ ꯀꯩꯝꯇ ꯂꯩꯇꯦ, ꯐꯖꯅ ꯇꯝꯕꯤ꯫ ꯏꯁꯥꯒꯤ ꯂꯦꯕ ꯃꯇꯤꯛ ꯆꯥꯅ ꯂꯩꯕ, ꯂꯥꯏꯕ꯭ꯔꯦꯔꯤ ꯃꯇꯤꯛ ꯆꯥꯅ ꯂꯩꯕ ꯑꯃꯁꯨꯡ ꯍꯣꯁꯄꯤꯇꯥꯜ ꯃꯇꯤꯛ ꯆꯥꯅ ꯂꯩꯕꯅ ꯃꯔꯝ ꯑꯣꯏꯔꯒ ꯍꯣꯁꯄꯤꯇꯥꯜꯗ ꯑꯩꯈꯣꯏꯅ ꯍꯣꯁꯄꯤꯇꯥꯜ ꯚꯤꯖꯤꯠ ꯑꯗꯨꯝ ꯆꯠꯄ ꯐꯪꯉꯦ꯫ ꯑꯩꯈꯣꯏ ꯂꯣꯏꯖꯗ꯭ꯔꯒꯁꯨ ꯑꯗꯨꯝ ꯅꯔꯁꯁꯤꯡ, ꯗꯣꯛꯇꯔꯁꯤꯡꯅ ꯑꯩꯈꯣꯏꯗ ꯂꯤꯗ ꯇꯧꯕꯤꯔꯒꯀꯣ, ꯑꯩꯈꯣꯏꯗ ꯇꯥꯛꯄꯤꯗꯅ ꯌꯥꯝ ꯑꯦꯛꯁꯄꯔꯤꯌꯦꯟꯁ, ꯑꯗꯨꯒꯤ ꯑꯦꯛꯁꯄꯔꯤꯌꯦꯟꯁ ꯌꯥꯝ ꯂꯩꯖꯩ꯫ ꯑꯩꯅ ꯍꯧꯖꯤꯛ ꯐꯥꯎꯕ ꯁꯦꯀꯦꯟ ꯁꯦꯃꯤꯁꯇꯔ ꯇꯝꯃꯛꯄꯁꯤꯗ ꯑꯩꯉꯣꯟꯗ ꯀꯩꯝꯇ ꯑꯋꯥꯠꯄ, ꯑꯋꯥꯕ ꯍꯥꯏꯗꯤ ꯀꯩꯃꯇ ꯂꯩꯇꯦ꯫ ꯀꯩꯒꯤꯅꯣ ꯍꯥꯏꯔꯀꯥꯟꯗ ꯑꯩꯈꯣꯏꯗ ꯑꯗꯨꯝ ꯐꯦꯁꯤꯂꯤꯇꯤꯁ ꯑꯗꯨꯝ ꯐꯪꯍꯜꯂꯤ, ꯂꯦꯕꯀꯤ ꯐꯦꯁꯤꯂꯤꯇꯤꯁ, ꯑꯗꯒꯤ ꯑꯩꯈꯣꯏꯅ ꯈꯪꯅꯤꯡꯕ, ꯍꯩꯅꯤꯡꯕ ꯄꯨꯝꯅꯃꯛ ꯍꯣꯁꯄꯤꯇꯥꯜ ꯆꯠꯂꯒ ꯑꯣꯏꯔꯣ, ꯂꯦꯕꯇ ꯆꯠꯂꯒ ꯑꯣꯏꯔꯣ, ꯑꯩꯈꯣꯏ ꯑꯗꯨꯝ ꯇꯧꯋꯦ꯫ ꯏꯟꯁꯇꯤꯇ꯭ꯌꯨꯠ ꯑꯁꯤꯅ ꯄꯤꯔꯤꯕ ꯈꯨꯗꯣꯡꯆꯥꯕ ꯑꯁꯤ ꯃꯌꯥꯝ ꯄꯨꯟꯅ ꯂꯧꯃꯤꯟꯅꯁꯤ, ꯄꯨꯟꯅ ꯇꯝꯃꯤꯟꯅꯁꯤ꯫ ꯈꯨꯗꯣꯡꯆꯥꯕ ꯃꯌꯥꯝꯁꯨ ꯂꯧꯃꯤꯟꯅꯁꯤ, ꯃꯌꯥꯝꯁꯨ ꯄꯨꯟꯅ ꯇꯝꯃꯤꯟꯅꯁꯤ꯫ ꯐ꯭ꯔꯤ ꯀꯥꯎꯟꯁꯦꯂꯤꯡ ꯁꯦꯁꯟ ꯑꯃꯁꯨꯡ ꯗꯥꯏꯔꯦꯛ ꯑꯦꯗꯃꯤꯁꯟꯒꯤꯗꯃꯛ ꯃꯈꯥꯗ ꯄꯤꯔꯤꯕ ꯅꯝꯕꯔ ꯑꯁꯤꯗ ꯀꯣꯜ ꯇꯧꯕꯤꯗꯨꯅ